ꯃꯌꯥꯝꯗ ꯑꯩ ꯀꯩꯅꯣꯝꯇ ꯍꯥꯏꯖꯒꯦ꯫ ꯄꯦꯟ ꯑꯦꯟ ꯄꯦꯄꯔ ꯅꯈꯨꯠꯇ ꯄꯥꯏꯕꯤꯔꯣ꯫ ꯉꯁꯤ ꯑꯩꯅ ꯇꯥꯛꯇꯣꯏꯁꯦ, this is the most interesting. ꯃꯅꯤꯄꯨꯔꯗ ꯌꯥꯝ ꯅꯧꯔꯤ꯫ I already make, ꯀꯣ, in my client, we generate more than $2 million in just a month by using YouTube advertisement. Second, ꯑꯩꯒꯤ ꯄꯨꯟꯁꯤꯗ ꯑꯦꯗꯚꯔꯇꯤꯁꯃꯦꯟ ꯑꯃꯗ $5 million ꯁ꯭ꯄꯦꯟ ꯇꯧꯕ ꯃꯩꯇꯩ ꯃꯆꯥ ꯑꯩ ꯄꯣꯛꯑꯝꯒꯅꯤ ꯊꯥꯖꯗꯦ꯫ If you work with international client, you will feel ꯁꯃꯨꯗ꯭ꯔꯁꯦ ꯀꯌꯥꯝ ꯆꯥꯎꯒꯦꯗ ꯅꯪ ꯎꯔꯛꯀꯅꯤ꯫ ꯀꯣ, ꯑꯩꯈꯣꯏ ꯃꯅꯤꯄꯨꯔꯗ ꯇꯧꯔꯤꯁꯤꯗꯤ ꯌꯥꯝ ꯄꯤꯛꯏꯀꯣ, ꯄꯤꯟ ꯃꯆꯥ ꯑꯃꯈꯛꯇꯅꯤ꯫ ꯃꯅꯤꯄꯨꯔꯗ ꯀ꯭ꯂꯥꯏꯟ ꯑꯃꯗ ꯍꯧꯖꯤꯛ ꯂꯥꯈ 2 ꯃꯥꯔꯀꯦꯇꯤꯡ ꯕꯖꯦꯠ ꯊꯥꯗꯔꯛꯑꯣ ꯍꯥꯏꯕ ꯃꯇꯝꯗ ꯊꯛ ꯊꯛ ꯅꯤꯛꯅꯩꯌꯦꯕ꯫ Look at the big companies, Classic Hotel, Shija Hospital, ꯃꯣꯏꯕꯨꯛꯇ marketing ꯕꯖꯦꯠꯇ ꯂꯥꯈ 1 ꯊꯥꯗꯧ ꯍꯥꯏꯕ ꯃꯇꯝꯗ ꯐꯨꯜ ꯁ꯭ꯇꯣꯞꯇ ꯂꯩꯕꯅꯤ꯫ ꯃꯦꯛꯁꯤꯃꯝ ꯃꯅꯤꯄꯨꯔꯒꯤ ꯂꯦꯚꯦꯜꯗ 10,000ꯁꯦ ꯏꯅꯐꯅꯤ꯫ ꯀꯣ, ꯅꯪꯅ ꯍꯩꯔꯒꯗꯤ ꯐꯔꯦ, ꯍꯩꯇ꯭ꯔꯒꯗꯤ ꯑꯗꯨꯗ ꯍꯦꯟꯅ ꯆꯪꯕ ꯌꯥꯏ꯫ ꯑꯦꯟꯇꯥꯌꯔ ꯅꯣꯔꯠ ꯏꯁꯇ ꯂꯩꯔꯤꯕ ꯑꯁꯥꯝ, ꯀꯣ, ꯑꯗꯒꯤ ꯁꯤꯂꯣꯡ, ꯑꯗꯒꯤ ꯃꯦꯘꯥꯂꯌꯥ, ꯆꯞ ꯃꯥꯟꯅꯔꯦꯗꯅ, ꯅꯥꯒꯥꯂꯦꯟ ꯂꯩꯔꯤꯕ ꯃꯌꯥꯝꯁꯤꯗ ꯂꯨꯄꯥ 25,000, ꯑꯩ ꯑꯦꯛꯁꯄꯤꯔꯤꯌꯦꯟꯁꯇ ꯍꯥꯏꯕꯅꯤꯀꯣ, ꯍꯦꯟꯅ ꯆꯪꯉꯛꯄ ꯌꯥꯏ, ꯇꯥꯊꯔꯛꯄ ꯌꯥꯏ꯫ ꯑꯗꯨꯒ ꯁꯤꯗꯩꯁꯤꯗ ꯌꯨꯇ꯭ꯌꯨꯕ ꯑꯅ ꯃꯌꯥꯝꯅ ꯉꯁꯤ ꯄꯟꯅꯔꯤꯁꯦ, this is the world largest second search engine optimization ꯍꯥꯏꯁꯦ꯫ ꯁꯤꯁꯤꯅ ꯅꯣꯏ ꯑꯦꯅꯤ ꯚꯤꯗꯤꯑꯣꯁ ꯑꯃ ꯁꯔꯆ ꯇꯧꯕ ꯃꯇꯝꯗ ꯀꯥꯏꯗ ꯆꯪꯉꯤ ꯃꯌꯥꯝꯁꯦ? ꯌꯨꯇ꯭ꯌꯨꯕꯇ ꯁꯣꯏꯗꯅꯃꯛꯀꯤ ꯆꯪꯉꯝꯒꯅꯤ꯫ ꯁꯤ ꯋꯥꯔꯜꯒꯤꯅꯦ ꯃꯌꯥꯝꯅ ꯁꯔꯆ ꯇꯧꯅꯔꯤꯕ ꯁꯤ ꯄꯣꯠꯁꯦ ꯀꯩꯗ ꯁꯔꯆ ꯇꯧꯏ? ꯃꯅꯤꯄꯨꯔꯒꯤꯗꯤ ꯇꯣꯉꯥꯜꯂꯤꯀꯣ꯫ ꯑꯩ ꯃꯅꯤꯄꯨꯔꯒꯤꯗꯤ ꯁꯥꯏꯠ ꯑꯃꯗ ꯊꯝꯒꯦ꯫ ꯃꯅꯤꯄꯨꯔꯒꯤ ꯁꯔꯆ ꯇꯧꯕ ꯈꯨꯇꯧꯁꯤꯒ ꯃꯌꯥꯝꯅ ꯁꯔꯆ ꯇꯧꯕ ꯈꯨꯇꯧꯁꯤ ꯈꯤꯇꯪ ꯈꯦꯠꯅꯕ ꯑꯃ ꯂꯩꯌꯦꯕ, ꯑꯦꯀꯣꯔꯗꯤꯡ ꯇꯨ ꯒꯨꯒꯜ ꯇ꯭ꯔꯦꯟꯗꯤꯡꯁ꯫ ꯁꯤꯗꯩꯁꯤꯗ ꯃꯌꯥꯝꯅ ꯁꯔꯆ ꯇꯧꯅꯔꯤꯁꯤꯅ ꯀꯩ ꯇꯧꯏ? How to fix, how to solve the problem. ꯀꯔꯤꯒꯨꯝꯕ ꯑꯃ ꯑꯩ ꯄ꯭ꯔꯣꯕ꯭ꯂꯦꯝ ꯑꯃ ꯁꯣꯜꯕ ꯇꯧꯗꯒꯦꯅ ꯌꯨꯇ꯭ꯌꯨꯕꯇ ꯁꯔꯆ ꯇꯧꯅꯕꯅꯦꯕ꯫ ꯀꯅꯥ ꯀꯅꯥ ꯇꯧꯕꯤꯍꯧꯏ ꯈꯨꯠ ꯑꯝꯇ ꯊꯥꯡꯒꯠꯄꯤꯔꯛꯑꯣ꯫ ꯌꯨꯇ꯭ꯌꯨꯕꯇ ꯅꯣꯏꯅ ꯁꯔꯆ ꯇꯧꯕ ꯃꯇꯝꯗꯅꯦ, ꯀꯔꯤꯒꯨꯝꯕ ꯑꯃꯗꯤ ꯅꯪ ꯐꯤꯛꯁ ꯇꯧꯔꯒꯦꯅ ꯇꯧꯕ ꯑꯃ, ꯅꯠꯇ꯭ꯔꯒ ꯐꯣꯔ ꯑꯦꯛꯖꯥꯝꯄꯜ ꯅꯪ ꯄꯥꯎ ꯇꯥꯒꯦꯅꯀꯣ, ISTV ꯈꯔ ꯊꯤ, ꯑꯗꯒꯤ ꯏꯝꯄꯦꯛ TV ꯈꯔ ꯊꯤ, ꯇꯣꯝ TV ꯈꯔ ꯊꯤ, ꯅꯣꯏ ꯌꯦꯡꯉꯝꯒꯅꯤ, "How to make money online" ꯀꯥꯏꯅ꯫ ꯊꯤꯕ꯭ꯔꯥ ꯊꯤꯗꯕ꯭ꯔꯥ? ꯊꯤꯔꯝꯒꯅꯤꯗ, ꯊꯤꯔꯝꯒꯅꯤꯀꯣ꯫ ꯑꯁ, "How to make money using affiliate marketing", "How to make money using drop servicing, e-commerce", ꯑꯗꯨꯅꯗꯤ ꯑꯣꯏꯔꯣꯏꯀꯣ꯫ ꯑꯩ ꯑꯗꯨꯒꯤ ꯊꯕꯛꯇꯣ I've done ꯀꯣ, for my career way back in 2014-15ꯗ꯫ ꯃꯇꯝꯗꯨꯗ ꯋꯦꯕꯁꯥꯏꯠ ꯑꯃꯒ ꯁꯥꯔꯒ ꯇ꯭ꯔꯥꯐꯤꯛꯀ ꯗ꯭ꯔꯥꯏꯚ ꯇꯧꯔ ꯄꯣꯠ ꯊꯥꯏꯅ ꯌꯥꯔꯝꯕ ꯋꯥꯅꯦꯕ꯫ ꯍꯧꯖꯤꯛ ꯀꯣ, ꯑꯗꯨꯒꯤ ꯁ꯭ꯇ꯭ꯔꯦꯇꯦꯖꯤꯗꯣ ꯍꯧꯖꯤꯛ ꯌꯥꯔꯔꯣꯏ꯫ ꯃꯅꯤꯄꯨꯔꯗ ꯆꯍꯤ 11 ꯍꯦꯟꯅ ꯊꯕꯛ ꯇꯧꯔꯝꯃꯕ ꯑꯩꯈꯣꯏꯒꯤ ꯀꯣ, ꯀꯝꯄꯅꯤꯁ ꯈꯔ ꯂꯩ꯫ ꯑꯩꯒ ꯍꯧꯖꯤꯛ ꯍꯧꯖꯤꯛ ꯔꯤꯁꯦꯟꯠꯂꯤ ꯄꯥꯔꯠꯅꯔ ꯑꯣꯏꯕ, ꯃꯣꯏ ꯀꯩꯗ ꯗꯤꯄꯦꯟ ꯇꯧꯔꯝꯃꯤ ꯈꯪꯕ꯭ꯔꯥ? ꯀꯝꯄ꯭ꯂꯤꯠ ꯑꯣꯐꯂꯥꯏꯟ ꯁ꯭ꯇ꯭ꯔꯦꯇꯦꯖꯤꯅꯤ, ꯀꯝꯄ꯭ꯂꯤꯠ ꯑꯣꯐꯂꯥꯏꯟ ꯁ꯭ꯇ꯭ꯔꯦꯇꯦꯖꯤ ꯀꯣ꯫ ꯑꯗꯨꯅ ꯀꯩꯗꯧꯔꯦ? ꯔꯦꯚꯤꯅ꯭ꯌꯨ ꯇꯥꯟꯕ ꯃꯇꯝꯗ ꯍꯧꯖꯤꯛ ꯃꯣꯏ ꯋꯥꯔꯦꯕ꯫ ꯑꯩꯈꯣꯏ ꯄꯤꯛꯆ ꯇꯥꯔꯒꯁꯨ, we already make 70 lakhs this year. It's just a small company. ꯌꯨꯝꯗꯩ ꯍꯧꯗꯣꯔꯛꯄ ꯀꯝꯄꯅꯤꯅꯤ꯫ ꯃꯤꯁꯨ ꯒ꯭ꯔꯦꯛꯁꯟ, ꯑꯩ ꯁ꯭ꯇꯨꯗꯦꯟ ꯉꯥꯛꯇꯅꯤ꯫ ꯍꯟꯗꯛꯀꯤ ꯐꯥꯏꯅꯥꯟꯁꯤꯌꯦꯜ ꯌꯔꯗ ꯑꯗꯨꯝ ꯀꯣ, we did the best. ꯆꯍꯤ ꯑꯃ ꯇꯧꯔꯛꯄ ꯃꯇꯝꯗ ꯑꯥꯔꯛꯁꯨꯔ ꯄꯤꯛꯇ꯭ꯔꯨ ꯄꯤꯛꯈ꯭ꯔꯕ ꯀꯝꯄꯅꯤ ꯃꯅꯤꯄꯨꯔꯗ 70 ꯂꯥꯛ ꯖꯦꯅꯦꯔꯦꯠ ꯇꯧꯕ ꯍꯥꯏꯁꯦ, it's phenomenal. ꯀꯥꯏꯗꯩ ꯇꯧꯔꯛꯏ ꯍꯧꯔꯛꯄ ꯃꯇꯝꯗ? I start from YouTube channel. ꯃꯌꯥꯝꯅ ꯍꯧꯖꯤꯛ ꯄꯩꯁꯥ ꯇꯥꯟꯕ, ꯄꯩꯁꯥ ꯇꯥꯟꯕꯅ ꯍꯥꯏꯗꯣ, ꯑꯩꯅ ꯌꯨꯇ꯭ꯌꯨꯕ ꯆꯦꯅꯦꯜꯗ ꯑꯣꯔꯒꯥꯅꯤꯛ ꯑꯣꯏꯅ ꯑꯩꯅ ꯊꯥꯗꯈꯤꯕ ꯃꯇꯝꯗꯨꯗꯤ ꯃꯌꯥꯝꯅ ꯎꯔꯝꯃꯣꯏꯕꯀꯣ꯫ I started from December 23, December 23ꯗ ꯑꯃꯨꯛ ꯑꯥꯔꯛꯁꯨꯔ ꯂꯣꯏꯁꯟꯗꯣꯏꯅꯦꯕ꯫ ꯑꯥꯔꯛꯁꯨꯔꯒꯤ ꯑꯦꯅꯤꯚꯔꯁꯔꯤꯁꯦ ꯃꯌꯥꯝ 23rd December ꯁꯤꯒꯤ 2024ꯁꯤꯗ ꯑꯩꯈꯣꯏ ꯆꯍꯤ ꯑꯃ ꯀꯝꯄ꯭ꯂꯤꯠ ꯁꯨꯗꯣꯏꯅꯤ꯫ ꯉꯁꯥꯏ ꯑꯩꯈꯣꯏ ꯀꯩꯅꯣ ꯒ꯭ꯔꯦꯁꯟꯅ ꯍꯥꯏꯈꯤꯕꯗꯣ, ꯑꯩ ꯑꯗꯨꯕꯨꯛꯇꯅꯦ ꯑꯩ ꯅꯣꯡꯃꯇ ꯌꯨꯇ꯭ꯌꯨꯕꯇ ꯑꯩ ꯃꯤꯁ ꯇꯧꯗꯦꯕ꯫ I promise to YouTube, Wednesday, Saturday ꯄꯨꯡ 7:30ꯗ ꯑꯩ ꯌꯨꯇ꯭ꯌꯨꯕ ꯚꯤꯗꯤꯑꯣꯁ ꯑꯗꯨꯝ ꯑꯩ ꯊꯥꯒꯠꯂꯛꯀꯅꯤ ꯍꯞꯇꯥ ꯈꯨꯗꯤꯡꯒꯤ, no matter what. ꯑꯗꯨꯒꯤ ꯄꯣꯠꯇꯣ ꯃꯌꯥꯝꯅ ꯀꯟꯁꯤꯁꯇꯦꯟ ꯑꯣꯏꯅ ꯉꯝꯒꯗ꯭ꯔꯕ? That's called organic content creationꯅꯤꯀꯣ꯫ ꯑꯩ ꯃꯅꯤꯄꯨꯔꯒꯤ ꯃꯤꯌꯥꯝꯁꯤꯗꯅꯦ, I provide whatever I learn from my mentor. I share to each and every individuals. ꯑꯩꯅ ꯍꯧꯒꯠꯂꯛꯄ ꯃꯇꯝꯗ ꯑꯩꯒꯤ ꯚ꯭ꯌꯨꯁꯦ 20, 30 ꯚ꯭ꯌꯨꯁ ꯈꯛꯇꯅꯤ ꯀꯣ꯫ ꯑꯗꯣ ꯑꯩꯗꯤ ꯏꯟꯐ꯭ꯂꯨꯌꯦꯟꯁꯔ ꯅꯠꯇꯕꯅꯤꯅ ꯑꯩ ꯚ꯭ꯌꯨꯁꯇ ꯆꯠꯇꯦꯕ꯫ ꯌꯦꯡꯕꯤꯔꯤꯕ ꯃꯤ 20 ꯅꯠꯇ꯭ꯔꯒ 30ꯗꯣ, ꯑꯩ ꯑꯗꯨꯕꯨ ꯀꯃꯥꯏꯅ ꯇꯧꯔ ꯑꯩ ꯃꯣꯅꯤꯇꯥꯏꯖ ꯇꯧꯔꯛꯁꯤꯒꯦ? This is what I learn, call as monetization. ꯃꯌꯥꯝꯅꯗꯤ ꯈꯜꯂꯝꯒꯅꯤ, ꯌꯨꯇ꯭ꯌꯨꯕꯀꯤ ꯚꯤꯗꯤꯑꯣꯁ ꯌꯦꯡꯕ ꯃꯇꯝꯗ ꯚ꯭ꯌꯨꯁ ꯌꯥꯝ ꯌꯥꯝꯃꯗꯤ ꯑꯁ ꯃꯥ ꯄꯩꯁꯥ ꯌꯥꯝ ꯄꯥꯏꯔꯅꯤ꯫ ꯑꯗꯨꯒꯤꯗꯨꯅꯅꯦ, ꯌꯨꯇ꯭ꯌꯨꯕꯅ ꯄꯤꯔꯛꯄ ꯄꯩꯁꯥꯅꯦꯕ꯫ ꯑꯗꯣ ꯑꯩꯗꯤ ꯏꯟꯐ꯭ꯂꯨꯌꯦꯟꯁꯔ ꯅꯠꯇꯦ꯫ I'm not influencer, I'm a marketers. ꯑꯩ ꯃꯣꯏꯒ ꯑꯩꯒ ꯈꯦꯠꯅꯩ꯫ ꯏꯟꯐ꯭ꯂꯨꯌꯦꯟꯁꯔ ꯃꯌꯥꯝꯗ ꯂꯩꯔꯤꯕ ꯐꯣꯂꯣꯋꯔꯁꯇꯣ ꯀꯣ, ꯑꯗꯨ ꯂꯣꯏꯅꯃꯛꯇꯨꯅ ꯃꯥꯒꯤ ꯄ꯭ꯔꯗꯛꯇꯣ ꯂꯩꯅꯤ ꯍꯥꯏꯕꯒꯤ ꯒꯥꯔꯦꯟꯇꯤ ꯀꯩꯝ ꯂꯩꯇꯦ꯫ ꯅꯣ꯫ ꯌꯣꯔ ꯐꯣꯂꯣꯋꯔꯁ, ꯅꯪꯉꯣꯟꯗ ꯂꯩꯔꯤꯕ ꯐꯣꯂꯣꯋꯔꯁ ꯃꯌꯥꯝꯗꯣ ꯅꯍꯥꯛꯀꯤ ꯀꯁꯇꯃꯔꯅꯦ ꯍꯥꯏꯕꯗꯤ ꯅꯪ ꯂꯥꯟꯅꯤꯕ꯫ ꯃꯌꯥꯝ ꯌꯥꯅꯤꯡꯕ꯭ꯔꯥ ꯌꯥꯅꯤꯡꯗꯕ꯭ꯔꯥ? ꯇꯞꯅ ꯀꯣꯃꯦꯟ, ꯌꯦꯁ ꯑꯣꯔ ꯅꯣ꯫ ꯅꯪꯉꯣꯟꯗ ꯐꯣꯂꯣ ꯇꯧꯔꯛꯏꯕ ꯃꯌꯥꯝꯅꯗꯤ "ꯑꯁ, ꯑꯩꯒꯤ 10K follower ꯂꯧꯔꯦ", I don't care. ꯑꯗꯨꯒꯤ ꯗꯤꯐ꯭ꯔꯦꯟꯁꯇꯣ ꯑꯩ ꯉꯁꯤ ꯍꯥꯏꯔꯛꯀꯦ ꯌꯦꯡꯉꯣ꯫ The reason why I'm saying this, especially when it comes to influencerꯒ marketersꯀ ꯈꯦꯠꯅꯕꯁꯦ ꯃꯌꯥꯝ ꯌꯦꯡꯉꯨꯀꯣ꯫ Thank you, ꯕꯪꯀꯤꯝ, ꯃꯌꯥꯝꯅ ꯏꯕꯤꯔꯛꯏꯗꯣ꯫ ꯀꯣ, ꯃꯨꯟꯅ ꯇꯥꯎ꯫ ꯀꯣ, ꯉꯥꯛꯇꯪ ꯑꯩꯈꯣꯏ ꯉꯥꯛꯇꯪ ꯄꯨꯟ ꯇꯥꯔꯁꯨꯅꯦ, you'll get lots of knowledge. ꯅꯣꯏ ꯍꯧꯖꯤꯛ ꯌꯨꯇꯨꯕ ꯑꯦꯗꯁ ꯑꯩ ꯃꯤꯅꯤꯠ 5ꯗꯅꯦ ꯂꯣꯏ ꯀꯦꯝꯄꯦꯟ ꯁꯦꯠ ꯑꯞ ꯇꯧꯕꯤꯒꯦ꯫ ꯉꯁꯤꯗꯩ ꯅꯣꯏ ꯌꯨꯇꯨꯕ ꯑꯦꯗꯁ ꯀꯩꯝꯇ ꯇꯦꯟꯁꯟ ꯂꯧꯔꯨꯔꯅꯨ꯫ Give me only 5 minutes, I will create in front of you YouTube campaign. Done. ꯌꯥꯔꯦ, ꯌꯥꯔꯦꯀꯣ? ꯌꯥꯝ ꯂꯥꯏ꯫ ꯄꯩꯁꯥꯒꯤ ꯋꯥꯅꯤ꯫ Advertisement, it's nothing. It's all about money. And some secret ꯈꯔꯗꯤ ꯂꯩꯀꯣ꯫ ꯑꯗꯣ ꯑꯦꯗꯚꯔꯇꯤꯁꯃꯦꯟ ꯅꯪ ꯈꯕꯔꯗ ꯑꯦꯗꯚꯔꯇꯤꯁꯃꯦꯟ ꯇꯧꯕꯨ ꯅꯪ ꯁ꯭ꯀꯤꯜꯁ ꯃꯌꯥꯝ ꯇꯝꯗ꯭ꯔꯁꯨ ꯌꯥꯏ꯫ ꯌꯥꯝ ꯂꯥꯏ꯫ ꯈꯕꯔ ꯃꯄꯨꯗ ꯐꯣꯟ ꯇꯧꯁꯟ, "ꯁꯤ ꯑꯝꯇ ꯍꯥꯞꯄꯤꯌꯨ ꯇꯥꯃꯣ", ꯁꯤ ꯁꯨꯃꯥꯏꯅ ꯁꯨꯃꯥꯏꯅ ꯂꯣꯏꯔꯦ꯫ ꯆꯞ ꯃꯥꯟꯅꯩ꯫ ꯑꯗꯨꯗꯨꯗ ꯑꯩꯈꯣꯏꯅ ꯑꯃꯨꯛ ꯀꯩꯗꯧꯔꯛꯄ? ꯏꯂꯦꯛꯇ꯭ꯔꯣꯅꯤꯛꯁ ꯑꯣꯏꯔꯛꯄ, ꯏꯟꯇꯔꯅꯦꯠ ꯑꯣꯏꯔꯛꯄ, ꯚꯤꯗꯤꯑꯣ ꯍꯥꯞꯆꯤꯜꯂꯛꯄꯩ ꯋꯥꯅꯤ꯫ ꯑꯗꯨ ꯈꯛꯇꯅꯤ ꯈꯦꯠꯅꯔꯤꯁꯦ꯫ ꯈꯦꯠꯅꯗ꯭ꯔꯣ? Okay, okay. ꯑꯗꯨꯅꯅꯦ, ꯃꯌꯥꯝꯁꯨ, ꯃꯌꯥꯝꯗ ꯑꯩ ꯀꯣꯏꯁꯟ ꯑꯃ ꯍꯪꯒꯦꯕꯀꯣ꯫ ꯑꯩꯒꯤꯗꯤ ꯐꯣꯂꯣꯋꯔ 10K follower ꯂꯩ꯫ ꯍꯧꯖꯤꯛ ꯃꯌꯥꯝꯅ ꯌꯥꯝ, "ꯑꯁ, ꯑꯩꯒꯤꯗꯤ 10K follower ꯁꯨꯔꯦ, thank you very much" ꯀꯥꯏ ꯍꯥꯏꯗꯣ꯫ How much money they are making? ꯃꯅꯤꯄꯨꯔꯗ ꯍꯥꯏꯌꯦꯁ ꯌꯨꯇꯨꯕꯔ ꯑꯃ ꯄꯨꯊꯣꯔꯛꯑꯣ, ꯃꯥꯅ ꯊꯥ ꯑꯃꯗ ꯂꯨꯄꯥ ꯀꯌꯥ ꯇꯥꯜꯂꯝꯅꯤ ꯈꯪꯕ꯭ꯔꯥ? ꯃꯤꯅꯤꯃꯝ, ꯃꯦꯛꯁꯤꯃꯝꯕꯨ ꯍꯥꯏꯔꯣ, ꯂꯨꯄꯥ 15,000꯫ That's it. 20,000ꯕꯨ ꯍꯥꯏꯔꯣꯀꯣ꯫ Sometimes they reach like 2 lakhs, 3 lakhs views. ꯑꯗꯒꯤ ꯁ꯭ꯄꯣꯟꯁꯔꯗ ꯈꯔ, ꯃꯌꯥꯡ ꯃꯆꯥꯗ ꯈꯔ ꯗꯤꯄꯦꯟ ꯇꯧꯔꯒ ꯂꯨꯄꯥ 5,000 ꯑꯃ, ꯑꯗꯨꯅꯗꯤ ꯑꯩ ꯏꯃꯨꯡ ꯆꯂꯥꯏꯕ ꯌꯥꯔꯣꯏꯀꯣ꯫ ꯌꯦꯡꯉꯨꯀꯣ, ꯁꯤ ꯗꯤꯐ꯭ꯔꯦꯟꯁꯁꯦ ꯑꯩ ꯍꯧꯖꯤꯛ ꯍꯥꯏꯔꯛꯑꯒꯦꯕ꯫ ꯁꯣꯝ ꯅꯥꯀꯟꯗ ꯀꯩꯗꯧꯏ? ꯉꯁꯥꯏꯒꯤ ꯑꯩꯒꯤ 20 ꯚ꯭ꯌꯨꯁ, 30 ꯚ꯭ꯌꯨꯁ ꯈꯛ ꯌꯦꯡꯈꯤꯕꯗꯣ, ꯑꯗꯣ ꯑꯁꯦꯡꯕ ꯀꯁꯇꯃꯔ ꯑꯣꯏꯇꯥꯔꯒꯗꯤ ꯃꯥꯒꯤ ꯂꯩꯖꯔꯤꯕ ꯂꯥꯈ 2 ꯚ꯭ꯌꯨꯁꯇꯣ, ꯍꯣꯏ, ꯄꯣꯄꯨꯂꯔꯤꯇꯤꯗꯤ ꯃꯣꯏꯅ ꯑꯣꯏꯒꯅꯤ, it's fine. ꯑꯗꯣ ꯑꯩ ꯄꯣꯄꯨꯂꯔꯤꯇꯤꯗ ꯍꯧꯔꯛꯇ ꯉꯥꯏꯔꯤ, ꯑꯩ ꯀꯩꯁꯨ ꯑꯣꯏꯔꯣꯏ ꯀꯣ꯫ ꯅꯨꯡꯁꯤꯗꯅ ꯂꯝꯕꯤ ꯆꯠꯄꯗ ꯃꯌꯥꯝꯅ ꯁꯨꯝ ꯀꯧꯔꯛꯄꯗꯨꯅ ꯀꯧꯔꯛꯄꯅꯤꯗꯅ꯫ ꯑꯗ ꯑꯩꯕꯨ ꯑꯗꯨꯝ ꯍꯥꯏꯖꯩ, "ꯑꯩ ꯑꯣꯏꯔꯝꯃꯣꯏ, ꯑꯇꯣꯞꯄ ꯑꯣꯏꯔꯝꯒꯅꯤ", ꯑꯩ ꯑꯗꯨꯝ ꯍꯥꯏ꯫ ꯑꯩ ꯄꯣꯄꯨꯂꯔꯤꯇꯤ ꯇꯥꯟꯕ ꯊꯣꯛꯂꯛꯄ ꯅꯠꯇꯦ ꯀꯣ꯫ I wanted to teach some education system so that you can apply in the reality of the society. ꯁꯤꯗꯩꯁꯤꯗ ꯑꯩꯅ ꯄ꯭ꯔꯣꯐꯦꯁꯔ ꯃꯌꯥꯝ ꯎꯁꯤꯠꯇꯕ ꯅꯠꯇꯦꯀꯣ꯫ ꯄ꯭ꯔꯣꯐꯦꯁꯔ ꯃꯌꯥꯝ ꯑꯃ ꯂꯩꯔꯝꯒꯅꯤ MUꯗ, ꯅꯣꯡꯃꯇ ꯃꯄꯥꯟ ꯊꯣꯛꯂꯛꯑꯒ ꯁꯣꯁꯥꯏꯇꯤꯁꯤꯒꯤ ꯊꯕꯛ ꯑꯃ ꯇꯧꯕ꯭ꯔꯥ ꯎꯕ꯭ꯔꯥ ꯌꯦꯡꯉꯨ꯫ ꯐ꯭ꯌꯨꯆꯔ ꯖꯦꯅꯦꯔꯦꯁꯟꯒꯤ ꯀꯩ ꯀꯩ ꯇꯧꯔꯝꯒꯦꯅ ꯉꯁꯤꯕꯨꯛ ꯅꯣꯏ ꯌꯦꯡꯖꯧꯅꯦ꯫ ꯀꯣ, ꯍꯥꯏꯔꯨꯔꯒꯗꯤ ꯑꯩꯈꯣꯏꯗ ꯁꯥꯎꯔꯛꯀꯅꯤ, but look at the future of the society. New generation ꯍꯧꯒꯠꯂꯛꯏꯕ ꯃꯌꯥꯝꯁꯤꯒꯤ ꯒꯣꯔꯃꯦꯟꯅꯕꯨ ꯄꯪꯂꯥꯎ ꯂꯥꯎꯕ ꯋꯥꯅꯤꯀꯣ, ꯀꯩꯝ ꯂꯩꯇꯦ ꯃꯅꯤꯄꯨꯔꯗ꯫ We are back. ꯆꯍꯤ 30ꯒꯤ ꯃꯇꯨꯡꯗ ꯂꯩꯕꯒ ꯍꯧꯖꯤꯛ ꯆꯞ ꯃꯥꯟꯅꯔꯕꯅꯤ꯫ ꯏꯀꯣꯅꯣꯃꯤꯛ ꯀꯟꯗꯤꯁꯟ ꯌꯦꯡꯉꯣ꯫ ꯁ꯭ꯇꯦꯇꯤꯁꯇꯤꯛꯁ ꯔꯤꯄꯣꯔꯠꯁꯇ ꯃꯃꯥꯡ ꯆꯍꯤꯒꯤ ꯔꯤꯄꯣꯔꯠ ꯀꯅꯥꯝꯇ ꯏꯗꯕꯅꯤ꯫ ꯀꯤꯗ꯭ꯔꯥ ꯃꯅꯤꯄꯨꯔꯁꯦ ꯍꯤꯡꯕꯗ? ꯀꯣ, ꯑꯩꯁꯨ ꯅꯍꯥꯟ ꯑꯩ ꯁꯥꯇ꯭ꯔ ꯑꯃ ꯂꯩ ꯀꯣ, ꯃꯥꯏꯀꯦꯜ ꯑꯅ꯫ ꯃꯥꯅ ꯔꯤꯄꯣꯔꯠꯁꯦ ꯑꯩꯈꯣꯏ ꯃꯅꯤꯄꯨꯔꯒꯤ ꯏꯀꯣꯅꯣꯃꯤꯛ ꯀꯟꯗꯤꯁꯟꯁꯦ ꯑꯩꯈꯣꯏ ꯄꯨꯔꯛꯄꯅꯦꯕ꯫ ꯑꯩꯅ ꯑꯗꯨ ꯔꯤꯄꯣꯔꯠꯁꯨ ꯃꯥꯏ ꯕꯤꯖꯤꯅꯦꯁ ꯑꯃ ꯍꯧꯒꯗꯕ, ꯑꯩ ꯁ꯭ꯄꯦꯁꯦꯜ ꯁ꯭ꯇꯨꯗꯦꯟ ꯈꯔ ꯂꯩ ꯗꯟ ꯐꯣꯔ ꯌꯨꯒꯤ, ꯑꯗꯣ ꯃꯣꯏ ꯂꯣꯏ ꯕꯤꯖꯤꯅꯦꯁ ꯍꯧꯖꯤꯛ ꯂꯣꯏ ꯕꯤꯜ ꯇꯧꯗꯧꯒꯤ ꯀꯣ, ꯃꯣꯏ ꯌꯨꯅꯤꯛ ꯌꯨꯅꯤꯛ ꯑꯣꯏꯕ ꯃꯅꯤꯄꯨꯔꯗ ꯄꯨꯊꯣꯔꯛꯀꯅꯤ ꯀꯣ꯫ It will take some time, but they will dominate the market. ꯀꯣ, ꯆꯍꯤ ꯑꯃ ꯆꯪꯉꯩ ꯇꯝꯃꯛꯄꯅꯤꯅ ꯃꯣꯏꯁꯨ ꯑꯗꯨꯒꯤ ꯃꯍꯩꯗꯨꯗꯤ ꯍꯧꯖꯤꯛ ꯐꯪꯕ ꯃꯇꯝꯅꯤꯗꯅ꯫ But the question is, are you ready for your future? ꯀꯔꯤ ꯇꯝꯃꯒꯅꯣ, ꯀꯔꯤ ꯇꯧꯔꯒꯅꯣ ꯅꯪꯅ ꯍꯧꯖꯤꯛ ꯅꯪꯒꯤ ꯐ꯭ꯌꯨꯆꯔ, ꯅꯪꯅ ꯍꯧꯖꯤꯛ ꯉꯥꯏꯔ ꯂꯩꯔꯤꯗꯣ, ꯀꯔꯤ ꯇꯧꯔꯒꯅꯣ ꯅꯪꯅ ꯍꯧꯖꯤꯛ ꯅꯪꯒꯤ ꯐ꯭ꯌꯨꯆꯔꯗꯣ ꯍꯤꯡꯗꯣꯏꯁꯦ? What will you do? ꯅꯪ ꯍꯧꯖꯤꯛ ꯂꯥꯏꯔꯤꯛ ꯇꯝꯃꯤꯗꯨꯅ ꯒꯣꯔꯃꯦꯟꯠꯀꯤ ꯊꯕꯛ ꯐꯪꯗꯣꯔꯤꯕ 100%? ꯑꯗꯨ ꯐꯪꯒꯦ ꯍꯥꯏ ꯇꯥꯔꯒꯗꯤ get ready for 30 to 40 lakhs ꯅꯈꯨꯠꯇ ꯄꯥꯏ ꯂꯩꯔꯣ꯫ ꯍꯦꯜꯂꯛꯄ ꯌꯥꯏ ꯀꯣ꯫ ꯄꯩꯁꯥꯗꯣ ꯄꯤꯁꯟꯈ꯭ꯔꯒ ꯈꯜꯂꯛꯑꯒꯗꯤ ꯐꯔꯦ, ꯈꯜꯂꯛꯇ꯭ꯔꯒꯗꯤ ꯂꯣꯏꯔꯦ ꯑꯗꯨꯝ꯫ ꯄꯨꯡꯂꯣꯏ ꯂꯣꯏꯔꯦ꯫ ꯄꯨꯡꯂꯣꯏ ꯂꯣꯏꯕ ꯍꯥꯏꯁꯦ ꯂꯣꯏꯔꯕꯅꯤ ꯀꯣ꯫ ꯑꯩꯒꯤꯗꯤ ꯍꯦꯛ ꯌꯨꯝ ꯊꯪꯅꯕꯗ ꯊꯣꯛꯈꯤꯕ ꯑꯦꯛꯁꯄꯤꯔꯤꯌꯦꯟꯁ ꯑꯃ ꯂꯩ꯫ ꯄꯩꯁꯥ ꯄꯤꯁꯜꯂꯒ ꯊꯕꯛ ꯌꯥꯎꯔꯛꯇꯗꯅ, ꯑꯩꯁ, ꯑꯗꯨꯒꯤ ꯗꯤꯄ꯭ꯔꯦꯁꯟꯗꯨꯗꯤ ꯚꯥꯏ, ꯎꯄꯥꯏ ꯂꯩꯇꯦ ꯀꯣ꯫ ꯑꯗꯨꯅ ꯏꯁꯥꯒꯤ ꯐ꯭ꯌꯨꯆꯔꯗꯤ ꯏꯁꯥꯅ ꯁꯦꯝꯃꯤꯟꯅꯁꯤ꯫ ꯑꯗꯨꯅ ꯑꯩꯅ ꯅꯣꯂꯦꯖ ꯇꯥꯟꯁꯤꯜꯂꯨ, ꯁ꯭ꯀꯤꯜꯁ ꯇꯝꯁꯤꯜꯂꯨ ꯀꯣ꯫ ꯃꯄꯥꯟꯗ ꯊꯣꯛꯁꯦ꯫ ꯃꯄꯥꯟ ꯊꯣꯛꯁꯦꯗꯤ ꯃꯅꯤꯄꯨꯔꯁꯦ ꯅꯨꯡꯁꯤꯗꯕ ꯅꯠꯇꯦꯕ, ꯃꯅꯤꯄꯨꯔꯗ ꯑꯗꯨꯝ ꯂꯩꯗꯣꯏꯅꯤ꯫ ꯄꯩꯁꯥꯁꯦ ꯃꯄꯥꯟꯗꯒꯤ ꯀꯃꯥꯏꯅ ꯄꯨꯁꯜꯂꯛꯀꯅꯤ ꯀꯣ, ꯁꯤ ꯍꯩ ꯇꯥꯔꯒꯗꯤ ꯑꯩꯈꯣꯏ ꯄꯩꯁꯥ ꯄꯥꯏꯅꯤ꯫ ꯍꯧꯖꯤꯛꯇꯤ ꯀꯩꯅꯣ, ꯂꯣꯏ ꯄꯤꯊꯣꯛꯑꯝꯃꯅꯤ꯫ Every person in the state ꯀꯣ, ꯂꯣꯏ ꯁꯄ꯭ꯂꯥꯏ ꯇꯧꯔꯝꯒꯅꯤ, ꯆꯥꯅꯕ ꯊꯛꯅꯕ, ꯑꯦꯕ꯭ꯔꯤꯊꯤꯡ, ꯁꯦꯠꯂꯤꯕ ꯈꯣꯠꯂꯤꯕ, we depend on other states. ꯍꯥꯏꯕꯗꯕꯨ ꯄꯥꯏꯖꯕ ꯋꯥꯅꯦ, "ꯑꯁ, ꯅꯤꯡꯇꯝꯕ ꯄꯤꯕꯤꯔꯣ, ꯏꯊꯟꯗ ꯍꯤꯡꯖꯒꯦ" ꯀꯥꯏꯅꯀꯣ꯫ ꯀꯔꯤ ꯇꯧꯔꯒꯅꯣ ꯍꯤꯡꯗꯣꯏꯁꯤꯕꯣ? We have nothing. ꯀꯩꯝ ꯂꯩꯇꯦ꯫ ꯃꯅꯤꯄꯨꯔꯗ ꯏꯟꯗꯁꯇ꯭ꯔꯤ ꯑꯝꯇ ꯂꯩꯕ ꯅꯠꯇꯦ ꯀꯣ꯫ ꯃꯅꯤꯄꯨꯔꯗ ꯍꯧꯖꯤꯛ ꯃꯦꯟꯇꯣꯔꯤꯡ ꯇꯧꯕꯤꯗꯅ ꯍꯧꯒꯠꯂꯛꯏꯕ ꯃꯌꯥꯝ ꯅꯍꯥ ꯑꯃ ꯀꯅꯥꯅ ꯇ꯭ꯔꯦꯟ ꯇꯧꯔꯤꯒꯦ? No one. Impact ꯇꯤꯚꯤꯗ ꯊꯣꯛꯂꯛꯑꯒ ꯉꯥꯡꯕꯗꯨꯅꯗꯤ ꯌꯥꯔꯣꯏꯀꯣ꯫ That's boring. ꯑꯗꯨꯅ ꯀꯩꯝ ꯁꯣꯂꯨꯁꯟ ꯂꯥꯛꯑꯣꯏ꯫ ꯑꯗꯨ ꯁꯔꯨꯛꯄꯨꯗꯤ ꯑꯁꯦꯡꯕ ꯁ꯭ꯀꯤꯜꯁ ꯇꯝꯖꯧ, ꯂꯥꯏꯔꯤꯛ ꯄꯥꯎ, ꯅꯪꯅ ꯆꯪꯅꯤꯡꯉꯤꯕ ꯅꯪꯒꯤ ꯐꯤꯜꯗꯨꯗ ꯄꯈꯥꯏꯌꯣꯕ꯫ ꯑꯗꯣ ꯉꯁꯤꯒꯤ ꯌꯨꯇ꯭ꯌꯨꯕꯀꯤ ꯑꯦꯗꯁ ꯃꯥꯁꯇꯔꯤꯁꯤꯗ ꯀꯩꯒꯨꯝꯕ ꯅꯪꯅ ꯁꯤꯒꯤ ꯁ꯭ꯀꯤꯜꯁꯦ ꯍꯩꯈ꯭ꯔꯕ, if you understand this, ꯑꯩ ꯂꯣꯏ ꯇꯥꯛꯀꯦ, ꯃꯨꯟꯅ ꯌꯦꯡꯉꯨ, ꯄꯦꯟ ꯄꯦꯄꯔ ꯐꯖꯅ ꯄꯥꯏꯌꯨ꯫ You need to master this YouTube advertisement. The world has, ꯀꯣ, ꯒ꯭ꯂꯣꯕꯦꯜꯂꯤ ꯑꯣꯏꯅ ꯌꯦꯡꯉꯣꯕꯀꯣ, 3 billion people every day YouTube ꯄꯥꯏꯌꯦꯕ꯫ ꯊꯥꯖꯗ꯭ꯔꯒꯅꯦ, ꯅꯣꯏ ꯒꯨꯒꯜꯗ ꯑꯗꯨꯝ ꯆꯦꯛ ꯇꯧꯖꯧ, ꯆꯦꯠ ꯖꯤꯄꯤꯇꯤꯗ ꯌꯦꯡꯉꯨ꯫ ꯅꯨꯡꯇꯤꯒꯤ ꯌꯨꯇ꯭ꯌꯨꯕ ꯄꯥꯏꯗꯕ ꯃꯤ ꯑꯝꯇ ꯌꯦꯡꯖꯒꯦ, ꯚꯤꯗꯤꯑꯣ ꯌꯦꯡꯗꯕ꯫ ꯂꯣꯏꯅꯃꯛ ꯌꯦꯡꯅꯕ꯭ꯔꯥ? ꯍꯣꯏ, ꯅꯣꯡ ꯐꯥꯗꯣꯛ ꯌꯦꯡꯗꯕꯗꯨꯅ ꯌꯦꯡꯗꯕꯅꯦꯕ꯫ ꯑꯌꯥꯝꯕ ꯃꯇꯝꯗꯅꯦ, ꯇꯤꯚꯤ ꯌꯦꯡꯕꯩ ꯃꯍꯨꯠꯇ ꯁꯣꯝ ꯌꯨꯇ꯭ꯌꯨꯕ ꯌꯦꯡꯕ꯭ꯔꯥ ꯌꯦꯡꯗꯕ꯭ꯔꯥ? ꯑꯦꯅꯤꯋꯥꯟ? ꯌꯦꯡꯉꯦ, ꯁꯥꯔ꯫ ꯌꯦꯡꯉꯤꯀꯣ꯫ ꯑꯗꯨꯅ ꯃꯌꯥꯝꯁꯨ ꯌꯨꯇ꯭ꯌꯨꯕꯇ ꯀꯩꯒꯨꯝꯕ ꯑꯩꯅ ꯕꯤꯖꯤꯅꯦꯁ ꯇꯧ ꯇꯥꯔꯒꯗꯤ, ꯅꯣꯠ ꯑꯣꯟꯂꯤ ꯃꯅꯤꯄꯨꯔ, ꯃꯅꯤꯄꯨꯔꯗꯤ ꯇꯣꯛꯈ꯭ꯔꯣ, ꯃꯅꯤꯄꯨꯔꯗꯅꯦ ꯍꯧꯖꯤꯛ ꯃꯤ ꯀꯌꯥ ꯂꯩ ꯈꯪꯕ꯭ꯔꯥ? In YouTube, according to my, ꯑꯩꯅ ꯑꯦꯛꯁꯄꯤꯔꯤꯌꯦꯟꯁꯀꯤ ꯃꯇꯨꯡ ꯏꯟꯅꯅꯦ, 310 ꯃꯤꯂꯤꯌꯟ, ꯑꯣꯜ ꯃꯅꯤꯄꯨꯔ꯫ ꯁꯤꯗꯩꯁꯤꯗ ꯆꯨꯔꯆꯥꯟꯄꯨꯔ, ꯀꯅꯤ ꯀꯅꯥ, ꯑꯦꯕ꯭ꯔꯤ ꯄꯔꯁꯟ ꯁꯤꯗ ꯌꯥꯎꯔꯕꯅꯦ ꯀꯣ꯫ ꯁꯤꯗꯩꯁꯤꯗ ꯆꯨꯔꯆꯥꯟꯄꯨꯔ ꯀꯛꯊꯠꯈ꯭ꯔꯣ, ꯀꯥꯡꯄꯣꯛꯄꯤ ꯀꯛꯊꯠꯈ꯭ꯔꯣ, ꯃꯣꯔꯦ ꯀꯛꯊꯠꯈ꯭ꯔꯣ, ꯃꯤ ꯀꯌꯥ ꯂꯩꯔꯝꯅꯤ? We have 210 million. ꯁꯤ ꯗꯦꯇꯥꯅꯤꯀꯣ꯫ ꯁꯤꯁꯤꯅ ꯑꯩꯅ ꯃꯅꯤꯄꯨꯔꯗ ꯂꯩꯔꯤꯕ ꯃꯤꯄꯨꯝ ꯈꯨꯗꯤꯡꯃꯛꯁꯦ ꯃꯤꯀꯨꯞꯅ ꯀꯨꯞꯄꯗꯅꯦ, ꯅꯪ ꯂꯣꯏꯅꯃꯛ ꯔꯤꯆ ꯑꯥꯎꯠ ꯇꯧꯕ ꯌꯥꯅꯤ꯫ ꯑꯦꯕ꯭ꯔꯤ ꯄꯔꯁꯟ ꯌꯨꯇ꯭ꯌꯨꯕꯇ꯫ ꯑꯗꯨ ꯌꯨꯇ꯭ꯌꯨꯕ ꯀꯌꯥꯝ ꯅꯨꯡꯉꯥꯏꯕ ꯑꯃꯅ, ꯅꯣꯏ ꯉꯁꯤ ꯑꯦꯛꯁꯄꯤꯔꯤꯌꯦꯟꯁ ꯐꯪꯉꯣ꯫ ꯃꯅꯤꯄꯨꯔꯗ ꯍꯧꯖꯤꯛ ꯍꯧꯖꯤꯛ ꯂꯩꯔꯤꯕ ISTV, ꯃꯅꯤꯄꯨꯔꯗ ꯂꯩꯔꯤꯕ ꯏꯟꯐ꯭ꯂꯨꯌꯦꯟꯁꯔ, ꯁꯣꯃꯥ, ꯕꯂꯥ, ꯀꯅꯥꯒꯤ, you name it, any person in the state of Manipur, ꯃꯣꯏꯒꯤ ꯈ꯭ꯋꯥꯏꯗꯒꯤ ꯐꯥꯎꯕ ꯆꯦꯅꯦꯜꯗꯣ ꯑꯗꯨꯏꯗꯨꯗ, "Hi, this is Sur from Asur Academy" ꯍꯥꯏꯅ ꯊꯣꯛꯈꯥꯏꯗꯣꯏꯕ꯫ ꯏꯐꯦꯛꯇꯤꯞ ꯑꯣꯏꯕ꯭ꯔꯥ ꯑꯣꯏꯗꯕ꯭ꯔꯥ? ꯑꯣꯏꯅꯤ ꯑꯣꯏꯔꯣꯏ? ꯑꯣꯏꯅꯤ, ꯁꯥꯔ꯫ ꯀꯣ, ꯁꯤꯗ ꯌꯦꯡꯉꯣꯕ꯫ ꯅꯪꯅ ꯁꯤꯗ ꯌꯦꯡꯉꯣ, ꯅꯪꯅ ꯍꯧꯖꯤꯛ ꯈꯕꯔꯗ ꯍꯥꯞꯄꯤꯕ, ꯑꯗꯒꯤ ꯌꯨꯇ꯭ꯌꯨꯕ, ꯃꯣꯏꯒꯤ ꯏꯝꯄꯦꯛ ꯇꯤꯚꯤꯒꯤ ꯆꯦꯅꯦꯜ ꯃꯌꯥꯝꯗꯨꯗ ꯍꯥꯞꯄꯤꯕ ꯑꯩꯈꯣꯏꯒꯤ ꯀꯩꯅꯣ ꯃꯌꯥꯝꯗꯣ, ꯑꯦꯗꯚꯔꯇꯤꯁꯃꯦꯟ ꯃꯌꯥꯝꯗꯣ, ꯀꯣ, ꯊꯥꯏꯅꯩꯗꯩ ꯇꯧꯔ ꯂꯥꯛꯑꯕꯅꯦ꯫ ꯑꯗꯨꯒꯤ ꯄꯥꯔꯠꯇꯨꯒ ꯅꯪꯅ ꯍꯧꯖꯤꯛ ꯇꯧꯗꯣꯔꯤꯁꯤꯒꯅꯦ, ꯀꯣ, ꯑꯁꯃꯥꯟꯅꯤ ꯆꯦꯅꯤ ꯈꯦꯠꯅꯔꯤꯁꯦ꯫ ꯀꯩꯒꯤꯅꯣ? You are in 2024, 2025 ꯂꯥꯛꯇꯣꯔꯦ꯫ ꯃꯣꯏꯅ ꯇꯧꯔꯤꯕ ꯑꯦꯗꯚꯔꯇꯤꯁꯃꯦꯟꯗꯨꯅꯅꯦ, 1985ꯇꯩ ꯍꯧꯔꯛꯑꯕ ꯑꯦꯗꯚꯔꯇꯤꯁꯃꯦꯟ ꯃꯅꯤꯄꯨꯔꯗ ꯍꯧꯖꯤꯛ ꯑꯗꯨꯝ ꯆꯠꯂꯤ꯫ ꯑꯗꯨꯗ ꯇꯧꯔꯒ ꯕꯤꯖꯤꯅꯦꯁ ꯑꯣꯅꯔ ꯃꯌꯥꯝꯅ ꯑꯦꯛꯁꯄꯦꯛ ꯇꯧꯔꯤꯁꯤꯅ ꯑꯩ ꯉꯛꯑꯦꯕ꯫ ꯀꯣ, ꯁꯤꯒꯤ ꯀꯩꯅꯣꯁꯦ, ꯁꯥꯏꯀꯣꯂꯣꯖꯤꯁꯦ, ꯀꯣ, ꯑꯩ ꯁꯥꯇ꯭ꯔ ꯑꯣꯏꯇꯥꯔꯗꯤ, you have to understand this. ꯃꯤꯑꯣꯏꯕ ꯈꯨꯗꯤꯡꯃꯛ ꯃꯇꯝꯒꯤ ꯃꯇꯨꯡ ꯏꯟꯅ ꯂꯣꯏ ꯆꯦꯟꯖ ꯇꯧ, ꯅꯪꯁꯨ ꯇꯧꯔꯝꯅꯤ, ꯑꯩꯁꯨ ꯇꯧꯔꯝꯒꯅꯤ꯫ ꯑꯗꯨ ꯑꯣꯏꯇꯥꯔꯗꯤ ꯑꯦꯗꯚꯔꯇꯤꯁꯃꯦꯟꯁꯨ ꯇꯧꯐꯝ ꯊꯣꯛꯄ꯭ꯔꯥ ꯊꯣꯛꯇꯕ꯭ꯔꯥ? I'm asking to you. ꯇꯧꯅꯤ ꯑꯣꯔ ꯇꯧꯔꯣꯏ? ꯇꯧꯅꯤ, ꯁꯥꯔ꯫ 100% ꯑꯗꯨꯝ ꯇꯧꯔꯗꯧꯅꯤ꯫ ꯀꯩꯒꯤꯅꯣ? ꯌꯦꯡꯉꯣꯕ, ꯃꯃꯥꯡꯉꯩꯗ ꯀꯣꯀꯥ ꯀꯣꯂꯥꯅ ꯑꯦꯗꯚꯔꯇꯤꯁꯃꯦꯟ ꯇꯧꯕ ꯃꯇꯝꯗ ꯆꯍꯤ ꯑꯃꯗ ꯃꯣꯏ ꯕꯣꯇꯜ ꯑꯃꯈꯛꯅ ꯌꯣꯜꯂꯤꯗꯣ, ꯁꯤ ꯅꯣꯏ ꯐꯦꯛꯅꯤꯀꯣ, ꯑꯗꯨꯝ ꯌꯦꯡꯖꯧ꯫ ꯑꯗꯨ ꯃꯇꯝꯗꯨꯗ ꯋꯥꯔꯜꯗ ꯑꯦꯗꯚꯔꯇꯤꯁꯃꯦꯟ ꯍꯧꯒꯠꯂꯛꯏꯁꯦ ꯑꯩꯈꯣꯏꯒꯤ, ꯅꯣꯏꯅ ꯍꯧꯖꯤꯛ ꯀ꯭ꯂꯣꯛ, ꯑꯩꯈꯣꯏꯒꯤ ꯘꯥꯔꯤꯒꯤ ꯍꯥꯏꯇꯥꯔꯦꯅꯦ, ꯘꯥꯔꯤꯒꯤ ꯑꯦꯗꯚꯔꯇꯤꯁꯃꯦꯟꯁꯦ ꯃꯇꯝꯗꯨꯗ ꯌꯨ.ꯑꯦꯁꯇꯅꯦ, 1956, 57 ꯁ꯭ꯋꯥꯏꯁꯤꯗ ꯇꯤꯚꯤ ꯑꯦꯗꯚꯔꯇꯤꯁꯃꯦꯟꯁꯦ ꯍꯧꯈ꯭ꯔꯕꯅꯤ꯫ ꯃꯅꯤꯄꯨꯔꯗꯗꯤ ꯍꯧꯖꯤꯛꯄꯨ ꯑꯗꯨꯝ ꯇꯧꯔꯤꯀꯣ, ꯑꯣꯜ ꯃꯣꯗꯦꯜꯗꯣ꯫ ꯀꯣ, ꯁꯤꯒꯨꯝꯕꯁꯦ ꯀꯅꯥꯝꯇꯅ ꯅꯩꯅꯗꯦ ꯀꯣ, ꯈꯪꯁꯨ ꯈꯪꯉꯝꯃꯣꯏ, ꯊꯤꯁꯨ ꯊꯤꯖꯤꯜꯂꯝꯃꯣꯏ꯫ ꯑꯗꯨ ꯑꯣꯏꯇꯥꯔꯗꯤ ꯄꯨꯔꯥꯅꯥꯒꯤ ꯃꯣꯗꯦꯜꯗ ꯑꯩꯈꯣꯏ ꯑꯗꯨꯝ ꯍꯤꯡꯉꯤ꯫ ꯅꯣꯏꯅ ꯍꯧꯖꯤꯛ ꯗꯤꯖꯤꯇꯦꯜ ꯃꯥꯔꯀꯦꯇꯤꯡ ꯑꯅ ꯍꯥꯏꯕꯅꯤ, digital marketing is outdated ꯀꯣ, ꯃꯅꯤꯄꯨꯔꯗꯕꯨ ꯍꯧꯖꯤꯛ ꯑꯅꯧꯕ ꯃꯥꯟꯕ ꯋꯥꯅꯤ, but you have to learn performance marketing. Second, quantum marketing. ꯀꯣ, that's the reality of the 21st century. ꯃꯇꯝꯁꯤꯒꯤ ꯆꯥꯅꯕ ꯃꯥꯔꯀꯦꯇꯤꯡ ꯇꯝꯃꯨ, ꯁꯦꯜꯁ ꯇꯝꯃꯨ ꯀꯣ꯫ This is what I wanted to recommend each and everyone. So, are you guys ready to learn the first YouTube ads in Manipuri? So if you're ready, type on the comment, BIO, let's bring it on. Let's get the party started. ꯑꯗꯣ ꯃꯌꯥꯝ ꯇꯣꯏꯂꯦꯠ ꯆꯪꯒꯗꯕ ꯆꯪꯕꯤꯍꯧꯔꯣ ꯀꯣ, ꯑꯩ ꯍꯧꯊꯔꯛꯑꯒꯦ ꯀ꯭ꯂꯥꯁꯁꯦ꯫ ꯑꯗꯨꯅ ꯃꯌꯥꯝꯁꯨ ꯃꯤꯅꯤꯠ 1ꯃꯨꯛ ꯕ꯭ꯔꯦꯛ ꯂꯧꯕꯤꯔꯣ ꯀꯣ, ꯃꯤꯅꯤꯠ 1ꯔ 2ꯔ ꯂꯧꯕꯤꯔꯣ, ꯑꯗꯨꯒ ꯀꯩꯅꯣ ꯇꯧꯁꯜꯂꯁꯤ, ꯑꯩꯈꯣꯏꯒꯤꯅꯦ, ꯀ꯭ꯂꯥꯁꯁꯦ ꯍꯧꯖꯤꯜꯂꯁꯤ꯫ ꯃꯌꯥꯝ ꯃꯤꯅꯤꯠ 1-2 ꯕ꯭ꯔꯦꯛ ꯂꯧꯕꯤꯔꯣ, ꯋꯥꯁꯔꯨꯝ ꯆꯪꯕꯤꯔꯣ ꯀꯣ, ꯑꯗꯨꯒ ꯑꯩꯁꯨ ꯃꯤꯅꯤꯠ 2 ꯈꯤꯇꯪ ꯕ꯭ꯔꯦꯛ ꯂꯧꯖꯒꯦ, ꯑꯗꯨꯒ let's get the party started. I'm very, very happy. ꯌꯥꯔꯦꯀꯣ, ꯃꯌꯥꯝ ꯇꯣꯏꯂꯦꯠ ꯆꯪꯕꯤꯔꯣ, ꯑꯩꯁꯨ ꯑꯝꯇꯪ ꯆꯪꯖꯔꯨꯒꯦ꯫ Okay. ꯃꯌꯥꯝꯁꯨ ꯂꯥꯛꯄꯤꯔꯣ, ꯍꯧꯅꯕ ꯇꯧꯔꯁꯤ꯫ ꯑꯣꯀꯦ, ꯃꯌꯥꯝ ꯀꯣ, ꯉꯁꯤꯅ for the first time ꯊꯦꯡꯅꯕ ꯃꯤꯁꯨ ꯌꯥꯎꯔꯝꯒꯅꯤ, ꯑꯗꯒꯤ ꯍꯥꯟꯅ ꯑꯩꯒꯤ ꯁ꯭ꯇꯨꯗꯦꯟꯁꯨ ꯃꯌꯥꯝ ꯌꯥꯎꯏ ꯁꯤꯗ ꯑꯩ ꯎꯏ ꯀꯣ꯫ Around 73 people are on this particular Zoom, and I'm very excited to share this each and every one about how to do this YouTube advertisement. ꯑꯗꯣ ꯃꯌꯥꯝꯁꯨ ꯐꯖꯅ ꯌꯦꯡꯕꯤꯔꯣ ꯀꯣ, ꯑꯩꯁꯨ ꯐꯖꯅ ꯇꯥꯛꯆꯔꯛꯑꯒꯦ, ꯑꯗꯨꯒ ꯐꯖꯅ ꯍꯩꯍꯧꯔꯣ, ꯑꯗꯨꯒ ꯍꯌꯦꯡꯋꯥꯏ ꯅꯪꯒꯤ ꯑꯦꯅꯤ ꯐꯤꯜ ꯑꯃ, ꯅꯪꯒꯤ ꯕꯤꯖꯤꯅꯦꯁ ꯇꯧꯔꯛꯄ ꯃꯇꯝꯗ ꯁꯤ ꯑꯦꯄ꯭ꯂꯥꯏ ꯇꯧ ꯀꯣ, ꯅꯪ ꯁꯣꯏꯗꯅꯃꯛꯀꯤ ꯃꯥꯏ ꯄꯥꯛꯀꯅꯤ꯫ ꯍꯩꯇ꯭ꯔꯦꯗꯅ, reach out to us. Okay, ꯍꯧꯔꯁꯦ ꯍꯥꯏꯇꯥꯔꯦ꯫ ꯃꯌꯥꯝ ꯚꯤꯗꯤꯑꯣ ꯑꯣꯟ ꯇꯧꯕꯤꯔꯣ ꯀꯣ꯫ ꯑꯩꯁꯨ ꯑꯩ ꯀꯩꯅꯣ ꯁꯤꯗ ꯑꯍꯥꯟꯕ ꯌꯥꯎꯕ, ꯑꯩꯒꯤ ꯄꯨꯟꯁꯤꯒꯤ ꯑꯍꯥꯟꯕ ꯊꯦꯡꯅꯕ ꯀꯣ, ꯑꯩ ꯈꯔ ꯑꯗꯨꯝ ꯌꯥꯎꯔꯝꯒꯗꯧ ꯃꯥꯜꯂꯤ꯫ So let me introduce who I am. My name is Thoksum Sumangol Singh. I'm the founder of Asur Academy and Distinction Web Services. ꯑꯩ ꯍꯧꯒꯠꯂꯛꯄ ꯃꯇꯝꯗ ꯑꯩ ꯀꯔꯤꯌꯔ ꯀꯣ, I started as a engineer, but all the education, whatever I learned, ꯑꯗꯨ ꯀꯔꯤꯝꯇ ꯉꯁꯤ ꯑꯩ ꯀꯩꯝ ꯁꯤꯖꯤꯟꯅꯗꯦ꯫ ꯑꯗꯨꯕꯨ ꯑꯩꯒꯤ ꯁꯤꯐꯁꯦ, 2000 ꯊꯕꯛ ꯃꯤꯒꯤ ꯃꯆꯥ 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 ꯇꯧꯔꯕ ꯃꯇꯨꯡꯗ, way back 2013 14 ꯁ꯭ꯋꯥꯏꯗꯒꯤ ꯑꯩ ꯏꯟꯇꯔꯅꯦꯠꯇ ꯊꯤꯕ ꯍꯧꯔꯛꯑꯦ ꯀꯣ꯫ ꯏꯟꯇꯔꯅꯦꯠꯁꯤꯗ ꯃꯤꯅ ꯄꯩꯁꯥ ꯇꯥꯟꯕ ꯌꯥꯏꯌꯦꯗꯤ ꯈꯪꯉ, ꯀꯃꯥꯏꯅ ꯇꯥꯟꯗꯣꯏꯅꯣꯗꯤ ꯁꯨꯈꯪ ꯈꯪꯗꯦꯕꯀꯣ꯫ ꯑꯗꯣ ꯍꯧꯔꯛꯄ ꯃꯇꯝꯗ ꯑꯩꯁꯨ ꯏꯝꯄ꯭ꯂꯣꯌꯤ ꯑꯣꯏꯅ ꯍꯧꯖꯔꯛꯄꯅꯤ꯫ ꯑꯗꯨꯒ ꯃꯤꯒꯤ ꯃꯈꯥꯗ ꯃꯇꯝꯗꯨꯗ ꯒꯨꯔꯒꯥꯎꯟꯗ HP ꯍꯥꯏꯅ ꯀꯝꯄꯅꯤ ꯑꯃ ꯂꯩ ꯀꯣ, ꯑꯗꯨꯗ ꯑꯩ ꯇꯧꯔꯝꯃꯤ꯫ ꯑꯗꯩ ꯀꯝꯄꯅꯤ ꯃꯆꯥ ꯃꯆꯥ ꯑꯗꯨꯃꯥꯏꯅ ꯇꯧꯗꯅ ꯀꯝꯄꯅꯤ ꯑꯍꯨꯝ ꯃꯔꯤꯃꯨꯛ ꯇꯧꯔꯝꯃꯦ꯫ ꯑꯗꯩ ꯀꯝꯄꯅꯤꯗꯩ ꯇꯥꯟꯊꯣꯔꯛꯏ ꯀꯣ꯫ ꯑꯩꯅ ꯑꯦꯁꯤꯁꯇꯦꯟ ꯃꯦꯅꯦꯖꯔ ꯀꯥꯔꯝꯗꯥꯏꯗ ꯆꯍꯤ 4ꯃꯨꯛ ꯇꯧꯔꯕ ꯃꯇꯨꯡꯗ ꯑꯩꯒꯤ ꯑꯁꯣꯏꯕ ꯑꯃ ꯊꯤꯔꯛꯑꯀꯥꯟꯗ ꯃꯤꯅ ꯇꯥꯟꯊꯣꯛꯄꯤꯔꯛꯏ꯫ ꯑꯗꯨ ꯍꯦꯛ ꯇꯥꯟꯊꯣꯔꯛꯄꯗꯒꯤꯗꯤ ꯃꯌꯥꯡ ꯃꯆꯥꯅ ꯉꯝꯃꯒ ꯀꯩꯗꯧꯕꯩ ꯑꯩ ꯀꯝꯄꯅꯤ ꯂꯤꯡꯕ ꯉꯝꯃꯣꯏꯗꯣꯏꯅꯣꯅ ꯑꯩ ꯆꯞ ꯌꯨꯡꯅ, ꯄꯩꯁꯥ ꯈꯨꯠꯇ ꯁꯤꯀꯤ ꯑꯃ ꯂꯩꯕ ꯅꯠꯇꯦꯀꯣ꯫ ꯃꯇꯝꯗꯣ ꯌꯥꯝ ꯋꯥꯕ ꯇꯥꯏꯃꯤꯡ ꯑꯣꯏ ꯀꯣ꯫ ꯋꯦ ꯕꯦꯛ ꯆꯍꯤ, ꯉꯁꯤꯗꯒꯤ ꯆꯍꯤ 7-8ꯒꯤ ꯋꯥꯔꯤꯅꯤ ꯃꯌꯥꯝ ꯀꯣ, 2017ꯒꯤ ꯑꯣꯛꯇꯣꯕꯔ ꯑꯗꯥꯏꯋꯥꯏꯗ ꯑꯩ ꯂꯨꯅ ꯇꯤꯟꯅꯕ ꯏꯃꯥꯟꯅꯕ, ꯍꯧꯖꯤꯛꯄꯨꯗꯤ ꯃꯣꯏ ꯗꯨꯕꯥꯏꯗ ꯂꯩ꯫ ꯑꯗꯨꯒ ꯑꯃꯅ ꯀꯩꯅꯣꯅꯦ, ꯃꯥꯁꯨ ꯇ꯭ꯔꯥꯏꯕꯅꯦ, ꯂꯦꯡꯃꯩꯅꯤ ꯀꯣ, ꯗꯦꯕꯤꯠ ꯑꯅ, ꯊꯣꯡꯕ ꯌꯥꯝ ꯍꯩꯕ꯫ ꯃꯌꯥꯝ ꯃꯨꯁꯂꯤꯝꯒꯤ ꯏꯆꯤꯟ ꯏꯅꯥꯎ ꯌꯥꯎꯔꯁꯨ ꯋꯥꯔꯧꯕꯤꯅꯨ, ꯑꯣꯛ ꯊꯣꯡꯕ ꯌꯥꯝ ꯍꯩ ꯀꯣ꯫ ꯃꯥꯅ ꯊꯣꯡꯕꯁꯦ ꯌꯥꯝ ꯍꯥꯎꯕ ꯍꯥꯏꯇꯥꯔꯦ꯫ ꯑꯗꯣ ꯑꯗꯨꯃꯥꯏꯅ ꯑꯩꯈꯣꯏ ꯑꯍꯨꯝꯁꯦ ꯄꯨꯜꯂꯒ ꯀꯝꯄꯅꯤ ꯑꯃꯈꯛ ꯂꯧꯏ ꯀꯣ, ꯀꯩꯅꯣꯗ, ꯑꯩꯈꯣꯏꯒꯤ ꯒꯨꯔꯨꯒꯥꯎꯅ ꯃꯌꯥꯝ ꯇꯥꯔꯝꯃꯅꯤ, ꯒꯨꯔꯨꯒ꯭ꯔꯥꯝ ꯀꯥ ꯍꯥꯏꯅꯕꯗꯣ, ꯑꯗꯨ ꯎꯗ꯭ꯌꯣꯒ ꯕꯤꯍꯥꯔ ꯐꯦꯁ 4ꯗ꯫ ꯑꯩ ꯄꯩꯁꯥ ꯑꯝꯇ ꯂꯩꯕ ꯅꯠꯇꯦ ꯃꯌꯥꯝ, ꯃꯇꯝꯗꯨꯗ ꯊꯕꯛ ꯇꯧꯔꯨꯔꯕꯅꯤꯅ ꯑꯩꯈꯣꯏꯒꯤ ꯀ꯭ꯔꯦꯗꯤꯠ ꯀꯥꯔꯗ ꯑꯅ ꯑꯃ ꯂꯩꯗꯅ ꯃꯌꯥꯝ ꯈꯪꯉꯤꯗꯅ, ꯁꯤꯒꯤꯁꯦ ꯑꯁ ꯕꯦꯡ ꯃꯌꯥꯝꯁꯤꯅ ꯄꯤꯔꯒꯦ, ꯄꯤꯔꯒꯦ, ꯄꯤꯔꯒꯦ꯫ ꯇꯣꯂꯣꯞ ꯍꯥꯏꯔ ꯃꯇꯝꯗꯨꯗ ꯌꯥꯝ ꯆꯥꯎꯕ ꯅꯠꯇꯦ, ꯂꯨꯄꯥ 7,200꯫ ꯑꯗꯩ ꯇꯦꯛ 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 ꯆꯍꯤ 4-5 ꯊꯕꯛ ꯇꯧꯔꯛꯑꯕꯅꯤꯅ ꯂꯨꯄꯥ 23,000, 24ꯗꯤ ꯑꯩ ꯐꯪꯉꯤꯀꯣ꯫ ꯔꯦꯟꯇ ꯂꯩꯕꯤ, ꯚꯔꯥ ꯅꯨꯡꯔꯥ ꯂꯣꯏ ꯄꯤꯊꯣꯛꯏ꯫ ꯑꯗꯒꯤ ꯕꯤꯖꯤꯅꯦꯁ ꯍꯦꯛ ꯍꯧꯈꯤꯕ ꯆꯍꯤꯗꯣ, ꯑꯗꯨꯗ ꯑꯩꯁꯦ, ꯑꯩꯒꯤ ꯄꯪꯕꯩ ꯆꯥꯡꯁꯦ ꯌꯦꯡꯉꯣꯕ, ꯂꯩꯖꯔꯤꯕ ꯄꯩꯁꯥ ꯈꯨꯗꯤꯡꯃꯛꯇꯣ ꯑꯩ ꯂꯣꯏꯅꯃꯛ ꯁꯤꯖꯤꯟꯅꯊꯣꯛꯑꯦ꯫ ꯀꯝꯄ꯭ꯌꯨꯇꯔ ꯂꯩꯗꯅ, ꯑꯗꯒꯤ ꯍꯦꯗꯁꯦꯠ ꯂꯩꯗꯅ, ꯀꯤꯕꯣꯔꯗ ꯂꯩꯗꯅ, ꯇꯨꯜꯁ ꯂꯩꯗꯅ ꯀꯣ, ꯏꯃꯥꯟꯅꯕ ꯃꯌꯥꯝꯗꯨꯁꯨ ꯃꯣꯏꯁꯨ ꯄꯨꯊꯣꯛꯏ, ꯄꯨꯊꯣꯛꯇꯦ ꯍꯥꯏꯕ ꯅꯠꯇꯦ꯫ ꯑꯩꯈꯣꯏ ꯂꯨꯄꯥ ꯂꯥꯈ 1.5, 1.5ꯃꯨꯛ ꯈꯥꯏꯅꯩ ꯃꯇꯝꯗꯨꯗ꯫ ꯗꯦꯜꯂꯤꯗꯅꯤꯀꯣ, ꯑꯣꯐꯤꯁ ꯂꯧꯕꯁꯦ ꯑꯦꯒ꯭ꯔꯤꯃꯦꯟꯗ, ꯃꯇꯝꯗꯨꯗ GST ꯀꯔꯤꯅꯣ ꯑꯩ ꯀꯔꯤꯝꯇ ꯈꯪꯗꯦꯕ꯫ ꯑꯗꯒꯤ ꯕꯤꯖꯤꯅꯦꯁ ꯀꯃꯥꯏꯅ ꯁꯦꯠ ꯑꯞ ꯇꯧꯗꯣꯏꯅꯣ, ꯑꯗꯒꯤ ꯕꯦꯡ ꯑꯦꯀꯥꯎꯟ ꯀꯃꯥꯏꯅ ꯍꯥꯡꯗꯣꯏꯅꯣ, I have no idea. ꯀꯃꯥꯏꯅ ꯈꯪꯗꯣꯏꯅꯣ? ꯏꯝꯄ꯭ꯂꯣꯌꯤ ꯑꯃꯅ ꯕꯤꯖꯤꯅꯦꯁ ꯑꯃ ꯕꯤꯜ ꯇꯧꯔꯛꯄ ꯃꯇꯝꯗ ꯑꯩ ꯀꯔꯤꯝ ꯈꯪꯗꯦ ꯀꯣ꯫ ꯑꯩꯁꯨ ꯆꯞ ꯃꯥꯟꯅꯩ, ꯅꯪꯅ ꯍꯧꯖꯤꯛ ꯂꯩꯔꯤꯕ ꯁ꯭ꯇꯦꯖꯇꯣ ꯀꯣ, ꯅꯪꯅꯕꯨ ꯍꯦꯟꯅ ꯍꯦꯜꯂꯝꯒꯅꯤ꯫ ꯑꯗꯣ ꯃꯇꯝꯗꯨꯗꯗꯤ ꯃꯄꯥꯟꯗ ꯂꯩꯕꯅꯤꯅ ꯒꯥꯏꯗꯦꯟꯁ ꯑꯁꯦ ꯀꯅꯥꯝꯇꯗ ꯑꯩ ꯂꯧꯔꯛꯇꯦ꯫ ꯃꯩꯇꯩ ꯃꯆꯥ ꯑꯃꯕꯨꯛꯇ ꯑꯩꯅ ꯉꯁꯤꯕꯨꯛ, ꯑꯩꯅ ꯊꯤꯒꯠꯂꯛꯄꯁꯤꯗ ꯃꯇꯝꯗꯨꯗ ꯀꯣ, ꯑꯩ ꯀꯅꯥꯝꯇ ꯐꯪꯈꯤꯗꯦ꯫ ꯅꯣꯏ ꯍꯧꯖꯤꯛꯀꯤ ꯍꯥꯏꯔꯨꯔꯒꯗꯤ ꯌꯨꯝ ꯌꯨꯝꯗ ꯂꯩꯔ ꯑꯩꯈꯣꯏ ꯀꯅꯦꯛ ꯇꯧꯔꯒ ꯇꯥꯟꯅꯔꯤꯁꯦ꯫ ꯑꯗꯨꯃꯥꯏꯅ ꯇꯧꯔꯝ ꯇꯥꯔꯒꯗꯤ ꯀꯣ, ꯑꯩꯁꯨ ꯑꯩꯈꯣꯏ ꯏꯃꯥ ꯏꯄꯥꯒꯤ ꯄꯩꯁꯥ ꯂꯥꯈ 8ꯃꯨꯛ ꯂꯣꯏ ꯂꯣꯏꯁꯤꯟꯈ꯭ꯔꯦ꯫ ꯑꯩꯈꯣꯏ ꯃꯥꯏ ꯅꯦꯛꯂꯦꯁ ꯀꯣ, ꯑꯗꯩ ꯑꯩꯈꯣꯏ ꯕꯥꯒꯤ ꯈꯨꯗꯣꯞ, ꯂꯤꯛ, ꯑꯩ ꯂꯣꯏ ꯂꯣꯏꯁꯤꯟꯈ꯭ꯔꯦ꯫ ꯀꯩꯒꯤꯅꯣ? ꯑꯩꯅ ꯊꯕꯛꯇꯣ ꯇꯧꯁꯜꯂꯨꯔꯒ ꯑꯩ ꯃꯈꯥꯗ ꯂꯩꯕ ꯏꯝꯄ꯭ꯂꯣꯌꯤ ꯃꯌꯥꯝꯗꯣ ꯑꯩ ꯇꯣꯂꯣꯞ ꯄꯤꯕ ꯉꯝꯈꯤꯗꯦꯕ꯫ ꯑꯗꯣ ꯔꯦꯟꯠꯇꯨꯗ ꯂꯥꯛꯑꯒ ꯅꯪ ꯇꯣꯂꯣꯞ ꯄꯤꯒꯦ ꯍꯥꯏꯕ꯭ꯔꯥ? ꯑꯩꯅ ꯄꯤꯒꯦ, ꯄꯤꯒꯦ, ꯄꯤꯒꯦꯅ ꯍꯥꯏꯔ ꯁꯨꯝ ꯊꯝꯕ꯫ ꯄꯩꯁꯥꯗꯤ ꯑꯩ ꯇꯥꯜꯂꯦꯕꯀꯣ, I earn $10,000꯫ ꯃꯇꯝꯗꯨꯗ ꯑꯩꯈꯣꯏ ꯃꯤ 23, 24ꯃꯨꯛꯇ, ꯑꯗꯨꯁꯨ ꯈꯪꯅꯕ ꯉꯥꯛꯇꯅꯤ꯫ ꯈꯪꯅꯕ ꯍꯥꯏꯁꯦ ꯑꯩꯒꯤ ꯈꯪꯅꯕ ꯀꯣ, ꯊꯥꯏꯅ ꯁ꯭ꯀꯨꯜ ꯀꯣꯂꯦꯖꯇ ꯇꯝꯃꯤꯟꯅꯔꯛꯈꯤꯕ, ꯑꯗꯒꯤ ꯑꯩꯒꯤ ꯏꯃꯥꯟꯅꯕꯒꯤ ꯈꯪꯅꯕ, ꯃꯆꯤꯟ ꯃꯅꯥꯎ, ꯑꯁ, ꯀꯔꯤ ꯀꯔꯥ ꯂꯣꯏ ꯌꯥꯎꯔꯦ꯫ ꯑꯍꯥꯟꯕꯗꯗꯤ ꯁꯨꯝ ꯊꯕꯛ ꯇꯧꯕꯗꯣ ꯍꯔꯥꯎ ꯍꯔꯥꯎ ꯇꯧꯔꯝꯃꯤꯗꯣ, ꯄꯩꯁꯥ ꯄꯤꯁꯜꯂꯛꯇꯕꯗꯩꯗꯤ ꯁꯥꯎꯕ ꯍꯧꯒꯠꯂꯛꯑꯦ꯫ ꯊꯥ ꯑꯅꯤ ꯑꯍꯨꯝꯃꯨꯛꯅꯤꯀꯣ, ꯑꯍꯥꯟꯕꯩ ꯊꯥꯗꯤ ꯑꯁ ꯀꯩꯝ ꯀꯥꯏꯗꯦ, ꯑꯁ ꯌꯥꯏ, ꯌꯥꯏ, ꯌꯥꯏ ꯍꯥꯏꯅ ꯑꯩꯅ ꯊꯕꯛꯇꯣ ꯁꯨꯝ ꯇꯧꯔ ꯁꯤꯟꯅꯔꯛꯑꯕꯅꯤꯅ ꯄꯩꯁꯥ ꯄꯤꯗꯕ ꯌꯥꯔꯛꯇꯦꯕ꯫ ꯑꯗꯒꯤꯗꯤ ꯊꯥ 3ꯒꯤ ꯄꯩꯁꯥꯁꯦ, ꯃꯇꯝꯗꯨꯗ ꯄꯩꯁꯥꯁꯦ ꯑꯗꯨꯝ ꯆꯥꯎꯋꯤ ꯀꯣ, ꯂꯥꯈ 3 4ꯃꯨꯛꯅꯤ ꯃꯇꯝꯗꯨꯒꯤ ꯀꯔꯦꯟꯁꯤꯗ ꯍꯥꯏꯇꯥꯔꯦ, US ꯗꯣꯂꯔꯒꯤ꯫ ꯑꯗꯣ ꯑꯩꯒꯤ ꯌꯥꯝ ꯁꯥꯊꯤꯕ ꯑꯃ ꯂꯩꯌꯦꯕꯀꯣ, ꯑꯩꯅꯕꯨ ꯑꯃꯨꯛꯇꯪꯕꯨ ꯅꯤꯡꯈ꯭ꯔꯕꯀꯣ, ꯑꯩ ꯇꯨꯝꯗꯦ, ꯑꯩ ꯅꯨꯃꯤꯠ ꯅꯤꯅꯤ ꯍꯨꯝꯅꯤ ꯇꯨꯝꯗꯦ ꯀꯣ꯫ ꯑꯩ ꯀ꯭ꯂꯥꯏꯟꯁꯦ ꯑꯩꯅ, ꯃꯌꯥꯡ ꯃꯆꯥꯅ ꯏꯟꯇꯔꯅꯦꯁꯅꯦꯜ ꯀ꯭ꯂꯥꯏꯟ ꯐꯪꯉꯒ ꯑꯩ ꯀꯩꯗꯧꯕꯩ ꯐꯪꯉꯣꯏꯗꯣꯏꯅꯣꯅ ꯑꯩꯁꯦ ꯈꯔ ꯈꯔꯗꯤ ꯍꯩꯌꯦꯕꯀꯣ꯫ ꯂꯤꯡꯛꯏꯟ ꯁꯤꯖꯤꯟꯅꯕꯁꯦ ꯀꯝꯄꯅꯤꯗꯒꯤ HPꯅ ꯀꯃꯥꯏꯅ ꯁꯤꯖꯤꯟꯅꯩ, ꯈꯔ ꯈꯔꯗꯤ ꯑꯩ ꯈꯤꯇꯪꯗꯤ ꯈꯪꯉꯦ, ꯁꯦꯡꯅ ꯑꯗꯨꯝ ꯍꯥꯏꯒꯦ꯫ ꯃꯣꯏ ꯀꯝꯄꯅꯤꯗꯨꯗ ꯇꯝꯃꯛꯄ ꯁ꯭ꯀꯤꯜꯁꯇꯣ ꯑꯩꯅ ꯏꯁꯥꯒꯤ ꯑꯣꯏꯅ ꯁꯤꯖꯤꯟꯅꯔꯛꯄꯅꯦꯕ꯫ ꯑꯗꯨꯒꯤ ꯑꯍꯥꯟꯕꯗꯨꯗ ꯅꯣꯡꯃꯗ ꯑꯩ ꯃꯤ 200 200ꯗ ꯁꯨꯃꯥꯏꯅ ꯇꯥꯏꯄꯤꯡ ꯇꯧꯔ ꯃꯦꯁꯦꯖ ꯊꯥꯔꯛꯑꯦ ꯀꯣ꯫ ꯃꯇꯝꯗꯨꯗꯗꯤ ꯂꯤꯡꯛꯏꯟꯗ ꯃꯦꯁꯦꯖ ꯊꯥꯕꯁꯦ ꯍꯧꯖꯤꯛꯀꯤ ꯅꯣꯏꯅ ꯄꯥꯏꯔꯤꯕ ꯂꯤꯡꯛꯏꯟ ꯃꯌꯥꯝ ꯈꯪꯉꯝꯕ ꯌꯥꯎꯔꯝꯒꯅꯤ, ꯈꯪꯉꯝꯗꯕ ꯌꯥꯎꯔꯝꯒꯅꯤ꯫ That's a professional website ꯀꯣ, ꯃꯩꯇꯩ ꯃꯆꯥ ꯌꯥꯝ ꯄꯥꯏꯗꯦ ꯃꯇꯝꯗꯨꯗ, ꯀꯅꯥꯝ ꯎꯗꯦ꯫ 2017 18ꯗ ꯂꯤꯡꯛꯏꯟ, I don't see anyone ꯀꯣ, ꯑꯩꯈꯣꯏꯒꯤ ꯁ꯭ꯇꯦꯠꯁꯤꯗꯒꯤ꯫ ꯑꯗꯣ ꯑꯩꯗꯤ ꯃꯇꯝꯗꯨꯗ ꯃꯄꯥꯟꯒꯤ ꯀꯝꯄꯅꯤꯁꯨ ꯇꯧꯔꯛꯑꯕꯅꯤꯅ ꯑꯗꯨꯒꯤ ꯈꯨꯗꯣꯡꯆꯥꯕꯗꯨꯝꯗꯤ ꯐꯪꯈꯤꯕꯀꯣ, ꯀꯃꯥꯏꯅ ꯇꯧꯔꯒ ꯃꯦꯁꯦꯖ ꯊꯥꯅꯤ, ꯑꯗꯒꯤ ꯀꯃꯥꯏꯅ ꯏꯒꯅꯤ ꯈꯣꯠꯀꯅꯤ ꯂꯩꯗꯅ, ꯍꯩꯕ ꯅꯠꯇꯦꯀꯣ ꯃꯌꯥꯝ꯫ ꯑꯗꯨꯁꯨ ꯌꯨꯇ꯭ꯌꯨꯕꯇꯩ ꯑꯃꯨꯛ ꯇꯝꯃꯤꯅꯦꯕ꯫ ꯑꯁ, ꯀꯃꯥꯏꯅ ꯏꯪꯂꯤꯁ ꯉꯥꯡꯗꯣꯏꯅꯣꯅ ꯅꯨꯡꯇꯤꯒꯤ ꯑꯩ ꯄ꯭ꯔꯦꯛꯇꯤꯁ ꯇꯧꯔꯛꯏ ꯀꯣ, how to speak good English like an American accent ꯀꯥꯏꯅꯀꯣ꯫ ꯑꯗꯨꯗ ꯑꯩꯅ ꯇꯝꯃꯛꯏꯁꯦ ꯌꯥꯝ ꯊꯤ ꯇꯝꯃꯦ ꯍꯥꯏꯇꯥꯔꯦ꯫ A, E, I, O, U vowel ꯅꯨꯡꯇꯤꯒꯤ ꯄꯥꯏ꯫ ꯑꯥ, ꯏ, ꯎ, ꯑꯥ, ꯁꯤ ꯌꯥꯝ ꯂꯥꯎꯔꯤ꯫ ꯑꯗꯩ ꯑꯜꯐꯥ, ꯕ꯭ꯔꯥꯚꯣ, ꯑꯗꯒꯤ ꯆꯥꯔꯂꯤ, ꯗꯦꯜꯇꯥ, ꯑꯦꯀꯣ, ꯐꯣꯛꯁꯇ꯭ꯔꯣꯠ ꯀꯣ, ꯁꯤ ꯅꯨꯡꯇꯤꯒꯤ ꯇꯧꯗ꯭ꯔꯒꯗꯤꯅꯦ ꯑꯩꯒꯤ ꯇꯣꯟꯁꯦ ꯁꯦꯡꯉꯣꯏꯕ꯫ ꯑꯩꯅ ꯏꯪꯂꯤꯁꯃꯦꯟ ꯑꯃꯒ ꯋꯥꯔꯤ ꯁꯥꯟꯅꯕ ꯃꯇꯝꯗ ꯑꯩꯅ ꯍꯥꯏꯔꯤꯁꯦ ꯀꯩ ꯍꯥꯏꯅꯣꯅ ꯑꯗꯨꯝ ꯍꯪꯉꯛꯄꯁꯦ ꯄ꯭ꯔꯥꯟ ꯌꯥꯝ ꯆꯥꯛꯑꯦꯕ꯫ ꯑꯃꯨꯛꯀ ꯍꯥꯏꯔꯣ, ꯑꯃꯨꯛꯀ ꯍꯥꯏꯔꯣ, ꯒ꯭ꯌꯥꯟ ꯇꯥꯗꯦꯅ꯫ ꯁꯤꯒꯨꯝꯕ ꯁ꯭ꯇ꯭ꯔꯒꯜ ꯃꯌꯥꯝ ꯑꯃ ꯃꯌꯥꯝ ꯊꯦꯡꯅꯔꯛꯑꯦ ꯀꯣ꯫ ꯑꯗꯨꯒ ꯎꯆꯤꯟ ꯅꯥꯆꯤꯟꯅ ꯀ꯭ꯂꯥꯏꯟꯗꯨꯅ ꯇ꯭ꯔꯥꯌꯦꯜ ꯇꯧꯖꯩ ꯍꯥꯏꯕꯅꯤ꯫ ꯑꯩꯅ, "ꯀꯩꯁꯨ ꯀꯥꯏꯗꯦ, ꯇ꯭ꯔꯥꯌꯦꯜꯁꯤꯗ ꯅꯪꯅ ꯄꯦꯜꯂꯒꯗꯤ ꯄꯩꯁꯥꯁꯦ ꯂꯣꯏꯔꯒ ꯍꯥꯏꯅꯁꯤꯅ" ꯍꯥꯏꯕꯅꯦꯕ꯫ ꯑꯩ ꯄꯩꯁꯥ ꯑꯝꯇ, ꯑꯗꯨꯗ ꯑꯩꯒꯤ ꯀꯩꯅꯣꯁꯦ, ꯋꯤꯜꯗꯣ, ꯑꯩꯅ ꯊꯥꯖꯕꯒꯤ ꯆꯥꯡꯗꯣ ꯉꯝꯅꯤꯅ ꯑꯗꯨꯝ ꯂꯩꯈꯤꯕꯗꯣ꯫ ꯑꯗꯣ ꯏꯁꯥꯅꯕꯨ ꯀꯟꯐꯤꯗꯦꯟ ꯂꯩ ꯇꯥꯔꯒꯗꯤ ꯉꯝꯕꯅꯤ ꯃꯌꯥꯝ ꯀꯣ꯫ ꯑꯩ ꯀꯔꯤꯝꯇ ꯍꯩꯕ ꯅꯠꯇꯦ꯫ ꯑꯗꯣ ꯊꯥ ꯐꯥꯗꯦ ꯀꯣ ꯑꯩꯈꯣꯏꯒꯤ ꯀꯝꯄꯅꯤꯗꯣ꯫ ꯑꯗꯣ ꯏꯝꯄ꯭ꯂꯣꯌꯤ ꯃꯌꯥꯝꯒꯤ ꯁꯦꯂꯔꯤꯗꯣ ꯑꯩ ꯄꯤꯕ ꯉꯝꯗꯕꯅꯤꯅ ꯑꯩꯈꯣꯏ ꯃꯥꯗ ꯍꯥꯏꯔꯦ꯫ ꯀꯞꯁꯨ ꯀꯞꯄꯤ ꯑꯗꯨꯏꯗꯨꯗ ꯀꯣ, "ꯏꯃꯥ, ꯑꯩꯒꯤ ꯁ꯭ꯇꯥꯐ ꯃꯌꯥꯝꯁꯤꯒꯤ ꯁꯦꯂꯔꯤꯁꯦ ꯑꯩ ꯄꯤꯗ꯭ꯔꯒꯗꯤ ꯀꯣ, ꯅꯆꯥꯗꯤ ꯉꯁꯤ ꯂꯣꯏꯕ ꯇꯥꯔꯦꯅ"ꯀꯣ꯫ ꯑꯩꯈꯣꯏ ꯃꯥ ꯀꯩ ꯍꯥꯏ ꯈꯪꯕ꯭ꯔꯥ? "ꯁꯤꯒꯦ ꯁꯤꯖꯈ꯭ꯔꯣ ꯀꯣ, ꯅꯪꯅ ꯑꯩꯅ ꯅꯍꯥꯟꯈꯩ ꯇꯧꯅꯨ ꯍꯥꯏꯗ꯭ꯔꯥ, ꯍꯥꯏꯗ꯭ꯔꯥ, ꯍꯥꯏꯗ꯭ꯔꯥꯅ"ꯀꯣ꯫ "ꯑꯩꯅ ꯅꯉꯣꯟꯗ ꯂꯥꯏꯔꯤꯛ ꯄꯥꯎ ꯍꯥꯏꯔꯦ, ꯑꯗꯒꯤ ꯅꯪꯅ ꯄꯥꯗꯦ ꯀꯣ, ꯑꯩꯅ ꯍꯥꯏꯕ ꯏꯟꯗꯦ", ꯑꯩꯈꯣꯏ ꯄꯥꯕꯨꯡꯗ ꯑꯃꯨꯛ ꯍꯥꯏꯔꯦ꯫ ꯑꯗꯩ ꯑꯩꯈꯣꯏ ꯑꯝꯇ ꯈꯜꯂꯛꯈꯤꯒꯦ, ꯑꯗꯨꯒ ꯐꯣꯟ ꯇꯧꯔꯛꯀꯦ, ꯉꯥꯏꯈꯣ, ꯊꯝꯃꯣ, ꯀꯩ ꯅꯪ ꯇꯧꯔꯤꯁꯦ ꯑꯩ ꯒ꯭ꯌꯥꯟ ꯇꯥꯗꯦꯅ ꯀꯣ꯫ ꯑꯗꯩ ꯑꯩꯈꯣꯏ ꯃꯥꯁꯦ, ꯑꯩꯈꯣꯏ ꯃꯥ ꯊꯥꯖꯗꯕ ꯍꯥꯏꯇꯥꯔꯦ, ꯁꯣꯝ ꯅꯥꯀꯟꯗ ꯒꯣꯔꯣ ꯒꯣꯔꯣ ꯀꯣ ꯊꯤꯜꯂꯤꯁꯦ꯫ ꯑꯩꯅ ꯏꯝꯄ꯭ꯂꯣꯌꯤ ꯃꯌꯥꯝꯗ ꯀꯃꯤꯠ ꯇꯧꯕꯁꯦ ꯁꯨꯝ ꯍꯦꯟꯗꯣꯔꯛꯄꯗꯣ, ꯑꯗꯨ ꯃꯣꯏꯁꯨ ꯊꯥꯖꯔꯛꯇꯕꯗꯣ꯫ ꯄꯩꯁꯥꯒꯤ ꯃꯇꯥꯡꯗ ꯂꯣꯏ ꯈꯟꯅꯩ, ꯏꯃꯨꯡ ꯃꯅꯨꯡ ꯍꯥꯏꯕ ꯂꯩꯇꯦ, ꯈꯪꯅ ꯆꯥꯟꯅꯕ ꯍꯥꯏꯕ ꯂꯩꯇꯦ, ꯄꯩꯁꯥꯒꯤ ꯃꯇꯥꯡꯕꯨ ꯌꯧꯁꯜꯂꯛꯑꯕ, ꯅꯣ ꯐꯦꯃꯤꯂꯤ, ꯎꯄꯥꯏ ꯁꯨꯡ ꯂꯩꯇꯦ꯫ ꯁꯦꯡꯒꯥꯎ ꯁꯣꯟ ꯄꯨꯟꯗꯦ꯫ ꯑꯗꯨꯏꯗꯨ ꯃꯇꯝꯗꯨꯗ ꯑꯩꯈꯣꯏ ꯃꯥꯅ ꯀꯣ, ꯑꯩ ꯀꯞꯄ ꯍꯥꯏ, ꯁꯦꯡꯅ ꯑꯗꯨꯝ ꯍꯥꯏꯒꯦ, ꯅꯨꯡꯁꯨ ꯌꯥꯝ ꯅꯨꯡꯁꯤ ꯃꯇꯝꯗꯣ꯫ ꯑꯗꯣ ꯀꯣ, ꯃꯩꯇꯩ ꯃꯆꯥ ꯑꯃꯅ ꯑꯗꯨꯃꯥꯏꯅ, ꯃꯇꯝꯗꯨꯗ ꯖꯦꯀꯤ ꯍꯣꯏ, ꯃꯣꯏꯗꯤ ꯄꯩꯁꯥ ꯌꯥꯝ ꯄꯥꯏ꯫ ꯅꯣꯏ ꯍꯧꯖꯤꯛ ꯂꯝꯖꯤꯡꯕ ꯀꯥꯏꯅ ꯇꯧꯔꯤꯕ, ꯃꯣꯏ ꯁ꯭ꯀꯦꯝ ꯇꯧꯔ ꯂꯣꯏꯁꯤꯟꯈꯤꯕꯅꯤꯗꯅ ꯀꯣ, ꯑꯩꯈꯣꯏ ꯑꯣꯐꯤꯁꯇꯣ ꯈꯪꯕꯅꯤ꯫ ꯑꯩꯅ ꯃꯇꯝꯗꯨꯗ ꯂꯧꯔꯝꯃꯤꯕ ꯑꯣꯐꯤꯁꯇ ꯊꯥ ꯑꯃꯗ 80,000 ꯄꯔ ꯃꯟꯅꯤ ꯊꯤꯔꯝꯃꯤꯁꯦ꯫ ꯄꯩꯁꯥꯁꯦ ꯀꯔꯤꯝ ꯂꯩꯕ ꯅꯠꯇꯦ꯫ ꯑꯩꯒꯤ ꯀ꯭ꯔꯦꯗꯤꯠ ꯀꯥꯔꯗ ꯃꯌꯥꯝ, ꯀ꯭ꯔꯦꯗꯤꯠ ꯀꯥꯔꯗ ꯃꯉꯥ ꯄꯥꯏꯔꯛꯏ꯫ ꯑꯩ ꯀ꯭ꯔꯦꯗꯤꯠ ꯀꯥꯔꯗ ꯃꯉꯥ ꯀꯣ, ꯀ꯭ꯔꯦꯗꯤꯠ ꯀꯥꯔꯗꯁꯦ ꯑꯩꯅ ꯄꯩꯁꯥ ꯊꯤꯃꯟꯗꯗꯅ ꯑꯩꯈꯣꯏ ꯂꯩꯀꯥꯏꯒꯤ, ꯑꯩꯈꯣꯏꯒꯤ ꯊꯥꯡꯃꯩꯕꯟꯁꯤꯒꯤ ꯀꯣꯟꯁꯇꯤꯇꯨꯋꯦꯟꯁꯤꯒꯤ ꯀꯩꯅꯣꯁꯦ, MLAꯁꯦ, ꯖꯣꯏꯀꯤꯁꯟ ꯍꯥꯏꯁꯦ, ꯃꯉꯣꯟꯗ ꯐꯣꯟ ꯇꯧꯔꯛꯑꯦꯕ ꯀꯣ꯫ ꯗꯦꯜꯂꯤꯗꯒꯤ ꯁꯨꯃꯥꯏꯅ, "ꯁꯤ ꯅꯨꯄꯥꯁꯦ ꯈꯪꯕ꯭ꯔꯥ?" ꯑꯩꯈꯣꯏ ꯃꯥꯗ ꯐꯣꯟ ꯇꯧꯔꯛꯄ꯫ ꯑꯩ ꯀ꯭ꯔꯦꯗꯤꯠ ꯀꯥꯔꯗꯀꯤ ꯄꯩꯁꯥꯁꯦ ꯁꯤꯡꯗꯕꯒꯤ, ꯄꯩꯁꯥꯗꯤ ꯑꯝꯇ ꯂꯩꯇ꯭ꯔꯕ꯫ ꯑꯩ ꯗ꯭ꯌꯨ ꯆꯠꯂꯤ ꯀꯣ, ꯂꯨꯄꯥ ꯂꯥꯈ 1ꯒ 80,000 ꯑꯗꯥꯏꯃꯨꯛ ꯆꯠꯂꯝꯒꯅꯤ꯫ ꯑꯩꯅ ꯄꯥꯏ ꯀ꯭ꯔꯦꯗꯤꯠ ꯀꯥꯔꯗꯁꯦ ꯃꯉꯥꯅꯤ꯫ ꯑꯩ ꯕꯤꯖꯤꯅꯦꯁ ꯂꯣꯏ ꯊꯥꯗꯕꯅꯦ, ꯀꯩꯝ ꯍꯩꯇꯕꯤꯗ꯫ ꯑꯗꯨ ꯄꯩꯁꯥ ꯃꯌꯥꯝꯗꯣ ꯀꯣ, ꯍꯧꯖꯤꯛꯄꯨꯗꯤ ꯍꯟꯖꯜꯂꯦ, ꯃꯇꯝꯗꯨꯗꯗꯤ ꯀꯣ, ꯑꯁ, ꯀꯔꯤꯝꯇ ꯈꯪꯗꯦ ꯃꯌꯥꯝ꯫ ꯑꯗꯩ ꯑꯩꯈꯣꯏ ꯃꯥꯅ ꯎꯆꯤꯟ ꯅꯥꯆꯤꯟꯅ ꯀꯣ, ꯃꯥꯒꯤ ꯅꯦꯛꯂꯦꯁꯇꯨꯃ ꯀꯥꯏꯔꯦ꯫ ꯑꯗꯩ ꯑꯩꯈꯣꯏ ꯕꯥꯒꯤ ꯈꯨꯗꯣꯞ ꯑꯃ ꯀꯥꯏꯔꯦ꯫ ꯃꯇꯝꯗꯨꯗ ꯂꯥꯛ 8 ꯑꯁꯦ ꯌꯥꯝ ꯊꯤ ꯌꯥꯝꯃꯦ, ꯈꯨꯌꯥꯝ ꯑꯃꯅꯤ꯫ ꯑꯗꯣ ꯃꯣꯏꯒꯤ ꯇꯣꯂꯣꯞ ꯃꯌꯥꯝꯗꯣ ꯂꯣꯏ ꯄꯤꯊꯣꯛꯈ꯭ꯔꯦ꯫ ꯑꯗꯩ ꯑꯩꯈꯣꯏ ꯏꯃꯥꯟꯅꯕ ꯃꯌꯥꯝ, "ꯚꯥꯏ, ꯅꯣꯏꯁꯨ ꯌꯨꯝꯗ ꯈꯔ ꯍꯪꯅꯔꯣ, ꯑꯗꯨꯒ ꯄꯩꯁꯥ ꯅꯨꯡꯁꯥꯗꯣ ꯊꯥꯔꯛꯑꯒ ꯑꯃꯨꯛ ꯃꯊꯪꯒ ꯑꯃꯨꯛ ꯊꯕꯛ ꯇꯧꯅꯕꯅ"꯫ ꯃꯣꯏꯁꯦ ꯀꯤꯔꯦꯕꯀꯣ꯫ "ꯑꯩ ꯌꯥꯎꯔꯔꯣꯏ, ꯅꯪ ꯄꯩꯁꯥ ꯂꯣꯏ ꯃꯥꯡꯍꯜꯂꯦ, ꯁꯤꯗꯤ ꯌꯥꯔꯔꯣꯏꯅ"꯫ ꯑꯗꯣ ꯃꯣꯏꯗꯤ ꯇꯣꯛꯈ꯭ꯔꯦ ꯀꯣ, ꯑꯃꯅ ꯃꯤꯒꯤ ꯊꯕꯛ ꯇꯧꯈ꯭ꯔꯦ꯫ ꯑꯩꯅꯅꯦ, ꯌꯨꯝꯗ ꯍꯜꯂꯛꯑꯦ ꯀꯣ, ꯍꯜꯂꯛꯑꯒ ꯑꯩ ꯋꯥꯔꯛ ꯐ꯭ꯔꯣꯝ ꯍꯣꯝ ꯇꯧꯕ ꯍꯧꯔꯛꯑꯦꯕ꯫ ꯁꯤꯗꯅꯦ ꯑꯩꯅ ꯗ꯭ꯔꯣꯞ ꯁꯔꯚꯤꯁꯤꯡ ꯍꯩꯈ꯭ꯔꯤꯁꯦ ꯃꯌꯥꯝ ꯀꯣ꯫ ꯑꯩꯅ ꯗ꯭ꯔꯣꯞ ꯁꯔꯚꯤꯁꯤꯡ ꯇꯧꯕꯒ ꯃꯅꯤꯄꯨꯔ ꯑꯦꯅꯤ ꯑꯃꯒ ꯇꯧꯔꯛꯄꯒ ꯈꯦꯠꯅꯅꯤ꯫ ꯑꯩꯅ ꯁꯤꯀꯤ ꯑꯃ ꯌꯥꯎꯗꯒꯤ ꯇꯧꯔꯛꯄ ꯃꯤꯅꯤ꯫ ꯑꯩꯉꯣꯟꯗ ꯉꯁꯤ ꯇꯝꯈ꯭ꯔꯤꯕ ꯗ꯭ꯔꯣꯞ ꯁꯔꯚꯤꯁꯤꯡ ꯅꯣꯏꯅ 12Xꯇ ꯇꯝꯈ꯭ꯔꯤꯗꯣ, that's my own blood and sweats experience ꯑꯗꯨꯏꯗꯣ꯫ Even though you pay me very less money, but you learn from here. ꯏꯃꯣꯁꯅꯦꯜꯁꯦ ꯑꯣꯏꯁꯜꯂꯛꯑꯦ ꯃꯌꯥꯝ ꯊꯤꯅ꯫ ꯑꯗꯨꯅ ꯃꯌꯥꯝ ꯌꯥꯝ ꯊꯤ ꯋꯥꯏ ꯂꯥꯏꯐ꯫ ꯅꯣꯏꯅ ꯍꯧꯖꯤꯛ ꯎꯔꯤꯕ, ꯑꯗꯒꯤ ꯂꯦꯞꯇꯣꯞ ꯎꯔꯤꯕ ꯀꯣ, this is after 8 yearsꯀꯤ ꯃꯇꯨꯡꯗ ꯅꯣꯏꯒ ꯑꯩꯒ ꯊꯦꯡꯅꯔꯛꯄꯅꯤ꯫ ꯑꯩꯅ ꯃꯅꯤꯄꯨꯔꯗꯅꯦ, ꯉꯥꯏꯈꯣ ꯃꯌꯥꯝ꯫ ꯑꯣꯀꯦ, ꯏꯃꯣꯁꯅꯦꯜꯗꯤ ꯈꯤꯇꯪ ꯑꯣꯏ ꯃꯌꯥꯝ꯫ ꯁꯤꯗꯩꯁꯤꯗ ꯑꯩꯅ ꯄꯤꯛꯆꯔ ꯈꯔ ꯂꯧꯍꯧꯕ ꯈꯔ ꯂꯩꯌꯦꯕꯀꯣ, ꯑꯩꯅ ꯂꯥꯏꯐ ꯁ꯭ꯇꯥꯏꯜ ꯍꯧꯒꯠꯂꯛꯄꯗ꯫ ꯁꯤ ꯌꯦꯡꯉꯨꯀꯣ, ꯑꯩ ꯅꯣꯏꯗ ꯎꯠꯂꯛꯀꯦ꯫ ꯁꯤꯕꯨꯛꯇ ꯌꯥꯝ ꯋꯥꯠꯄꯅꯦ꯫ ꯑꯣꯀꯦ꯫ ꯃꯌꯥꯝ, ꯁꯤꯁꯤꯅ ꯑꯩꯈꯣꯏꯒꯤ ꯍꯧꯖꯤꯛ ꯃꯅꯤꯄꯨꯔꯒꯤꯗꯃꯛꯇ ꯑꯩꯅ ꯁꯥꯈꯤꯕ ꯋꯦꯕꯁꯥꯏꯠꯅꯤꯀꯣ, ꯑꯩꯈꯣꯏ ꯀꯩꯅꯣꯅ, ꯒ꯭ꯔꯦꯛꯁꯟꯅ꯫ ꯃꯌꯥꯝ, ꯉꯁꯤꯗꯤ ꯈꯤꯇꯪ ꯏꯃꯣꯁꯅꯦꯜ ꯑꯣꯏ꯫ ꯕꯦꯛ ꯁ꯭ꯇꯣꯔꯤ ꯅꯤꯡꯁꯤꯡꯉꯛꯄ ꯃꯇꯝꯗꯅꯦ, ꯂꯥꯏꯐꯁꯦ ꯈꯤꯇꯪꯗꯤ ꯊꯋꯥꯏꯁꯦ ꯅꯨꯡꯉꯥꯏꯇꯦ, ꯑꯗꯨꯝ ꯁꯦꯡꯅ ꯑꯗꯨꯝ ꯍꯥꯏꯒꯦ꯫ ꯑꯣꯀꯦ, ꯃꯌꯥꯝꯅꯁꯨ ꯁꯤꯒꯤ ꯋꯦꯕꯁꯥꯏꯠꯁꯦ ꯆꯪꯕ ꯌꯥꯎꯔꯝꯃꯅꯤ ꯀꯣ, ꯆꯪꯗꯕ ꯑꯣꯏꯇꯥꯔꯒꯁꯨ ꯌꯦꯡꯉꯣ ꯀꯣ꯫ ꯑꯗꯣ ꯑꯩꯅ ꯑꯍꯥꯟꯕ ꯑꯩꯒꯤ ꯃꯇꯝꯗꯨꯗ ꯗꯦꯜꯂꯤꯗ ꯐꯣꯇꯣ ꯑꯍꯨꯝ ꯃꯔꯤ, ꯃꯇꯝꯗꯨꯗꯗꯤ ꯁꯨꯃꯥꯏꯅ ꯗꯣꯀꯨꯃꯦꯟ ꯇꯧꯅꯤꯒꯁꯦ ꯑꯝꯇ ꯈꯪꯗꯦꯕ꯫ ꯑꯗ ꯑꯩ ꯐꯣꯇꯣ ꯈꯔ ꯃꯌꯥꯝꯗ ꯁꯤꯌꯔ ꯇꯧꯒꯦ, ꯌꯦꯡꯉꯨꯀꯣ꯫ ꯅꯦꯠꯁꯦ ꯈꯤꯇꯪ ꯇꯞꯄꯩ ꯇꯥꯏꯞ ꯇꯧꯋꯦ꯫ ꯑꯩꯉꯣꯟꯗ ꯏꯟꯇꯔꯟ ꯂꯣꯏꯈꯤꯕ ꯁꯥꯇ꯭ꯔꯈꯩꯅ ꯁꯥꯕꯤꯔꯝꯕ ꯀꯩꯅꯣ ꯉꯥꯛꯇꯅꯦ, ꯑꯩꯈꯣꯏꯒꯤ, ꯀꯩ ꯍꯥꯏꯇꯥꯔꯦ, ꯋꯦꯕꯁꯥꯏꯠ ꯀꯣ꯫ ꯍꯣꯏ, ꯑꯩꯅꯕꯨꯗꯤ ꯈꯤꯇꯪ ꯈꯤꯇꯪꯕꯨꯗꯤ ꯂꯣꯏ ꯄꯣꯂꯤꯁ ꯇꯧꯏ꯫ ꯑꯗꯣ ꯑꯩꯉꯣꯟꯗ ꯇꯧꯈꯤꯕ ꯏꯟꯇꯔꯟ ꯀꯣ, ꯑꯩꯒꯤ ꯁꯥꯇ꯭ꯔ ꯍꯥꯏꯇꯥꯔꯦ ꯀꯣ, ꯃꯇꯝꯗꯨꯗ, ꯁꯤ 2017ꯒꯤꯅꯤ꯫ ꯑꯩꯉꯣꯟꯗ USꯀꯤ ꯀ꯭ꯂꯥꯏꯟꯅ ꯄꯩꯁꯥ ꯊꯥꯔꯕ ꯃꯇꯨꯡꯗ ꯁ꯭ꯀꯦꯝ ꯇꯧꯈꯤꯕ ꯇꯥꯏꯃꯤꯡꯅꯦꯕ ꯁꯤꯁꯦ ꯀꯣ꯫ ꯄꯥꯀꯤꯁꯇꯥꯟꯒꯤ ꯃꯤꯗꯨꯗꯅꯦ ꯄꯩꯁꯥꯁꯦ ꯊꯤꯗꯣꯛꯈ꯭ꯔꯒ ꯑꯩꯉꯣꯟꯗ ꯄꯩꯁꯥ ꯊꯥꯕꯤꯔꯛꯀꯅꯤꯅ ꯍꯥꯏꯕ꯫ ꯑꯗꯨꯗ ꯑꯩ ꯏꯄꯪ ꯄꯪꯈꯩ, "ꯌꯥꯔꯦ, ꯌꯥꯔꯦ, ꯅꯪ ꯃꯤꯅꯤꯠ 30ꯗ ꯑꯩ ꯑꯦꯀꯥꯎꯟꯗ ꯊꯥꯔꯛꯇꯣꯏ ꯇꯥꯔꯗꯤ ꯐꯔꯦ, ꯅꯉꯣꯟꯗ ꯊꯥꯔꯛꯑꯣ, ꯑꯗꯨꯒ ꯑꯩꯉꯣꯟꯗ ꯊꯥꯕꯤꯔꯛꯑꯣꯅ" ꯍꯥꯏ꯫ ꯁꯤ ꯀꯩꯅꯣꯅꯤꯀꯣ ꯃꯌꯥꯝ, ꯃꯥꯁꯦ ꯑꯅꯥꯜꯅꯤ, ꯆꯥꯟꯗꯦꯜꯗꯒꯤ꯫ ꯍꯧꯖꯤꯛ ꯃꯥ ꯗꯨꯕꯥꯏꯗ ꯂꯩ꯫ ꯑꯗꯩ ꯃꯅꯤꯡꯒꯤꯁꯤꯅ ꯉꯁꯥꯏ ꯑꯩꯅ ꯍꯥꯏꯕ ꯑꯩꯈꯣꯏ ꯏꯃꯥꯟꯅꯕ ꯗꯦꯕꯤꯠ ꯍꯥꯏꯅ, ꯃꯥꯁꯨ ꯂꯦꯡꯃꯩꯅꯦꯕꯀꯣ, ꯇ꯭ꯔꯥꯏꯕꯅꯤ꯫ ꯑꯗꯣ ꯑꯩꯅ ꯊꯕꯛ ꯇꯧꯔꯒ ꯃꯣꯏ ꯀꯣ, ꯁꯤ ꯅꯨꯡꯉꯥꯏꯕꯒꯤ ꯀꯩꯅꯣ ꯅꯠꯇꯦ, ꯃꯊꯥ ꯁꯥꯕ ꯍꯧꯔꯛꯑꯕ ꯁ꯭ꯇꯦꯖꯅꯤ꯫ ꯑꯗꯨꯒꯅꯦ, ꯀꯣ, ꯐꯣꯇꯣꯁꯦ ꯀꯌꯥꯝꯅꯕꯨ ꯎꯗ꯭ꯔꯦꯅꯦ꯫ ꯃꯣꯏ ꯈꯔ ꯁꯥꯕ ꯍꯧꯔꯝꯕ ꯃꯥꯜꯂꯦ, ꯑꯩꯅ ꯁꯨꯝ ꯈꯟꯕꯗ꯫ ꯀꯣ, ꯀꯔꯝ ꯌꯦꯡꯒꯦ? ꯃꯌꯥꯝ ꯎꯕ꯭ꯔꯥ ꯌꯦꯡꯉꯣ꯫ ꯈꯤꯇꯪ ꯅꯣꯏ ꯃꯤ ꯈꯪꯕ ꯌꯥꯎꯔꯝꯕꯁꯨ ꯑꯣꯏꯔꯝꯒꯅꯤ꯫ ꯃꯇꯝꯗꯨꯒꯤ ꯑꯩ ꯁ꯭ꯇꯥꯐ ꯉꯥꯛꯇꯅꯤ꯫ ꯀꯣ꯫ Wait, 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 wait. ꯃꯌꯥꯝ, ꯑꯗꯨꯅ ꯍꯧꯖꯤꯛꯇꯒꯤ ꯖꯔꯅꯤꯁꯦ ꯗꯣꯀꯨꯃꯦꯟ ꯇꯧ ꯃꯌꯥꯝꯁꯨ꯫ ꯑꯗꯣ ꯑꯩꯁꯨ ꯇꯧꯍꯧꯗꯕꯅꯤꯅꯅꯦ, ꯐꯣꯇꯣ ꯅꯨꯡꯇꯣ, ꯑꯁ, ꯚꯤꯗꯤꯑꯣ ꯌꯥꯝ ꯂꯩꯖꯥꯠꯅꯤ, ꯈꯠꯅꯕꯒꯤ, ꯑꯗꯒꯤ ꯀꯣ, ꯁꯣ ꯃꯦꯅꯤ ꯀꯣ꯫ ꯑꯩꯁꯨ ꯑꯩꯒꯤ ꯂꯥꯏꯐ ꯁ꯭ꯇꯥꯏꯜꯗꯣ ꯑꯩ ꯃꯌꯥꯝꯗ ꯎꯠꯂꯛꯀꯦꯕ, ꯑꯩ ꯀꯃꯥꯏꯅ ꯍꯧꯔꯛꯈꯤꯒꯦꯗ꯫ ꯀꯣ, ꯅꯦꯠꯁꯦ ꯈꯤꯇꯪ ꯇꯞꯄꯩ ꯇꯥꯏꯞ ꯇꯧꯋꯦ ꯉꯁꯤꯁꯦ꯫ ꯁꯤ ꯂꯣꯏ ꯊꯣꯛꯂꯛꯀꯗꯧꯅꯤ꯫ ꯑꯗꯣ ꯑꯩꯒꯤ ꯄꯨꯟꯁꯤ ꯋꯥꯔꯤ ꯄꯥꯒꯦ ꯍꯥꯏꯇꯥꯔꯒꯗꯤ ꯀꯣ, ꯑꯗꯨꯝ ꯁꯤꯗ ꯑꯗꯨꯝ ꯃꯌꯥꯝꯅ ꯎꯅꯤ꯫ ꯑꯗꯒꯤ ꯑꯩꯅ ꯇꯧꯔꯛꯈꯤꯕ ꯀꯝꯄꯅꯤꯁ ꯉꯥꯛꯇꯅꯤ꯫ ꯑꯗꯨꯒ this what I get it. ꯀꯣ, ꯃꯌꯥꯝ ꯐꯣꯇꯣꯁꯦ ꯌꯥꯝ ꯎꯠꯅꯤꯡꯕꯅꯦ, ꯑꯗꯨ ꯌꯥꯎꯗꯦ꯫ ꯑꯗꯣ ꯑꯩꯗꯤ ꯒꯣꯜ ꯁꯦꯠ ꯇꯧꯋꯦ ꯃꯌꯥꯝ꯫ ꯀꯣ, ꯑꯩ 2021ꯗ ꯑꯩ ꯇꯝꯕ ꯐꯖꯅ ꯂꯣꯏꯔꯦ ꯀꯣ꯫ I prepared for 2 years. ꯑꯗꯣ ꯑꯩꯅ ꯁꯦꯠ ꯇꯧꯈꯤꯕ ꯒꯣꯜꯅꯤ 2021ꯗ꯫ I need to make 1 crore in 2021. Affiliate marketing ꯃꯇꯝꯗꯨꯗ ꯊꯤ ꯍꯣꯠ ꯑꯣꯏ꯫ ꯁ꯭ꯋꯥꯏꯗ ꯇꯧꯅꯔꯤꯕ ꯑꯦꯐꯤꯂꯤꯌꯦꯠ ꯃꯥꯔꯀꯦꯇꯤꯡꯁꯤꯗꯤ ꯁꯤꯗꯤ ꯌꯥꯗ꯭ꯔꯦ꯫ ꯑꯗꯨꯒ ꯑꯩꯒꯤ ꯁ꯭ꯄꯦꯁꯤꯌꯦꯂꯤꯇꯤ ꯍꯥꯏꯇꯥꯔꯒꯗꯤ ꯇ꯭ꯔꯥꯐꯤꯛ ꯖꯦꯅꯦꯔꯦꯁꯟ꯫ ꯀꯣ, ꯅꯣꯏ ꯑꯦꯅꯤ ꯕꯤꯖꯤꯅꯦꯁ ꯄꯤꯔꯛꯑꯣ, ꯑꯩ ꯂꯣꯏꯅꯃꯛꯇꯤ ꯍꯥꯏꯗꯦꯀꯣ꯫ ꯑꯩꯅ ꯈꯪꯖꯈꯤꯕ, ꯇꯧꯖꯈꯤꯕ ꯑꯗꯨꯒꯤ ꯇ꯭ꯔꯥꯐꯤꯛ ꯑꯦꯟ ꯁꯦꯜꯁ, ꯇ꯭ꯔꯥꯐꯤꯛ ꯈꯤꯇꯪ ꯄꯨꯔꯛꯄ ꯅꯠꯇꯕ, ꯀꯃꯥꯏꯅ ꯁꯦꯜꯁ ꯇꯧꯔꯛꯀꯅꯤ, ꯄꯨꯡ 24ꯗꯩꯅ ꯄꯨꯡ 48, that's my expertise. ꯁꯦꯀꯦꯟꯗ, ꯀꯣ, ꯃꯇꯝꯗꯨꯗ I will be making 1 lakh rupees in a month, down the line in 6 months, to helping business owners by teaching traffic generation and affiliate marketing ꯍꯥꯏꯁꯦ꯫ ꯑꯗꯣ ꯑꯩꯒꯤ ꯑꯦꯅꯤ ꯁ꯭ꯇꯨꯗꯦꯟ ꯀꯣ, ꯑꯩꯅ ꯐꯖꯅ ꯇ꯭ꯔꯦꯟ ꯇꯧꯈꯤꯕ, specially in done for you, ꯃꯣꯏꯅ ꯇꯧꯔꯛꯄ ꯑꯦꯐꯤꯂꯤꯌꯦꯠ ꯃꯥꯔꯀꯦꯇꯤꯡꯗꯣ ꯃꯅꯤꯄꯨꯔꯗ ꯀꯃꯥꯏꯅ ꯇꯧꯒꯦ? ꯀꯝꯄ꯭ꯂꯤꯠꯂꯤ ꯗꯤꯐ꯭ꯔꯦꯟꯠ꯫ ꯑꯗꯣ ꯁꯤꯒꯤ ꯁ꯭ꯀꯤꯜꯁ ꯃꯌꯥꯝꯁꯤꯗꯤ ꯃꯌꯥꯝ ꯑꯩꯁꯨ ꯏꯟꯇꯔꯅꯦꯁꯅꯦꯜ ꯃꯦꯟꯇꯣꯔꯗꯩ ꯇꯧꯔꯛꯏ, ꯑꯗꯨꯅ ꯅꯣꯏꯁꯨ ꯏꯟꯇꯔꯅꯦꯁꯅꯦꯜ ꯄ꯭ꯔꯗꯛ ꯐꯪꯅꯤ꯫ ꯑꯗꯨꯒ the way I teach you, it's a level of international ꯀꯣ꯫ ꯑꯗꯨ ꯁꯤꯁꯤꯅ ꯑꯩꯅ ꯒꯣꯜ ꯁꯦꯠ ꯇꯧꯖꯈꯤꯕꯅꯦꯕ꯫ ꯑꯗꯨꯒ ꯇꯧꯔ ꯃꯇꯨꯡꯗ ꯀꯣ, ꯑꯩꯒꯤ ꯑꯍꯥꯟꯕ ꯃꯦꯟꯇꯣꯔ, ꯑꯩꯕꯨ ꯇꯥꯛꯄꯤꯔꯛꯄ ꯁꯤ ꯂꯩꯔꯦ꯫ ꯅꯣꯏ ꯌꯨꯇ꯭ꯌꯨꯕꯇ ꯑꯗꯨꯝ ꯌꯥꯎꯕꯅꯦ꯫ ꯁꯤ ꯑꯗꯨꯝ ꯇꯧꯕ ꯃꯇꯝꯗꯅꯦ, ꯑꯗꯨꯝ ꯌꯦꯡꯕ ꯑꯗꯨꯝ ꯌꯥꯎꯅꯔꯝꯃꯅꯤ ꯀꯣ꯫ ꯁꯨꯃꯥꯏꯅ꯫ This Hall of Fame interview, it's a very interesting interview. And ꯑꯗꯣ ꯃꯥꯁꯨ ꯑꯗꯨꯝ ꯏꯟꯗꯤꯌꯥꯒꯤ ꯇꯣꯞꯇ ꯀꯣꯆꯦꯁꯅꯤ꯫ ꯑꯩ ꯑꯍꯥꯟꯕ ꯈꯨꯠ ꯄꯥꯏꯔꯝꯃꯛꯇꯤ ꯇꯥꯛꯇꯦꯀꯣ꯫ ꯑꯗꯣ ꯑꯩꯅ ꯃꯉꯣꯟꯗ ꯃꯦꯁꯦꯖ ꯊꯥꯕꯁꯦ ꯆꯍꯤ 2ꯒꯤ ꯃꯇꯨꯡꯗ ꯔꯤꯄ꯭ꯂꯥꯏ ꯇꯧꯕꯤꯔꯛꯏ꯫ ꯑꯗꯨꯅ ꯑꯩꯅ ꯍꯧꯖꯤꯛ ꯃꯅꯤꯄꯨꯔꯗ ꯑꯍꯣꯕ ꯑꯃꯈꯛ ꯎꯏ꯫ ꯑꯦꯅꯤ ꯀꯣꯆꯤꯡ ꯏꯟꯗꯁꯇ꯭ꯔꯤꯗꯅꯦ, ꯁꯞꯄꯣꯔꯠꯇ ꯗꯦꯗꯤꯀꯦꯇꯦꯠ ꯑꯣꯏꯅ ꯊꯝꯕꯁꯦ ꯑꯥꯛꯁꯨꯔꯅ ꯑꯍꯥꯟꯕ ꯑꯣꯏꯕꯅꯦ꯫ You name it. ꯑꯩ ꯖꯦꯀꯤꯝ ꯑꯅ ꯍꯧꯖꯤꯛ ꯑꯩꯒꯤ ꯁꯥꯇ꯭ꯔ ꯑꯃ ꯌꯥꯎꯔꯤꯗꯣ, ꯑꯩꯅ ꯅꯣꯏ ꯃꯌꯥꯝꯒꯤ ꯊꯝꯕꯅꯦꯕ꯫ Any paid student, when it comes to 60 days, when it comes to done for you, ꯅꯣꯏꯒꯤ ꯗꯦꯗꯤꯀꯦꯇꯦꯠ ꯁꯞꯄꯣꯔꯠ ꯂꯩꯅꯤ꯫ ꯃꯤ ꯑꯅꯤ ꯂꯩꯅꯤ꯫ ꯂꯦꯚꯦꯜ 1ꯗꯅ ꯒ꯭ꯔꯦꯛꯁꯟ ꯂꯩꯅꯤ, ꯂꯦꯚꯦꯜ 2ꯗꯅ ꯖꯦꯀꯤꯝ ꯂꯩꯅꯤ, ꯂꯦꯚꯦꯜ 3ꯗꯅ ꯑꯩ ꯑꯃꯨꯛ ꯂꯥꯛꯑꯅꯤ꯫ ꯑꯗꯨꯃꯥꯏꯅ ꯑꯩꯈꯣꯏꯒꯤꯁꯨ ꯀꯝꯄꯅꯤꯒꯤ ꯁ꯭ꯇ꯭ꯔꯛꯆꯔ ꯑꯃ ꯂꯩ꯫ ꯑꯗꯣ ꯁꯤꯒꯤ ꯏꯟꯗꯤꯌꯥꯗ ꯅꯣꯏꯅ ꯑꯦꯅꯤ ꯇꯣꯄꯤꯛ ꯑꯃ ꯇꯝꯃꯨꯕ ꯑꯣꯏꯔꯣ, ꯏꯟꯇꯔꯅꯦꯁꯅꯦꯜꯗ ꯅꯣꯏꯅ ꯑꯦꯅꯤ ꯀꯣꯔꯁ ꯑꯃ ꯇꯝꯕ ꯃꯇꯝꯗꯅꯦ, ꯅꯪꯉꯣꯟꯗ ꯁꯞꯄꯣꯔꯠꯀꯤ ꯑꯋꯥꯕ ꯑꯃ ꯑꯗꯨꯝ ꯊꯦꯡꯅꯅꯤ꯫ ꯀꯥꯏꯗ ꯔꯤꯆ ꯑꯥꯎꯠ ꯇꯧꯔꯛꯀꯅꯤ? ꯏꯃꯦꯜꯗ ꯅꯪ ꯀꯩꯅꯣ ꯇꯧꯔꯛꯀꯅꯤ꯫ ꯑꯗꯣ ꯌꯥꯝ ꯋꯥꯅ ꯇꯝꯃꯛꯈꯤ ꯀꯣ꯫ ꯑꯗꯣ ꯑꯩꯅ ꯔꯁꯜ ꯕ꯭ꯔꯟꯁꯟꯒꯤ ꯃꯥꯁꯇꯔ ꯃꯥꯏꯟ ꯌꯥꯎꯕ ꯃꯇꯝꯗ ꯑꯍꯤꯡꯒꯤ ꯄꯨꯡ 2:30 ꯁꯤꯗꯒꯤ ꯐꯝꯃꯛꯄꯗꯨꯅ ꯑꯌꯨꯛꯀꯤ ꯄꯨꯡ 8 ꯐꯥꯎ ꯑꯩꯈꯣꯏ ꯃꯥꯁꯇꯔ ꯃꯥꯏꯟ ꯇꯧꯋꯦ ꯀꯣ꯫ ꯃꯥꯁꯇꯔ ꯃꯥꯏꯟꯁꯦ ꯍꯧꯖꯤꯛꯁꯨ ꯑꯗꯨꯝ ꯇꯧꯔꯤ꯫ ꯑꯦꯕ꯭ꯔꯤ ꯃꯟ ꯈꯨꯗꯤꯡꯒꯤ ꯗꯦꯠ 26ꯁꯦ ꯑꯩꯒꯤꯁꯨ ꯑꯩ ꯃꯦꯟꯇꯣꯔꯒ ꯐꯝꯃꯤꯟꯅꯅꯤꯕ, ꯏꯟ ꯇꯥꯔꯝꯁ ꯑꯣꯐ ꯖꯨꯝ꯫ ꯀꯩꯒꯤꯅꯣ? ꯑꯩꯒꯤꯁꯨ ꯂꯦꯚꯦꯜ ꯑꯞ ꯍꯦꯟꯒꯠꯇ ꯌꯥꯔꯣꯏꯕ, ꯅꯠꯇ꯭ꯔꯒꯗꯤ ꯑꯩ ꯁꯥꯇ꯭ꯔꯒꯁꯨ ꯃꯥꯟꯅꯔꯛꯑꯅꯤ꯫ ꯑꯗꯣ ꯑꯩꯁꯨ ꯇꯝꯕ ꯂꯦꯞꯇꯦ꯫ I also learn every single day. ꯃꯌꯥꯝꯁꯨ ꯑꯗꯨꯝ ꯅꯨꯡꯇꯤꯒꯤ ꯑꯗꯨꯝ ꯇꯧꯕꯤꯌꯨ ꯀꯣ꯫ ꯑꯗꯨꯒ ꯐꯥꯏꯅꯦꯜꯂꯤ, ꯏꯐ ꯌꯨ ꯀ꯭ꯔꯦꯛ ꯇꯣ ꯃꯌꯥꯝ ꯁꯤꯅꯤ꯫ ꯑꯩ ꯍꯥꯟꯅ ꯒꯤꯇꯔꯁꯨ ꯈꯔ ꯈꯔ ꯈꯣꯡꯉꯝꯃꯤ-ꯀꯣ꯫ ꯑꯩꯒꯤ ꯁꯥꯇ꯭ꯔ ꯃꯌꯥꯝꯅꯤ ꯁꯨꯃꯥꯏꯅ ꯂꯩꯔꯝꯃꯤꯁꯦ꯫ ꯑꯗꯣ ꯁꯤꯅ ꯑꯩꯒꯤ ꯆꯥꯎꯔꯥꯛꯄ ꯑꯃꯅꯤ꯫ ꯑꯗꯨꯅ ꯑꯗꯨꯒ ꯑꯩꯅ ꯍꯧꯖꯤꯛꯐꯥꯎꯗ ꯑꯩꯒ ꯊꯕꯛ ꯇꯧꯃꯤꯟꯅꯕ ꯏꯟꯇꯔꯅꯦꯁꯅꯦꯜ ꯀ꯭ꯂꯥꯏꯟꯠ ꯀꯣ, ꯁꯤꯗ ꯔꯦꯗ ꯄꯦꯃꯦꯟ, ꯒ꯭ꯂꯣꯕꯂꯦꯟ ꯀꯦꯄꯤꯇꯦꯜ, ꯑꯩ ꯄꯨꯟꯁꯤꯒꯤ ꯑꯍꯥꯟꯕ ꯀꯝꯄꯅꯤꯅꯤ ꯐ꯭ꯂꯣꯔꯤꯗꯥꯗꯒꯤ꯫ ꯀꯦꯁ ꯀꯦꯄꯤꯇꯦꯜ ꯍꯧꯔꯛꯄ ꯃꯇꯝꯗ I was work as a freelancer, second employee, now I become a partner. ꯁꯤꯗ ꯑꯩ ꯆꯍꯤ 20ꯒꯤ ꯀꯣꯟꯇ꯭ꯔꯦꯛ ꯂꯩ꯫ ꯑꯗꯨꯒ ꯁꯤꯗꯩꯁꯤꯗ ꯑꯥꯛꯁꯨꯔꯗꯒꯤ ꯂꯣꯏꯈꯤꯕ ꯁꯥꯇ꯭ꯔ ꯀꯣ, ꯍꯧꯖꯤꯛ ꯑꯩꯈꯣꯏ ꯃꯤ 27 ꯂꯧꯅꯤ꯫ ꯂꯥꯛꯏꯕ ꯁꯤꯒꯤ ꯖꯅꯋꯥꯔꯤ ꯊꯥꯗ ꯑꯦꯅꯤ ꯃꯅꯤꯄꯨꯔꯗꯒꯤ ꯀꯣ, ꯑꯩꯈꯣꯏꯒꯤ ꯑꯥꯛꯁꯨꯔꯗꯒꯤ ꯄꯥꯁ ꯑꯥꯎꯠ ꯇꯧꯈꯤꯕ, ꯁꯥꯔꯇꯤꯐꯥꯏꯠ ꯑꯣꯏꯈ꯭ꯔꯕ, ꯁꯥꯔꯇꯤꯐꯥꯏꯠ ꯐꯪꯗꯕꯗꯤ ꯌꯥꯔꯣꯏꯀꯣ, ꯑꯦꯅꯤ ꯁ꯭ꯇꯨꯗꯦꯟ ꯇꯝ ꯇꯥꯔꯒꯁꯨ ꯑꯩꯈꯣꯏ ꯁꯥꯔꯇꯤꯐꯤꯀꯦꯠ ꯐꯪꯕꯈꯩꯗꯤ ꯁꯤꯗ ꯑꯦꯄ꯭ꯂꯥꯏ ꯇꯧꯕ ꯌꯥꯅꯤ꯫ ꯇꯣꯂꯣꯞ $3ꯇꯒꯤꯅ $4, ꯑꯗꯨꯒ $7 ꯄꯔ ꯑꯋꯥꯔ꯫ ꯁꯤ ꯕꯤꯒꯤꯅꯔꯁ ꯂꯦꯚꯦꯜꯅꯤ꯫ You will earn 42,000ꯗꯒꯤꯅ 48,000 ꯐꯥꯎ꯫ ꯍꯥꯟꯅꯅꯦ ꯑꯦꯔꯥꯎꯟ 35,000, 30,000, 25,000 ꯁ꯭ꯋꯥꯏꯗꯩ ꯄꯤꯔꯝꯕꯅꯦꯕ꯫ ꯍꯧꯖꯤꯛ 42,000ꯗꯒꯤ ꯁ꯭ꯇꯥꯔꯇꯤꯡ ꯍꯧꯒꯗꯕ ꯁꯤꯗ꯫ ꯁꯤꯗ ꯀꯩꯀꯩ ꯍꯩꯕ ꯃꯊꯧ ꯇꯥꯏ? ꯅꯝꯕꯔ 1, ꯏꯪꯂꯤꯁꯀꯤ ꯀꯝꯃꯨꯅꯤꯀꯦꯁꯟ꯫ ꯁꯦꯀꯦꯟ, ꯏꯪꯂꯤꯁ ꯐꯖꯅ ꯄꯥꯎ ꯐꯥꯎꯅꯕ ꯉꯝꯕ ꯏꯪꯂꯤꯁ ꯀꯣ꯫ ꯑꯗꯨꯒ ꯏꯕ ꯑꯃ ꯐꯖꯅ ꯍꯩꯌꯨ꯫ ꯑꯗꯨꯒ ꯇꯦꯛꯅꯤꯀꯦꯜꯒꯤ ꯁ꯭ꯀꯤꯜꯁ ꯈꯤꯇꯪꯗꯤ ꯍꯩꯍꯟꯅꯤꯡꯉꯦ, in terms of email writing ꯀꯣ, in terms of social media handling꯫ ꯑꯗꯨꯒ ꯈ꯭ꯋꯥꯏꯗꯒꯤ ꯌꯥꯝ ꯏꯝꯄꯣꯔꯇꯦꯟ ꯑꯃꯅ ꯍꯧꯖꯤꯛ ꯃꯇꯝꯗ ꯄ꯭ꯔꯣꯝꯞ ꯏꯟꯖꯤꯅꯤꯌꯥꯔꯤꯡ ꯐꯖꯅ ꯍꯩꯕ, ꯆꯦꯠ GPT ꯁꯤꯖꯤꯟꯅꯕ ꯐꯖꯅ ꯍꯩꯕ ꯀꯣ, ꯁꯤꯗ ꯑꯦꯄ꯭ꯂꯥꯏ ꯇꯧꯕ ꯌꯥꯅꯤ꯫ ꯀꯦꯄꯤꯇꯦꯜ ꯋꯥꯟ, USꯀꯤ ꯈ꯭ꯋꯥꯏꯗꯒꯤ ꯆꯥꯎꯕ ꯀ꯭ꯔꯦꯗꯤꯠ ꯀꯥꯔꯗꯀꯤ ꯀꯝꯄꯅꯤ ꯑꯃꯅꯤ꯫ ꯑꯗꯨꯒꯤ ꯃꯥꯔꯀꯦꯇꯤꯡ ꯍꯦꯗꯀ ꯑꯩ ꯊꯕꯛ ꯇꯧꯃꯤꯟꯅꯔꯛꯏ꯫ ꯑꯦꯊꯦꯟ ꯀꯣꯟꯁꯦꯞ, ꯃꯦꯁꯥꯆꯨꯁꯦꯠꯁꯅ ꯍꯧꯖꯤꯛ ꯃꯌꯥꯝꯅ ꯇꯥꯏꯗꯣ, ꯑꯗꯨꯒꯤ ꯁꯣꯂꯔ ꯀꯝꯄꯅꯤꯅꯤ꯫ ꯑꯗꯨꯒ ꯍꯧꯖꯤꯛ UKꯗꯒꯤ ꯑꯃ ꯍꯥꯞꯄꯤ꯫ ꯁꯤ ꯑꯞꯗꯦꯠ ꯇꯧꯈꯠꯂꯛꯑꯒꯦ꯫ 2026, 25ꯀꯤ ꯋꯦꯕꯁꯥꯏꯠ ꯑꯞꯗꯦꯠ ꯇꯧꯔꯛꯄ ꯃꯇꯝꯗ ꯑꯅꯧꯕ ꯀ꯭ꯂꯥꯏꯟ ꯍꯥꯞꯄꯛꯀꯅꯤ꯫ ꯑꯗꯨꯒ ꯃꯌꯥꯝꯁꯨ ꯌꯦꯡꯉꯣ꯫ And this is me and founder of arcsur.com. ꯑꯩꯈꯣꯏ ꯇꯤꯝ ꯀꯣ, ꯃꯤ ꯇꯔꯨꯛ ꯂꯩ, ꯑꯃꯗꯤ ꯇꯥꯟꯊꯣꯛꯈ꯭ꯔꯦ ꯀꯣ꯫ ꯑꯗꯣ ꯑꯩꯈꯣꯏꯁꯨ ꯌꯥꯝ ꯋꯥꯅ ꯍꯧꯔꯛꯄ ꯀꯝꯄꯅꯤꯅꯦ ꯃꯌꯥꯝ꯫ ꯑꯗꯣ ꯃꯌꯥꯝꯅ ꯑꯩꯈꯣꯏ ꯑꯦꯀꯥꯗꯃꯤꯗ ꯆꯪꯕꯤꯔꯒ ꯖꯣꯏꯟ ꯇꯧꯔꯛꯄꯗꯣ, ꯑꯦꯅꯤ ꯅꯪꯅ ꯑꯩꯉꯣꯟꯗ ꯊꯤꯔꯝꯃꯤꯕ ꯄꯩꯁꯥꯗꯣ, ꯅꯪꯅ ꯍꯦꯛ ꯑꯍꯥꯟꯕ ꯄꯩꯁꯥ ꯇꯥꯟꯕ ꯍꯧꯕ ꯃꯇꯝꯗ ꯅꯪ ꯗꯕꯜ ꯇꯥꯏꯝꯁ ꯍꯦꯛ ꯇꯥꯟꯗ꯭ꯔꯕ ꯅꯍꯥꯛ ꯈꯛꯆꯧ꯫ ꯑꯗꯨꯅ ꯑꯩꯅ ꯃꯅꯤꯄꯨꯔꯗ ꯍꯧꯖꯤꯛꯐꯥꯎꯗ ꯇꯧꯔꯛꯄꯗ ꯁꯤ ꯑꯩ ꯐ꯭ꯔꯤꯗ ꯂꯣꯏ ꯀꯠꯊꯣꯛꯄꯅꯦ꯫ ꯑꯩꯅ ꯍꯧꯔꯛꯄ ꯃꯇꯝꯁꯤ ꯑꯌꯨꯛꯁꯨ ꯇꯥꯛꯏ, ꯅꯨꯡꯗꯥꯡꯁꯨ ꯇꯥꯛꯏ꯫ ꯑꯗꯨꯅ ꯑꯦꯅꯤ ꯑꯥꯛꯁꯨꯔꯗ ꯇꯝꯕ ꯍꯧꯒꯦꯗꯤ ꯁꯤꯗꯒꯤ ꯍꯥꯟꯅ ꯇꯝꯃꯨ꯫ This is the starting point where you have to learn 7 days challenge with AI ꯍꯥꯏꯅ ꯍꯥꯏꯁꯦ꯫ ꯁꯤꯗ ꯅꯪ ꯄꯨꯟꯁꯤꯒꯤ ꯀꯣꯟꯇꯦꯟ ꯁꯦꯝꯕ ꯀꯣ, ꯑꯃꯨꯛ ꯍꯟꯅ ꯇꯧꯗ꯭ꯔꯁꯨ ꯌꯥꯔꯝꯃꯦ꯫ ꯆꯍꯤ 10ꯒꯤ ꯀꯣꯟꯇꯦꯟ, 20ꯒꯤ ꯀꯣꯟꯇꯦꯟ, ꯁꯤ ꯐ꯭ꯔꯤꯅꯦ꯫ ꯉꯁꯤꯃꯛ ꯆꯪꯉꯣ, ꯑꯗꯨꯒꯅꯦ ꯁꯤꯒꯤ ꯀ꯭ꯌꯨꯄꯣꯟꯁꯦ ꯁꯤꯖꯤꯟꯅꯧ꯫ ꯅꯪ ꯑꯗꯨꯝ ꯉꯁꯤꯃꯛ ꯖꯣꯏꯟ ꯇꯧꯔꯣ, ꯌꯦꯡꯉꯣ, ꯑꯗꯨꯝ ꯍꯧꯔꯣ꯫ ꯑꯌꯨꯛꯁꯨ ꯌꯥꯎꯕꯅꯤ, ꯅꯨꯡꯗꯥꯡꯁꯨ ꯌꯥꯎꯕꯅꯤ꯫ This is the basic foundation of Aksur Academy coaching program. ꯁꯤ ꯐ꯭ꯔꯤꯅꯦ, ꯄꯩꯁꯥ ꯑꯝꯇ ꯇꯤꯡꯉꯣꯏ꯫ ꯅꯪ in any business, you name it, go for this, no matter what you are. ꯀꯣ, ꯁꯤꯃ ꯌꯦꯡꯉꯣ꯫ ꯅꯣꯏꯅ ꯑꯥꯛꯁꯨꯔ ꯑꯦꯀꯥꯗꯃꯤꯗ ꯆꯪꯒꯦ ꯍꯥꯏꯇꯥꯔꯒꯗꯤ ꯁꯤꯗꯒꯤ ꯅꯪ ꯕꯦꯁꯤꯛ ꯐꯥꯎꯟꯗꯦꯁꯟ ꯀ꯭ꯂꯤꯌꯔ ꯑꯣꯏꯔ ꯂꯥꯛꯑꯅꯤꯕ, ꯅꯠꯇ꯭ꯔꯒꯗꯤ ꯀꯣ ꯈꯤꯇꯪ ꯋꯥꯅꯤ꯫ ꯁꯤꯗꯒꯤ ꯁ꯭ꯇꯥꯔꯠ ꯇꯧꯒꯗꯕ꯫ ꯁꯤ ꯍꯦꯛ ꯂꯣꯏꯔꯛꯄꯗꯩꯗꯤ ꯄꯦꯠ ꯄ꯭ꯔꯣꯒ꯭ꯔꯥꯝ ꯂꯥꯛꯑꯅꯤ ꯀꯣ꯫ ꯁꯤꯗꯤ ꯄꯦꯠꯅꯦ, ꯃꯌꯥꯝ ꯁꯦꯡꯅ ꯑꯗꯨꯝ ꯍꯥꯏꯒꯦ꯫ This is a paid program, this is not free ꯀꯣ꯫ ꯁꯤꯗꯅ ꯃꯦꯟ ꯑꯣꯏꯅ ꯇꯥꯛꯇꯣꯏꯁꯦ ꯃꯥꯔꯀꯦꯇꯤꯡ ꯌꯥꯝ ꯐꯖꯅ ꯇꯥꯛꯂꯛꯀꯅꯤ ꯁꯤꯗ ꯀꯣ꯫ ꯁꯤꯗ ꯕꯦꯁꯤꯛ ꯂꯦꯚꯦꯜꯗꯩ ꯈꯤꯇꯪ ꯍꯦꯟꯒꯠꯂ ꯇꯥꯛꯂꯛꯀꯅꯤ, ꯑꯗꯨꯒ ꯂꯥꯁꯇ ꯀꯣ, ꯂꯥꯁꯀꯤꯁꯤꯗꯤ ꯍꯥꯞꯄꯨ ꯍꯥꯞꯄꯝꯗ꯭ꯔꯦ ꯀꯣ, ꯂꯥꯁ ꯑꯃ ꯂꯩ꯫ ꯑꯗ ꯑꯩꯈꯣꯏꯗ ꯂꯣꯒꯏꯟ ꯇꯧꯒꯦ, ꯁꯤ ꯑꯗꯨꯝ ꯆꯪꯉꯣ ꯀꯣ꯫ ꯑꯗꯨꯝ ꯑꯩꯈꯣꯏ ꯀꯩꯅꯣꯗ ꯑꯗꯨꯝ ꯁꯤꯕꯨꯗꯤ ꯑꯩ ꯑꯦꯗꯃꯤꯟ ꯑꯣꯏꯕ ꯗꯥꯏꯔꯦꯛ ꯂꯥꯛꯄꯅꯦꯕ ꯀꯣ, ꯁꯨꯃꯥꯏꯅ꯫ ꯃꯌꯥꯝ, ꯁꯤꯅ ꯑꯩꯒꯤ ꯃꯇꯥꯡꯗ ꯍꯥꯏꯇꯥꯔꯒꯗꯤ ꯁ꯭ꯋꯥꯏꯗ ꯂꯣꯏꯁꯤꯜꯂꯦ ꯀꯣ꯫ ꯑꯗꯣ ꯁꯤꯒꯤ ꯀꯣꯔꯁꯦꯁ ꯃꯌꯥꯝꯁꯦ ꯑꯩꯅ ꯆꯍꯤ ꯑꯃꯗ ꯁꯥꯈꯤꯕ ꯀꯣꯔꯁ ꯉꯥꯛꯇꯅꯤ꯫ ꯑꯩ ꯌꯥꯝꯅꯁꯨ ꯑꯩ ꯐ꯭ꯔꯤꯗ ꯄꯤꯊꯣꯛꯄꯅꯤ꯫ ꯅꯣꯏꯅ ꯄꯩꯁꯥ ꯅꯨꯡꯁꯥ ꯂꯩꯇꯦ ꯍꯥꯏꯔꯒꯗꯤ ꯂꯥꯛꯑꯣ ꯀꯣ꯫ 7Xꯀꯤ ꯆꯦꯂꯦꯟꯖ ꯑꯍꯥꯟꯕꯗꯨꯗꯤ ꯍꯧ꯫ ꯑꯗꯣ ꯉꯁꯤꯐꯥꯎꯗ ꯑꯩꯅ ꯇꯥꯛꯈꯤꯕ ꯃꯌꯥꯝꯗꯒꯤ ꯑꯩꯅ ꯌꯣꯟꯕꯗꯤ ꯑꯅꯤꯈꯛ ꯌꯣꯟꯕꯅꯤ, ꯑꯍꯨꯝ, 7Xꯀ꯫ ꯁꯤꯗ ꯌꯥꯎꯔꯤꯕ ꯑꯇꯣꯞꯄꯈꯩꯗꯤ ꯑꯩ ꯐ꯭ꯔꯤꯗ ꯉꯥꯛꯇ ꯇꯥꯛꯄꯅꯤ ꯀꯣ꯫ ꯑꯣꯀꯦ, ꯁꯣ ꯑꯗꯨ ꯑꯣꯏꯇꯥꯔꯒꯗꯤ, are you guys ready to learn the YouTube ads for today? Are you guys excited? Type on the comment EXT. ꯑꯗꯣ ꯁꯤꯗ ꯚꯤꯗꯤꯑꯣ ꯑꯣꯟ ꯇꯧꯔꯛꯇ꯭ꯔꯤꯕ ꯃꯌꯥꯝꯁꯨ ꯀꯣ, ꯂꯣꯏꯅꯃꯛ ꯚꯤꯗꯤꯑꯣ ꯑꯣꯟ ꯇꯧꯕꯤꯔꯣ ꯀꯣ, ꯂꯥꯛꯑꯣ꯫ ꯉꯁꯥꯏꯈꯩ ꯅꯣꯏꯅ ꯑꯩꯒꯤ ꯄꯨꯟꯁꯤ ꯋꯥꯔꯤ ꯇꯥꯅꯤꯡꯗ꯭ꯔꯒꯁꯨꯀꯣ, ꯍꯧꯖꯤꯛ ꯂꯥꯛꯑꯣ, ꯍꯧꯖꯤꯛꯇꯤ ꯇꯥꯛꯊꯔꯛꯑꯒꯦ꯫ ꯑꯗꯣ ꯃꯌꯥꯝ, ꯄꯨꯟꯁꯤ ꯋꯥꯔꯤꯁꯤꯗꯤ ꯏꯃꯣꯁꯅꯦꯜ ꯌꯥꯝ ꯊꯤꯅ ꯑꯣꯏ꯫ ꯅꯣꯏꯅ ꯑꯩ ꯌꯨꯝꯗ ꯂꯥꯛꯏꯗꯣ, ꯑꯗꯨ ꯌꯨꯝꯗꯨꯗꯤ ꯀꯨꯏꯗ꯭ꯔꯤ ꯁꯥꯕ꯫ ꯆꯍꯤꯅꯦ 4ꯒꯤ ꯃꯃꯥꯡꯗ ꯂꯥꯛꯑꯝꯃꯗꯤ ꯀꯣ, ꯖꯤꯡꯒ ꯍꯣꯇ꯭ꯔꯣꯡ ꯍꯣꯕ ꯊꯦꯡꯅꯔꯝꯒꯅꯤ꯫ ꯑꯁꯦꯡꯕꯅꯦ꯫ 60 ꯗꯦꯖꯇ ꯕꯦꯠꯆ ꯅꯝꯕꯔ 2ꯗ ꯌꯥꯎꯕ ꯁꯥꯇ꯭ꯔꯗꯅꯦ, ꯑꯩꯒꯤ ꯌꯨꯝ ꯀꯃꯥꯏꯅ ꯇꯧꯔ ꯂꯩꯔꯝꯒꯦꯗꯣ ꯃꯣꯏ ꯈꯪꯕꯅꯤ꯫ ꯍꯣꯇ꯭ꯔꯣꯡ ꯍꯣꯏ꯫ ꯍꯧꯖꯤꯛꯄꯨ ꯅꯣꯏ ꯊꯥꯖꯗꯕ ꯋꯥꯅꯤ, ꯌꯦꯡꯉꯣ, ꯌꯦꯡꯉꯣ꯫ ꯀꯣ, ꯑꯩꯁꯨ ꯂꯥꯏꯔꯕ ꯑꯣꯏꯅ ꯍꯧꯔꯛꯄꯅꯤꯅ, ꯀꯣ, ꯑꯩꯁꯨ ꯈꯜꯂꯦꯕꯀꯣ, ꯑꯩꯒꯤ ꯀ꯭ꯂꯥꯏꯟꯈꯩꯅ ꯃꯣꯏꯗ ꯄꯩꯁꯥꯒꯤ ꯑꯋꯥꯕ ꯂꯩꯔꯝꯒꯗꯧꯕ, ꯌꯥꯎꯗꯤ ꯌꯥꯝ ꯌꯥꯎꯖꯅꯤꯡꯕ, ꯀꯣ, ꯄꯩꯁꯥ ꯂꯩꯇꯕ ꯃꯌꯥꯝ ꯑꯃ ꯌꯥꯎꯔꯝꯒꯅꯤ꯫ ꯑꯗꯨꯅ ꯑꯩꯅ ꯐ꯭ꯔꯤꯗ ꯈꯔ ꯈꯔ ꯁꯨꯃꯥꯏꯅ ꯄꯤꯊꯣꯔꯛꯏꯁꯦ꯫ ꯑꯗꯣ ꯐꯥꯔꯁꯇ ꯌꯦꯡꯉꯣ, ꯌꯨꯇ꯭ꯌꯨꯕꯀꯤ ꯑꯦꯗꯁꯦ ꯀꯩꯒꯨꯝꯕ ꯅꯪꯅ ꯋꯥꯟꯁ ꯍꯩꯈ꯭ꯔꯕ, ꯀꯣ, ꯄꯨꯟꯁꯤꯗ ꯂꯦꯝ ꯃꯥꯡꯉꯔꯣꯏꯗꯧꯅꯤ ꯁꯤ꯫ If you master this YouTube ads, you will be never ever be broke in your entire career. YouTube ꯑꯁꯦ ꯁꯤ ꯁꯤꯒꯗꯧ ꯃꯥꯟꯕ꯭ꯔꯣ, ꯁꯤꯒꯤ ꯀꯝꯄꯅꯤꯁꯦ? Do you think that YouTube will die tomorrow or after 1-2 years? ꯃꯌꯥꯝ, ꯌꯨꯇ꯭ꯌꯨꯕ ꯍꯥꯏꯕ ꯀꯝꯄꯅꯤꯁꯦ ꯍꯌꯦꯡ ꯍꯪꯆꯤꯠ ꯍꯦꯛꯇ ꯂꯣꯏꯁꯤꯟꯈꯤꯗꯧꯕ ꯀꯝꯄꯅꯤꯒ ꯃꯥꯟꯕ꯭ꯔꯥ ꯃꯌꯥꯝ? ꯑꯦꯅꯤꯋꯥꯟ? ꯀꯣ, ꯁꯨꯝ ꯈꯟꯅꯁꯤꯅꯦ꯫ ꯁꯤꯔꯣꯏꯀꯣ? ꯀꯃꯥꯏꯅ ꯁꯤꯗꯣꯏꯅꯣ? ꯁꯤ ꯅꯨꯡꯁꯤꯕ ꯈꯛꯇꯪ ꯍꯥꯏꯔꯦ, ꯑꯇꯣꯞꯄ ꯈꯨꯠ ꯃꯌꯥꯝꯁꯤ ꯂꯣꯏ ꯏꯪꯉꯕ ꯀꯩꯅꯣꯝ ꯇꯧꯔꯦ꯫ ꯏꯪꯉꯕ ꯃꯌꯥꯝ, ꯈꯨꯠ ꯃꯌꯥꯝꯗꯣ? Can I make you warm? ꯀꯣ, ꯁꯤꯗꯩꯁꯤꯗ ꯚꯤꯗꯤꯑꯣ ꯑꯣꯟ ꯇꯧꯔꯛꯇ꯭ꯔꯤꯕ ꯃꯌꯥꯝ, ꯚꯤꯗꯤꯑꯣ ꯑꯣꯟ ꯇꯧꯔꯛꯑꯣ꯫ ꯀꯣ, ꯍꯟꯖꯟ ꯍꯟꯖꯟ ꯍꯥꯏꯔꯁꯨ ꯋꯥꯔꯧꯕꯤꯅꯨ꯫ ꯚꯤꯗꯤꯑꯣ ꯑꯣꯟ ꯇꯧꯔꯣ꯫ ꯀ꯭ꯂꯥꯁ ꯌꯥꯎ ꯇꯥꯔꯒꯗꯤ ꯚꯤꯗꯤꯑꯣ ꯑꯣꯟ ꯇꯧꯔꯣ, ꯅꯠꯇ꯭ꯔꯒꯗꯤ ꯑꯩ ꯅꯪ ꯊꯥꯖꯗꯦ꯫ ꯀꯣ, you're just, I don't know, ꯇꯨꯝꯃꯤꯔꯥ ꯆꯥꯔꯤꯔꯥ ꯑꯩ ꯈꯪꯗꯦ꯫ ꯑꯗꯨꯅ ꯚꯤꯗꯤꯑꯣ ꯑꯣꯟ ꯇꯧꯕꯤꯔꯛꯑꯣ ꯃꯌꯥꯝ꯫ ꯅꯣꯏꯁꯨ ꯍꯩꯖꯈꯣ, ꯀꯣ, ꯍꯩꯔ ꯆꯠꯀꯣ꯫ ꯑꯩ ꯌꯥꯝ ꯍꯩꯔꯦꯅ ꯍꯥꯏꯕ ꯅꯠꯇꯕ, ꯑꯩꯅ ꯈꯪꯉꯤꯕ ꯈꯔꯗꯨꯗꯤ ꯐꯖꯅ ꯊꯋꯥꯏ ꯇꯥꯅ ꯇꯝꯃꯤꯟꯅꯁꯦꯕ꯫ ꯌꯥꯏꯀꯣ? ꯑꯣꯀꯦ꯫ ꯃꯦꯗꯥꯝ ꯕꯦꯗꯥ, ꯅꯤꯔꯃꯂꯥ, ꯗꯦꯅꯦꯁꯣꯔꯤ ꯕ꯭ꯔꯖꯕꯥꯁꯤ, ꯅꯤꯁꯤꯀꯥ, ꯃꯥꯏꯄꯥꯛꯁꯅ, ꯇꯣꯝꯊꯤꯟ, ꯔꯣꯍꯤꯠ, ꯔꯣꯂꯦꯛꯁ, ꯄꯨꯁꯄꯥ, ꯗꯥꯏꯃꯟ, ꯃꯈꯨꯉꯥ, ꯑꯁꯥꯔꯤꯅꯥ ꯀꯣ꯫ ꯑꯗꯣ ꯑꯩꯅ ꯑꯩꯈꯣꯏ ꯇꯤꯝꯗꯒꯤ ꯂꯧꯊꯣꯔꯛꯑꯒꯗꯤ ꯅꯣꯏ ꯅꯨꯡꯉꯥꯏꯔꯣꯏ꯫ ꯑꯗꯨꯅ ꯉꯥꯏꯍꯥꯛꯇꯪ ꯀ꯭ꯂꯥꯁ ꯌꯥꯎ ꯇꯥꯔꯒꯗꯤ ꯂꯥꯛꯄꯤꯔꯣ ꯀꯣ, ꯃꯨꯟꯅ ꯌꯦꯡꯉꯣ꯫ ꯑꯗꯨꯒ ꯁꯤꯗꯩ ꯅꯣꯏ ꯍꯩꯍꯧꯔꯣꯕ ꯌꯨꯇ꯭ꯌꯨꯕꯇ ꯀꯣ꯫ ꯑꯩꯅ ꯀꯩꯒꯤꯗꯃꯛꯇꯅꯣ ꯁꯤꯒꯤ ꯌꯨꯇ꯭ꯌꯨꯕꯇꯒꯤ, ꯌꯨꯇ꯭ꯌꯨꯕ ꯑꯦꯗꯁ ꯍꯥꯏ ꯇꯥꯔꯗꯤ ꯌꯨꯇ꯭ꯌꯨꯕ ꯑꯦꯗꯚꯔꯇꯤꯁꯃꯦꯟ ꯍꯥꯏꯕꯅꯤꯀꯣ꯫ ꯈꯕꯔꯗ ꯇꯧꯅꯔꯤꯕ ꯑꯗꯨꯗꯒꯤ ꯌꯥꯝ ꯊꯤꯅ ꯁꯤꯅ ꯏꯐꯦꯛꯇꯤꯞ ꯑꯣꯏꯔꯛꯀꯅꯤ꯫ But the question is, number 1ꯗ ꯌꯦꯡꯉꯣꯕ꯫ ꯃꯌꯥꯝ ꯃꯅꯤꯄꯨꯔꯒꯤ ꯀꯣꯟꯇꯦꯛꯁ ꯑꯣꯏꯅ ꯂꯥꯛꯑꯒꯦꯀꯣ꯫ Let's talk about Manipur. ꯃꯅꯤꯄꯨꯔꯗꯅꯦ ꯍꯧꯖꯤꯛꯀꯤ ꯃꯇꯝꯗ ꯀꯣ ꯑꯗꯨꯝ ꯈꯟꯅꯔꯁꯤ꯫ ꯃꯅꯤꯄꯨꯔꯗ ꯍꯧꯖꯤꯛ 2025 ꯂꯥꯛꯇꯣꯔꯦꯗꯅ, ꯆꯍꯤ ꯑꯅꯧꯕ ꯂꯥꯛꯇꯣꯔꯦꯕ꯫ ꯅꯪꯁꯨ ꯀꯔꯤꯒꯨꯝꯕ ꯑꯃꯗꯤ ꯁꯣꯏꯗꯅꯃꯛꯀꯤ ꯇꯧꯅꯤꯡꯉꯝꯒꯅꯤ ꯀꯣ꯫ ꯐ꯭ꯔꯤꯗ ꯑꯗꯨꯝ ꯂꯩꯁꯜꯂꯒ ꯅꯣꯡꯃꯒꯤ ꯆꯥꯛ ꯄꯨꯈꯝ ꯄꯨꯈꯝꯗꯨꯗꯤ ꯅꯪ ꯑꯗꯨꯗꯤ ꯇꯜꯂꯛꯀꯅꯤ, ꯕ꯭ꯔꯣꯛ ꯆꯠꯄꯅ ꯍꯦꯟꯖꯜꯂꯛꯀꯅꯤ, ꯏꯃꯥꯅ ꯆꯩꯕꯅ ꯍꯦꯟꯖꯜꯂꯛꯀꯅꯤ, ꯀꯔꯤꯅꯣ ꯇꯧꯔꯤ ꯏꯆꯥꯎ ꯆꯥꯎꯈꯩꯅꯀꯣ, ꯏꯀꯥꯏꯅꯤꯡꯉꯥꯏꯅꯤ꯫ ꯑꯗꯨꯅ ꯀꯩꯅꯣꯝ ꯍꯩꯖꯤꯜꯍꯧꯔꯣ꯫ ꯁꯤꯗꯩꯁꯤꯗ 2025 ꯂꯥꯛꯄꯁꯤꯗ ꯀꯩꯒꯨꯝꯕ ꯅꯪꯅ ꯁꯤꯒꯤ ꯌꯨꯇ꯭ꯌꯨꯕ ꯑꯦꯗꯁꯦ ꯍꯩꯈ꯭ꯔꯕ, ꯏꯟ ꯗ ꯌꯨꯇ꯭ꯌꯨꯕ ꯃꯅꯤꯄꯨꯔꯗ ꯂꯩꯔꯤꯕ ꯃꯤꯒꯤ ꯗꯦꯇꯥꯁꯦ ꯀꯣ, ꯑꯩ ꯅꯣꯏꯗ ꯑꯗꯨꯝ ꯍꯥꯏꯗꯣꯛꯏꯁꯤꯅꯤ, 310 million people in the state of Manipur who has used this YouTube as a channel. ꯑꯗꯨ ꯃꯅꯤꯄꯨꯔꯗ ꯇꯤꯚꯤ ꯂꯩꯕꯗꯤ 310 ꯃꯤꯂꯤꯌꯟ ꯁꯨꯔꯝꯒꯗ꯭ꯔꯥ? ꯇꯤꯚꯤ, ꯍꯧꯖꯤꯛꯀꯤ ꯃꯇꯝꯗ ꯇꯤꯚꯤ ꯌꯦꯡꯕ, ꯅꯣꯡꯃꯗ ꯃꯅꯤꯄꯨꯔꯗ ꯁꯤ ꯂꯩꯔꯤꯕ ꯃꯤ ꯃꯌꯥꯝꯁꯤꯕꯨ ꯇꯤꯚꯤ ꯌꯦꯡꯉꯝꯒꯗ꯭ꯔꯥ ꯌꯦꯡꯉꯝꯃꯣꯏꯗ꯭ꯔꯥ? Tell me. ꯃꯌꯥꯝ ꯀꯣꯃꯦꯟꯠ ꯑꯝꯇ ꯏꯕꯤꯔꯛꯑꯣ ꯀꯣ꯫ ꯂꯥꯈ 30-40 ꯍꯥꯏꯔꯁꯦꯕ, ꯂꯩꯔꯤꯕ ꯃꯅꯤꯄꯨꯔꯗ ꯃꯤ ꯃꯌꯥꯝ ꯂꯩꯔꯤꯁꯤꯕꯨ ꯅꯣꯡꯃꯗ ꯂꯣꯏꯅꯃꯛ ꯇꯤꯚꯤ ꯌꯦꯡꯉꯝꯒꯗ꯭ꯔꯣ? ꯀꯣ, ꯈꯜꯂꯨ, ꯈꯜꯂꯨ꯫ ꯌꯦꯡꯗꯦ ꯀꯣ꯫ ꯁ꯭ꯄꯦꯁꯦꯜꯂꯤ ꯑꯩꯈꯣꯏꯒꯤ ꯐ꯭ꯌꯨꯆꯔ ꯖꯦꯅꯦꯔꯦꯁꯟ ꯍꯥꯏꯇꯥꯔꯦ, ꯀꯅꯥ ꯀꯅꯥꯅꯣ ꯀꯣ, ꯌꯪ ꯖꯦꯅꯦꯔꯦꯁꯟ ꯀꯥꯡꯕꯨꯈꯩ ꯀꯣ, ꯄꯥꯈꯪ ꯂꯩꯁꯥꯕꯤ, ꯃꯧ, ꯑꯗꯒꯤ ꯀꯣ, below the age of, let's say, 40, 50 ꯍꯥꯏꯔꯁꯦꯕ, ꯃꯣꯏ ꯅꯣꯡꯃꯒꯤꯅꯦ ꯚꯤꯗꯤꯑꯣꯁꯦ ꯑꯝꯇꯗꯤ ꯌꯦꯡꯉꯝꯒꯅꯤꯕ꯫ ꯑꯥꯏꯗꯔ ꯌꯨꯇ꯭ꯌꯨꯕ ꯅꯠꯇ꯭ꯔꯒꯁꯨꯅꯦ, ꯃꯣꯏ ꯔꯤꯜꯁ ꯀꯥꯏꯅ ꯂꯩꯗꯅ, ꯁꯣꯔꯠꯁ ꯀꯥꯏꯅ ꯂꯩꯗꯅ, ꯁꯤ ꯃꯌꯥꯝ ꯌꯦꯡꯅꯗꯕ꯭ꯔꯣ? ꯌꯦꯁ ꯑꯣꯔ ꯅꯣ? ꯌꯦꯡꯉꯤ ꯑꯣꯔ ꯌꯦꯡꯗꯦ? ꯁꯥꯏꯟ ꯇꯧꯈꯥꯏꯔꯛꯎ ꯀꯩꯗꯧꯔꯒꯦ? ꯑꯣꯀꯦ, ꯔꯤꯁꯤꯅ ꯇꯧꯔꯛꯑꯒꯗꯤ ꯌꯥꯔꯦ ꯀꯣ꯫ ꯁꯤꯗ ꯌꯦꯡꯉꯣꯕ ꯀꯣ, ꯍꯧꯖꯤꯛ ꯅꯍꯥ ꯑꯃꯅ ꯅꯣꯡꯃꯒꯤ ꯐꯦꯁꯕꯨꯛꯇ ꯑꯣꯏꯔꯣ, ꯏꯟꯁꯇꯥꯒ꯭ꯔꯥꯝꯗ ꯑꯣꯏꯔꯣ, ꯌꯨꯇ꯭ꯌꯨꯕꯇ ꯑꯣꯏꯔꯣ, they will watch this reels or shorts, damn sure, for sure. 100ꯗ 100 ꯌꯦꯡꯉꯦ ꯍꯥꯏꯕꯗꯤ ꯑꯩꯁꯨ ꯂꯥꯟꯅꯤꯕꯀꯣ, but majority of the youth and the future generation, they will be watching these short videos. ꯅꯣꯏ ꯌꯥꯅꯤꯡꯕ꯭ꯔꯥ? Do you agree? Yes or no? Just type on the comment. ꯁꯤꯗꯩꯁꯤꯗ ꯔꯤꯜꯁ ꯌꯦꯡꯕꯗ ꯃꯇꯝ ꯃꯥꯡꯍꯜꯂꯤꯕ ꯇꯃꯥꯝ ꯂꯩꯔꯝꯒꯅꯤꯀꯣ꯫ ꯑꯩꯁꯨ ꯃꯥꯡꯍꯜꯂꯤ ꯀꯣ, I also watch, ꯑꯩꯁꯨ ꯃꯤꯑꯣꯏꯕꯅꯤ꯫ ꯑꯩꯈꯣꯏ ꯅꯨꯄꯤꯅ ꯌꯦꯡꯀꯥꯟꯗ ꯇꯨꯝꯃꯝꯗꯥꯏꯗ ꯐꯃꯨꯡꯗ ꯍꯦꯛ ꯌꯦꯡꯃꯤꯟꯅꯩ ꯀꯣ, ꯅꯣꯏꯒꯤ ꯑꯆꯥꯄꯣꯠ ꯆꯥꯕꯤ ꯃꯌꯥꯝꯗꯣ꯫ ꯑꯆꯥꯄꯣꯠ ꯆꯥꯕꯤ ꯃꯌꯥꯝꯗ ꯁꯤꯊꯕ ꯅꯠꯇꯦ, this is the reality. ꯑꯩꯈꯣꯏ ꯅꯨꯄꯤꯁꯨ ꯑꯗꯨ ꯍꯦꯛꯇ ꯌꯦꯡꯉꯦ ꯀꯣ, ꯑꯗꯣ ꯑꯩ ꯃꯥꯡꯗꯗꯤ ꯌꯦꯡꯈꯤꯗ꯭ꯔꯦ ꯍꯧꯖꯤꯛ꯫ ꯍꯧꯖꯤꯛꯅ ꯑꯃꯨꯛ ꯅꯣꯏ ꯀꯦ ꯍꯥꯏꯕ꯭ꯔꯥ, ꯀꯣꯔꯤꯌꯥꯒꯤ ꯍꯦꯛꯇ ꯄꯨꯊꯣꯔꯛꯀꯅꯤ꯫ ꯑꯣꯀꯦ, ꯑꯗꯨꯅ ꯍꯧꯖꯤꯛꯀꯤ ꯃꯇꯝꯗ ꯌꯦꯡꯉꯣꯕ, ꯚꯤꯗꯤꯑꯣꯁꯦ, this is the most effective channel in any business. If you really wanted to make money in this era, in 2025 or whatever the years, ꯑꯗꯣ ꯑꯩꯅ ꯉꯁꯤ ꯇꯥꯛꯑꯝꯃꯤꯁꯤꯗꯤ ꯂꯣꯡ ꯇꯔꯝ ꯁ꯭ꯇ꯭ꯔꯦꯇꯦꯖꯤ ꯇꯥꯛꯀꯅꯤ꯫ ꯌꯨꯇ꯭ꯌꯨꯕꯀꯤ ꯉꯥꯛꯇꯪꯒꯤ ꯆꯦꯟꯖ ꯇꯧꯕꯗ ꯑꯩ ꯇꯥꯛꯑꯣꯏ, ꯅꯪ ꯑꯗꯨꯝ ꯁꯤꯟꯅꯖꯧ꯫ ꯅꯪ ꯍꯧꯖꯤꯛ ꯑꯩꯉꯣꯟꯗ ꯄꯣꯠ ꯑꯃ ꯌꯣꯟꯒꯦꯅ ꯍꯥꯏꯔꯛꯑꯣꯕꯀꯣ, I'll use video. ꯀꯩꯒꯤꯗꯃꯛꯇꯅꯣ? ꯅꯝꯕꯔ 2ꯗ ꯁꯤꯗ ꯌꯦꯡꯉꯣꯕꯀꯣ, ꯑꯦꯇꯦꯛꯁ꯫ ꯍꯧꯖꯤꯛꯀꯤ ꯃꯇꯝꯗ this is ꯀꯩ ꯑꯣꯏꯔꯦ? This is boring. ꯆꯨꯕ꯭ꯔꯥ ꯆꯨꯗꯕ꯭ꯔꯥ ꯌꯦꯡꯉꯣ꯫ ꯚꯤꯗꯤꯑꯣꯅ ꯍꯦꯟꯅ ꯌꯦꯡꯅꯤꯡꯕ꯭ꯔꯥ ꯅꯠꯇ꯭ꯔꯒ ꯍꯦꯟꯅ ꯄꯥꯅꯤꯡꯕ꯭ꯔꯥ? ꯂꯥꯏꯔꯤꯛ ꯄꯥꯕ ꯑꯁꯤꯗꯤ ꯑꯩꯈꯣꯏ ꯑꯉꯥꯡ ꯑꯣꯏꯔꯤꯀꯥꯟꯗ ꯑꯗꯨꯝ ꯄꯥ ꯂꯥꯛꯑꯕꯅꯤ꯫ It's time. ꯅꯪ ꯍꯧꯖꯤꯛ ꯀꯩꯗꯧꯔꯛꯀꯅꯤ? ꯅꯪ ꯚꯤꯗꯤꯑꯣꯅ ꯍꯦꯟꯅ ꯅꯪꯉꯣꯟꯗ ꯑꯦꯡꯒꯦꯖ ꯑꯃ ꯑꯣꯏꯗ꯭ꯔꯣ? ꯈꯤꯇꯪ ꯑꯦꯇꯦꯟꯁꯟ ꯑꯃ ꯐꯥꯗ꯭ꯔꯣ ꯚꯤꯗꯤꯑꯣꯅ? ꯅꯣꯏꯒꯤ ꯌꯦꯡꯉꯣ, ꯅꯣꯏꯁꯨ ꯁꯨꯝ ꯌꯦꯡꯉꯣꯕ꯫ ꯑꯍꯥꯟꯕꯗꯗꯤ ꯚꯤꯗꯤꯑꯣ ꯅꯨꯡꯗꯤꯑꯣ ꯇꯧꯗ꯭ꯔꯤꯀꯥꯟꯗ, ꯑꯁ, ꯂꯥꯏꯔꯤꯛ ꯄꯥꯎ, ꯂꯥꯏꯔꯤꯛ ꯄꯥꯎ, ꯂꯥꯏꯔꯤꯛ ꯄꯥꯎ, ꯈꯕꯔꯒꯤ, ꯃꯦꯒꯥꯖꯤꯟꯒꯤ ꯀꯣ, ꯃꯌꯥꯝ ꯃꯇꯝꯗꯨꯗ ꯑꯩꯈꯣꯏ ꯇꯦꯛꯁ ꯌꯥꯝ ꯄꯥꯔꯝꯃꯦꯕ꯫ ꯃꯇꯝꯒꯤ ꯏꯚꯣꯂꯨꯁꯟꯒꯤ ꯃꯇꯨꯡ ꯏꯟꯅ ꯍꯧꯖꯤꯛꯀꯤ ꯃꯇꯝꯗ ꯚꯤꯗꯤꯑꯣꯁ ꯌꯦꯡꯕ ꯈꯛꯇꯪꯗꯅꯦ, ꯀꯅꯥ ꯈꯪꯅꯤ, ꯅꯣꯡꯃꯗ ꯄꯥꯈꯪ ꯂꯩꯁꯥꯕꯤꯒꯤꯗꯤ ꯄꯨꯡ 3-4 ꯂꯪꯊꯣꯛꯄꯤꯔꯤꯅꯤꯗꯣ꯫ ꯂꯪꯊꯣꯛꯏ ꯂꯪꯊꯣꯛꯇꯦ ꯑꯗꯨꯝ ꯏꯁꯥꯅ ꯌꯥꯕꯤꯔꯣ ꯀꯣ꯫ ꯑꯗꯨꯒ ꯌꯦꯡꯉꯣꯕ, ꯑꯩꯅ ꯁꯤ ꯇꯦꯛꯁꯇ ꯐꯣꯀꯁ ꯇꯧꯒꯅꯨ ꯍꯥꯏꯁꯤꯅ, if you are focusing on this text, ꯁꯤꯗꯩꯁꯤꯗ ꯑꯩꯉꯣꯟꯗ ꯑꯃꯨꯛ ꯋꯥꯔꯧꯗꯧꯕ ꯃꯤ ꯃꯌꯥꯝ ꯑꯃ ꯍꯥꯏꯔꯛꯀꯦꯕꯀꯣ꯫ Those expert we call as copywriters expert. Those kabi we call as author. In these people, this, ꯍꯥꯏꯕꯗꯕꯨꯗꯤ ꯋꯥꯔꯧꯅꯤꯀꯣ, ꯑꯩꯅ ꯍꯧꯖꯤꯛ ꯍꯥꯏ ꯃꯇꯝꯗ, they are struggling to make money in this era. ꯁꯤ ꯃꯌꯥꯝꯁꯦ ꯀꯩꯅ ꯀꯣꯄꯤ ꯇꯧꯏ? AI. That's called as artificial intelligence. 2026ꯇ ꯑꯥꯛꯁꯨꯔꯒꯤ ꯂꯥꯏꯔꯤꯛ ꯑꯃ ꯐꯣꯡꯉꯛꯀꯅꯤ ꯀꯣ꯫ ꯃꯇꯝꯗꯨꯗ ꯑꯩ AI ꯁꯤꯖꯤꯟꯅꯅꯤ꯫ ꯍꯣꯏ, ꯑꯩꯒꯤꯁꯨ ꯈꯔ ꯂꯩꯀꯣ꯫ ꯑꯗꯣ ꯑꯩꯅ ꯃꯅꯤꯄꯨꯔꯗ ꯑꯩ ꯆꯍꯤ 2 ꯑꯃꯇꯪꯗꯤ ꯑꯩ ꯐꯖꯅ ꯅꯩꯅꯈꯤꯅꯤꯕꯀꯣ꯫ ꯑꯗꯨꯒ ꯑꯩꯅ ꯍꯧꯖꯤꯛꯐꯥꯎꯗ ꯊꯦꯡꯅꯔꯛꯄ ꯁ꯭ꯇꯨꯗꯦꯟ, ꯒ꯭ꯔꯥꯎꯟ ꯂꯦꯚꯦꯜꯗꯒꯤ ꯍꯧꯔꯒ ꯇꯣꯞ ꯂꯦꯚꯦꯜ ꯐꯥꯎꯗ ꯀꯣ, ꯑꯩꯒ ꯊꯕꯛ ꯇꯧꯃꯤꯟꯅꯈꯤꯕ, PhD level ꯐꯥꯎ ꯍꯥꯏꯇꯥꯔꯦ ꯀꯣ, ꯑꯩ ꯍꯧꯖꯤꯛꯐꯥꯎꯗ ꯑꯗꯨꯕꯨ ꯂꯦꯚꯦꯜ ꯑꯩ ꯇ꯭ꯔꯦꯟ ꯇꯧꯔꯦ, especially in Manipur ꯀꯣ꯫ ꯅꯣꯏꯁꯤꯗ MBA ꯑꯗꯩ M.Tech, MCA, it doesn't matter to me. ꯅꯪ ꯑꯗꯨ ꯃꯌꯥꯝꯗꯣ ꯇꯝꯁꯤꯜꯂꯨ ꯇꯥꯔꯒꯁꯨꯅꯦ, ꯃꯥꯔꯀꯦꯠꯇ ꯅꯪ ꯄꯩꯁꯥ ꯇꯥꯟ ꯉꯝꯗ ꯇꯥꯔꯒꯗꯤ ꯑꯗꯨ ꯂꯥꯏꯔꯤꯛ ꯍꯩꯕ ꯑꯩ ꯁꯨꯡꯍꯥꯏ ꯍꯥꯏꯔꯣꯏ꯫ You are just ꯀꯩ ꯇꯥꯔꯦ? Learning the knowledge. Knowledge and skills, it's completely different. We have to be divided in two segments, knowledge and skills. It's completely different. Majority of the people who earn money in the market, they learn skill set. That is also something what we call as solving problem for the society, for the people of the state of Manipur who are struggling to make money. ꯑꯗꯣ ꯑꯉꯥꯡ ꯃꯆꯥ ꯃꯌꯥꯝ ꯂꯩꯗꯅ ꯃꯅꯤꯄꯨꯔꯗ, ꯅꯣꯡꯃꯗ 5000 ꯇꯥꯔꯦ, 10 ꯇꯥꯔꯦ, ꯑꯣꯚꯔꯅꯥꯏꯠ ꯁꯛꯁꯦꯁ ꯑꯝꯇ ꯂꯩꯔꯣꯏ꯫ It's completely bullshit. ꯈꯤꯇꯪꯕꯨꯗꯤ ꯍꯥꯔꯗ ꯑꯣꯏ ꯀꯣ, that's a reality. ꯑꯗꯣ ꯁꯤꯒꯤ ꯄꯥꯔꯠꯇꯅꯦ ꯃꯌꯥꯝ ꯆꯪꯁꯤꯜꯂꯛꯀꯅꯨ, ꯅꯪ ꯕ꯭ꯔꯣꯛ ꯆꯠꯀꯅꯤ꯫ ꯑꯦꯀꯣꯔꯗꯤꯡ ꯇꯨ ꯏꯟꯗꯁꯇ꯭ꯔꯤ ꯁ꯭ꯇꯦꯟꯗꯔꯠꯇ ꯍꯥꯏꯕꯅꯤꯀꯣ, ꯑꯩꯅ ꯍꯥꯏꯕ ꯅꯠꯇꯦ ꯀꯣ꯫ CNN news ꯌꯦꯡꯉꯣ, ꯑꯗꯒꯤ ꯊꯥꯏꯅꯒꯤ ꯔꯥꯏꯇꯔ ꯃꯌꯥꯝꯗꯣ ꯅꯣꯏ ꯍꯧꯖꯤꯛ ꯇꯥꯔꯤꯕ, ꯃꯅꯤꯄꯨꯔꯗ ꯔꯥꯏꯇꯔ ꯀꯌꯥꯝ ꯂꯩꯒꯦ ꯑꯝꯇ ꯍꯥꯏꯅꯁꯤ꯫ ꯅꯣꯏ ꯈꯪꯕ꯭ꯔꯥ? ꯑꯉꯥꯡ, ꯊꯥꯏꯅꯅꯦ, ꯑꯩꯈꯣꯏꯒꯤ, ꯑꯩꯅ ꯂꯥꯏꯔꯤꯛ ꯇꯝꯖꯔꯛꯄꯗ, ꯑꯩꯈꯣꯏꯒꯤ ꯑꯦꯂꯤꯁꯥ ꯑꯃꯒꯤ ꯃꯍꯥꯎ ꯀꯥꯏꯅ ꯃꯌꯥꯝꯁꯨ ꯇꯥꯕꯤꯔꯝꯃꯅꯤ꯫ ꯑꯦꯂꯤꯁꯥ ꯆꯥꯕ ꯐꯪꯗꯅ ꯑꯗꯨꯝ ꯂꯣꯏꯁꯤꯟꯈꯤꯕꯗꯣ, ꯃꯤꯒꯤ ꯄꯩꯁꯥ ꯇꯣꯜꯂꯒ꯫ ꯑꯉꯥꯡ ꯑꯍꯜ ꯑꯅ ꯑꯗꯨꯗ ꯔꯥꯏꯇꯔ ꯑꯃ ꯏꯕ, ꯑꯗꯨꯒꯨꯝꯕ ꯃꯌꯥꯝꯁꯦ ꯃꯅꯤꯄꯨꯔꯗ ꯀꯅꯥꯝꯇꯅ ꯔꯤꯀꯣꯛꯅꯥꯏꯁ ꯇꯧꯔꯣꯏ꯫ ꯅꯣ ꯋꯥꯟ꯫ ꯑꯗꯣ ꯃꯣꯏꯒꯤ ꯄꯩꯁꯥ ꯃꯌꯥꯝꯗꯣ ꯀꯣ, ꯃꯣꯏ ꯀꯃꯥꯏꯅ ꯇꯥꯟꯗꯣꯏꯅꯣ ꯃꯥꯔꯀꯦꯠꯇ? ꯌꯥꯝ ꯋꯥꯅꯤ꯫ ꯀꯣ, ꯊꯥꯏꯅ ꯍꯥꯏꯕ ꯀꯣꯄꯤ ꯔꯥꯏꯇꯤꯡ is a high paying job, ꯄꯨꯔꯥꯅꯥꯗ ꯌꯥꯔꯝꯕ ꯋꯥꯅꯤ꯫ ꯀꯣ, ꯀꯕꯤ ꯑꯝꯇ ꯅꯣꯏ ꯍꯧꯖꯤꯛ ꯃꯃꯤꯡ ꯍꯥꯏꯌꯣ ꯍꯥꯏꯕꯗ ꯑꯝꯇ ꯈꯪꯉꯣꯏ ꯅ꯭ꯌꯨ ꯖꯦꯅꯦꯔꯦꯁꯟꯗ꯫ ꯈꯪꯕ꯭ꯔꯣ? ꯍꯣꯏ, ꯈꯔꯕꯨꯗꯤ ꯈꯪꯉꯝꯒꯅꯤ ꯀꯣ, ꯑꯗꯣ majority of the people, they don't care who they are. ꯑꯗꯣ ꯁꯤ ꯏꯟꯗꯁꯇ꯭ꯔꯤꯗ ꯃꯌꯥꯝ ꯆꯪꯉꯛꯀꯅꯨ ꯀꯣ, ꯇꯦꯛꯁꯇ ꯇꯧꯒꯅꯨ, ꯁꯤꯗ ꯇꯧꯒꯅꯨ꯫ ꯑꯗꯨ ꯑꯃꯁꯨ ꯍꯥꯏꯒꯦ, ꯃꯌꯥꯝ ꯍꯧꯖꯤꯛ ꯂꯩꯁꯥꯕꯤ ꯃꯆꯥꯈꯩꯅ ꯌꯥꯝ ꯇꯧꯅꯕ ꯏꯃꯦꯖꯦꯁ, ꯐꯣꯇꯣ ꯀꯣ, ꯁꯤꯁꯨ ꯈꯔ ꯂꯩ꯫ ꯁꯤꯗ ꯍꯧꯖꯤꯛꯄꯨꯗꯤ ꯑꯗꯨꯝ ꯌꯥꯔꯤ, it's fine, good to go ꯀꯣ꯫ ꯁꯤꯗ ꯍꯌꯦꯡꯋꯥꯏ ꯅꯣꯏꯅ ꯕꯤꯖꯤꯅꯦꯁ ꯇꯧꯔꯛꯄ ꯃꯇꯝꯗ, ꯑꯦꯡꯒꯦꯖꯃꯦꯟ ꯇꯥꯜꯂꯛꯄ ꯃꯇꯝꯗ, ꯁꯤꯗ ꯇꯧꯒꯅꯨ, ꯁꯤꯗ ꯇꯧꯒꯅꯨ, ꯐꯣꯀꯁ ꯑꯣꯟ this. ꯚꯤꯗꯤꯑꯣꯗ ꯐꯣꯀꯁ ꯇꯧꯒꯗꯕ꯫ ꯉꯁꯤ ꯑꯩꯅ ꯇꯥꯛꯏꯕ ꯇꯣꯄꯤꯛꯁꯦ ꯌꯨꯇ꯭ꯌꯨꯕꯀ ꯔꯤꯂꯦꯇꯦꯠ ꯂꯩꯕꯅꯤꯅ ꯚꯤꯗꯤꯑꯣꯗ ꯐꯣꯀꯁ ꯇꯧ꯫ ꯁꯤꯒꯨꯝꯕ ꯏꯃꯦꯖꯁꯤꯅ ꯍꯌꯦꯡꯋꯥꯏ ꯗꯤꯁꯄ꯭ꯂꯦ ꯑꯦꯗꯁ ꯀꯥꯏꯅ ꯂꯩ, ꯒꯨꯒꯜꯒꯤ ꯑꯦꯕ꯭ꯔꯤ ꯄ꯭ꯂꯦꯠꯐꯣꯝꯗ ꯒꯦꯝꯁꯀ ꯁꯥꯟꯅꯕ ꯃꯇꯝꯗ ꯇꯥꯛ ꯇꯥꯛ ꯊꯣꯛꯍꯜꯂꯛꯄꯤ, ꯑꯗꯩ ꯃꯤꯅꯒ ꯑꯩꯈꯣꯏꯒꯤ ꯑꯦꯄ꯭ꯂꯤꯀꯦꯁꯟ ꯗꯥꯎꯟꯂꯣꯗ ꯇꯧꯕ ꯃꯇꯝꯗ, "ꯏꯁ, ꯃꯥꯏꯄꯥꯛ ꯁꯅꯥꯗꯤ ꯀꯨꯏꯔꯦꯍꯦ ꯎꯗꯕ, ꯃꯥꯏꯄꯥꯛ ꯁꯅꯥ ꯌꯨꯝꯅꯥꯝ, ꯅꯪ ꯍꯤꯡꯉꯤꯕꯣ ꯚꯥꯏ? ꯀꯨꯏꯔꯦꯅꯦ ꯎꯗꯕ, ꯆꯍꯤ ꯑꯃ ꯐꯥꯔꯦ ꯅꯪ ꯎꯗꯕ"꯫ ꯑꯣꯀꯦ, ꯑꯗꯣ ꯍꯧꯖꯤꯛꯀꯤ ꯃꯇꯝꯗ ꯚꯤꯗꯤꯑꯣꯁꯇ ꯌꯥꯝꯅ ꯐꯣꯀꯁ ꯇꯧ꯫ ꯌꯨꯇ꯭ꯌꯨꯕꯀꯤ ꯑꯃꯨꯛ ꯌꯦꯡꯉꯣꯕꯀꯣ, ꯈꯤꯇꯪ ꯍꯤꯁꯇ꯭ꯔꯤ ꯑꯃ ꯍꯥꯏꯔꯛꯀꯦ꯫ ꯌꯨꯇ꯭ꯌꯨꯕꯁꯦ ꯃꯌꯥꯝꯅ ꯀꯩ ꯈꯪꯅꯩ? They are ꯂꯣꯡ ꯐꯣꯔꯃꯦꯠꯇ ꯃꯣꯏꯁꯦ ꯐꯥꯔꯁ ꯇꯥꯕ ꯀꯥꯡꯕꯨꯅꯤ ꯀꯣ꯫ ꯌꯨꯇ꯭ꯌꯨꯕꯀꯤ ꯍꯤꯁꯇ꯭ꯔꯤꯁꯨ ꯈꯤꯇꯪ ꯈꯪꯉꯨ ꯀꯣ꯫ ꯌꯨꯇ꯭ꯌꯨꯕ ꯑꯁꯦ ꯑꯃꯦꯔꯤꯀꯟ ꯀꯝꯄꯅꯤ ꯅꯠꯇꯦ ꯑꯍꯥꯟꯕꯗ, it's note. ꯒꯨꯒꯜꯅ ꯂꯩꯁꯟꯈ꯭ꯔꯤꯗꯣ ꯀꯨꯏꯗ꯭ꯔꯤꯀꯣ꯫ ꯌꯨꯇ꯭ꯌꯨꯕ ꯑꯁꯦ ꯒꯨꯒꯜꯒꯤ ꯄ꯭ꯔꯗꯛꯅꯤ꯫ ꯃꯃꯥꯡꯗ ꯌꯨꯇ꯭ꯌꯨꯕꯀꯤ ꯃꯄꯨ ꯂꯩꯖꯩ, ꯑꯗꯨꯗꯩ ꯃꯣꯏ ꯂꯩꯔꯒ ꯉꯁꯤ ꯒꯨꯒꯜꯅ ꯂꯧꯁꯤꯟꯈꯤꯕꯅꯦꯕ꯫ ꯑꯗꯣ ꯌꯨꯇ꯭ꯌꯨꯕꯇꯨꯗꯤ ꯃꯣꯏ ꯁꯥꯕ ꯉꯝꯗꯕ ꯅꯠꯇꯦ, ꯉꯝꯃꯦ꯫ ꯀꯩꯒꯤꯅꯣ ꯈꯪꯕ꯭ꯔꯥ? ꯒꯨꯒꯜꯅ ꯌꯨꯇ꯭ꯌꯨꯕ ꯂꯩꯁꯟꯈ꯭ꯔꯤꯁꯦ ꯃꯌꯥꯝ ꯀꯩꯒꯤ ꯃꯔꯝ ꯑꯣꯏꯔꯝꯗꯧ ꯃꯥꯜꯂꯦ? Type on the comment. Anyone? ꯍꯧꯖꯤꯛꯇꯤ ꯌꯨꯇ꯭ꯌꯨꯕ ꯑꯁꯦ ꯒꯨꯒꯜꯒꯤ ꯄ꯭ꯔꯗꯛꯅꯤꯗꯅ꯫ ꯑꯩ ꯍꯣꯔꯦꯟ ꯂꯣꯏ ꯔꯤꯂꯦꯇꯦꯠ ꯂꯩꯍꯜꯂꯛꯇꯣꯏꯅꯤꯀꯣ, ꯄ꯭ꯔꯦꯛꯇꯤꯀꯦꯜ ꯇꯧꯔꯛꯄꯗ ꯌꯦꯡꯉꯣ꯫ ꯒꯨꯒꯜ, ꯒꯨꯒꯜ ꯑꯅ ꯍꯧꯖꯤꯛ ꯃꯌꯥꯝꯅ ꯍꯥꯏꯅꯔꯤ ꯃꯌꯥꯝ ꯏꯔꯛꯑꯣ, ꯇ꯭ꯔꯥꯏ ꯇꯧ ꯌꯦꯡꯒꯦ ꯅꯣꯏꯅ ꯅꯣꯂꯦꯖꯇꯨ ꯀꯩꯒꯤꯗꯃꯛꯇꯅꯣ꯫ ꯑꯣꯀꯦ, ꯒꯣꯗꯁꯟ ꯍꯦꯟꯔꯤ ꯃꯉꯥ꯫ ꯑꯣꯀꯦ, ꯃꯌꯥꯝ ꯇꯥꯏꯞ ꯇꯧꯔꯣ, ꯔꯤꯂꯦꯛꯁ, ꯇ꯭ꯔꯥꯏ ꯇꯧꯔꯛꯎꯗꯅ꯫ ꯑꯗꯒꯤ ꯃꯌꯥꯝ ꯀꯩꯒꯤꯗꯃꯛꯇꯅꯣ ꯒꯨꯒꯜꯅ ꯌꯨꯇ꯭ꯌꯨꯕ ꯑꯣꯟ ꯇꯧꯁꯟꯈ꯭ꯔꯤꯁꯦ? ꯑꯗꯒꯤ ꯀꯗꯥꯏꯗꯒꯤ ꯃꯥꯔꯀꯦꯇꯤꯡꯅꯣ, ꯖꯁꯇꯤꯁ ꯀꯣ? ꯃꯥꯔꯀꯦꯇꯤꯡ ꯑꯝꯇ ꯉꯥꯏꯈꯣ꯫ ꯋꯥꯔꯜ ꯋꯥꯏꯗ ꯕ꯭ꯔꯣꯗꯀꯥꯁꯅꯣ꯫ ꯑꯣꯀꯦ, ꯆꯨꯝꯒꯗꯧꯕ ꯃꯤ ꯌꯥꯎꯏꯀꯣ꯫ ꯅꯣ, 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 ꯅꯣ꯫ ꯑꯣꯀꯦ, ꯌꯥꯔꯦ, ꯑꯩ ꯍꯥꯏꯖꯔꯛꯑꯒꯦ꯫ ꯌꯦꯡꯉꯨꯀꯣ꯫ Every companies in the world, ꯀꯩꯒꯨꯝꯕ ꯅꯪꯒꯤꯅꯦ ꯀꯁꯇꯃꯔꯒꯤ ꯗꯦꯇꯥꯕꯦꯁꯁꯦ ꯍꯦꯛ ꯂꯩꯔꯕ ꯋꯥꯔꯜ ꯋꯥꯏꯗꯀꯤ ꯑꯣꯏꯅ, you will be the champion, you will be the rock star in the world. ꯍꯧꯖꯤꯛꯀꯤ ꯃꯇꯝꯗ ꯗꯦꯇꯥ, ꯗꯦꯇꯥꯅ ꯍꯥꯏꯁꯦ, this is the power. ꯏꯟꯗꯤꯌꯥꯗ ꯈ꯭ꯋꯥꯏꯗꯒꯤ ꯄꯩꯁꯥ ꯄꯥꯏꯕ ꯃꯤꯗꯣ ꯏꯟꯗꯤꯌꯥꯒꯤ ꯗꯦꯇꯥ ꯂꯣꯏ ꯄꯥꯏꯔꯝꯃꯗꯧꯅꯤ꯫ Example, Mukesh Ambani. Look at how he dominate the Indian. ꯑꯩꯈꯣꯏꯒꯤ ꯏꯟꯗꯤꯌꯟꯒꯤ ꯃꯥꯏꯟꯁꯦꯠ ꯀꯃꯥꯏꯅ ꯋꯤꯁ ꯂꯥꯎꯅ ꯂꯩꯈꯤꯒꯦ ꯌꯦꯡꯉꯣ꯫ ꯖꯤꯑꯣꯗ ꯐ꯭ꯔꯤꯗ ꯏꯟꯇꯔꯅꯦꯠ ꯄꯤꯊꯣꯔꯛꯄ, ꯄꯩꯁꯥ ꯑꯝꯇ ꯇꯤꯡꯍꯟꯗꯅ ꯍꯧꯖꯤꯛꯇꯤ ꯆꯞ ꯃꯥꯟꯅꯔꯝꯃꯅꯤ꯫ ꯌꯨꯝꯊꯣꯡ ꯈꯨꯗꯤꯡꯒꯤ ꯃꯨꯀꯦꯁ ꯑꯝꯕꯥꯅꯤꯗ ꯏꯟꯗꯤꯌꯥꯁꯤꯒꯤ ꯗꯦꯇꯥ ꯂꯩꯔꯝꯕꯩ ꯆꯥꯟꯁ ꯌꯥꯝ ꯋꯥꯡꯗ꯭ꯔꯥ? ꯁꯤꯗ ꯖꯤꯑꯣ ꯄꯥꯏꯕꯒꯤ ꯑꯝꯇ ꯈꯨꯠ ꯊꯥꯡꯒꯠꯄꯤꯔꯣ, ꯑꯝꯇ ꯌꯦꯡꯒꯦ꯫ ꯖꯤꯑꯣ ꯐꯦꯃꯤꯂꯤ ꯌꯥꯝ ꯊꯤ ꯌꯥꯎꯔꯦꯀꯣ꯫ ꯑꯣꯀꯦ, ꯃꯨꯀꯦꯁ ꯑꯝꯕꯥꯅꯤꯗ ꯂꯣꯏ ꯀꯠꯂꯝꯃꯗꯧꯅꯤ ꯅꯪꯒꯤ ꯗꯦꯇꯥꯗꯣ ꯀꯣ꯫ This is how they brought any ꯌꯦꯡꯖꯧꯕ, ꯑꯦꯅꯤ ꯋꯥꯔꯜꯗꯅꯦ ꯄꯩꯁꯥ ꯄꯥꯏꯕ ꯈꯨꯗꯤꯡꯃꯛ, ꯀꯝꯄꯅꯤꯁ ꯃꯌꯥꯝꯁꯦ, they are the king for this. Facebook ꯌꯦꯡꯉꯣ, ꯐꯦꯁꯕꯨꯛꯅ ꯀꯃꯥꯏꯅ ꯄꯩꯁꯥ ꯌꯥꯝ ꯇꯥꯜꯂꯛꯏꯅꯣ? ꯑꯦꯗꯚꯔꯇꯥꯏꯖꯔ ꯑꯩꯈꯣꯏꯒꯨꯝꯕ ꯃꯆꯥ ꯃꯆꯥ, ꯑꯗꯩ ꯀꯝꯄꯅꯤꯁ ꯑꯆꯧ ꯑꯆꯧꯕ ꯃꯌꯥꯝꯒꯤ ꯗꯦꯇꯥ ꯃꯌꯥꯝꯗꯣ ꯁꯤꯖꯤꯟꯅꯔꯒ ꯃꯣꯏ ꯄꯩꯁꯥ ꯇꯥꯟꯕ ꯍꯧꯔꯛꯄꯅꯦꯕ꯫ Look at Google. ꯑꯩꯅ ꯍꯧꯖꯤꯛ ꯅꯣꯏꯗ ꯇꯥꯛꯏꯕ ꯑꯦꯠꯁꯦ ꯑꯩꯁꯨ ꯄꯩꯁꯥ ꯇꯤꯡꯗꯣꯏꯅꯤ ꯀꯣ꯫ I'll spend like, you know, 5,000, 10,000 ꯑꯗꯨ ꯊꯥꯗꯔꯒ ꯃꯅꯤꯄꯨꯔꯒꯤ ꯃꯤ ꯂꯥꯈ 20, 30, 40, 50ꯁꯤꯗ ꯑꯩ ꯌꯧꯅꯕ ꯑꯩ ꯇꯧꯔꯛꯇꯣꯏꯅꯦꯕ꯫ ꯑꯗꯨꯅ ꯑꯗꯒꯤ ꯑꯃꯨꯛ ꯁꯤꯁꯨ ꯑꯃꯨꯛ ꯈꯪꯉꯨꯀꯣ, ꯐꯦꯁꯕꯨꯛꯅ ꯀꯩꯒꯤꯗꯃꯛꯇ ꯋꯥꯠꯁꯑꯦꯞ ꯂꯩꯁꯟꯈ꯭ꯔꯤꯅꯣ? Why? Because of data. ꯐꯦꯁꯕꯨꯛꯇ ꯂꯩꯔꯤꯕ ꯏꯟꯖꯤꯅꯤꯌꯔꯁ ꯃꯌꯥꯝꯗꯨꯅ ꯋꯥꯠꯁꯑꯦꯞ ꯑꯃ ꯁꯥꯕꯗꯤ ꯃꯤꯠꯅ ꯀꯨꯞꯄꯩ ꯊꯕꯛꯅꯤ꯫ ꯀꯩꯝ ꯌꯥꯝ ꯂꯥꯏ ꯀꯩꯅꯣ꯫ ꯐꯦꯁꯕꯨꯛꯇ ꯂꯩꯔꯤꯕ ꯏꯟꯖꯤꯅꯤꯌꯔꯁ ꯃꯌꯥꯝꯗꯣ ꯑꯔꯥꯏꯕ ꯑꯝꯇ ꯅꯠꯇꯦ꯫ ꯋꯥꯠꯁꯑꯦꯞ ꯁꯥꯕꯗꯤ ꯌꯥꯝ ꯂꯥꯏ ꯀꯩꯅꯣ, ꯂꯥꯏꯗ꯭ꯔꯣ? ꯑꯦꯄ꯭ꯂꯤꯀꯦꯁꯟ ꯑꯃ ꯁꯥꯕꯗꯤ ꯗꯤꯕꯂꯄꯔ ꯑꯍꯨꯝ ꯃꯔꯤ ꯊꯝꯖꯤꯟꯈ꯭ꯔ ꯂꯣꯏꯔꯦ, ꯁꯥꯔꯛꯀꯅꯤ ꯆꯞ ꯃꯥꯟꯅꯅ꯫ ꯕꯠ ꯗꯦꯇꯥꯁꯤꯒꯤꯅꯦ꯫ ꯑꯗꯒꯤ ꯑꯃꯨꯛ ꯐꯦꯁꯕꯨꯛꯅ ꯏꯟꯁꯇꯥꯒ꯭ꯔꯥꯝ ꯀꯩꯒꯤ ꯂꯩꯁꯟꯈ꯭ꯔꯤꯅꯣ? Because of the data. ꯃꯣꯏꯁꯦ ꯏꯃꯦꯖꯇ ꯐꯥꯎꯔꯝꯕꯅꯦ꯫ ꯑꯗꯨ ꯈꯜꯂꯣ ꯀꯣ꯫ ꯑꯗꯨꯅ ꯇꯥꯛꯄꯗꯤ ꯍꯧꯖꯤꯛꯀꯤ ꯃꯇꯝꯗ ꯗꯦꯇꯥꯕꯨ ꯄꯥꯏꯔꯕ, you can do the business. ꯃꯅꯤꯄꯨꯔꯗ ꯇꯧꯔꯤꯁꯤꯗꯤ ꯁꯤ ꯑꯝꯇ ꯌꯥꯎꯔꯔꯣꯏ꯫ That's why we are broke right now. ꯑꯗꯨ ꯃꯤꯅ ꯀꯝꯄꯤꯠ ꯇꯧꯕ ꯅꯩꯈꯠꯂꯛꯏꯁꯦ ꯃꯤꯅ ꯀꯣ꯫ ꯅꯣꯏꯗ ꯑꯣꯇꯣꯃꯦꯁꯟ ꯇꯧꯕꯤꯔꯛꯏꯕ, ꯋꯥꯠꯁꯑꯦꯞꯇ ꯃꯦꯁꯦꯖ ꯍꯥꯏꯕ, ꯏꯃꯦꯜꯗ ꯊꯥꯏ, ꯐꯣꯟ ꯇꯧꯁꯤꯜꯂꯦꯕ, ꯀꯥꯏꯗꯩꯅꯣ? ꯁꯤꯗꯩꯅꯤ꯫ ꯑꯗꯨꯅ ꯌꯥꯔꯒꯗꯤ ꯀꯣ, ꯗꯦꯇꯥ ꯄꯤꯊꯣꯛꯄ ꯃꯇꯝꯗ ꯌꯥꯝ ꯅꯥꯟꯅ ꯈꯪꯉꯒ ꯄꯤꯌꯨ, ꯅꯠꯇ꯭ꯔꯒꯗꯤ ꯄꯤꯒꯅꯨ꯫ ꯅꯣꯏꯗ ꯍꯧꯖꯤꯛ ꯃꯦꯁꯦꯖ ꯂꯥꯛꯏꯕ ꯈꯣꯠꯂꯤꯕ ꯃꯌꯥꯝꯗꯣ ꯅꯪꯅ ꯄꯤꯗꯅ ꯃꯣꯏꯅ ꯇꯧꯔꯛꯑꯣꯏ ꯀꯣ꯫ ꯑꯗꯨ ꯍꯦꯛ ꯇꯧꯕꯤꯈ꯭ꯔꯦ, ꯑꯗꯨ ꯇꯧꯈ꯭ꯔꯦ, ꯑꯗꯥ ꯇꯧꯈ꯭ꯔꯦ ꯍꯥꯏꯗꯣ ꯁꯤꯗꯩꯅꯤꯀꯣ, ꯑꯇꯩ ꯀꯩꯝ ꯅꯠꯇꯦ꯫ ꯑꯗꯨꯅ ꯑꯩꯈꯣꯏ ꯃꯌꯥꯝ ꯀꯥꯏꯗ ꯐꯣꯀꯁ ꯇꯧꯒꯅꯤ? Type on the comment, where will be focus in this 2025 century? ꯁꯦꯟꯆꯨꯔꯤꯒ ꯄꯥꯏꯁꯤꯜꯂꯦ, 21st century ꯍꯥꯏꯕ꯫ ꯂꯥꯛꯏꯕ 2025ꯇ ꯑꯩꯈꯣꯏ ꯀꯥꯏꯗ ꯐꯣꯀꯁ ꯇꯧꯒꯅꯤ? If you do the business, where will be the focus? Video, very good. ꯚꯤꯗꯤꯑꯣꯗ ꯇꯧ ꯀꯣ꯫ ꯑꯗꯣ ꯚꯤꯗꯤꯑꯣꯗ ꯇꯧꯕ ꯃꯇꯝꯗ, very nice, very nice ꯀꯣ, ꯚꯤꯗꯤꯑꯣꯗ ꯐꯣꯀꯁ ꯇꯧꯒꯗꯕ꯫ ꯁꯤꯗ majority of the people, if they focus on this, they will be struggling in the market ꯀꯣ꯫ ꯁꯤꯒꯤ ꯃꯦꯖꯤꯛꯁꯤꯗꯤ ꯀꯣ, ꯂꯥꯏꯔꯤꯛꯇ ꯌꯥꯎꯗꯕꯅꯤ ꯀꯣ꯫ I'm just telling you in my own experience. ꯃꯌꯥꯝꯅ ꯉꯁꯤ ꯑꯩꯉꯣꯟꯗ ꯂꯥꯛꯏ ꯃꯌꯥꯝꯁꯦ ꯑꯩ ꯁꯛ ꯐꯖꯕꯩ ꯂꯥꯛꯄ ꯅꯠꯇꯦ꯫ ꯀꯥꯏꯗꯩ ꯂꯥꯛꯏ ꯅꯣꯏ ꯃꯌꯥꯝ? Where did you come from? ꯀꯥꯏꯗ ꯂꯥꯛꯑꯦ? ꯅꯣꯏꯅ ꯍꯧꯖꯤꯛ ꯏꯈꯤꯕ ꯚꯤꯗꯤꯑꯣꯗꯨ ꯌꯦꯡꯕꯗꯩ ꯅꯠꯇ꯭ꯔꯣ ꯂꯥꯛꯏꯁꯦ? ꯂꯥꯛꯄ꯭ꯔꯥ ꯂꯥꯛꯇꯕ꯭ꯔꯥ? ꯑꯗꯨ ꯑꯣꯏꯇꯥꯔꯗꯤ ꯅꯪ ꯀꯩꯗꯧꯔꯤꯒꯦ ꯍꯧꯖꯤꯛ? ꯋꯥꯏ? ꯅꯪꯅ ꯑꯦꯡꯒꯦꯖ ꯇꯧꯈꯤꯕ ꯄꯣꯠꯇꯣ, it's a high time you need to start using this. ꯁꯤꯒꯨꯝꯕꯁꯤꯗꯤ ꯃꯌꯥꯝ ꯂꯥꯏꯔꯤꯛꯇ ꯌꯥꯎꯔꯣꯏ꯫ ꯅꯪ MBAꯒꯤ ꯂꯥꯏꯔꯤꯛꯇ ꯋꯥꯊꯤ ꯋꯥꯔꯦꯝꯒꯤꯗ ꯌꯥꯎꯔꯣꯏ ꯀꯣ꯫ MBA ꯇꯝꯗꯣꯏ ꯁꯔꯨꯛꯄꯨꯗꯤꯅꯦ, ꯂꯝ ꯀꯣꯏ ꯆꯠꯂꯨꯆꯣ꯫ MBAꯗ ꯇꯧꯔꯤꯕ ꯂꯥꯏꯔꯤꯛꯇꯣ ꯀꯣ, MBA ꯂꯣꯏꯕ ꯑꯩꯈꯣꯏ ꯁꯥꯇ꯭ꯔ ꯑꯣꯏꯔꯤꯁꯤꯗꯤ꯫ ꯋꯥꯊꯤ ꯋꯥꯔꯦꯝꯅꯤ꯫ ꯁꯦꯡꯅ ꯑꯗꯨꯝ ꯍꯥꯏꯒꯦ ꯀꯣ, ꯑꯃꯤꯇꯤꯗ ꯇꯝꯕ ꯑꯩꯈꯣꯏ ꯁꯥꯇ꯭ꯔ ꯈꯔ ꯌꯥꯎꯏ ꯀꯣ꯫ ꯑꯗꯣ ꯇꯝꯃꯤꯕ ꯑꯗꯨꯅꯤ ꯑꯗꯨꯝ ꯖꯁ ꯉꯁꯥꯏꯒꯤ ꯆꯦꯆꯦꯠꯇꯨꯒꯤ꯫ ꯁꯤꯒꯨꯝꯕꯁꯤꯗꯤ ꯃꯌꯥꯝ ꯂꯥꯏꯔꯤꯛꯇ ꯌꯥꯎꯔꯣꯏ꯫ ꯑꯗꯣ ꯅꯣꯏ ꯃꯌꯥꯝꯅ ꯑꯩ ꯅꯥꯛꯇ ꯂꯥꯛꯏꯁꯤꯗꯨ ꯁꯤꯗꯩ ꯅꯠꯇ꯭ꯔꯣ? From source, from long term. ꯑꯗꯨ ꯑꯣꯏꯇꯥꯔꯗꯤ ꯅꯪꯁꯨ ꯁꯤꯗ ꯐꯣꯀꯁ ꯇꯧ ꯍꯥꯏꯕꯅꯤꯗ꯫ ꯌꯥꯔꯦꯀꯣ? This is step number 1, ꯌꯨꯇ꯭ꯌꯨꯕꯀꯤ꯫ ꯀꯣ, ꯃꯅꯤꯄꯨꯔꯗ ꯑꯣꯏꯒꯦꯔꯥ, ꯏꯟꯗꯤꯌꯥꯗ ꯑꯣꯏꯒꯦꯔꯥ, this is the world second largest search engineꯅꯤ YouTube ꯑꯁꯦ꯫ ꯁꯤ ꯀꯥꯎꯅꯨ꯫ ꯑꯗꯩ ꯐꯣꯔꯃꯨꯂꯥ ꯈꯤꯇꯪ ꯍꯥꯏꯒꯦ, ꯌꯨꯇ꯭ꯌꯨꯕꯀꯤꯅꯦ꯫ ꯑꯗꯣ ꯃꯌꯥꯝ ꯁꯤꯗꯗꯤ ꯇꯦꯛꯅꯤꯀꯦꯜ ꯈꯤꯇꯪ ꯑꯣꯏꯁꯜꯂꯛꯑꯒꯦ, ꯑꯗꯨꯅ ꯈꯤꯇꯪ ꯃꯨꯟꯅ ꯇꯥꯎ꯫ ꯀꯣ, ꯌꯨꯇ꯭ꯌꯨꯕ ꯑꯦꯗꯁꯇ ꯑꯩꯈꯣꯏꯅ ꯄ꯭ꯔꯥꯏꯃꯔꯤꯂꯤ ꯐꯣꯀꯁ ꯇꯧꯒꯗꯕ ꯃꯉꯥ ꯊꯣꯛꯅ ꯌꯦꯡꯕ ꯌꯥꯏ꯫ Number 1, sorry, sorry, sorry. Number 1ꯗ ꯀꯣ, ꯑꯩ ꯀꯔꯝꯕ, ꯌꯨꯇ꯭ꯌꯨꯕꯇ ꯑꯩꯅ ꯑꯦꯗꯚꯔꯇꯤꯁꯃꯦꯟ ꯇꯧꯔꯛꯄ ꯃꯇꯝꯗ ꯀꯔꯝꯕ ꯐꯣꯔꯃꯦꯠꯀꯤ ꯑꯩ ꯚꯤꯗꯤꯑꯣ ꯁꯦꯝꯒꯅꯤ? ꯁꯤꯁꯨ ꯍꯪꯕ ꯌꯥꯕ ꯀꯣꯏꯁꯟ ꯅꯠꯇ꯭ꯔꯣ? ꯍꯦꯛꯇ ꯁꯦꯝꯅꯤꯡꯉꯦꯅ ꯍꯦꯛꯇ ꯄꯪꯁꯦꯝꯗ ꯁꯦꯝꯕ ꯌꯥꯔꯣꯏ ꯀꯣ꯫ ꯌꯨꯇ꯭ꯌꯨꯕꯀꯤ ꯅꯤꯌꯣꯝ ꯈꯔ ꯂꯩ ꯀꯣ, ꯁꯤ ꯏꯁꯜꯂꯨ ꯀꯣ꯫ ꯑꯩꯅ ꯇꯧꯖꯈꯤꯕ ꯈꯔꯗꯣ ꯅꯣꯏꯗ, ꯑꯩꯉꯣꯟꯗ ꯍꯩꯕ ꯗꯃꯥ ꯑꯃ ꯂꯩꯔꯝꯒꯅꯤ, but this is something which I already did in my entire career ꯀꯣ, and I already earned $2 million for my client ꯀꯣ꯫ ꯑꯗꯨꯒꯤ ꯑꯦꯛꯁꯄꯤꯔꯤꯌꯦꯟꯁ ꯑꯩ ꯍꯥꯏꯕꯅꯤ꯫ ꯑꯗꯣ ꯅꯣꯏꯅ ꯑꯇꯣꯞꯄ ꯃꯤꯉꯣꯟꯗ ꯇꯝꯕ ꯌꯥꯏ, ꯕꯠ ꯈꯤꯇꯪꯗꯤ ꯈꯦꯠꯅꯅꯤ ꯀꯣ꯫ ꯑꯩꯒꯤ ꯈꯔ ꯂꯩꯖꯩꯌꯦꯕꯀꯣ꯫ ꯑꯩꯅ ꯁꯦꯝꯃꯛꯄ ꯚꯤꯗꯤꯑꯣꯗꯤ I'll do 15 second videos, no matter what. 15 second videos, it's good to go in every placement. ꯁꯤ ꯀꯥꯎꯒꯅꯨ꯫ Second, ꯃꯌꯥꯝꯅꯗꯤ ꯅꯣꯛꯀꯅꯤ ꯑꯩꯅ ꯍꯥꯏꯔꯛꯇꯣꯏꯁꯦ, 5 ꯁꯦꯀꯦꯟꯗ ꯚꯤꯗꯤꯑꯣ ꯀꯃꯥꯏꯅ ꯁꯦꯝꯗꯣꯏꯅꯣ? ꯁꯤ ꯐꯣꯔꯃꯦꯠꯅꯤꯀꯣ꯫ ꯌꯨꯇ꯭ꯌꯨꯕ ꯑꯦꯗꯁ ꯇꯧꯔꯛꯄ ꯃꯇꯝꯗ ꯁꯤꯒꯤ ꯐꯣꯔꯃꯦꯠꯁꯦ ꯍꯥꯟꯅ ꯐꯖꯅ ꯁꯤ ꯚꯤꯗꯤꯑꯣ ꯔꯦꯗꯤꯗ ꯂꯩꯒꯗꯕ꯫ ꯑꯍꯥꯟꯕꯗ 15 ꯁꯦꯀꯦꯟ ꯚꯤꯗꯤꯑꯣꯁ ꯑꯃ ꯇꯛ ꯂꯥꯎ ꯅꯝꯒꯗꯕ꯫ ꯑꯩ ꯂꯣꯏ ꯄꯤꯒꯦ, ꯀꯃꯥꯏꯅ ꯋꯥ ꯉꯥꯡꯅꯤ, ꯀꯃꯥꯏꯅ ꯁ꯭ꯀ꯭ꯔꯤꯞ ꯇꯧꯅꯤ, 5 ꯁꯦꯀꯦꯟꯗ ꯚꯤꯗꯤꯑꯣ ꯀꯃꯥꯏꯅ ꯉꯥꯡꯗꯣꯏꯅꯣ ꯍꯥꯏꯅꯀꯣ꯫ ꯁꯤꯗ ꯑꯗꯨꯝ ꯇ꯭ꯔꯪ ꯆꯠꯇ꯭ꯔꯣ? ꯑꯃꯅ ꯂꯥꯁꯇ 30 ꯁꯦꯀꯦꯟ ꯀꯣ, ꯁꯨꯃꯥꯏꯅ꯫ ꯑꯇꯣꯞꯄꯗꯤ ꯌꯥꯔꯦ ꯀꯣ꯫ ꯑꯗꯨ ꯃꯌꯥꯝ, ꯑꯩꯒ ꯃꯤꯒ ꯈꯤꯇꯪ ꯈꯦꯠꯅꯕ ꯂꯩ ꯀꯣ꯫ ꯑꯩꯗꯤ ꯑꯩꯅ ꯇꯧꯖꯈꯤꯕ ꯔꯤꯖꯜ ꯐꯪꯕꯗꯨꯅꯤꯀꯣ ꯅꯣꯏꯗ ꯎꯠꯂꯤꯁꯦ꯫ ꯁꯤ ꯅꯣꯏ ꯌꯨꯇ꯭ꯌꯨꯕꯇ ꯕꯣꯔꯥ ꯑꯃ ꯌꯥꯎꯔꯝꯒꯅꯤ ꯀꯣ, ꯃꯊꯣꯡ ꯃꯔꯝ ꯑꯩ ꯈꯪꯗꯦ ꯑꯗꯨꯝꯕꯗꯤ꯫ ꯑꯗꯨꯒ ꯁꯤꯗꯤ ꯌꯨꯇ꯭ꯌꯨꯕꯅ ꯄꯥꯝꯕ ꯐꯣꯔꯃꯦꯠꯇꯨꯅꯦ ꯅꯣꯏ ꯄꯤꯁꯦ꯫ ꯁꯤꯗ ꯑꯩꯈꯣꯏꯅ ꯌꯨꯇ꯭ꯌꯨꯕꯀꯤ ꯚꯤꯗꯤꯑꯣꯁꯀꯤ ꯐꯣꯔꯃꯦꯠꯇ 15 ꯁꯦꯀꯦꯟꯗ ꯋꯥ ꯀꯃꯥꯏ ꯉꯥꯡꯅꯤ, 5 ꯁꯦꯀꯦꯟꯗ ꯀꯃꯥꯏ ꯉꯥꯡꯅꯤ, 30 ꯁꯦꯀꯦꯟꯗ ꯀꯃꯥꯏ, ꯑꯩꯈꯣꯏ ꯇꯤꯝ ꯌꯥꯎꯕ꯭ꯔꯥ ꯁꯤꯗ? ꯑꯦꯅꯤ ꯄꯔꯁꯟ? ꯂꯟꯆꯦꯟꯕꯤ, ꯑꯗꯩ ꯒ꯭ꯔꯦꯛꯁꯟ, ꯑꯗꯒꯤꯅ, ꯑꯣꯀꯦ, ꯑꯩꯈꯣꯏ ꯒ꯭ꯔꯦꯛꯁꯟ ꯌꯥꯎꯔꯦ꯫ ꯒ꯭ꯔꯦꯛꯁꯟ, ꯁꯤꯒꯤ ꯂꯤꯡꯇꯅꯦ, ꯑꯩ ꯀꯩꯅꯣꯝ ꯄꯤꯒꯦꯕꯀꯣ꯫ I'll give you one material resource. ꯉꯁꯥꯏ ꯑꯩꯅ ꯀꯩꯅꯣꯗ, ꯑꯩꯈꯣꯏ ꯇꯤꯝꯗ ꯊꯥꯗꯔꯛꯄ ꯀꯩꯅꯣꯒꯤꯗꯣ, ꯋꯥꯆꯦꯞꯇ 1 ꯃꯤꯅꯠꯀꯤ ꯄꯤꯆ ꯑꯃ, ꯐꯣꯔꯃꯦꯠ ꯑꯃ ꯊꯥꯕꯗꯣ ꯑꯩꯅ ꯑꯌꯨꯛꯇ, ꯑꯗꯨꯒꯤꯗꯣ ꯅꯪ ꯑꯝꯇ ꯊꯥꯗꯕꯤꯔꯛꯑꯣ ꯁꯤꯒꯤ ꯀꯩꯅꯣꯗ, ꯆꯦꯠꯇ꯫ ꯑꯣꯀꯦ, ꯃꯌꯥꯝ, ꯁꯤꯒꯤꯁꯤꯅꯅꯦ ꯐꯣꯔꯃꯦꯠꯅꯤ ꯇꯝꯅꯕ꯫ ꯑꯗꯨꯒ ꯁꯣꯐꯋꯦꯔ ꯑꯃꯒ ꯍꯥꯏꯒꯦ ꯀꯣ, ꯁꯤꯒꯤ ꯁꯣꯐꯋꯦꯔꯁꯤꯒ ꯁꯤꯖꯤꯟꯅꯧ ꯀꯣ꯫ I'll show you in here, real example. ꯁꯤꯗ ꯑꯩꯅ ꯁꯤꯗ ꯑꯃ ꯁꯤꯖꯤꯟꯅꯩꯁꯦ, ꯀꯣꯄꯤ ꯐꯤꯁ ꯍꯥꯏꯅ ꯍꯥꯏꯁꯦ ꯀꯣ, ꯁꯤꯁꯤꯃ ꯁꯤꯖꯤꯟꯅꯔꯣ ꯀꯣ꯫ ꯍꯧꯖꯤꯛ ꯀꯩꯒꯤꯅꯣ ꯍꯪꯉꯛꯀꯅꯨ ꯀꯣ, ꯑꯗꯨꯝ ꯍꯥꯞꯆꯜꯂꯨ ꯀꯣ꯫ ꯁꯣꯐꯋꯦꯔꯗ ꯀꯩꯀꯩ ꯁꯤꯖꯤꯟꯅꯔꯛꯀꯅꯤ? Number one, you have to use Copyfish ꯀꯣ꯫ Number two, you have to use Google Planner. Number three, you have to use Ubersuggest. Software number 4 you have to use, Answer the Public. ꯃꯌꯥꯝ ꯇꯨꯜꯁꯇꯤ ꯃꯌꯥꯝ ꯑꯃ ꯂꯩꯔꯝꯒꯅꯤ, ꯕꯠ ꯀꯣ, ꯑꯩꯗꯤ ꯑꯩꯅ ꯁꯤꯖꯤꯟꯅꯕ ꯇꯨꯜꯁ ꯈꯛꯇꯪ ꯈꯛ ꯄꯤꯒꯅꯤ꯫ ꯑꯗꯣ ꯁꯤꯗꯩꯁꯤꯗ ꯚꯤꯗꯤꯑꯣ ꯑꯣꯐ ꯇꯧꯔꯤ ꯃꯌꯥꯝꯁꯦ ꯂꯟꯆꯦꯟꯕꯤ ꯂꯧꯊꯣꯛꯄꯤꯔꯣ ꯀꯣ꯫ ꯑꯗꯨꯒ ꯅꯝꯕꯔ 5ꯇꯅꯦ, ꯂꯥꯁꯇ ꯁꯤꯁꯤꯅ ꯕꯖꯦꯇꯤꯡꯒꯤ ꯇꯨꯜꯁꯅꯦꯕ ꯀꯣ꯫ ꯍꯌꯦꯡꯋꯥꯏ ꯀꯅꯥꯒꯨꯝꯕ ꯑꯃꯅ, "ꯑꯁ, ꯑꯩ ꯑꯦꯗꯚꯔꯇꯤꯁꯃꯦꯟꯁꯤꯕꯨ ꯂꯨꯄꯥ ꯀꯌꯥ ꯄꯨꯊꯣꯛꯇꯣꯏꯅꯣ?" ꯍꯥꯏꯔꯛꯄ ꯃꯇꯝꯗ, ꯕ꯭ꯂꯥꯏꯟꯗ ꯍꯥꯏꯗꯅꯕꯅꯤꯀꯣ, ꯕ꯭ꯂꯥꯏꯟꯗ꯫ ꯍꯧꯖꯤꯛ ꯑꯩꯅ 60 ꯗꯦꯖꯇ ꯇꯧꯅꯩꯗꯨꯒꯤ ꯂꯝꯁꯝꯗ ꯁꯨꯝ ꯍꯥꯏꯕ ꯋꯥꯅꯦꯕ꯫ ꯑꯦꯛꯆꯨꯋꯦꯜ ꯀꯣ, ꯑꯦꯗꯚꯔꯇꯤꯁꯃꯦꯟ ꯑꯃ ꯇꯧꯕ ꯃꯇꯝꯗ ꯂꯨꯄꯥ ꯀꯌꯥ ꯆꯪꯅꯤ ꯑꯗꯣ, ꯑꯦꯅꯥꯂꯤꯇꯤꯛꯁ ꯌꯦꯡꯉꯒ ꯄꯩꯁꯥ ꯀꯌꯥ ꯆꯪꯅꯤ ꯑꯗꯣ, ꯑꯗꯨ ꯈꯪꯅꯕ ꯁꯤ ꯃꯌꯥꯝꯁꯦ ꯁꯤꯖꯤꯟꯅꯕ ꯑꯃ ꯗꯔꯀꯥꯔ ꯑꯣꯏꯌꯦꯕ ꯀꯣ꯫ ꯑꯗꯒꯤ ꯅꯝꯕꯔ 4ꯗ ꯀꯣ, ꯁ꯭ꯇꯦꯞ ꯃꯉꯥꯗ ꯍꯦꯟꯅ ꯇꯥꯛꯑꯣꯏ, ꯃꯨꯟꯅ ꯌꯦꯡꯉꯣ꯫ ꯑꯗꯒꯤ ꯅꯝꯕꯔ 4ꯗ ꯌꯨ ꯅꯤꯗ ꯀꯣ, requirement of the YouTube ads. ꯀꯣ, ꯑꯣꯀꯦ꯫ ꯔꯤꯀ꯭ꯋꯥꯔꯃꯦꯟꯗ ꯑꯍꯥꯟꯕꯗ ꯀꯩꯀꯩ ꯆꯪꯅꯤ? ꯅꯝꯕꯔ 1, ꯁꯤꯗ ꯀꯣ, ꯑꯩ ꯑꯗꯨꯝ ꯗꯥꯏꯔꯦꯛ ꯑꯗꯨꯝ ꯍꯥꯏꯔꯒꯦꯀꯣ꯫ Let's say Google Ads account ꯀꯣ, ꯁꯤ ꯑꯃ ꯆꯪꯉꯅꯤ꯫ ꯑꯅꯤꯁꯨꯕꯗ, you need one YouTube channel ꯀꯣ, and post at least 5 to 10 videos ꯀꯣ, plus short videos at least five ꯀꯣ꯫ ꯑꯗꯨ ꯃꯉꯥ ꯃꯉꯥ ꯑꯗꯨꯝ ꯇꯧꯔꯣ, ꯀꯩꯝ ꯀꯥꯏꯗꯦ, it's fine ꯀꯣ꯫ ꯁꯤ ꯈꯤꯇꯪ ꯑꯍꯥꯟꯕꯗ ꯒꯨꯒꯜ ꯑꯦꯗꯁ ꯑꯦꯀꯥꯎꯟ ꯑꯃ ꯆꯪꯉꯅꯤ ꯀꯣ꯫ ꯒꯨꯒꯜ ꯑꯦꯗꯁ ꯑꯦꯀꯥꯎꯟꯁꯦ ꯑꯇꯩ ꯀꯩꯝ ꯅꯠꯇꯦ, ꯅꯪꯒꯤ ꯖꯤꯃꯦꯜ ꯑꯃ, ꯁꯤꯝꯄꯜ, ꯁꯤ ꯐ꯭ꯔꯤꯅꯤ ꯀꯣ꯫ ꯁꯤ ꯂꯣꯏꯅꯃꯛ ꯖꯤꯃꯦꯜ ꯂꯣꯏ ꯄꯥꯏꯅꯔꯝꯒꯅꯤ꯫ ꯑꯅꯤꯁꯨꯕꯗ, ꯏꯁꯥꯒꯤ ꯌꯨꯇ꯭ꯌꯨꯕꯀꯤ ꯆꯦꯅꯦꯜ ꯑꯃ ꯐꯖꯅ ꯍꯥꯡꯕꯤꯌꯨ꯫ ꯀꯣ, ꯑꯗꯨꯏꯗꯨꯗ ꯚꯤꯗꯤꯑꯣ ꯃꯉꯥꯈꯛꯇꯪꯒꯤ ꯊꯥꯒꯠꯂꯝꯃꯣꯕ꯫ ꯁꯤ ꯑꯩꯉꯣꯟꯗ ꯍꯧꯖꯤꯛ ꯀꯩꯒꯤꯅꯣ ꯍꯪꯉꯛꯀꯅꯨ ꯀꯣ, ꯁꯤꯁꯤꯒꯤ ꯑꯩ ꯃꯔꯝ ꯄꯤꯒꯦ ꯉꯥꯛꯇꯪ ꯂꯩꯔꯒ꯫ ꯑꯗꯨꯒ ꯑꯅꯤꯁꯨꯕꯗ ꯁꯣꯔꯠ ꯚꯤꯗꯤꯑꯣꯁꯇ ꯃꯉꯥ ꯑꯝꯇꯪꯒ ꯊꯥꯒꯠꯂꯝꯃꯣꯕ꯫ ꯁꯤꯁꯤꯅ ꯍꯌꯦꯡꯋꯥꯏꯅꯦ ꯀꯩꯗ ꯀꯥꯟꯅꯔꯛꯀꯅꯤ ꯈꯪꯕ꯭ꯔꯥ? ꯅꯪꯒꯤ ꯑꯣꯗꯤꯌꯦꯟꯁꯇ ꯃꯌꯦꯛ ꯁꯦꯡꯅ ꯎꯔꯛꯑꯗꯧꯅꯤ꯫ This is called matrix ꯍꯥꯏꯁꯦ꯫ ꯑꯗꯣ ꯁꯤꯗ ꯊꯥꯒꯠꯂꯝꯗ꯭ꯔꯒꯗꯤ ꯍꯌꯦꯡ ꯅꯪ ꯈꯤꯇꯪ ꯆꯦꯂꯦꯟꯖꯤꯡ ꯑꯣꯏꯔꯛꯀꯅꯤ꯫ ꯑꯗꯒꯤ ꯑꯍꯨꯝꯗ ꯀꯣ, ꯁꯤꯗꯩꯁꯤꯗ ꯑꯩꯒꯤ ꯑꯣꯏꯅꯗꯤ ꯈꯤꯇꯪ ꯑꯩꯁꯦ ꯁꯨꯃꯥꯏꯅ ꯆꯠꯀꯜꯂꯤꯀꯣ꯫ ꯑꯩꯒꯤ ꯁꯨꯃꯥꯏꯅ ꯍꯥꯏꯔꯁꯤ, ꯄꯣꯄꯨꯂꯔ ꯀꯣ, ꯏꯟ ꯗ ꯃꯥꯔꯀꯦꯠ꯫ ꯑꯩꯒꯤ ꯑꯣꯗꯤꯌꯦꯟꯁ ꯃꯌꯥꯝꯁꯦ ꯀꯗꯥꯏꯗ ꯂꯩꯔꯝꯗꯣꯏꯅꯣꯁꯦ, this is where I pick it from here ꯀꯣ꯫ ꯁꯤꯁꯤꯅ ꯈꯤꯇꯪ ꯑꯦꯗꯚꯥꯟꯁ ꯑꯣꯏ, ꯕꯠ ꯑꯗꯨꯝ ꯈꯪꯖꯤꯜꯂꯨ ꯀꯣ꯫ ꯃꯅꯤꯄꯨꯔꯗ ꯍꯧꯖꯤꯛ ꯀꯅꯥꯅ ꯈ꯭ꯋꯥꯏꯗꯒꯤ ꯚ꯭ꯌꯨꯋꯔꯁ ꯈ꯭ꯋꯥꯏꯗꯒꯤ ꯌꯥꯝꯃꯤ? ꯑꯩ ꯏꯟꯐ꯭ꯂꯨꯌꯦꯟꯁꯔ ꯆꯨꯁ ꯇꯧꯔꯅꯤꯕ꯫ ꯆꯨꯁ ꯀꯣ, at least two to three influencer ꯀꯣ, ꯏꯟꯐ꯭ꯂꯨꯌꯦꯟꯁꯔ, FLUENC, influencer. ꯑꯗꯣ ꯏꯟꯐ꯭ꯂꯨꯌꯦꯟꯁꯔ ꯃꯤꯗꯤꯌꯥ ꯇ꯭ꯔꯥꯐꯤꯛ ꯑꯅ ꯇꯣꯉꯥꯜꯂꯦ꯫ ꯁꯤ ꯑꯩꯅ ꯏꯟꯐ꯭ꯂꯨꯌꯦꯟꯁꯔ ꯍꯥꯏꯗꯤ ꯀꯅꯥ ꯀꯅꯥꯅꯣ? ꯃꯅꯤꯄꯨꯔꯗ ꯑꯩꯈꯣꯏꯒꯤ ꯑꯆꯥꯄꯣꯠ ꯆꯥꯕ ꯀꯥꯡꯕꯨ ꯃꯌꯥꯝꯗꯣ ꯈꯪꯉꯤꯗꯅ, ꯑꯗꯨꯒꯤ ꯃꯔꯛꯇꯨꯗ ꯑꯩꯈꯣꯏꯒꯤ ꯑꯦꯗꯚꯔꯇꯤꯁꯃꯦꯟꯁꯦ ꯊꯥꯗꯔꯝꯒꯗꯕ꯫ ꯌꯥꯔꯦ꯫ ꯁꯦꯀꯦꯟꯗ, ꯃꯅꯤꯄꯨꯔꯒꯤ ꯃꯥꯔꯀꯦꯠꯀꯤꯅꯤꯀꯣ, ꯁ꯭ꯄꯦꯁꯤꯐꯤꯛ ꯇꯨ ꯃꯅꯤꯄꯨꯔ ꯀꯣ꯫ ꯁꯤꯗ ꯀꯩ, ꯅ꯭ꯌꯨꯁ ꯆꯦꯅꯦꯜ, ꯅ꯭ꯌꯨꯁ ꯆꯦꯅꯦꯜꯗ ꯑꯅꯤ ꯅꯠꯇ꯭ꯔꯒ ꯑꯍꯨꯝ ꯄꯤꯛ ꯇꯧꯒꯗꯕ ꯀꯣ꯫ ꯁꯤꯗꯩꯁꯤꯗ ꯅꯍꯥꯛꯀꯤ ꯑꯦꯗꯚꯔꯇꯤꯁꯃꯦꯟ ꯑꯃꯨꯛ ꯊꯥꯗꯔꯝꯒꯗꯕ꯫ ꯅ꯭ꯌꯨꯁ ꯆꯦꯅꯦꯜꯅꯤꯀꯣ ꯃꯌꯥꯝ, ꯑꯇꯣꯞꯄ ꯂꯥꯝꯒꯅꯨ, ꯅ꯭ꯌꯨꯁꯇ ꯇꯧ, ꯃꯔꯝ ꯂꯩꯕꯩꯅꯤ꯫ ꯅꯝꯕꯔ 3, ꯃꯤꯡꯕꯨꯗꯤ ꯄꯜꯂꯁꯤꯔꯅꯦꯕꯣ ꯀꯣ, ꯃꯆꯤꯟ ꯈ꯭ꯋꯥꯏꯗꯒꯤ ꯀꯟꯕ ꯅꯨꯄꯤ ꯑꯃ ꯃꯅꯤꯄꯨꯔꯗ ꯈꯪꯕ꯭ꯔꯥ ꯀꯣ? ꯑꯩ ꯍꯥꯏꯔꯣꯏ, ꯅꯣꯏ ꯑꯗꯨꯝ ꯊꯤꯖꯔꯣ ꯀꯣ꯫ ꯑꯩ ꯄꯥꯟꯅꯕ ꯉꯝꯗꯦ ꯀꯣ, ꯅꯣꯏ ꯑꯗꯨꯝ ꯊꯤꯖꯔꯣ꯫ ꯃꯥꯅꯕꯨ ꯑꯗꯨꯝ ꯂꯩꯔꯦ ꯀꯣ, ꯅꯨꯄꯤꯗ ꯃꯆꯤꯟ ꯈ꯭ꯋꯥꯏ ꯀꯟꯕ ꯍꯥꯏꯇꯥꯔꯦ꯫ ꯍꯥꯏꯔꯨꯔꯒꯗꯤ ꯐꯥꯒꯦ ꯍꯥꯏꯔꯛꯀꯅꯤ꯫ ꯁꯤꯗ ꯑꯃꯨꯛ ꯊꯥꯗꯔꯝꯃꯣ꯫ ꯅꯝꯕꯔ 4 ꯀꯣ, ꯆꯦꯅꯦꯜ ꯃꯌꯥꯝ ꯂꯩꯈ꯭ꯔꯦꯅ, ꯁꯤ ꯅꯠꯇꯕ ꯅꯪꯒꯤ ꯑꯣꯗꯤꯌꯟꯁꯇꯨꯅꯅꯦ ꯈ꯭ꯋꯥꯏꯗꯒꯤ ꯌꯦꯡꯅꯤꯡꯉ, ꯐꯣꯔ ꯑꯦꯛꯖꯥꯝꯄꯜ, ꯃ꯭ꯌꯨꯖꯤꯛ ꯍꯥꯏꯔꯣꯕꯀꯣ꯫ ꯃꯅꯤꯄꯨꯔꯒꯤ ꯃ꯭ꯌꯨꯖꯤꯛꯇ ꯅꯣꯏ ꯈ꯭ꯋꯥꯏ ꯇꯥꯅꯤꯡꯕ, ꯃꯅꯤꯄꯨꯔꯒꯤ ꯕꯦꯁ ꯁꯤꯡꯒꯔ ꯑꯝꯇ ꯍꯥꯏꯔꯛꯎꯗꯅ, ꯅꯣꯏꯅ ꯌꯨꯇ꯭ꯌꯨꯕꯇ ꯈꯔ ꯌꯥꯝ ꯇꯥꯕ꯫ ꯄꯍꯥꯔꯤꯒꯗꯤ ꯍꯥꯏꯖꯤꯜꯂꯛꯑꯅꯨꯀꯣ, ꯅꯋꯥ ꯂꯧꯗ꯭ꯔꯦ ꯑꯗꯨꯝ꯫ ꯍꯥꯏꯔꯣ, ꯍꯥꯏꯔꯣ, ꯍꯥꯏꯔꯣ꯫ ꯅꯣꯏꯅ ꯈ꯭ꯋꯥꯏꯗꯒꯤ ꯇꯥꯕ ꯏꯁꯩ ꯀꯣ, ꯅꯣꯏꯒꯤ ꯃ꯭ꯌꯨꯖꯤꯛ ꯍꯥꯏꯇꯥꯔꯦꯅꯦ, ꯇꯞꯇꯥ, ꯁꯣꯔꯤ ꯁꯦꯟꯖꯝ ꯀꯣ, ꯄꯨꯁꯄꯔꯥꯅꯤ, ꯐꯦꯂꯤꯛꯁꯇꯤ ꯈꯪꯗꯦ, ꯄ꯭ꯔꯤꯇꯤ ꯌꯨꯝꯅꯥꯝꯗꯤ ꯐꯖꯅ ꯐꯥꯎꯔꯅꯤꯍꯦ꯫ ꯄ꯭ꯔꯤꯇꯤ ꯌꯨꯝꯅꯥꯝꯗꯤ ꯑꯗꯨꯝ ꯇꯥꯔꯝꯃꯅꯤ꯫ ꯀꯩꯕ, ꯂꯥꯟꯒꯤ ꯁꯛꯄꯗꯣ, ꯇꯞꯇꯥ, ꯑꯕꯣꯏ ꯅꯤꯡꯊꯧꯖꯥ, ꯑꯁ ꯌꯥꯝ ꯂꯩꯔꯦ, ꯆꯥꯟ ꯅꯤꯡꯊꯧꯖꯥ ꯀꯣ, ꯍꯧꯖꯤꯛ ꯍꯧꯖꯤꯛꯀꯤ ꯑꯣꯏꯅꯗꯤ ꯆꯥꯟ ꯅꯤꯡꯊꯧ, ꯑꯥꯔꯕꯤꯟ ꯑꯦꯟ ꯂꯩꯔꯕ꯫ ꯑꯗꯣ ꯃꯣꯏꯒꯤꯅꯦ, ꯚ꯭ꯌꯨꯁ ꯌꯦꯡꯉꯣꯕ, ꯃꯣꯏꯒꯤ ꯃꯤꯂꯤꯌꯟ ꯚ꯭ꯌꯨꯁꯀ ꯌꯧꯕ ꯂꯩꯗꯅ, ꯅꯣꯏ ꯁꯝꯇꯥꯏꯝꯁ ꯊꯦꯡꯅꯗ꯭ꯔꯣ? ꯑꯩꯈꯣꯏꯒꯤ 1 ꯃꯤꯂꯤꯌꯟ ꯚ꯭ꯌꯨꯁ, 2 ꯃꯤꯂꯤꯌꯟ ꯚ꯭ꯌꯨꯁ ꯌꯧꯕ ꯀꯥꯏꯅ ꯎꯗ꯭ꯔꯣ ꯁꯝꯇꯥꯏꯝꯁ? ꯑꯗꯨꯒꯨꯝꯕ ꯃ꯭ꯌꯨꯖꯤꯛꯇꯣ ꯊꯤꯕ ꯇꯝꯃꯨ꯫ ꯌꯥꯔꯕ? ꯁꯤꯗ ꯑꯩꯅ ꯃ꯭ꯌꯨꯖꯤꯛꯇ ꯈꯜꯂꯣꯅ ꯍꯥꯏꯁꯦ ꯑꯗꯨꯝ ꯇꯥꯕꯅꯦꯕ꯫ ꯑꯗꯒꯤ ꯑꯍꯜ ꯂꯃꯟ ꯐꯥꯒꯦꯗꯤꯅꯦ, ꯑꯍꯜ ꯂꯃꯟ ꯐꯥꯒꯦ ꯍꯥꯏꯔꯒꯅ ꯀꯥꯏꯗ ꯐꯥꯅꯤ? ꯑꯦꯅꯤꯕꯣꯗꯤ ꯒꯦꯁ ꯋꯥꯠ? ꯑꯍꯜ ꯂꯃꯟ ꯐꯥꯒꯦꯗꯤ ꯀꯥꯏꯗ ꯐꯥꯅꯤ? ꯑꯍꯜ ꯂꯃꯟ ꯐꯥꯒꯦꯗꯤ ꯀꯥꯏꯗ ꯐꯥꯅꯤ? ꯃꯍꯥꯚꯥꯔꯠ, ꯃꯅꯤꯄꯨꯔꯤ ꯁ꯭ꯇꯣꯔꯤ ꯀꯂꯦꯛꯁꯟ, ꯔꯦꯗꯤꯑꯣꯗ, ꯔꯦꯗꯤꯑꯣꯗ ꯌꯥꯔꯣꯏ ꯀꯣ꯫ ꯋꯥꯔꯤꯗ ꯏꯟꯁꯄꯦꯛꯇꯔ ꯇꯌꯥꯏ, ꯑꯁ, ꯅꯩꯔꯦꯅꯦ, ꯁꯨꯃꯥꯡ ꯂꯤꯂꯥ꯫ ꯑꯗꯣ ꯅꯣꯏ ꯃꯌꯥꯝ ꯈꯪꯉꯤꯁꯤꯗꯤ꯫ ꯐꯥꯐꯝꯗꯣ ꯈꯪꯉꯣ꯫ ꯂꯩꯁꯥꯕꯤ ꯃꯆꯥ ꯃꯌꯥꯝ ꯐꯥꯒꯦꯗꯤ ꯀꯥꯏꯗꯩ ꯐꯥꯅꯤ? ꯖꯦꯟꯇꯜꯃꯦꯟ ꯃꯌꯥꯝ ꯍꯥꯏꯔꯛꯑꯣ꯫ ꯂꯩꯁꯥꯕꯤ ꯃꯆꯥ ꯃꯌꯥꯝ ꯐꯥꯒꯦꯗꯤ ꯀꯥꯏꯗꯩ ꯐꯥꯅꯤ? ꯏꯔꯣ, ꯌꯦꯡꯒꯦ꯫ ꯏꯟꯁꯇꯥꯗ, ꯌꯨꯇ꯭ꯌꯨꯕꯇ ꯍꯥꯏꯕꯅꯤꯀꯣ, ꯌꯨꯇ꯭ꯌꯨꯕꯇ ꯍꯥꯏꯕ꯫ ꯏꯟꯁꯇꯥ ꯌꯥꯎꯗ꯭ꯔꯤ, ꯃꯀꯨꯉꯥ꯫ ꯂꯩꯁꯥꯕꯤ ꯃꯆꯥ ꯃꯌꯥꯝ ꯐꯥꯒꯦ, ꯑꯁ, ꯀꯣꯄꯜ ꯕ꯭ꯂꯣꯒ ꯍꯥꯏꯁꯦ, ꯌꯦꯁ, ꯈꯪꯉꯦ꯫ ꯃꯨꯛꯕꯥꯡꯗ, ꯑꯣꯀꯦ꯫ ꯀꯦ-ꯗ꯭ꯔꯃꯥ ꯀꯣ, ꯆꯥꯟ ꯅꯤꯡꯊꯧꯖꯥ, ꯂꯩꯁꯥꯕꯤ ꯃꯌꯥꯝꯒꯤ ꯄꯨꯟꯐꯝ ꯑꯣꯏꯇꯥꯔꯦ꯫ ꯁꯤ ꯈꯪꯒꯗꯧꯅꯤ, ꯁꯤ ꯐꯥꯒꯤ ꯅꯠꯇꯦ꯫ This is not, I'm not kidding. ꯅꯪꯒꯤ ꯇꯥꯔꯒꯦꯠ ꯑꯣꯗꯤꯌꯟꯁꯇꯣ ꯈꯪꯉꯣ ꯍꯥꯏꯕ, ꯀꯗꯥꯏꯗ ꯂꯩꯒꯦꯗꯣ꯫ This is traffic generation ꯍꯩꯔꯕꯅꯤ ꯁꯤꯗ꯫ ꯅꯪꯒꯤ ꯀꯁꯇꯃꯔ ꯃꯌꯥꯝꯗꯣ ꯀꯗꯥꯏꯗ ꯄꯨꯟꯒꯦꯗꯣ ꯑꯩꯅ ꯁꯨꯛꯇꯥꯛ ꯇꯥꯛꯇ꯭ꯔꯤꯀꯥꯟ ꯅꯪ ꯍꯧꯖꯤꯛ ꯍꯥꯏꯖꯩꯗꯨꯅꯦ꯫ ꯇꯦꯛꯅꯤꯀꯦꯂꯤ ꯅꯪ ꯍꯩꯖꯗꯕ ꯋꯥꯅꯦꯕ꯫ ꯅꯪ ꯈꯪꯗꯤ ꯈꯪꯗ꯭ꯔꯣ? ꯈꯪꯉꯤꯕ ꯄꯣꯠꯇꯣ ꯊꯕꯛ ꯑꯣꯏꯅ ꯑꯣꯟꯊꯣꯛꯀꯗꯧꯅꯤ꯫ ꯊꯕꯛ ꯍꯦꯟꯅ ꯑꯣꯟꯊꯣꯛꯄ ꯉꯝꯗ꯭ꯔꯒꯗꯤ ꯌꯥꯔꯣꯏꯌꯦ꯫ ꯃꯌꯥꯝ, ꯁꯤꯅꯤ ꯇ꯭ꯔꯥꯐꯤꯛ ꯖꯦꯅꯦꯔꯦꯁꯟꯒꯤ ꯈ꯭ꯋꯥꯏꯗꯒꯤ ꯑꯍꯥꯟꯕ ꯁ꯭ꯇꯦꯞꯅꯤ ꯅꯣꯏꯅ ꯍꯧꯖꯤꯛ ꯍꯥꯏꯖꯩꯁꯦ꯫ ꯃꯌꯥꯝ ꯒ꯭ꯌꯥꯟ ꯇꯥꯔꯕꯣ? ꯇ꯭ꯔꯥꯐꯤꯛ ꯖꯦꯅꯦꯔꯦꯁꯟ ꯍꯥꯏ ꯇꯥꯔꯒꯗꯤ ꯍꯧꯖꯤꯛꯀꯤꯗꯣ, ꯔꯣꯂꯦꯛꯁ ꯈꯔ ꯕꯜꯕ ꯈꯔ ꯉꯥꯟꯊꯣꯔꯛꯄ꯭ꯔꯥ ꯌꯦꯡꯉꯨ ꯀꯣ꯫ ꯑꯗꯨꯗ ꯑꯦꯗꯚꯔꯇꯤꯁꯃꯦꯟ ꯇꯧꯋꯣꯕ, ꯅꯪ ꯃꯥꯏ ꯁꯣꯏꯗꯅꯃꯛꯀꯤ ꯄꯥꯛꯀꯅꯤ꯫ ꯌꯦꯡꯉꯣ, ꯃꯤꯅ ꯇꯧꯅꯩꯅ ꯇꯧꯒꯅꯣꯕ꯫ You have to understand the concept. ꯑꯩꯅ ꯉꯁꯤ ꯇꯧꯖꯔꯤꯕ ꯑꯩꯒꯤ ꯕꯤꯖꯤꯅꯦꯁꯀꯤ ꯃꯣꯗꯦꯜꯁꯦ, ꯁꯤꯒꯤ ꯃꯤ ꯃꯌꯥꯝꯁꯦ ꯌꯨꯇ꯭ꯌꯨꯕꯀꯤ ꯀꯔꯝꯕ ꯆꯦꯅꯦꯜꯗ ꯂꯩꯔꯝꯗꯣꯏꯅꯣ ꯀꯥꯏꯁꯦ ꯍꯥꯏꯐꯦꯠ ꯊꯤꯖꯜꯂꯣ ꯅꯁꯥ ꯅꯊꯟꯗ꯫ ꯈꯕꯔꯗ ꯄꯥꯞꯇ ꯍꯥꯞꯄ ꯌꯥꯄꯣꯠꯇꯦꯅꯦ ꯚꯥꯏ꯫ ꯈꯕꯔꯗ ꯍꯥꯞꯄ ꯀꯅꯥꯗ ꯌꯧꯔꯤꯅꯣ ꯈꯣꯠꯂꯤꯅꯣ ꯀꯔꯤꯝꯇ ꯈꯪꯕ ꯅꯠꯇꯦ꯫ ꯑꯗꯒꯤ ISTVꯗ ꯑꯦꯗꯚꯔꯇꯤꯁꯃꯦꯟ ꯈꯔ ꯇꯧꯁꯜ, ꯀꯅꯥꯅ ꯌꯦꯡꯉꯤꯅꯣ, ꯀꯅꯥꯅ ꯀ꯭ꯂꯤꯛ ꯇꯧꯔꯤꯅꯣ, ꯀꯅꯥ ꯇꯥꯔꯒꯦꯠ ꯇꯧꯔꯤꯅꯣ ꯀꯔꯤꯝ ꯈꯪꯕ ꯅꯠꯇꯦ꯫ They are just doing the old model, 1956ꯇ ꯇꯧꯕꯗꯣ ꯍꯧꯖꯤꯛꯄꯨ ꯑꯗꯨꯝ ꯇꯧ ꯂꯩꯔꯦ꯫ ꯑꯗꯣ ꯃꯅꯤꯄꯨꯔ ꯑꯣꯏꯕ ꯌꯥꯕ ꯋꯥꯅꯤ, ꯃꯄꯥꯟꯗ ꯌꯥꯔꯣꯏ꯫ ꯑꯗꯣ ꯑꯩꯅ ꯍꯧꯖꯤꯛ ꯁꯤ ꯅꯣꯏꯗ ꯄꯤꯔꯤꯁꯦ ꯀꯩꯒꯤꯅꯣ? ꯌꯨꯇ꯭ꯌꯨꯕ ꯑꯦꯗꯁ ꯉꯥꯏꯈꯣꯕꯀꯣ꯫ ꯅꯪꯒꯤ ꯀꯁꯇꯃꯔ ꯃꯌꯥꯝꯒꯤ ꯄꯨꯟꯐꯝꯗꯣ ꯉꯁꯤꯗꯒꯤ ꯒ꯭ꯌꯥꯟ ꯇꯥꯔꯕ ꯇꯥꯗ꯭ꯔꯤꯕ? Type on the comment. YouTube advertisement ꯇꯧꯕ ꯃꯇꯝꯗ ꯅꯪꯒꯤ ꯑꯦꯗꯁꯦ, ꯄ꯭ꯂꯦꯁꯃꯦꯟꯁꯦ ꯀꯗꯥꯏꯗ ꯊꯥꯗꯗꯣꯏꯅꯣꯁꯦ ꯍꯥꯟꯅ ꯈꯪꯉꯣꯕ꯫ ꯑꯗꯨꯒ ꯌꯨꯇ꯭ꯌꯨꯕ ꯑꯦꯗꯁ ꯀꯦꯝꯄꯦꯟꯁꯦ ꯃꯤꯅꯤꯠ 5 ꯐꯥꯔꯣꯏ꯫ ꯑꯩꯅ ꯍꯥꯏꯔꯤꯁꯤꯅꯦ, ꯅꯪꯒꯤ ꯃꯥꯡꯗ ꯍꯧꯖꯤꯛ ꯀꯦꯝꯄꯦꯟ ꯁꯦꯠ ꯇꯧꯕꯗꯣ ꯑꯩ ꯇꯥꯛꯄꯤꯒꯦ, ꯃꯤꯅꯤꯠ 5 ꯀꯥꯎꯟ ꯇꯧꯖꯧ ꯀꯣ꯫ ꯁꯨꯃꯥꯏꯅ ꯒ꯭ꯌꯥꯟ ꯇꯥꯔ ꯇꯧ ꯇꯥꯔꯒꯗꯤꯅꯦ, ꯅꯪꯒꯤ ꯀꯦꯝꯄꯦꯟꯗꯣ ꯁꯛꯁꯦꯁꯐꯨꯜ ꯑꯣꯏꯕꯒꯤ ꯆꯥꯟꯁ ꯋꯥꯡꯕ꯭ꯔꯥ ꯋꯥꯡꯗꯕ꯭ꯔꯥ? ꯋꯥꯡꯉꯤ꯫ ꯑꯗꯨꯅ ꯑꯦꯗꯚꯔꯇꯤꯁꯃꯦꯟꯗꯣ ꯉꯁꯤꯗꯩ ꯒ꯭ꯌꯥꯟ ꯇꯥꯔꯣ꯫ ꯑꯦꯗꯚꯔꯇꯤꯁꯃꯦꯟ ꯑꯁ ꯃꯅꯨꯡ ꯍꯨꯠꯅꯗꯒ ꯑꯃꯨꯛ ꯈꯔ ꯍꯥꯞꯆꯤꯜꯂꯛꯀꯅꯤ, ꯑꯗꯒꯤ ꯄꯥꯎ ꯃꯃꯥꯡꯗ ꯑꯃꯨꯛ ꯈꯔ ꯍꯥꯞꯆꯤꯜꯂꯛꯀꯅꯤ꯫ ꯑꯗꯣ ꯃꯥꯒꯤ ꯇꯥꯔꯒꯦꯠ ꯑꯣꯗꯤꯌꯟꯁꯇꯨꯒꯤ ꯃꯇꯨꯡ ꯌꯥꯝ ꯏꯟꯗ꯭ꯔꯣ ꯑꯦꯗꯚꯔꯇꯤꯁꯃꯦꯟꯁꯦ? ꯏꯟꯕ꯭ꯔꯥ ꯏꯟꯗꯕ꯭ꯔꯥ? ꯃꯌꯥꯝ ꯃꯨꯟꯅ ꯇꯥꯎ, ꯁꯤꯒꯤ ꯋꯥꯔꯗꯁꯦ, you will change your life. If you understand this sentence, the whole marketing, when it comes to advertisement, When it comes to traffic generation, ꯀꯣ, ꯁꯤ ꯂꯥꯏꯔꯤꯛꯇ ꯌꯥꯎꯗꯕ ꯋꯥꯍꯩꯅꯦ ꯑꯩ ꯅꯣꯏꯗ ꯍꯧꯖꯤꯛ ꯍꯥꯏꯁꯦ꯫ ꯀꯩꯒꯨꯝꯕ ꯅꯪꯅ ꯄꯤꯔꯤꯕ ꯃꯦꯁꯦꯖ, ꯀꯣ, ꯏꯒꯦꯁꯨ ꯏꯁꯜꯂꯣ, ꯅꯪꯅ ꯄꯤꯔꯤꯕ ꯃꯦꯁꯦꯖ ꯀꯅꯥꯒꯤꯗꯃꯛꯇꯅꯣ? ꯅꯝꯕꯔ 1 ꯈꯪꯉꯨ꯫ ꯑꯦꯗꯚꯔꯇꯤꯁꯃꯦꯟꯗ ꯅꯪꯅ ꯄꯤꯔꯤꯕ ꯀꯣꯟꯇꯦꯟꯒꯤ ꯃꯦꯁꯦꯖꯇꯣ ꯀꯅꯥꯒꯤꯗꯃꯛꯇꯅꯣ? ꯑꯗꯨꯃ ꯅꯝꯕꯔ 1ꯗ ꯏꯁꯥꯅ ꯈꯪꯉꯨ꯫ ꯈꯪꯉꯕ ꯃꯇꯨꯡꯗ ꯌꯨꯇ꯭ꯌꯨꯕꯇ ꯂꯩꯔꯤꯕ ꯆꯦꯅꯦꯜ ꯃꯌꯥꯝꯁꯦ, ꯁꯤꯗꯩꯁꯤꯗ ꯃꯣꯏ ꯃꯌꯥꯝꯁꯦ ꯀꯗꯥꯏꯗ ꯂꯩꯔꯝꯗꯣꯏꯅꯣ? ꯑꯅꯤꯁꯨꯕꯗ ꯁꯤ ꯈꯪꯒꯗꯕ꯫ ꯋꯥꯟꯁ ꯑꯁꯤꯒꯤ ꯑꯅꯤꯁꯤꯕꯨ ꯈꯪꯉꯕ, YouTube advertisement is easy like crazy. ꯂꯥꯏꯊꯣꯔꯛꯄ꯭ꯔꯥ ꯌꯦꯡꯉꯣ꯫ ꯀꯣ, ꯑꯗꯨꯃꯥꯏꯅ ꯈꯪꯉꯣ꯫ ꯑꯣꯁꯝ꯫ ꯑꯗꯨꯒ ꯁꯤꯗꯩꯁꯤꯗ ꯑꯩꯈꯣꯏꯅ popular in the market place ꯍꯥꯏꯕꯅꯦꯕ꯫ ꯁꯤꯗꯩꯁꯤꯗ ꯅꯣꯏ ꯃꯨꯛꯕꯥꯡ ꯇꯧꯒꯦꯔꯥ, ꯖꯤꯇꯅꯥ ꯇꯧꯔꯣ, ꯑꯩꯗꯤ ꯐꯤ ꯌꯣꯜꯂꯦ, ꯐꯣꯔ ꯑꯦꯛꯖꯥꯝꯄꯜ꯫ ꯑꯗꯨ ꯑꯣꯏꯇꯥꯔꯒꯗꯤ ꯑꯩꯅ ꯐꯤ ꯌꯣꯜꯂꯤꯁꯦ ꯌꯨꯇ꯭ꯌꯨꯕꯀꯤ ꯆꯦꯅꯦꯜ ꯀꯔꯝꯕꯗ ꯈ꯭ꯋꯥꯏꯗꯒꯤ ꯍꯦꯟꯅ ꯌꯦꯡꯅꯔꯝꯒꯅꯤ? ꯁꯤ ꯈꯟꯕ ꯇꯝꯃꯨ꯫ ꯀꯣ, ꯋꯥꯟꯁ ꯑꯗꯨꯒꯤ ꯆꯦꯅꯦꯜꯗꯣ ꯍꯦꯛ ꯈꯪꯈ꯭ꯔꯕ, ꯃꯥꯒꯤ ꯆꯦꯅꯦꯜꯗꯨꯗ ꯑꯩꯁꯨ ꯍꯤ ꯍꯥ ꯍꯥꯅ ꯍꯦꯛꯇ ꯊꯣꯛꯇꯣꯏꯅꯦꯕ ꯑꯩꯁꯨ꯫ ꯃꯥꯒꯤ ꯑꯦꯕ꯭ꯔꯤ ꯚꯤꯗꯤꯑꯣ ꯈꯨꯗꯤꯡꯒꯤ ꯅꯪ ꯍꯦꯛꯇ ꯊꯣꯛꯆꯜꯂꯛꯑꯒꯗꯤ ꯃꯥ ꯄ꯭ꯔꯥꯟ ꯆꯥꯛꯑꯣꯏꯗ꯭ꯔꯣ? ꯀꯔꯤꯅꯣ ꯇꯧꯔꯤꯁꯤꯕꯣ ꯁꯤ ꯅꯨꯄꯥꯁꯤꯕꯣ? ꯍꯟꯖꯟ ꯍꯟꯖꯟ ꯊꯣꯛ ꯂꯩꯔꯦꯅ꯫ That's called retarget marketing. Okay. ꯃꯌꯥꯝ ꯀ꯭ꯂꯥꯁꯁꯦ ꯅꯨꯡꯉꯥꯏꯕꯤꯔꯤꯕꯣ? Type on the comment ꯀꯣ꯫ ꯅꯨꯡꯉꯥꯏꯔꯒꯗꯤ ꯃꯈꯥꯗ ꯀꯣ, I'm fire ꯍꯥꯏꯅ꯫ Okay. Thank you, thank you, ꯅꯔꯦꯁ ꯀꯣ, ꯑꯗꯒꯤ ꯀ꯭ꯌꯥꯝꯂꯦꯟ, ꯑꯞꯁꯤꯜ, ꯐꯥꯌꯔ꯫ ꯁꯨꯙꯤꯔ ꯁꯥꯍꯦꯕ, ꯁꯨꯙꯤꯔ ꯁꯥꯍꯦꯕ, ꯑꯩꯈꯣꯏ ꯁꯨꯙꯤꯔ ꯁꯥꯍꯦꯕ, ꯁꯨꯙꯤꯔ ꯁꯥꯍꯦꯕꯁꯦ ꯎꯗꯕ ꯀꯨꯏꯔꯦ꯫ ꯁꯨꯙꯤꯔ ꯁꯥꯍꯦꯕ ꯚꯤꯗꯤꯑꯣ ꯑꯣꯐ ꯇꯧꯕ꯭ꯔꯣ? ꯑꯣꯀꯦ꯫ ꯃꯌꯥꯝ ꯁꯨꯃꯥꯏꯅ ꯒ꯭ꯌꯥꯟ ꯇꯥ ꯇꯥꯔꯒꯗꯤꯀꯣ, ꯃꯌꯥꯡ ꯃꯆꯥꯅ ꯅꯣꯏꯗ ꯍꯦꯟꯖꯟꯕ ꯉꯝꯃꯣꯏ, ꯁꯨꯡ ꯉꯝꯃꯣꯏ꯫ All right. Okay. ꯑꯩꯁꯨ ꯅꯣꯏ ꯃꯌꯥꯝ ꯌꯦꯡꯖꯔꯀꯥꯟꯗ ꯕꯤꯠ ꯂꯩꯅꯦ ꯃꯌꯥꯝ꯫ ꯃꯈꯥ ꯇꯥꯔꯛꯄꯗ ꯑꯃꯨꯛ ꯌꯦꯡꯉꯁꯦꯕꯀꯣ꯫ ꯁꯤꯅ ꯂꯣꯏꯔꯗ꯭ꯔꯥ? ꯂꯣꯏꯔꯣꯏ ꯀꯣ꯫ ꯀꯩꯀꯩꯗꯤ ꯆꯪꯉꯦ? ꯑꯃꯨꯛ ꯍꯥꯏꯖꯔꯛꯑꯒꯦ, ꯃꯨꯟꯅ ꯌꯦꯡꯉꯨ꯫ ꯌꯨꯇ꯭ꯌꯨꯕ ꯑꯦꯗꯁ ꯑꯃ ꯇꯧꯕ ꯃꯇꯝꯗ ꯁꯤꯝꯇꯪ ꯈꯪꯉꯣꯕꯀꯣ, ꯍꯦꯟꯅ ꯍꯦꯟꯅ ꯂꯥꯏꯊꯣꯔꯛꯑꯗꯧꯅꯤ ꯀꯣ꯫ ꯑꯩꯅ ꯍꯧꯖꯤꯛ ꯇꯥꯛꯏꯕ ꯀꯣꯟꯁꯦꯞ ꯃꯌꯥꯝꯁꯦ ꯒ꯭ꯌꯥꯟ ꯇꯥꯗ꯭ꯔꯒꯗꯤ ꯅꯄꯨꯟꯁꯤꯗ ꯌꯨꯇ꯭ꯌꯨꯕ ꯃꯥꯏ ꯁꯨꯡꯄꯥꯛ ꯄꯥꯛꯑꯣꯏ꯫ ꯏꯟ ꯇꯔꯝꯁ ꯑꯣꯐ ꯑꯦꯗꯚꯔꯇꯤꯁꯃꯦꯟ ꯍꯥꯏꯕꯅꯤꯀꯣ꯫ ꯅꯝꯕꯔ 4ꯗ ꯌꯦꯡꯉꯣꯕ ꯑꯃꯨꯛ꯫ ꯒꯨꯒꯜ ꯑꯦꯗꯁꯀꯤ ꯑꯦꯀꯥꯎꯟ ꯑꯃ ꯑꯩꯈꯣꯏ ꯁ꯭ꯋꯥꯏ ꯗꯔꯀꯥꯔ ꯂꯩꯅ ꯍꯥꯏꯈ꯭ꯔꯦ ꯀꯣ꯫ ꯌꯨꯇ꯭ꯌꯨꯕꯀꯤ ꯆꯦꯅꯦꯜ ꯑꯃ ꯗꯔꯀꯥꯔ ꯂꯩ ꯍꯥꯏ, ꯄꯣꯄꯨꯂꯔ ꯃꯥꯔꯀꯦꯠ ꯑꯃ ꯈꯪꯕ ꯑꯃ ꯗꯔꯀꯥꯔ ꯂꯩ꯫ ꯑꯗꯨ ꯑꯣꯏꯇꯥꯔꯗꯤ ꯑꯩ ꯍꯧꯖꯤꯛ ꯀꯔꯤ ꯀꯔꯤ ꯗꯔꯀꯥꯔ ꯇꯥꯏ ꯈꯜꯂꯨꯅꯦ꯫ ꯃꯅꯤꯄꯨꯔꯗ call number, call or phone number, ꯁꯤꯃꯗꯤ ꯂꯣꯏ ꯂꯩꯖꯔꯝꯒꯅꯤꯅ ꯑꯦꯛꯁꯄꯦꯛ ꯇꯧꯏ꯫ ꯌꯦꯁ ꯑꯣꯔ ꯅꯣ? ꯅꯁꯥꯒꯤ ꯐꯣꯟ ꯅꯝꯕꯔ ꯑꯃ ꯀꯣ, ꯍꯣꯏ, ꯍꯧꯖꯤꯛꯄꯨꯗꯤ ꯄꯩꯁꯥ ꯅꯨꯡꯁꯥ ꯂꯩꯇꯕ ꯅꯪꯒꯤ ꯄꯥꯔꯁꯣꯅꯦꯜ ꯑꯗꯨꯝ ꯁꯤꯖꯤꯟꯅꯧ, it's fine. ꯑꯗꯣ ꯈꯤꯇꯪ ꯀꯨꯏꯔꯛꯑꯒꯗꯤꯅꯦ, ꯕꯤꯖꯤꯅꯦꯁꯀꯤ ꯐꯣꯟ ꯍꯥꯏꯕ ꯑꯃ ꯊꯝꯃꯨ꯫ ꯑꯗꯨꯕꯨ ꯑꯩ ꯍꯧꯖꯤꯛ ꯁꯤ ꯁꯤꯖꯤꯟꯅꯔꯣꯏꯕ꯫ ꯑꯩ ꯍꯧꯖꯤꯛ ꯀꯩ ꯁꯤꯖꯤꯟꯅꯔꯛꯀꯅꯤ? I'll use link. YouTube ads ꯇꯧꯕ ꯃꯇꯝꯗ you need a landing page or you need a website. This is a mandatory ꯀꯣ꯫ ꯀꯣꯜ ꯇꯨ ꯑꯦꯛꯁꯟ ꯑꯅ ꯍꯥꯏꯁꯦ ꯀꯩꯒꯤꯅꯣ? ꯑꯩꯈꯣꯏꯒꯤ ꯑꯦꯗꯚꯔꯇꯤꯁꯃꯦꯟꯁꯤꯗ ꯃꯥ ꯅꯝꯁꯤꯜꯂꯛꯑꯅꯤꯕ, ꯀ꯭ꯂꯤꯛ ꯇꯧꯁꯤꯜꯂꯛꯑꯅꯤꯕꯀꯣ꯫ ꯍꯣꯔꯦꯟ ꯍꯥꯏꯒꯦ, ꯂꯨꯄꯥ ꯀꯌꯥ ꯆꯠꯅꯤ, ꯀꯌꯥ ꯆꯠꯂꯣꯏ, ꯁꯦꯀꯦꯟ ꯀꯌꯥ, ꯂꯣꯏ ꯇꯥꯛꯀꯦ꯫ ꯉꯥꯏꯈꯣ, ꯍꯧꯖꯤꯛꯁꯦ ꯑꯇꯣꯞꯄ ꯑꯗꯨꯗ ꯌꯦꯡꯉꯨꯅꯣꯕ꯫ ꯌꯨꯇ꯭ꯌꯨꯕꯀꯤ ꯑꯦꯗꯚꯔꯇꯤꯁꯃꯦꯟ ꯑꯃꯗ ꯁꯣꯏꯗꯅ ꯍꯧꯖꯤꯛ ꯀ꯭ꯂꯤꯛ ꯇꯧꯔꯛꯑꯦ꯫ ꯑꯗꯣ ꯃꯩꯇꯩ ꯃꯆꯥꯅꯗꯤ ꯁꯨꯛꯇꯧ ꯇꯧꯔꯛꯇꯧ ꯃꯥꯟꯗ꯭ꯔꯦ꯫ ꯀꯩꯅꯣꯝ ꯍꯦꯛ ꯊꯣꯛꯂꯛꯄꯗ ꯁ꯭ꯀꯤꯞ, ꯁ꯭ꯀꯤꯞ ꯍꯦꯛ ꯊꯣꯛꯂꯛꯄꯗ ꯇꯛ ꯍꯦꯛꯇ ꯅꯝꯗ꯭ꯔꯣ? ꯑꯝꯇ ꯌꯦꯡꯉꯨꯅꯦ, ꯑꯝꯇ ꯅꯪꯅꯒ ꯑꯁ ꯅꯨꯡꯉꯥꯏꯅ ꯌꯦꯡꯉꯤꯀꯥꯟꯗ ꯑꯦꯗꯚꯔꯇꯤꯁꯃꯦꯟ ꯇꯥꯛ ꯂꯥꯎꯅ ꯊꯣꯛꯄ ꯅꯪ ꯀꯩ ꯑꯁ ꯑꯅ ꯍꯥꯏꯗ꯭ꯔꯣ? ꯑꯗꯨꯒ ꯁ꯭ꯀꯤꯞꯇ ꯍꯦꯛꯇ ꯅꯝꯁꯤꯟꯈꯤꯗ꯭ꯔꯣ? ꯁ꯭ꯀꯤꯞꯇꯣ ꯑꯝꯇ ꯅꯝꯃꯨꯅꯦ, ꯁ꯭ꯀꯤꯞꯇꯣ ꯑꯝꯇ ꯅꯝꯃꯨꯅꯦꯅ ꯇꯧꯗꯣꯔꯤꯕꯅꯦ ꯅꯪꯉꯣꯟꯗꯁꯨ ꯀꯣ꯫ ꯑꯗꯨꯅ ꯁꯤꯗꯩꯁꯤꯗꯅꯦ, ꯀꯩꯒꯨꯝꯕ ꯕꯥꯏ ꯆꯥꯟꯁ ꯀ꯭ꯂꯤꯛ ꯇꯧꯔꯦꯅ ꯈꯜꯂꯁꯦꯕ, ꯅꯪꯒꯤ ꯍꯧꯖꯤꯛꯀꯤ ꯑꯦꯗꯚꯔꯇꯤꯁꯃꯦꯟꯁꯤꯗ, ꯋꯥꯟꯁ ꯗꯦ ꯀ꯭ꯂꯤꯛ ꯍꯥꯏꯔꯁꯦꯕꯀꯣ, once they click on your advertisement, ꯑꯦꯗꯚꯔꯇꯤꯁꯃꯦꯟꯁꯦ ꯍꯧꯖꯤꯛ ꯊꯥꯗꯣꯛꯈ꯭ꯔꯦ, ꯄꯣꯄꯨꯂꯔ ꯃꯥꯔꯀꯦꯠ, ꯑꯆꯥꯄꯣꯠꯇ ꯊꯥꯗꯣꯛꯀꯦꯔꯥ, ꯑꯗꯒꯤ ꯅꯣꯏ ꯏꯁꯩꯒꯤ ꯀꯔꯤꯒꯤ ꯅꯪ ꯊꯥꯗꯣꯛꯅꯤꯡꯕ ꯃꯐꯝꯗ ꯊꯥꯗꯣꯛꯈ꯭ꯔꯣꯕ, it's fine, no matter what ꯀꯣ꯫ ꯊꯥꯗꯣꯛꯈ꯭ꯔ ꯃꯇꯨꯡꯁꯤꯗ ꯅꯪꯒꯤ ꯑꯦꯗꯚꯔꯇꯤꯁꯃꯦꯟꯁꯤꯗ ꯀ꯭ꯂꯤꯛ ꯇꯧꯁꯜꯂꯛꯑꯦꯕ꯫ ꯃꯥꯁꯦ ꯀꯗꯥꯏꯗꯅꯣꯝꯗꯤ ꯆꯠꯂꯣꯏꯗ꯭ꯔꯥ? ꯆꯠꯅꯤ, ꯆꯠꯂꯣꯏ? ꯆꯠꯀꯗ꯭ꯔꯥ ꯆꯠꯂꯣꯏꯗ꯭ꯔꯥ? ꯑꯦꯗꯚꯔꯇꯤꯁꯃꯦꯟꯒꯤ ꯃꯐꯝꯗꯨꯗ ꯑꯗꯨꯝ ꯂꯩꯒꯗ꯭ꯔꯥꯅꯦ? ꯂꯩꯔꯣꯏꯗ꯫ ꯀꯗꯥꯏꯅꯣꯝꯗꯤ ꯆꯠꯇꯣꯔꯤꯕ꯫ That's the, ꯀꯩ ꯍꯥꯏꯔꯛꯇꯧ ꯃꯥꯜꯂꯦ? ꯑꯦꯅꯤꯋꯥꯟ? ꯑꯣ, 60 ꯗꯦꯖ ꯀꯥꯡꯕꯨ ꯇ꯭ꯔꯥꯏ ꯇꯧꯔꯣ꯫ ꯀꯥꯏꯗ ꯆꯠꯇꯧ ꯃꯥꯜꯂꯦ? ꯆꯠꯇꯤ ꯆꯠꯇ꯭ꯔꯣꯕꯅꯦꯕ꯫ ꯀ꯭ꯂꯤꯛ ꯍꯦꯛ ꯇꯧꯕꯒ ꯃꯥ ꯀꯥꯏꯗꯅꯣꯝ ꯆꯠꯈ꯭ꯔꯅꯦꯕ꯫ ꯀꯗꯥꯏꯗꯅꯣ ꯆꯠꯇꯣꯏꯁꯦ? ꯑꯦꯛꯖꯦꯛꯇꯂꯤ, ꯆꯨꯝꯃꯤꯀꯣ꯫ ꯋꯦꯕꯁꯥꯏꯠ ꯅꯠꯇ꯭ꯔꯒ ꯂꯦꯟꯗꯤꯡ ꯄꯦꯖꯇ ꯆꯠꯀꯅꯦꯕ꯫ ꯁꯤꯗꯩꯁꯤꯗ ꯑꯩ ꯀꯩꯅꯣꯝ ꯍꯥꯏꯔꯝꯒꯦꯕꯀꯣ꯫ If you want to make money fast, ꯁꯤꯗ ꯑꯃꯨꯛ ꯏꯔꯣ꯫ If you want to make money fast, ꯁꯤꯗ ꯅꯪ ꯍꯪꯉꯛꯀꯅꯤ, "ꯁꯥꯔ, ꯑꯩ ꯀꯔꯤ ꯁꯤꯖꯤꯟꯅꯗꯣꯏꯅꯣ?" ꯅꯪ ꯒ꯭ꯌꯥꯟ ꯇꯥꯔꯔꯣꯏ꯫ ꯁꯤꯗ ꯑꯩꯅ ꯌꯥꯝꯅ ꯁꯤꯖꯤꯟꯅꯕ, ꯑꯩꯅ ꯐꯅꯦꯜ, ꯐꯅꯦꯜ ꯍꯥꯏꯕꯗꯣ ꯃꯌꯥꯝ ꯈꯪꯉꯤꯀꯣ? ꯇꯥꯔꯝꯃꯅꯤ꯫ ꯀꯩꯒꯨꯝꯕ ꯐꯅꯦꯜ ꯑꯁꯦ, this is not a long term game. ꯀꯩꯒꯤꯗꯃꯛꯇꯅꯣ ꯑꯩꯅ ꯐꯅꯦꯜꯁꯦ ꯂꯣꯡ ꯇꯔꯝ ꯒꯦꯝ ꯅꯠꯇꯦꯅ ꯉꯁꯤ ꯍꯥꯏꯔꯤꯁꯦ ꯀꯩꯒꯤꯅꯣ? ꯑꯦꯀꯣꯔꯗꯤꯡ ꯇꯨ ꯌꯨꯇ꯭ꯌꯨꯕ ꯑꯦꯗꯁ, ꯐꯅꯦꯜꯁꯤꯗꯤ ꯄꯩꯁꯥ ꯇꯥꯟꯕꯗꯤ ꯌꯥꯝ ꯊꯨꯅꯤꯕꯀꯣ꯫ It's very easy to earn money from funnel. ꯉꯁꯤ ꯑꯦꯗꯚꯔꯇꯤꯁꯃꯦꯟ ꯇꯧꯕꯗꯣ ꯀꯣ, ꯑꯩ ꯍꯣꯔꯦꯟ ꯍꯌꯦꯡ ꯅꯠꯇ꯭ꯔ ꯍꯪꯆꯤꯠꯐꯥꯎꯀꯤ ꯃꯅꯨꯡꯗ ꯑꯩ ꯅꯉꯣꯟꯗ ꯄꯩꯁꯥ ꯇꯥꯜꯂ ꯎꯠꯀꯦꯕ, by using funnel. The fastest way to make money in the history of internet when it comes to website builder, any platform, you name it, funnel is the king. ꯄꯩꯁꯥ ꯈ꯭ꯋꯥꯏꯗꯒꯤ ꯇꯥꯟꯕ ꯊꯨꯅ ꯇꯥꯜꯂꯛꯀꯦ ꯍꯥꯏ ꯇꯥꯔꯦ, ꯅꯪ ꯐꯅꯦꯜ ꯁꯤꯖꯤꯟꯅꯒꯗꯕ꯫ ꯕꯠ ꯀꯣ, a big question to your face, ꯑꯩ ꯅꯣꯏꯗ ꯂꯣꯏ ꯍꯥꯏꯒꯦꯕ, ꯁꯤꯗ ꯃꯨꯟꯅ ꯇꯥꯎ꯫ If you want to do the long term business with Google plus analytics, ꯁꯤꯗ ꯑꯩ ꯒꯨꯒꯜ ꯈꯛꯇꯪ ꯍꯥꯏꯔꯣꯏ ꯀꯣ, ꯒꯨꯒꯜꯒꯤ ꯅꯣꯏ ꯑꯦꯅꯥꯂꯤꯇꯤꯛꯁ ꯑꯅ ꯑꯃ ꯇꯥꯔꯝꯃꯅꯤ ꯀꯣ꯫ ꯑꯩ ꯉꯁꯥꯏ ꯍꯥꯏꯕꯗꯣ ꯇꯦꯛꯅꯤꯀꯦꯜꯗꯤ ꯈꯤꯇꯪ ꯑꯣꯏꯔꯦ, ꯕꯠ ꯇꯥꯎ ꯀꯣ, ꯒꯨꯒꯜ ꯑꯦꯅꯥꯂꯤꯇꯤꯛꯁ ꯑꯅ ꯍꯥꯏꯁꯦ, ꯁꯤꯒꯤ ꯑꯅꯤ ꯌꯥꯎꯗ꯭ꯔꯕ, even though if you have a website, useless. If you want to do the long term business with Google, ꯀꯣ, ꯒꯨꯒꯜ ꯍꯥꯏꯇꯥꯔꯦ, ꯒꯨꯒꯜꯗ ꯅꯪ ꯑꯦꯗꯚꯔꯇꯤꯁꯃꯦꯟ ꯇꯧꯔꯒ ꯂꯣꯡ ꯇꯔꯝ ꯑꯣꯏꯅ ꯇꯧꯔꯛꯀꯦ ꯍꯥꯏꯕ ꯃꯇꯝꯗ ꯒꯨꯒꯜ ꯑꯦꯗꯁ ꯈꯤꯇꯪꯅ ꯌꯥꯔꯣꯏꯕ꯫ ꯒꯨꯒꯜ ꯑꯦꯅꯥꯂꯤꯇꯤꯛꯁ ꯍꯥꯏꯕ ꯑꯩꯈꯣꯏꯒꯤ ꯗꯦꯇꯥ ꯃꯌꯥꯝ, ꯇ꯭ꯔꯥꯐꯤꯛ ꯀꯌꯥꯝ ꯂꯥꯛꯏ, ꯀꯟꯚꯔꯖꯟ ꯀꯌꯥꯝ ꯆꯠꯈꯤ, ꯏꯝꯄ꯭ꯔꯦꯁꯟ ꯀꯌꯥꯝ ꯂꯥꯛꯏ, ꯂꯤꯗꯁ ꯀꯌꯥꯝ ꯀꯟꯚꯔꯠ ꯇꯧꯏ, ꯂꯣꯀꯦꯁꯟ ꯀꯗꯥꯏ ꯀꯗꯥꯏꯗꯒꯤ ꯂꯥꯛꯏꯅꯣ, ꯀꯔꯤ ꯂꯝꯗꯒꯤ ꯂꯥꯛꯏ, ꯄꯨꯡ ꯀꯌꯥꯗ ꯂꯥꯛꯏ, ꯑꯩꯒꯤ ꯋꯦꯕꯁꯥꯏꯠꯁꯤꯗ ꯄꯨꯡ ꯀꯌꯥ ꯁ꯭ꯄꯦꯟ ꯇꯧꯔ ꯂꯩ, ꯀꯔꯝꯕ ꯄꯦꯖꯇꯅ ꯈ꯭ꯋꯥꯏꯗꯒꯤ ꯆꯪꯉꯤꯗꯣ, we will learn from Google Analytics. ꯑꯗꯣ ꯁꯤꯒꯤ ꯀ꯭ꯂꯥꯁꯁꯤꯗꯤ ꯁꯤꯒꯨꯝꯕꯗꯤ ꯇꯥꯛꯑꯔꯣꯏꯀꯣ꯫ ꯉꯁꯤ ꯁꯤ ꯇꯥꯛ ꯂꯩꯔꯗꯤ ꯌꯥꯔꯔꯣꯏ꯫ ꯊꯥ 2ꯃꯨꯛ ꯆꯪꯅꯤ ꯁꯤ ꯍꯩꯕꯗ꯫ ꯑꯗꯨꯒ ꯁꯤꯒꯤ ꯋꯦꯕꯁꯥꯏꯠꯁꯦ, ꯋꯦꯕꯁꯥꯏꯠꯁꯤꯗ ꯂꯥꯛꯏꯕ ꯃꯤ ꯃꯌꯥꯝꯁꯦ ꯑꯩꯈꯣꯏꯅ ꯀꯩꯗꯧꯔꯛꯀꯅꯤ? This is called retarget marketing. ꯀꯣ, ꯁꯤ ꯑꯦꯗꯚꯥꯟꯁ ꯁ꯭ꯇꯐꯅꯤ, this is not for beginners. ꯁꯦꯡꯅ ꯑꯗꯨꯝ ꯍꯥꯏꯌꯦ꯫ ꯀꯣ, ꯑꯩꯈꯣꯏꯅ ꯇꯧꯗꯣꯏꯁꯤꯅ ꯀꯩꯅꯣ, ꯑꯦꯗꯚꯔꯇꯤꯁꯃꯦꯟ ꯑꯃ ꯇꯧꯁꯜꯂꯝꯃꯒ ꯂꯣꯏꯔꯅꯤꯕ꯫ ꯑꯗꯨꯏꯗꯨꯗ ꯌꯦꯡꯉꯛꯏꯕ ꯃꯤ ꯃꯌꯥꯝ, ꯀ꯭ꯂꯤꯛ ꯇꯧꯔꯛꯏꯕ, ꯏꯝꯄ꯭ꯔꯦꯁꯟ ꯌꯦꯡꯉꯛꯏꯕ, ꯚ꯭ꯌꯨꯁ ꯇꯧꯔꯛꯏꯕ, ꯑꯗꯨ ꯃꯌꯥꯝꯗꯣ ꯑꯃꯨꯛꯀ ꯑꯃꯨꯛ ꯃꯥꯡꯍꯟꯕ ꯌꯥꯗꯦꯕ꯫ ꯑꯃꯨꯛꯀ ꯑꯃꯨꯛ ꯇꯥꯟꯅꯗꯣꯏꯅꯦ꯫ ꯃꯥꯅ ꯒꯨꯒꯜꯗꯅꯦ, ꯌꯨꯇꯨꯕꯇꯕꯨ ꯆꯪꯉꯛꯑꯕ, ꯑꯩ ꯍꯦꯛꯇ ꯊꯣꯛꯍꯟꯗ ꯌꯥꯔꯣꯏꯕ꯫ This is how the retargeting works. ꯅꯣꯏꯁꯨ ꯁꯝꯇꯥꯏꯝꯁ ꯌꯨꯇꯨꯕꯀꯤ ꯚꯤꯗꯤꯑꯣ ꯑꯃ ꯌꯦꯡꯕꯗ ꯅꯪꯅ ꯊꯥꯏꯅ ꯃꯃꯥꯡꯗ ꯌꯦꯡꯉꯤꯕ ꯑꯦꯗꯚꯔꯇꯤꯁꯃꯦꯟꯗꯣ ꯍꯟꯖꯟ ꯍꯟꯖꯟ ꯊꯣꯛꯂꯛꯄ ꯊꯦꯡꯅꯔꯕ? ꯅꯪꯉꯣꯟꯗ ꯑꯗꯨꯝ ꯇꯥꯟꯅ ꯂꯩꯕꯗꯣ, ꯀꯔꯤꯅꯣꯅꯦ ꯁꯤ ꯅꯨꯄꯥꯁꯤꯕꯨ ꯑꯗꯨꯝ ꯊꯣꯛꯂꯛ ꯂꯩꯔꯦꯗꯣ, ꯕ꯭ꯂꯣꯛ ꯍꯦꯛ ꯇꯧꯗ꯭ꯔꯤꯕꯣ? ꯑꯗꯨ ꯑꯩꯈꯣꯏꯅ ꯀꯩ ꯀꯧꯏ? ꯔꯤꯇꯥꯔꯒꯦꯠ ꯃꯥꯔꯀꯦꯇꯤꯡ꯫ ꯒ꯭ꯌꯥꯟ ꯇꯥꯔꯕ? ꯁꯤꯒꯤꯁꯦ ꯅꯨꯃꯤꯠ ꯀꯌꯥꯅꯤ ꯇꯥꯟꯅꯅꯤ? 90 ꯗꯦꯖ ꯇꯥꯟꯅꯒꯗꯕ꯫ ꯐꯦꯁꯕꯨꯛ ꯑꯦꯗꯚꯔꯇꯤꯁꯃꯦꯟꯗꯁꯨ ꯆꯞ ꯆꯥꯅ ꯌꯥꯏꯀꯣ ꯁꯤꯁꯦ꯫ ꯕꯠ ꯂꯣꯡ ꯇꯔꯝ ꯇꯧꯔꯛꯀꯦ ꯍꯥꯏ ꯇꯥꯔꯒꯗꯤ ꯒꯨꯒꯜꯗ ꯋꯦꯕꯁꯥꯏꯠ ꯁꯥꯒꯗꯕ꯫ Without website, you can't do this. ꯀꯩꯒꯤꯅꯣ? ꯐꯅꯦꯜꯗ ꯌꯥꯗꯦꯀꯣ ꯁꯦ꯫ ꯌꯥꯗꯤ ꯌꯥꯏ, ꯌꯥꯝ ꯂꯤꯃꯤꯇꯦꯠ ꯑꯣꯏ꯫ ꯑꯗꯨꯅꯅꯦ ꯑꯩꯅ ꯋꯦꯕꯁꯥꯏꯠ ꯁꯥꯎ, ꯋꯦꯕꯁꯥꯏꯠ ꯁꯥꯎ, ꯋꯦꯕꯁꯥꯏꯠ ꯁꯥꯎ ꯍꯥꯏꯗꯣ꯫ If you are doing internet business, you must have one website, no matter what. ꯁꯤꯗ ꯋꯦꯕꯁꯥꯏꯠ ꯁꯥꯕꯒꯤ ꯀꯥꯟꯅꯕꯒꯤ ꯑꯦꯗꯚꯥꯟꯇꯦꯖꯁꯦ ꯀꯩꯅꯣ? ꯋꯦꯕꯁꯥꯏꯠ ꯑꯃ ꯁꯥꯕꯒꯤ ꯀꯥꯟꯅꯕꯁꯦ ꯀꯩꯅꯣ? ꯈꯪꯗꯕ ꯃꯤꯅ ꯄꯥꯏ ꯍꯥꯏꯕ ꯋꯥꯅꯤꯀꯣ꯫ ꯑꯁ, ꯕ꯭ꯔꯥꯎꯖꯔ ꯑꯃ, ꯄ꯭ꯔꯣꯐꯥꯏꯜ, ꯅꯣ꯫ ꯔꯤꯇꯥꯔꯒꯦꯠ ꯃꯥꯔꯀꯦꯇꯤꯡ ꯇꯧꯔꯛꯅꯕꯅꯤ, ꯄꯩꯁꯥꯗꯣ ꯇꯥꯜꯂꯛꯅꯕ꯫ ꯃꯤꯑꯣꯏꯕ ꯑꯩꯈꯣꯏꯁꯦ ꯍꯦꯛ ꯎꯕꯒ ꯂꯩꯔꯣꯏ, ꯁꯨꯡꯂꯩ ꯂꯩꯔꯣꯏ꯫ ꯅꯣ ꯋꯥꯟ ꯂꯩꯔꯣꯏ꯫ ꯂꯩꯒꯗ꯭ꯔꯣ? ꯂꯩꯔꯣꯏꯗ꯫ ꯁꯥꯏꯛ ꯃꯨꯖꯐꯔ, ꯅꯪ ꯑꯩꯒ ꯊꯦꯡꯅꯩꯁꯦ ꯀꯌꯥꯝ ꯀꯨꯏꯔꯦ? ꯑꯦꯛꯖꯥꯝꯄꯜ ꯑꯣꯏꯅ ꯁꯥꯏꯛ ꯃꯨꯖꯐꯔꯗ ꯍꯥꯏꯒꯦꯕ꯫ ꯁꯥꯏꯛ ꯃꯨꯖꯐꯔ, ꯑꯁꯦꯡꯕ ꯋꯥꯔꯤ ꯑꯗꯨꯝ ꯍꯥꯏꯗꯣꯔꯛꯑꯣꯀꯣ, ꯑꯟꯃ꯭ꯌꯨꯠ ꯇꯧ꯫ ꯑꯟꯃ꯭ꯌꯨꯠ ꯇꯧꯔꯣ, ꯌꯥꯔꯅꯤ꯫ ꯁꯥꯏꯛ ꯃꯨꯖꯐꯔ꯫ ꯆꯍꯤ ꯐꯥꯗꯧꯔꯦ, ꯁꯥꯔ꯫ ꯆꯍꯤ ꯐꯥꯗꯧꯔꯦ꯫ ꯅꯪꯅ ꯑꯩꯉꯣꯟꯗ ꯄꯦꯃꯦꯟ ꯇꯧꯕꯁꯦ ꯀꯔꯝ ꯀꯥꯟꯗ ꯇꯧꯋꯦ? ꯀꯨꯏꯗ꯭ꯔꯤ, ꯁꯥꯔ꯫ ꯀꯨꯏꯗ꯭ꯔꯤ꯫ ꯑꯗꯣ ꯑꯩꯅ ꯅꯉꯣꯟꯗ ꯅꯨꯡꯇꯤꯒꯤ ꯎꯠꯇ꯭ꯔꯒꯗꯤ ꯅꯪ ꯑꯩ ꯀꯥꯎꯕꯒꯤ ꯆꯥꯟꯁ ꯂꯩꯕ꯭ꯔꯥ ꯂꯩꯇꯕ꯭ꯔꯥ? ꯅꯪ ꯑꯗꯨꯝ ꯒ꯭ꯔꯨꯞꯇꯗꯤ ꯑꯗꯨꯝ ꯌꯥꯎꯔꯤꯅꯦꯕꯀꯣ꯫ ꯑꯩꯅ ꯁꯨꯝ ꯇꯨꯃꯤꯟ ꯂꯩꯁꯟꯈꯤ ꯇꯥꯔꯗꯤ ꯁꯥꯏꯛ ꯃꯨꯖꯐꯔ ꯑꯩꯉꯣꯟꯗ ꯄꯦꯃꯦꯟ ꯁꯨꯡꯇꯧ ꯇꯧꯔꯛꯑꯣꯏ꯫ ꯆꯨꯝꯃꯦ, ꯁꯥꯔ꯫ ꯁꯤ ꯑꯁꯦꯡꯕ ꯋꯥꯔꯤꯅꯤ ꯃꯌꯥꯝ, ꯁꯥꯏꯛ ꯃꯨꯖꯐꯔꯗ ꯍꯪꯖꯧ꯫ ꯃꯤꯑꯣꯏꯕꯁꯦ, ꯅꯪ ꯁꯥꯏꯛ ꯃꯨꯖꯐꯔ, ꯅꯪꯅ ꯅꯍꯥꯟꯒꯩ ꯑꯩꯉꯣꯟꯗ ꯄꯦ ꯇꯦꯛꯇ ꯊꯥꯖꯗꯕꯩ ꯁꯝꯊꯤꯡ ꯀꯣ, ꯑꯩ ꯈꯪꯗꯦ, I don't know. ꯅꯪ ꯑꯩ ꯃꯇꯥꯡꯗ ꯊꯤꯖꯤꯟꯗꯅ ꯈꯣꯠꯆꯤꯟꯗꯅ ꯑꯁ ꯌꯥꯒꯗ꯭ꯔꯥ ꯌꯥꯔꯣꯏꯗ꯭ꯔꯥ, ꯌꯥꯒꯗ꯭ꯔꯥ ꯌꯥꯔꯣꯏ ꯅꯪ ꯈꯟꯗ꯭ꯔꯣ? ꯅꯪꯅ ꯊꯤꯔꯝꯗꯣꯏꯁꯦ ꯄꯇꯥꯟ ꯌꯧꯒꯩ ꯊꯤꯔꯝꯃꯅꯤꯀꯣ, ꯂꯨꯄꯥ 500 ꯊꯤꯔꯛꯄꯒꯤ꯫ ꯑꯣꯀꯦ, ꯌꯦꯡꯉꯣ꯫ So the question is, website ꯁꯥꯎ, ꯐꯅꯦꯜ ꯁꯥꯎ, it's important. YouTube ads ꯁꯥꯎꯕ ꯃꯇꯝꯗ ꯕ꯭ꯂꯥꯏꯟꯗ ꯇꯧꯒꯅꯨ ꯀꯣ, ꯁꯤ ꯁꯥꯎꯕ ꯃꯌꯥꯝ꯫ This is very, very interesting. ꯐꯅꯦꯜꯗ landing page ꯑꯃ ꯇꯥꯛ ꯂꯥꯎꯅ ꯁꯥꯗꯣꯛꯑꯣ, ꯋꯦꯕꯁꯥꯏꯠꯇ ꯄꯦꯖ ꯃꯉꯥꯒꯤ ꯑꯃ ꯁꯥꯗꯣꯛꯑꯣ ꯀꯣ, ꯁ꯭ꯄꯦꯁꯤꯌꯦꯜꯂꯤ 60 ꯗꯦꯖꯇ ꯌꯥꯎꯕ ꯀꯥꯡꯕꯨꯈꯩ, get ready for this. ꯅꯤꯌꯣꯝ ꯑꯃ ꯏꯀꯥꯏ ꯏꯀꯥꯏꯕꯒꯤ ꯇꯥꯏꯞꯇ ꯇꯧꯔꯒꯗꯤ ꯍꯌꯦꯡꯋꯥꯏ ꯅꯪ ꯔꯤꯖꯜ ꯐꯪꯉꯛꯇꯕ, ꯁꯤ ꯇꯧꯕ ꯌꯥꯔꯣꯏ꯫ ꯁꯤꯗ ꯑꯩꯅ ꯁꯤ ꯈꯤꯇꯪ ꯅꯠꯇꯦꯕ, ꯁꯤꯒꯤ ꯔꯤꯇꯥꯔꯒꯦꯠ ꯃꯥꯔꯀꯦꯇꯤꯡꯁꯦ ꯀꯌꯥꯝ ꯁꯥꯊꯤꯒꯦꯗꯀꯣ, ꯒꯨꯒꯜꯒꯤꯅꯦ, any product or services or apps, ꯅꯪꯒꯤ ꯑꯦꯗꯚꯔꯇꯤꯁꯃꯦꯟꯁꯦ you can reach up to 3 million people. See, we can't miss it. ꯁꯥꯊꯤꯗ꯭ꯔꯥ? Sometimes ꯅꯣꯏꯅꯒ ꯒꯦꯝꯒ ꯁꯥꯟꯅꯕꯗ ꯑꯦꯗꯁꯀ ꯇꯛ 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 ꯊꯣꯛꯂꯛꯇ꯭ꯔꯣ? ꯑꯗꯨꯒꯤ ꯊꯕꯛꯇꯣ ꯇꯧꯗꯣꯏꯅꯤ ꯁꯤꯗꯩꯁꯤꯗ꯫ ꯑꯗꯣ ꯋꯦꯕꯁꯥꯏꯠ ꯌꯥꯎꯗꯅ ꯌꯥꯔꯣꯏ꯫ ꯃꯤꯅ ꯍꯌꯦꯡꯋꯥꯏ ꯒꯦꯝ ꯁꯥꯟꯅꯔꯤꯀꯥꯟꯗ ꯅꯪꯒꯤ ꯑꯦꯗꯚꯔꯇꯤꯁꯃꯦꯟ ꯇꯧꯗꯣꯏꯕ, ꯚꯤꯗꯤꯑꯣ ꯃꯆꯥ ꯍꯥꯞꯇꯣꯏꯕ, ꯗꯤꯁꯄ꯭ꯂꯦ ꯍꯥꯞꯄꯛꯇꯣꯔꯤꯕ, ꯁꯤꯗꯒꯤꯅꯦ ꯑꯩꯈꯣꯏꯅ ꯒꯦꯝ ꯇꯧꯔꯛꯇꯣꯏꯁꯦ꯫ ꯑꯗꯨꯒ ꯔꯤꯇꯥꯔꯒꯦꯠ ꯑꯗꯨꯝ ꯇꯧ ꯁꯥꯟꯅ꯫ ꯒꯨꯒꯜ, ꯀꯩꯅꯣꯝ ꯍꯥꯏꯒꯦꯕꯀꯣ, any software you name it, ꯒꯨꯒꯜꯒ always partner ꯑꯣꯏꯔꯝꯒꯅꯤ, ꯁꯤ ꯊꯥꯖꯧ꯫ ꯅꯪ any platform, you name it, you will always search in Google. Always search in Google. ChatGPTꯕꯨꯗꯤ ꯍꯥꯏꯅꯤꯕꯀꯣ꯫ R ꯀꯦ ꯅꯤꯔꯃꯂꯥ ꯃꯊꯥ ꯁꯥꯒꯠꯂꯛꯑꯦ, ꯀꯣꯛꯀ ꯍꯣꯠꯆꯜꯂꯛꯑꯦ꯫ ꯕꯤꯔꯥꯖꯁꯨ ꯀꯣꯛꯀꯁꯦ ꯍꯣꯠꯆꯜꯂꯛꯑꯦ, ꯃꯊꯥ ꯌꯥꯝ ꯁꯥꯕ ꯃꯥꯜꯂꯤꯗ꯫ ꯑꯣꯀꯦ꯫ ꯌꯦꯡꯉꯨꯀꯣ, ꯑꯩ ꯃꯤꯠꯁꯦ ꯈꯔ ꯊꯧꯕꯅꯤ, ꯄꯤꯛꯆꯕ ꯋꯥꯅꯤꯀꯣ, ꯂꯣꯏ ꯎꯏ꯫ ꯑꯣꯀꯦ꯫ ꯑꯗꯒꯤ ꯅꯝꯕꯔ 5ꯇ ꯂꯥꯛꯑꯒꯦꯀꯣ, ꯁꯤꯗ ꯌꯦꯡꯉꯨ꯫ ꯀꯣ, ꯅꯝꯕꯔ 5ꯇ set up, let's set up the campaign. Let's set up the campaign. ꯉꯁꯥꯏ ꯑꯩꯅ ꯀꯩ ꯍꯥꯏ? ꯑꯩ ꯃꯤꯅꯤꯠ 5ꯗ ꯁꯥꯒꯦꯅ ꯍꯥꯏꯗ꯭ꯔꯥ? Just count it. I'll teach you in 5 minutes. ꯁꯤꯅꯤ꯫ ꯒꯨꯒꯜ ꯑꯦꯗꯁ ꯑꯃ ꯇꯧꯕ ꯃꯇꯝꯗ we only this need ꯀꯣ꯫ ꯑꯗꯣ ꯁꯤꯗ ꯁꯦꯀ꯭ꯔꯦꯠꯇꯤ ꯃꯌꯥꯝ ꯂꯩ꯫ ꯑꯗꯣ ꯉꯁꯤ ꯂꯣꯏ ꯀꯣꯚꯔ ꯇꯧꯕꯗꯤ ꯑꯗꯨꯗꯤ ꯑꯩ ꯉꯝꯃꯣꯏ, ꯁꯦꯡꯅ ꯑꯗꯨꯝ ꯍꯥꯏꯒꯦ꯫ ꯑꯩ ꯀ꯭ꯂꯥꯁꯁꯨ ꯂꯩ, 12Xꯀꯤ ꯁꯤ ꯍꯦꯛ ꯂꯣꯏꯕꯒ, 12X ꯀꯥꯡꯕꯨ ꯉꯔꯥꯡꯒꯤꯗꯣ ꯃꯈꯥ ꯆꯠꯊꯈꯤꯗꯣꯏꯅꯦ ꯍꯧꯖꯤꯛ ꯀꯣ꯫ ꯑꯗꯣ ꯁꯤꯗꯩꯁꯤꯗ ꯃꯤꯅ ꯍꯌꯦꯡꯋꯥꯏ, "ꯑꯩꯒꯤ ꯒꯨꯒꯜ ꯑꯦꯗꯁ ꯑꯃ ꯇꯧꯔꯗꯤ ꯑꯁ ꯕꯖꯦꯠꯁꯦ ꯀꯌꯥꯝ ꯇꯤꯡꯗꯣꯏꯅꯣꯅꯦꯍꯦ?" ꯀꯣ, ꯁꯨꯃꯥꯏꯅ ꯍꯥꯏꯌꯣꯕ꯫ Especially when it comes to YouTube ads, when it comes to Google ads, ꯅꯣꯏꯅ ꯍꯥꯏꯗꯣꯏꯁꯦ ꯀꯩꯅꯣ? ꯌꯥꯝꯅ ꯄ꯭ꯔꯣꯐꯦꯁꯅꯦꯜ ꯑꯣꯏꯅ ꯀꯃꯥꯏ ꯍꯥꯏꯅꯤ? ꯑꯣꯀꯦ, ꯑꯩ ꯍꯥꯏꯖꯔꯛꯀꯦ꯫ ꯁꯤꯗꯩꯁꯤꯗ ꯉꯁꯥꯏ ꯑꯩꯅ ꯁꯤꯗ ꯁꯤꯖꯤꯟꯅꯈꯤꯕ ꯇꯨꯜꯁ ꯈꯔ ꯄꯤꯈꯤꯗ꯭ꯔꯥ? ꯀꯥꯏ ꯆꯠꯈ꯭ꯔꯦ? ꯑꯩ ꯅꯣꯏꯗ ꯇꯨꯜꯁ ꯈꯔ ꯄꯤꯈꯤꯗꯥꯏꯅꯦ? ꯀꯥꯏ ꯌꯥꯎꯈ꯭ꯔꯒꯦ? ꯃꯌꯥꯝ, ꯑꯩ ꯇꯨꯜꯁ ꯈꯔ ꯍꯥꯏꯈꯤꯗꯥꯏꯅꯦ ꯉꯁꯥꯏ? ꯍꯥꯏꯔꯝꯒꯅꯤꯗ, I think so. ꯀꯣ꯫ ꯑꯣꯀꯦ꯫ ꯍꯥꯏꯗ꯭ꯔꯒꯁꯨ ꯑꯩ ꯑꯃꯨꯛꯀ ꯍꯥꯏꯔꯛꯀꯦꯀꯣ꯫ ꯅꯣꯏ ꯇꯥꯔꯝꯕ ꯌꯥꯏ, ꯇꯥꯔꯝꯗꯕ ꯌꯥꯏ꯫ ꯁꯤꯗ ꯌꯦꯡꯉꯨ꯫ ꯑꯩ ꯉꯁꯥꯏ, ꯀꯣ, ꯁꯤ ꯂꯣꯏ ꯈꯨꯝꯖꯤꯟꯒꯦ꯫ All right. ꯁꯤꯗ ꯌꯦꯡꯉꯨ꯫ ꯕꯖꯦꯇꯤꯡꯁꯦ ꯀꯜꯀꯨꯂꯦꯠ ꯇꯧꯅꯕ ꯃꯇꯝꯗ ꯀꯃꯥꯏꯅ ꯀꯜꯀꯨꯂꯦꯠ ꯇꯧꯅꯤ? Every business owners, even you as a business owner, ꯅꯪ ꯔꯤꯇꯔꯟ ꯑꯣꯐ ꯏꯟꯚꯦꯁꯠꯃꯦꯟ ꯅꯪ ꯈꯪꯗꯕ ꯌꯥꯔꯣꯏ꯫ ROI ꯍꯥꯏꯕ ꯃꯇꯝꯗ ꯔꯤꯇꯔꯟ ꯑꯣꯐ ꯏꯟꯚꯦꯁꯠꯃꯦꯟ ꯍꯥꯏꯕꯅꯤꯀꯣ꯫ ꯅꯪꯅ ꯄꯨꯊꯣꯛꯏꯕ ꯄꯩꯁꯥ ꯀꯣ, ꯍꯟꯖꯤꯜꯂꯛꯀꯗꯧꯔꯤꯕ ꯄꯩꯁꯥꯁꯤꯅ ꯀꯌꯥꯅꯣ? ꯑꯗꯨꯒꯤ ꯄꯣꯠꯁꯦ ꯅꯪꯒꯤ ꯀ꯭ꯂꯥꯏꯟꯠ ꯀꯣ, ꯀꯣ, CLIENT, client, or ꯏꯁꯥꯃꯛꯁꯨ ꯒ꯭ꯌꯥꯟ ꯇꯥꯒꯗꯧꯕ꯫ ꯐꯣꯔ ꯑꯦꯛꯖꯥꯝꯄꯜ, ꯌꯨꯇ꯭ꯌꯨꯕꯀꯤ ꯃꯤꯅꯤꯃꯝꯁꯦ 350 ꯄꯔ ꯗꯦꯅꯦꯕꯀꯣ, ꯔꯨꯄꯤꯁꯅꯤꯀꯣ, 300 ꯔꯨꯄꯤꯁ ꯄꯔ ꯗꯦ꯫ ꯕꯠ ꯑꯩ ꯅꯉꯣꯟꯗ ꯐꯦꯁꯕꯨꯛꯀꯤ ꯇꯥꯏꯞꯇ ꯑꯩ ꯁꯤꯗ ꯍꯥꯏꯕ ꯌꯥꯗꯦꯕ꯫ ꯐꯦꯁꯕꯨꯛꯇꯁꯨ ꯋꯤꯛꯂꯤꯗ, 2 ꯋꯤꯛꯁꯇ, 1 ꯋꯤꯛꯁꯇ ꯁꯤ ꯕꯖꯦꯠꯁꯦ ꯁ꯭ꯄꯦꯟ ꯇꯧ, ꯑꯗꯨ ꯇꯧ, ꯑꯗꯥ ꯇꯧ, ꯅꯣꯏ ꯁꯝꯇꯥꯏꯝꯁ ꯎꯔꯝꯃꯅꯤ ꯃꯦꯇꯥ ꯑꯦꯗꯁ ꯃꯅꯨꯡꯗ꯫ But here it's completely different. ꯁꯤꯗ ꯈꯤꯇꯪ ꯈꯦꯠꯅꯕ ꯂꯩ꯫ ꯁꯤꯁꯤꯅ ꯀꯃꯥꯏ ꯀꯩ ꯁꯤꯖꯤꯟꯅꯔꯛꯀꯅꯤ? We have to use Google Planner. ꯁꯤ ꯐ꯭ꯔꯤ ꯇꯨꯜꯁꯅꯤ ꯒꯨꯒꯜꯒꯤꯀꯣ꯫ ꯑꯦꯅꯤ, ꯅꯪ ꯁꯤꯗ ꯀꯤꯋꯥꯔꯗꯁ ꯑꯃ ꯍꯥꯏꯌꯣꯕꯀꯣ꯫ ꯁꯤꯗ ꯕꯖꯦꯠꯄꯨ ꯍꯥꯏꯔꯛꯑꯕ ꯀꯣ, ꯅꯪꯅ ꯀ꯭ꯂꯥꯏꯟꯗ ꯍꯪꯗꯣꯏꯁꯦ ꯀꯩꯅꯣ? "What is the keyword you want to target?" ꯁꯤ ꯍꯪꯒꯗꯕ ꯀꯣ꯫ ꯕ꯭ꯂꯥꯏꯟꯗ ꯇꯧꯕ ꯌꯥꯔꯣꯏ꯫ ꯒꯨꯒꯜ ꯑꯦꯗꯁ ꯇꯧꯕ ꯃꯇꯝꯗ, ꯌꯨꯇ꯭ꯌꯨꯕ ꯑꯦꯗꯁ ꯇꯧꯔꯛꯄ ꯃꯇꯝꯗ ꯕ꯭ꯂꯥꯏꯟꯗ ꯇꯧꯒꯅꯨ ꯍꯥꯏꯁꯦ ꯀꯩꯒꯤꯅꯣ? ꯀꯤꯋꯥꯔꯗꯁ ꯌꯥꯎꯗꯅ ꯅꯪ ꯀꯦꯝꯄꯦꯟ ꯄꯨꯟꯁꯤꯗ ꯁꯛꯁꯦꯁ ꯑꯣꯏꯔꯣꯏ꯫ ꯅꯣ꯫ ꯀꯤꯋꯥꯔꯗꯁꯤꯅꯅꯦ, ꯅꯪꯅ ꯄꯥꯝꯖꯔꯤꯕ ꯃꯤꯑꯣꯏꯕꯗꯣ ꯌꯧꯕꯗ ꯃꯇꯦꯡ ꯄꯥꯡꯗꯣꯏꯅꯦꯕ꯫ ꯀꯃꯥꯏꯅ ꯄꯥꯝꯃꯛꯀꯅꯤ? ꯀꯤꯋꯥꯔꯗ ꯍꯥꯏꯕ ꯌꯥꯗ꯭ꯔꯗꯤ, ꯃꯅꯤꯄꯨꯔꯗ ꯍꯧꯖꯤꯛ ꯁꯔꯆ ꯇꯧꯅꯔꯤ ꯃꯌꯥꯝꯁꯦ, ꯃꯅꯤꯄꯨꯔꯗ ꯍꯧꯖꯤꯛ ꯅꯣꯏ ꯁꯥꯏ, ꯑꯁ, ꯃ꯭ꯌꯨꯖꯤꯛꯀꯤ ꯊꯤꯕ ꯀꯥꯏꯅ ꯇꯧꯅꯈꯤꯗ꯭ꯔꯣ? ꯑꯁ, ꯃꯨꯛꯕꯥꯡꯒꯤ ꯊꯤꯕ, ꯑꯗꯨ ꯑꯗꯥ ꯀꯥꯏꯅ ꯇꯧꯅꯈ꯭ꯔꯤ ꯃꯌꯥꯝꯗꯣ, these are all keywords. ꯃꯌꯥꯝ ꯒ꯭ꯌꯥꯟ ꯇꯥꯕ꯭ꯔꯥ? ꯀꯣ, ꯑꯦꯗꯚꯔꯇꯤꯁꯃꯦꯟ ꯑꯃ ꯇꯧꯕ ꯃꯇꯝꯗꯅꯦ, ꯕ꯭ꯂꯥꯏꯟꯗ ꯇꯧꯒꯅꯣꯕ꯫ ꯑꯦ, ꯃꯅꯤꯄꯨꯔꯗ ꯍꯧꯖꯤꯛ ꯀꯩꯅꯣ ꯃꯤꯅ ꯌꯥꯝ ꯊꯤꯅꯩꯁꯤꯕꯣ? ꯚꯥꯏꯔꯦꯜ ꯚꯤꯗꯤꯑꯣꯁ ꯀꯥꯏꯅꯀꯣ꯫ ꯐꯣꯔ ꯑꯦꯛꯖꯥꯝꯄꯜ, ꯋꯥꯔꯤꯒꯤ ꯋꯥꯅꯤꯀꯣ, ꯑꯩꯅ ꯁꯤꯗ ꯇꯧꯋꯦ ꯍꯥꯏꯕ ꯅꯠꯇꯦ꯫ ꯁꯤꯒꯨꯝꯕ ꯃꯌꯥꯝꯁꯦ ꯀꯤꯋꯥꯔꯗꯁ ꯀꯧꯋꯦ ꯍꯥꯏꯕꯅꯤꯗ꯫ ꯉꯁꯤꯗꯒꯤ ꯍꯌꯦꯡꯋꯥꯏ ꯃꯤꯅ, "ꯑꯦ, ꯑꯩꯒꯤ ꯁꯤꯗꯩꯁꯤ ꯂꯨꯄꯥ ꯀꯌꯥ ꯆꯠꯇꯣꯏꯅꯣ ꯅꯪ ꯑꯦꯗꯚꯔꯇꯤꯁꯃꯦꯟ?" ꯑꯦ, ꯉꯥꯏꯈꯣ, ꯉꯥꯏꯈꯣ, ꯑꯩ ꯍꯥꯏꯖꯒꯦ꯫ ꯅꯪꯅ ꯇꯥꯔꯒꯦꯠ ꯇꯧꯗꯣꯔꯤꯕ ꯃꯤꯗꯣ, ꯑꯗꯨꯏꯗꯨꯅ ꯏꯟꯇꯔꯦꯁꯇꯦꯠ ꯑꯣꯏꯕ, ꯁꯝꯅ ꯍꯥꯏꯔꯕꯗ ꯅꯣꯏꯅ ꯏꯟꯇꯔꯦꯁ ꯀꯥꯏꯅ ꯍꯣꯔꯦꯟ ꯀꯩꯅꯣꯗꯁꯨ ꯌꯥꯎꯅꯤꯕꯀꯣ꯫ ꯒꯨꯒꯜ ꯑꯦꯗꯁ ꯃꯅꯨꯡꯗꯁꯨ ꯏꯟꯇꯔꯦꯁ, ꯑꯩꯒꯤ ꯀ꯭ꯂꯥꯏꯟꯁꯤꯅ ꯄꯥꯝꯃꯤꯁꯦ ꯀꯩꯅꯣ, ꯀꯗꯥꯏꯗ ꯃꯥꯁꯦ ꯏꯟꯇꯔꯦꯁ ꯑꯣꯏ, ꯑꯗꯨꯃꯥꯏꯅ ꯃꯦꯇꯥ ꯑꯦꯗꯁꯇꯁꯨ ꯌꯥꯎꯕꯅꯦꯕꯀꯣ, ꯏꯟꯇꯔꯦꯁ ꯑꯅ ꯑꯃ꯫ ꯈꯪꯕ꯭ꯔꯥ? ꯃꯦꯇꯥ ꯑꯦꯗꯁ ꯃꯅꯨꯡꯗ ꯏꯟꯇꯔꯦꯁ ꯑꯅ ꯑꯃ ꯌꯥꯎꯕꯗꯣ, ꯑꯗꯨꯏꯗꯨ ꯅꯪ ꯁꯔꯆ ꯇꯧꯗ꯭ꯔꯥ? ꯁꯤꯗ ꯒꯨꯒꯜꯗꯅ, ꯋꯦꯔꯁ ꯏꯟ ꯒꯨꯒꯜꯗ ꯀꯩꯗꯧꯔꯤ? ꯀꯤꯋꯥꯔꯗꯇ ꯂꯥꯛꯄ ꯋꯥꯅꯤꯗ꯫ ꯁꯤꯒꯤ ꯁꯝꯅ ꯍꯥꯏꯔꯕꯗ ꯃ꯭ꯌꯨꯖꯤꯛ ꯍꯥꯏꯔꯦꯕ, ꯐꯣꯔ ꯑꯦꯛꯖꯥꯝꯄꯜ ꯃꯅꯤꯄꯨꯔꯤ ꯃ꯭ꯌꯨꯖꯤꯛ ꯍꯥꯏꯔꯦꯕꯀꯣ, ꯃꯅꯤꯄꯨꯔꯤ ꯃ꯭ꯌꯨꯖꯤꯛ ꯇꯞꯇꯥ ꯀꯥꯏ ꯍꯥꯏꯔꯁꯦꯕꯀꯣ꯫ ꯑꯗꯩ ꯃꯅꯤꯄꯨꯔꯤ ꯃ꯭ꯌꯨꯖꯤꯛ, ꯀꯔꯤ ꯀꯔꯤꯅꯣ, ꯄ꯭ꯔꯤꯇꯤ ꯀꯣ, ꯄ꯭ꯔꯤꯇꯤ ꯌꯨꯝꯅꯥꯝ꯫ ꯑꯗꯒꯤ ꯃꯅꯤꯄꯨꯔꯤ ꯃ꯭ꯌꯨꯖꯤꯛꯁꯤ ꯑꯃꯨꯛ ꯂꯧꯊꯣꯛꯑꯁꯦꯕꯀꯣ, ꯄ꯭ꯔꯤꯇꯤ ꯌꯨꯝꯅꯥꯝ ꯈꯤꯇꯪ ꯊꯤꯁꯦꯕꯀꯣ꯫ ꯑꯗꯩ ꯀꯔꯤ ꯉꯁꯥꯏ ꯅꯣꯏ ꯍꯥꯏꯅꯈꯤꯕ ꯑꯦꯖꯦ, ꯑꯗꯒꯤ ꯁꯣꯔꯤ ꯁꯦꯟꯖꯝ ꯀꯣ, ꯁꯣꯔꯤ ꯁꯦꯟꯖꯝ, ꯈꯔ ꯈꯔ ꯄꯣꯄꯨꯂꯔ ꯑꯣꯏꯕ ꯉꯥꯛꯇꯗꯨꯅꯤꯀꯣ ꯑꯩꯅ ꯊꯤꯔꯤꯁꯦ꯫ ꯑꯗꯒꯤ ISTV news four today ꯀꯥꯏꯅꯀꯣ, ꯑꯗꯒꯤ ꯏꯝꯄꯦꯛ ꯅ꯭ꯌꯨꯁ ꯀꯣ, ꯏꯝꯄꯦꯛꯀꯤ ꯁꯨꯃꯥꯏꯅ ꯍꯥꯏꯔꯣ, ꯃꯅꯨꯡ ꯍꯨꯠꯅ ꯀꯥꯏꯅꯀꯣ, ꯃꯅꯨꯡ ꯍꯨꯠꯅ ꯀꯥꯏꯅꯀꯣ꯫ ꯁꯤ ꯀꯩ ꯀꯧꯏ? These are all keywords. ꯒ꯭ꯌꯥꯟ ꯇꯥꯔꯕ? ꯕ꯭ꯂꯥꯏꯟꯗ ꯍꯥꯏꯔꯣꯅꯨ ꯍꯧꯖꯤꯛꯇꯤ, because you are learning from me, man. We are different. Okay, ꯑꯗꯨꯒꯤ ꯁꯤꯗ ꯌꯦꯡꯉꯣꯕ, ISTV ꯀꯣ, ꯐꯣꯔ ꯇꯨꯗꯦ ꯅ꯭ꯌꯨꯁ, ISTV, whatever, ꯁꯤꯒꯤꯁꯦ ꯑꯩꯈꯣꯏꯅ ꯀꯩ ꯀꯧꯕ? We call as keywords. We call as keywords. We call as keywords. ꯑꯗꯨ ꯑꯣꯏꯇꯥꯔꯗꯤ ꯀꯩꯗꯧꯔꯦ? ꯁꯤꯅ ꯂꯣꯏꯔꯕ? ꯂꯣꯏꯗꯦ ꯀꯣ꯫ ꯁꯤ ꯀꯤꯋꯥꯔꯗꯁ ꯃꯌꯥꯝꯁꯦ ꯂꯨꯄꯥ ꯀꯌꯥ ꯄꯤ ꯍꯥꯏꯕ ꯀꯣꯏꯁꯟ ꯑꯃꯁꯨ ꯂꯥꯛꯑꯦꯕ꯫ What is the price of these keywords? ꯑꯦꯖꯦ ꯃꯩꯁꯅꯥꯝꯑꯅ ꯍꯥꯏꯔꯤꯕ ꯅꯨꯄꯥꯁꯦ ꯂꯨꯄꯥ ꯀꯌꯥ ꯄꯤꯒꯦ? ꯐꯣꯔ ꯑꯦꯛꯖꯥꯝꯄꯜ, ꯂꯨꯄꯥ 5 ꯄꯤꯌꯦ ꯍꯥꯏꯔꯁꯦꯕ꯫ ꯑꯦꯛꯖꯥꯝꯄꯜꯅꯤꯀꯣ, ꯃꯨꯟꯅ ꯑꯗꯨꯝ ꯇꯥꯎ꯫ ꯁꯤ ꯑꯗꯨꯝ ꯇꯧꯗ꯭ꯔꯣꯕꯅꯤ꯫ ꯑꯦꯖꯦ ꯃꯩꯁꯅꯥꯝ ꯑꯃꯁꯦ ꯍꯧꯖꯤꯛ ꯂꯨꯄꯥ 5 ꯄꯤꯌꯦꯕ, ꯃꯥꯒꯤ ꯋꯥꯟ ꯀ꯭ꯂꯤꯛꯇ, ꯋꯥꯟ ꯀ꯭ꯂꯤꯛ꯫ ꯁꯣꯔꯤ ꯁꯦꯟꯖꯝ ꯂꯨꯄꯥ 10 ꯄꯤꯔꯦꯕ꯫ ISTV 4, ꯃꯣꯏꯗꯤ ꯈꯔ ꯍꯣꯡꯉꯦ꯫ ꯐꯣꯔ ꯑꯦꯛꯖꯥꯝꯄꯜ, ꯑꯁꯤ ꯂꯨꯄꯥ 2꯫ ꯃꯅꯨꯡ ꯍꯨꯠꯅ, probably like ꯂꯨꯄꯥ 1.5꯫ I'm just giving an example. But the question is, how many people you want to target in a day? ꯃꯤ ꯀꯌꯥ ꯇꯥꯔꯒꯦꯠ ꯇꯧꯕ ꯄꯥꯝꯃꯤ ꯅꯣꯡꯃꯗ? That's the budget of your campaign. Comment ꯇꯧꯔꯛꯑꯣ, ꯒ꯭ꯌꯥꯟ ꯇꯥꯔꯒꯗꯤ ꯇꯥꯏ ꯑꯣꯔ ꯇꯥꯗꯦ꯫ ꯒ꯭ꯌꯥꯟ ꯇꯥꯏ ꯑꯣꯔ ꯇꯥꯗꯦ? ꯑꯩꯒꯤ ꯕꯖꯦꯠ ꯀꯣ, ꯕꯤꯔꯥꯖ ꯒ꯭ꯌꯥꯟ ꯇꯥꯏ꯫ ꯑꯇꯣꯞꯄꯗꯤ ꯇꯥꯗꯦ ꯀꯣ꯫ ꯖꯍꯤꯔ ꯇꯥꯗꯦ꯫ ꯖꯍꯤꯔ, ꯂꯥꯏꯔꯤꯛ ꯌꯥꯝ ꯇꯝꯃꯨ꯫ ꯅꯪ ꯅꯍꯥꯟ ꯂꯥꯏꯔꯤꯛ ꯇꯝꯅꯤ ꯍꯥꯏꯗꯥꯏꯅꯦ? ꯑꯩꯅ ꯌꯥꯎ ꯍꯥꯏꯔ ꯅꯪ ꯌꯥꯗꯕ ꯅꯠꯇ꯭ꯔꯣ? ꯂꯥꯏꯔꯤꯛ ꯇꯝꯈꯣ꯫ ꯇꯥꯕ ꯋꯥꯠꯂꯤ ꯍꯥꯏꯁꯦ ꯀꯩꯝ ꯀꯥꯏꯗꯦ, ꯑꯃꯨꯛꯀ ꯇꯥꯎ, ꯑꯩ ꯇꯥꯛꯀꯦ꯫ ꯌꯦꯡꯉꯣꯕ, ꯉꯁꯥꯏ ꯑꯩꯅ ꯄꯣꯄꯨꯂꯔ ꯑꯣꯏꯕ ꯃꯌꯥꯝꯗꯣ ꯊꯤꯌꯣꯅ ꯍꯥꯏꯕ꯭ꯔꯥ? ꯅꯪ ꯈꯟꯕ ꯂꯣꯏꯔꯦꯕ, ꯂꯣꯏꯗ꯭ꯔꯣ ꯉꯁꯥꯏ ꯃꯃꯥꯡꯗ? ꯑꯗꯨ ꯑꯣꯏꯇꯥꯔꯒꯗꯤ ꯁꯣꯔꯤ ꯁꯦꯟꯖꯝꯗ ꯉꯥꯎꯕ ꯃꯤ ꯃꯌꯥꯝꯁꯦ ꯑꯩꯅ ꯍꯌꯦꯡꯋꯥꯏ ꯇꯥꯔꯒꯦꯠ ꯇꯧꯒꯦꯅ ꯍꯥꯏꯕ ꯃꯇꯝꯗ, I need to pay the price. It's not free. Google ꯑꯦꯗꯁꯀ ꯐꯦꯁꯕꯨꯛꯀ ꯈꯤꯇꯪ ꯈꯦꯠꯅꯩ꯫ ꯐꯦꯁꯕꯨꯛꯅ ꯈꯔ ꯆꯤꯞ ꯑꯣꯏꯅꯤ, ꯒꯨꯒꯜ ꯑꯦꯗꯁꯇꯤ ꯀ꯭ꯋꯥꯂꯤꯇꯤ ꯂꯩꯕ ꯃꯤ ꯄꯨꯔꯛꯀꯅꯤꯕ꯫ ꯀꯩꯒꯤꯅꯣ? ꯃꯣꯏꯒꯤ ꯏꯟꯇꯔꯦꯁ ꯂꯩꯕ ꯃꯐꯝꯗꯨꯗꯩꯅꯤ ꯅꯪꯅ ꯈꯣꯝꯒꯠꯂꯛꯇꯣꯏꯁꯦ꯫ ꯐꯦꯁꯕꯨꯛꯇꯤ ꯕꯖꯥꯔꯅꯤꯀꯣ, it's a huge ꯕꯖꯥꯔ꯫ ꯑꯗꯨꯒ ꯃꯅꯤꯄꯨꯔꯗ ꯌꯥꯔꯣꯏꯗꯕ ꯑꯃꯁꯨ ꯍꯥꯏꯔꯝꯒꯦ, ꯁꯤꯅ ꯀꯩꯅꯣꯒꯤ, ꯐꯦꯁꯕꯨꯛꯀꯤ꯫ ꯑꯩꯅ ꯇꯧꯒꯦ ꯇꯧꯕꯗ ꯌꯥꯈꯤꯗꯕ ꯑꯃ ꯂꯩ꯫ ꯀꯁꯇꯝ ꯑꯣꯗꯤꯌꯟꯁ ꯁꯤꯖꯤꯟꯅꯔꯒ ꯑꯩ ꯂꯨꯛꯑꯂꯥꯏꯛ ꯑꯣꯗꯤꯌꯟꯁ ꯇꯧꯒꯦ ꯃꯇꯝꯗ ꯃꯅꯤꯄꯨꯔꯗ ꯃꯤ ꯂꯩꯇꯕ ꯋꯥꯅꯤꯗ꯫ ꯑꯩꯒꯤ ꯁꯨꯔꯒꯤ ꯗꯦꯇꯥ ꯂꯩꯔꯤ ꯃꯌꯥꯝꯁꯦ, ꯁꯤꯒ ꯆꯞ ꯃꯥꯟꯅꯕ ꯃꯤ ꯂꯥꯈ 3 ꯄꯤꯌꯣ ꯍꯥꯏꯕꯅꯦꯕ꯫ ꯐꯦꯁꯕꯨꯛꯇ ꯗꯦꯇꯥ ꯂꯩꯇꯦ꯫ ꯂꯨꯔꯗ꯭ꯔꯥ ꯑꯩꯈꯣꯏ ꯃꯅꯤꯄꯨꯔꯁꯦ? ꯑꯩꯈꯣꯏ ꯃꯅꯤꯄꯨꯔꯁꯦ ꯌꯥꯝ ꯄꯤꯛꯑꯦ꯫ ꯅꯣꯏꯅ ꯍꯧꯖꯤꯛ ꯎꯕꯗ ꯌꯥꯝ ꯆꯥꯎꯅ ꯎꯕ ꯃꯥꯟꯕ ꯋꯥꯅꯤꯀꯣ꯫ ꯃꯤꯠ ꯎꯏꯁꯟꯕꯗꯅꯦ, ꯅꯪꯒꯤ ꯀꯁꯇꯃꯔ ꯂꯩꯗꯣꯏꯁꯦ ꯃꯅꯤꯄꯨꯔꯗ ꯀꯌꯥ ꯂꯩꯔꯝꯗꯧ ꯃꯥꯜꯂꯦ? 25,000꯫ ꯌꯥꯝꯃꯕꯅꯤ꯫ ꯀꯁꯇꯃꯔ 25,000 ꯂꯩꯕ ꯀꯥꯏꯁꯦ ꯃꯅꯤꯄꯨꯔꯗ ꯌꯥꯝꯕ꯭ꯔꯣ ꯌꯥꯝꯗꯕ꯭ꯔꯣ ꯃꯌꯥꯝ? ꯃꯅꯤꯄꯨꯔ ꯖꯣꯏ ꯑꯣꯏ ꯌꯥꯔꯕꯅꯤ꯫ ꯂꯥꯛ ꯂꯥꯛꯀ ꯈꯟꯕꯤꯔꯣꯅꯨ꯫ ꯂꯥꯛ ꯂꯥꯛ ꯌꯧꯒꯦꯗꯤ ꯂꯝꯖꯤꯡꯕ ꯁꯂꯥꯏ ꯇꯧ ꯇꯥꯔꯦ ꯀꯣ꯫ This is the reality of the state of Manipur. It's a very, very small state. Advertisement ꯇꯧꯕ ꯃꯇꯝꯗ ꯂꯨꯄꯥ 10,000ꯅ ꯌꯥꯕ ꯂꯝꯅꯤ ꯃꯌꯥꯝ꯫ ꯌꯥꯝ ꯄꯤꯛꯏ꯫ ꯁꯤꯗꯩꯁꯤꯗ ꯑꯐꯥꯎ ꯁꯥꯟꯅꯔꯤ ꯃꯌꯥꯝꯗꯣ ꯁꯥꯖꯁꯅꯨ, ꯃꯤꯠꯅ ꯀꯨꯞꯄꯗ ꯍꯥꯠꯇꯣꯛꯄ ꯌꯥꯏ ꯍꯥꯏꯁꯦ ꯀꯥꯎꯒꯅꯨ꯫ ꯌꯥꯝ ꯂꯥꯏ ꯀꯣ꯫ ꯑꯩꯃꯛ ꯉꯥꯏꯔꯦꯅ ꯆꯠꯂꯛꯑꯒꯗꯤ ꯀꯣ, ꯍꯥꯠꯇꯣꯛꯄ ꯌꯥꯏ ꯃꯌꯥꯝ꯫ ꯁꯦꯡꯅ ꯑꯗꯨꯝ ꯍꯥꯏꯒꯦ, it's very, very easy. ꯅꯩꯕ ꯌꯥꯏ꯫ ꯃꯥꯅ ꯌꯨꯇ꯭ꯌꯨꯕ ꯑꯦꯗꯁꯇ ꯇꯧꯔꯤ ꯃꯌꯥꯝꯗꯣ ꯂꯥꯏ ꯁꯥꯕ ꯌꯥꯏ ꯅꯪꯅ꯫ ꯃꯥ ꯀꯞꯀꯅꯤ꯫ ꯑꯁꯦꯡꯕꯅꯤ ꯀꯣ꯫ ꯑꯗꯣ ꯇꯧꯒꯦ ꯍꯥꯏꯔꯒꯗꯤ ꯁꯤ ꯁꯥꯊꯤ ꯃꯌꯥꯝꯅ꯫ ꯍꯧꯖꯤꯛ ꯃꯇꯝꯗ AIꯅꯤꯀꯣ꯫ ꯃꯥꯒꯤ ꯑꯦꯅꯤ ꯚꯤꯗꯤꯑꯣꯁꯤꯗꯅꯦ, ꯅꯪ ꯑꯗꯨꯝ ꯊꯣꯛꯄ, ꯅꯪ ꯑꯗꯨꯝ ꯊꯣꯛꯄ, ꯁ꯭ꯀꯤꯞ ꯇꯧꯕꯒ ꯑꯝꯇ ꯌꯥꯗꯕ꯫ ꯑꯗꯨ ꯍꯧꯖꯤꯛ ꯂꯥꯛꯑꯒꯦꯕ ꯁꯤꯒꯤ ꯕꯖꯦꯠꯁꯤꯗ ꯌꯦꯡꯉꯣ ꯀꯣ꯫ ꯑꯗꯨꯅ ꯃꯤꯉꯣꯟꯗ ꯁꯛ ꯀꯥꯛꯎꯅꯨ ꯀꯣ꯫ ꯏꯟꯇꯔꯅꯦꯠꯇ ꯈꯤꯇꯪ ꯐꯔꯛ ꯇꯥꯏ ꯁꯤꯒꯤ ꯌꯨꯇ꯭ꯌꯨꯕꯇꯗꯤ꯫ ꯅꯪ ꯍꯥꯠꯇꯣꯔꯛꯄꯗ ꯌꯥꯝ ꯂꯥꯏ꯫ ꯅꯪꯒꯤ ꯚꯤꯗꯤꯑꯣ ꯈꯨꯗꯤꯡꯃꯛꯇ ꯃꯥꯅ ꯅꯣꯡꯉꯥꯟꯕ ꯅꯨꯃꯤꯠ ꯇꯥꯕ ꯅꯩ ꯂꯩꯔꯗꯤ ꯌꯦꯡꯐꯝ ꯂꯥꯛꯐꯝ ꯑꯝꯇ ꯈꯪꯉꯔꯣꯏꯗꯧꯅꯤꯅ꯫ ꯀꯔꯤꯅꯣ ꯇꯧꯔꯤꯁꯤꯕꯣꯅ ꯀꯞꯀꯦꯗꯅꯤ ꯀꯣ꯫ ꯑꯗꯨꯒ ꯁꯤꯗ ꯌꯦꯡꯉꯣ, ꯂꯥꯁꯅꯤꯀꯣ, ꯁꯤꯗ ꯃꯨꯟꯅ ꯇꯥꯔꯣ꯫ ꯂꯥꯁꯇ ꯅꯝꯕꯔ 7, ꯀꯥꯜꯀꯨꯂꯦꯁꯟ ꯃꯆꯥ ꯑꯝꯇꯪꯒ ꯍꯩꯌꯨ ꯀꯣ꯫ ꯁꯤꯒꯤ ꯀꯥꯜꯀꯨꯂꯦꯁꯟꯁꯤꯅ ꯀꯃꯥꯏꯅ ꯇꯧꯔꯛꯀꯅꯤ ꯍꯥꯏꯕꯅꯅꯦ, ꯑꯩ ꯍꯧꯖꯤꯛ ꯄꯔ ꯀ꯭ꯂꯤꯛꯇ ꯀꯣ, ꯁꯤꯒꯤꯁꯦ ꯑꯩꯈꯣꯏꯅ ꯀꯩ ꯀꯧꯏ? CPC ꯍꯥꯏꯀꯣ꯫ CPC ꯍꯥꯏꯕꯒꯤ ꯑꯔꯊꯗꯤ ꯀꯣꯁ ꯄꯔ ꯀ꯭ꯂꯤꯛ ꯍꯥꯏꯕꯅꯤꯀꯣ꯫ ꯑꯗꯒꯤ ꯑꯃꯅ ꯀꯩ ꯀꯧꯏ ꯀꯣ? ꯀꯣꯁ ꯄꯔ ꯚ꯭ꯌꯨ ꯍꯥꯏꯕꯅꯤ꯫ ꯑꯗꯣ ꯁꯤꯁꯦ ꯑꯩꯈꯣꯏꯅ Mꯁꯨ ꯍꯥꯏꯅꯩꯀꯣ, CPM꯫ We call as cost per view. ꯅꯣꯏ ꯍꯪꯉꯛꯀꯅꯤꯕ ꯑꯩꯉꯣꯟꯗ, "ꯁꯥꯔ, ꯑꯁ, ꯁꯦꯀꯦꯟ ꯀꯌꯥ ꯌꯦꯡ ꯇꯥꯔꯒꯗꯤ ꯑꯩ ꯄꯩꯁꯥ ꯀꯌꯥꯝ ꯆꯠꯇꯣꯏꯅꯣ?" ꯍꯪꯉꯛꯑꯗꯧꯅꯤ ꯈꯔ ꯂꯩꯔꯒ ꯌꯦꯡꯉꯨ꯫ ꯍꯧꯖꯤꯛꯄꯨꯗꯤ ꯈꯪꯉꯣꯏ꯫ ꯃꯤꯅ ꯑꯩ ꯚꯤꯗꯤꯑꯣꯁꯦ ꯌꯦꯡꯕ ꯃꯇꯝꯗ ꯑꯩ ꯂꯨꯄꯥ ꯀꯌꯥ ꯇꯤꯡꯅꯤ ꯀꯥꯏꯅꯀꯣ ꯍꯪꯉꯛꯇꯣꯏꯅꯤ ꯑꯩꯉꯣꯟꯗ꯫ ꯑꯗꯒꯤ ꯑꯩꯅ ꯀꯩ ꯍꯥꯏꯅꯤ? ꯑꯍꯥꯟꯕꯗ ꯅꯪ ꯀꯣꯁ ꯄꯔ ꯀ꯭ꯂꯤꯛꯁꯦ ꯂꯨꯄꯥ ꯀꯌꯥ ꯄꯤ ꯍꯪꯅꯤꯕ ꯑꯩꯅ꯫ ꯅꯝꯕꯔ 1 ꯀꯣꯏꯁꯟꯅꯤꯀꯣ ꯁꯦ꯫ ꯍꯌꯦꯡꯋꯥꯏ ꯅꯪꯅ AJ ꯃꯩꯁꯅꯥꯝꯒꯤ ꯚ꯭ꯌꯨꯋꯔꯁ ꯃꯌꯥꯝꯗꯨ ꯅꯉꯣꯟꯗ ꯀ꯭ꯂꯤꯛ ꯇꯧꯔꯛꯄ ꯃꯇꯝꯗ ꯅꯪꯁꯦ ꯄꯩꯁꯥ ꯆꯠꯀꯗ꯭ꯔꯥ ꯆꯠꯂꯣꯏꯗ꯭ꯔꯥ ꯅꯪꯁꯦ ꯉꯥꯎꯔꯛꯑꯅꯤꯕꯀꯣ꯫ ꯑꯗꯨꯗ ꯑꯩꯅ ꯑꯃꯨꯛ ꯀꯩ ꯍꯥꯏꯅꯤ? ꯑꯗꯨꯅ ꯗꯤꯐꯥꯏꯟ ꯇꯧꯔꯣꯏ, ꯀꯣꯁ ꯄꯔ ꯚ꯭ꯌꯨꯅ ꯗꯤꯐꯥꯏꯟ ꯇꯧꯔꯛꯀꯅꯤ꯫ ꯍꯥꯎ ꯃꯦꯅꯤ ꯁꯦꯀꯦꯟꯁ ꯍꯥꯏꯕ ꯂꯥꯛꯀꯅꯤꯕ ꯁꯤꯗꯗꯤ꯫ ꯒ꯭ꯌꯥꯟ ꯇꯥꯕ꯭ꯔꯥ? ꯍꯥꯎ ꯃꯦꯅꯤ ꯁꯦꯀꯦꯟꯁ ꯍꯥꯏꯁꯦ꯫ ꯁꯤꯗ ꯌꯨꯇ꯭ꯌꯨꯕꯅ ꯑꯩꯈꯣꯏꯗ ꯀꯩ ꯍꯥꯏ? ꯅꯪꯒꯤ ꯀꯁꯇꯃꯔ ꯃꯌꯥꯝꯗꯨꯅꯅꯦ, ꯃꯤꯅꯤꯃꯝꯗ ꯁꯤ ꯏꯁꯜꯂꯨ ꯀꯣ, ꯁꯤ ꯂꯥꯏꯔꯤꯛꯇ ꯌꯥꯎꯔꯣꯏ꯫ ꯅꯪꯒꯤ ꯀꯁꯇꯃꯔ ꯃꯌꯥꯝꯗꯨꯅ ꯍꯧꯖꯤꯛ AJ ꯃꯩꯁꯅꯥꯝꯒꯤ ꯍꯥꯏꯔꯣ, ꯁꯣꯔꯤ ꯁꯦꯟꯖꯝꯒꯤ ꯍꯥꯏꯔꯣ ꯀꯣ, ꯁꯣꯔꯤ ꯁꯦꯟꯖꯝꯒꯤ ꯍꯥꯏꯔꯣ, ꯄ꯭ꯔꯤꯇꯤ ꯌꯨꯝꯅꯥꯝꯒꯤ ꯍꯥꯏꯔꯣ, ꯇꯞꯇꯥꯒꯤ ꯍꯥꯏꯔꯣ, ꯌꯨ ꯅꯦꯝ ꯏꯠ, ꯑꯦꯅꯤ ꯋꯥꯟ꯫ ꯃꯣꯏꯅ ꯅꯪꯒꯤ ꯚꯤꯗꯤꯑꯣꯁꯦ ꯌꯦꯡꯕ ꯃꯇꯝꯗ ꯁꯨꯞꯅꯒꯤ 15 ꯁꯦꯀꯦꯟ ꯇꯨ 30 ꯁꯦꯀꯦꯟ ꯁꯤ ꯌꯧꯈ꯭ꯔꯕ ꯀꯣ, you need to pay at least whatever the charge, CPC ꯅꯪ ꯄꯦ ꯇꯧꯒꯗꯕ꯫ Is everyone clear? ꯁ꯭ꯋꯥꯏꯗꯅꯦ ꯑꯍꯜ ꯂꯃꯟ ꯍꯦꯛꯇ ꯉꯥꯎꯔꯤꯁꯦ ꯀꯣ꯫ ꯑꯗꯨꯅꯅꯦ ꯑꯩꯁꯨ ꯀꯣ, ꯁꯤ ꯒ꯭ꯌꯥꯟ ꯇꯥꯔꯕ ꯌꯦꯡꯉꯨ꯫ ꯚ꯭ꯌꯨꯗ ꯍꯌꯦꯡꯋꯥꯏ ꯀꯣꯁ ꯄꯔ ꯀ꯭ꯂꯤꯛꯇ ꯑꯗꯨꯗ ꯑꯗꯥꯗꯅ ꯆꯠꯀꯅꯣꯕ꯫ ꯀꯩꯗ ꯆꯠꯀꯅꯤ? You have to go with two parameters. ꯑꯍꯥꯟꯕꯗ ꯀꯣꯁ ꯄꯔ ꯀ꯭ꯂꯤꯛ ꯈꯤꯇꯪ ꯍꯥꯏꯔꯛꯄ ꯃꯇꯝꯗ ꯌꯥꯔꯣꯏ ꯍꯥꯏꯕ꯫ ꯚ꯭ꯌꯨꯁꯀꯤꯅꯦ, ꯍꯥꯎ ꯃꯦꯅꯤ ꯁꯦꯀꯦꯟꯁꯦ, ꯁꯤꯗꯩꯁꯤꯗ 15 ꯁꯦꯀꯦꯟ, 30 ꯁꯦꯀꯦꯟ ꯁꯤꯕꯨꯛꯀꯤ ꯃꯅꯨꯡꯗ ꯅꯪꯒꯤ ꯀ꯭ꯂꯥꯏꯟꯗꯨꯅ ꯌꯦꯡꯈ꯭ꯔꯕ, you need to pay this cost per click. ꯒ꯭ꯌꯥꯟ ꯇꯥꯔꯅꯤꯀꯣ? ꯍꯌꯦꯡꯋꯥꯏ ꯁꯤꯅꯤ, ꯀ꯭ꯂꯥꯏꯟꯒꯤ ꯕꯖꯦꯠ ꯍꯣꯠꯄ ꯃꯇꯝꯗ ꯁꯤꯒꯤ CPCꯁꯦ ꯂꯨꯄꯥ ꯀꯌꯥꯅꯣ? ꯐꯣꯔ ꯑꯦꯛꯖꯥꯝꯄꯜ, let's ꯁꯦ ꯂꯨꯄꯥ 10 ꯄꯤꯔꯦꯕ ꯀꯣ, ꯂꯨꯄꯥ 10ꯒꯁꯦ ꯊꯤ ꯌꯥꯝꯈ꯭ꯔꯖꯥꯠꯅꯤ ꯁꯤꯗꯗꯤ꯫ ꯑꯩꯅ ꯍꯧꯖꯤꯛ ꯀ꯭ꯂꯤꯛ 100 ꯄꯨꯔꯛꯄ ꯃꯇꯝꯗ, ꯁꯣꯔꯤ ꯁꯦꯟꯖꯝꯒꯤ ꯚ꯭ꯌꯨꯋꯔ 100 ꯄꯨꯔꯛꯄ ꯃꯇꯝꯗ ꯂꯨꯄꯥ ꯀꯌꯥ ꯊꯤꯅꯤ? ꯂꯨꯄꯥ 10 ꯏꯟꯇꯨ ꯚ꯭ꯌꯨꯋꯔ 100 ꯇꯧꯔꯣꯕ, ꯁꯣꯔꯤ ꯁꯦꯟꯖꯝꯒꯤ ꯚ꯭ꯌꯨꯋꯔꯁ ꯉꯥꯛꯇꯅꯤꯀꯣ꯫ ꯀꯣ, ꯂꯨꯄꯥ ꯀꯌꯥ ꯇꯥꯔꯦ? ꯑꯦꯅꯤꯋꯥꯟ, ꯑꯪꯀ ꯍꯣꯠꯄ ꯍꯩꯕ ꯑꯝꯇ ꯍꯥꯏꯔꯛꯑꯣ, ꯍꯩꯕ꯭ꯔꯥ ꯌꯦꯡꯒꯦ꯫ ꯀꯣ, ꯑꯪꯀꯁꯦ ꯍꯦꯛꯇ ꯁꯣꯟꯕꯅꯦ꯫ ꯂꯨꯄꯥ 1000꯫ ꯀꯣ, ꯅꯪ ꯔꯨꯄꯤꯁ 1000 ꯄꯨꯊꯣꯛꯇꯣꯏꯅꯦꯕ꯫ ꯁꯤꯗꯩꯁꯤꯗꯅꯦ, ꯀꯣ, ꯑꯃꯨꯛ ꯃꯊꯥ ꯁꯥꯗꯣꯔꯤꯕꯅꯤꯅ, ꯑꯁ, ꯂꯨꯄꯥ 1000 ꯇꯤꯡꯉ ꯀꯅꯥꯝꯇꯅ ꯂꯩꯕꯤꯔꯛꯇꯦꯅ꯫ That's not you are as an entrepreneur. You're not entrepreneur, man. ꯀꯃꯥꯏꯅ ꯂꯩꯔꯛꯇꯣꯏꯅꯣ? ꯅꯪ ꯀꯩ, ꯑꯁꯦ ꯑꯩꯉꯣꯟꯗ ꯍꯥꯏꯒꯦꯕ, ꯑꯩꯉꯣꯟꯗ ꯍꯧꯖꯤꯛ ꯁꯥꯏꯛ ꯃꯨꯖꯥꯐꯔ ꯍꯣꯏ ꯉꯔꯥꯡ ꯅꯍꯥꯟꯗ ꯑꯩꯒꯤ ꯀꯁꯇꯃꯔ ꯑꯣꯏꯔꯛꯇ ꯉꯥꯏꯔꯤ꯫ ꯀꯣ, ꯒ꯭ꯔꯦꯁ ꯍꯣꯏ ꯑꯩ ꯀꯁꯇꯃꯔ ꯑꯣꯏꯕ ꯀꯨꯏꯗ꯭ꯔꯤ꯫ ꯅꯨꯡꯁꯤꯕ ꯍꯣꯏ ꯃꯃꯥꯡꯗ ꯊꯦꯡꯅꯈꯤꯕꯗꯣ ꯉꯔꯥꯡ ꯅꯍꯥꯟꯗ ꯊꯦꯡꯅꯗ ꯉꯥꯏꯔꯤ꯫ ꯑꯗꯒꯤ ꯑꯣꯖꯥ ꯅꯦꯄ꯭ꯔꯝ ꯏꯉꯣꯁꯨ ꯀꯨꯏꯗ꯭ꯔꯤꯗꯅ꯫ ꯀꯣ, ꯁꯤ, this is the reality. ꯁꯤ ꯒ꯭ꯌꯥꯟ ꯇꯧ꯫ ꯑꯩꯅ ꯍꯦꯛ ꯑꯦꯗꯚꯔꯇꯤꯁꯃꯦꯟ ꯇꯧꯕ ꯈꯨꯗꯛꯇ ꯂꯩꯅꯤ ꯍꯥꯏꯕꯒꯤ ꯒꯥꯔꯦꯟꯇꯤ ꯀꯔꯤꯝꯇ ꯉꯝꯃꯣꯏ ꯍꯥꯏꯕꯅ꯫ ꯑꯩꯁꯨ ꯉꯝꯃꯣꯏ, ꯅꯪꯁꯨ ꯉꯝꯃꯣꯏ꯫ ꯉꯝꯒꯗ꯭ꯔꯣ? ꯆꯥꯅꯔꯨꯕꯒꯤ, ꯄꯥꯝꯖꯔꯨꯕꯒꯤ ꯂꯩꯕꯗꯨꯅ ꯃꯈꯜ ꯑꯃꯅꯦꯕꯀꯣ꯫ ꯈꯕꯔꯗ ꯑꯦꯗꯚꯔꯇꯤꯁꯃꯦꯟ ꯇꯧꯕ ꯈꯨꯗꯤꯡꯒꯤ ꯁꯨꯝ ꯌꯣꯟ ꯂꯩ ꯇꯥꯔꯗꯤ ꯈꯕꯔꯗꯨꯗꯤ ꯁꯅꯥ ꯑꯣꯜꯂꯦꯅꯦ꯫ ꯑꯗꯨꯗꯤ ꯑꯦꯗꯚꯔꯇꯤꯁꯃꯦꯟ ꯑꯃ ꯂꯩꯗꯥꯏꯅꯦ, ꯂꯨꯄꯥ 10 ꯍꯥꯞꯆꯟꯈ꯭ꯔꯒ 20 20 ꯆꯣꯡꯊꯣꯔꯛꯄꯗꯣ ꯀꯣ, ꯅꯪꯅ ꯍꯦꯛ ꯏꯟꯖꯜꯂꯤ ꯈꯨꯗꯤꯡꯒꯤ ꯗꯕꯜ ꯗꯕꯜ ꯆꯣꯡꯊꯣꯔꯛꯄꯗꯣ ꯈꯪꯕ꯭ꯔꯥ? ꯈꯪꯕ꯭ꯔꯥ ꯑꯗꯨꯏꯗꯣ? ꯑꯁ, ꯅꯪꯅ ꯑꯅꯣꯞꯀꯁꯦ ꯏꯟꯖꯜꯂꯒ ꯑꯅꯣꯞ ꯑꯅꯤꯒ ꯄꯨꯊꯣꯔꯛꯄꯤ, ꯖꯦꯀꯦꯠꯀ ꯇꯧꯔ ꯖꯦꯀꯦꯠ ꯑꯅꯤ ꯄꯨꯊꯣꯔꯛꯄꯤ, ꯂꯥꯁꯇ ꯄꯨꯂꯞ ꯂꯧꯁꯟꯈꯤꯕꯗꯣ, ꯃꯊꯥ ꯁꯥ ꯂꯩꯕꯗꯣ ꯀꯣ꯫ ꯑꯗꯨꯒꯨꯝꯕꯗꯨꯅ ꯀꯩꯗ ꯇꯧꯏ? ꯇ꯭ꯔꯦꯗꯤꯡꯒꯨꯝꯕ, ꯀ꯭ꯔꯤꯞꯇꯣꯒꯨꯝꯕ, ꯁ꯭ꯇꯣꯛ ꯃꯥꯔꯀꯦꯠꯇꯒꯨꯝꯕ꯫ ꯍꯔꯥꯎꯔꯨꯅꯨꯀꯣ꯫ ꯀꯣ, ꯇ꯭ꯔꯦꯗꯤꯡꯗ ꯄꯩꯁꯥ ꯌꯥꯝ ꯇꯥꯜꯂꯦꯅ ꯍꯔꯥꯎꯔꯨꯅꯨ ꯀꯣ꯫ ꯁꯤꯕ ꯅꯨꯃꯤꯠꯇ ꯄꯨꯂꯞ ꯄꯨꯖꯈꯤꯖꯅꯤ꯫ ꯁꯤ ꯑꯦꯛꯖꯥꯝꯄꯜꯅꯤ꯫ ꯑꯩꯈꯣꯏ ꯂꯩꯀꯥꯏꯗꯒꯤ ꯀꯃꯥꯟꯗꯔ ꯑꯍꯨꯝ ꯆꯠꯈ꯭ꯔꯕꯅꯤ꯫ ꯀꯔꯣꯔꯄꯇꯤ ꯉꯥꯛꯇꯅꯤ ꯃꯇꯝ ꯑꯃꯒꯤ ꯀꯣ꯫ ꯍꯧꯖꯤꯛ ꯑꯩꯉꯣꯟꯗ ꯇꯝꯂꯛꯏ ꯍꯧꯖꯤꯛ ꯀꯣ꯫ ꯑꯗꯣ ꯑꯩꯅ ꯁꯨꯝ ꯁꯣꯏꯅꯤꯡꯗꯕꯩ ꯃꯌꯥꯝꯗ ꯍꯥꯏꯕ ꯋꯥꯅꯤ ꯀꯣ꯫ ꯑꯗꯣ ꯀꯅꯥꯒꯨꯝꯕ ꯈꯔꯅꯗꯤ ꯌꯥꯅꯤꯡꯗꯕꯁꯨ ꯌꯥꯎꯔꯛꯀꯅꯤ꯫ ꯑꯗꯣ ꯍꯧꯈꯤꯕ, ꯃꯅꯤꯄꯨꯔꯗꯩ ꯍꯧꯈꯤꯕ ꯑꯃꯠꯇ ꯑꯣꯏꯗꯦ ꯁꯨꯝ ꯌꯦꯡꯕꯗ꯫ ꯃꯣꯏꯅꯗꯤ ꯍꯥꯏ, "ꯆꯍꯤ 5-10 ꯂꯩꯔ ꯅꯪ ꯀꯔꯣꯔꯄꯇꯤ ꯑꯣꯏꯗꯣꯏꯅꯦꯅ"꯫ ꯑꯗꯣ ꯂꯦꯝꯍꯧꯔꯤꯕ ꯆꯍꯤ 4-5ꯗꯨꯗꯤ ꯑꯩ ꯆꯥꯛ ꯆꯥꯗꯅ ꯂꯩ ꯌꯥꯕ꯭ꯔꯕ? ꯑꯣꯀꯦ, ꯑꯗꯨ ꯑꯣꯏꯇꯥꯔꯗꯤ ꯕꯖꯦꯠꯁꯦ ꯍꯥꯏꯌꯣꯕ, ꯅꯪ ꯀ꯭ꯂꯥꯏꯟꯗꯨꯗ ꯍꯥꯏꯌꯣꯕ, "ꯇꯥꯃꯣ, ꯅꯪꯒꯤ ꯕꯤꯖꯤꯅꯦꯁꯁꯤꯒꯤ ꯑꯦꯗꯚꯔꯇꯤꯁꯃꯦꯟꯁꯦ ꯑꯩ ꯇꯧꯕꯤꯔꯒꯦ, ꯑꯗꯣ ꯅꯪ ꯂꯨꯄꯥ 10 10ꯗꯤ ꯄꯤ, ꯀꯁꯇꯃꯔ ꯑꯃꯃꯝ ꯀ꯭ꯂꯤꯛ ꯇꯧꯔꯛꯄꯗ" ꯍꯥꯏꯌꯣꯕ꯫ ꯀꯁꯇꯃꯔ ꯑꯃꯃꯝ ꯀ꯭ꯂꯤꯛ ꯇꯧꯔꯛꯄ ꯍꯥꯏꯁꯦ ꯅꯪꯒꯤ ꯗꯨꯀꯥꯟꯗꯨꯗ ꯆꯪꯉꯛꯄ ꯀꯁꯇꯃꯔꯅꯤ ꯍꯥꯏꯒꯗꯕ꯫ ꯆꯪꯉꯛꯑꯒ ꯑꯦꯕ꯭ꯔꯤ ꯗꯨꯀꯥꯟꯗ ꯆꯪꯉꯛꯄ ꯀꯁꯇꯃꯔ ꯈꯨꯗꯤꯡꯃꯛ ꯄꯣꯠ ꯂꯩꯅꯤ ꯍꯥꯏꯕꯒꯤ ꯒꯥꯔꯦꯟꯇꯤ ꯂꯩꯕ꯭ꯔꯥ ꯂꯩꯇꯕ꯭ꯔꯥ? ꯁꯨꯛꯂꯩ ꯂꯩꯇꯦ꯫ ꯂꯩꯕ ꯌꯥꯎꯔꯝꯒꯅꯤ, ꯂꯩꯗꯕ꯫ ꯁꯨꯅꯤꯜ ꯀꯨꯃꯥꯔ ꯎꯏꯕ ꯍꯧꯔꯕꯣ? ꯉꯜꯂꯤꯍꯦ꯫ ꯀꯣ? ꯑꯣꯀꯦ꯫ ꯑꯗꯒꯤ ꯌꯦꯡꯉꯣꯕ, ꯑꯗꯨꯃꯥꯏꯅ ꯅꯪꯁꯨ ꯋꯥꯔꯤ ꯁꯥꯟꯅꯧꯕ꯫ ꯇꯥꯃꯣ ꯌꯦꯡꯉꯣ, ꯃꯤ 100 ꯑꯩꯈꯣꯏꯅ ꯄꯣꯔꯛꯑꯦꯕ꯫ ꯃꯤ 100ꯁꯤꯗ ꯅꯪꯅ ꯁꯦꯜꯁ ꯇꯧꯗꯣꯏꯁꯦ ꯃꯤ ꯑꯍꯨꯝ ꯃꯔꯤ꯫ ꯀꯣ, ꯁꯤ ꯏꯟꯗꯁꯇ꯭ꯔꯤ ꯁ꯭ꯇꯦꯟꯗꯔꯠꯅꯤꯀꯣ꯫ 100 ꯄꯨꯔꯛꯄꯗ 50 ꯇꯧꯕ ꯀꯥꯏꯗꯤ ꯃꯆꯤꯟ ꯊꯤꯔꯕꯅꯤ, ꯊꯥꯖꯔꯨꯅꯨ ꯑꯗꯣ꯫ ꯃꯤ 100 ꯂꯥꯛꯄ ꯃꯇꯝꯗ ꯃꯤ ꯑꯅꯤ ꯅꯠꯇ꯭ꯔ ꯑꯍꯨꯝ ꯌꯣꯟꯕꯁꯦ, this is industry standard꯫ ꯑꯩꯅ ꯂꯨꯄꯥ 1000 ꯏꯟꯚꯦꯁ ꯇꯧꯕ ꯃꯇꯝꯗ ꯑꯩꯅ ꯄꯨꯊꯣꯔꯛꯏꯕ ꯀ꯭ꯂꯤꯛꯁꯦ 100 ꯈꯛꯇ, 100 ꯈꯛꯇꯅꯦ꯫ ꯅꯣꯏ ꯍꯌꯦꯡꯋꯥꯏ ꯃꯨꯛꯇꯅ ꯍꯥꯏꯕ ꯌꯥꯏꯑꯕ, "ꯇꯥꯃꯣ, 5000 ꯈꯛꯇꯪ ꯄꯨꯊꯣꯔꯛꯑꯣ ꯃꯥꯔꯀꯦꯇꯤꯡ ꯕꯖꯦꯠꯇꯣ" ꯍꯥꯏꯒꯗꯕ꯫ ꯅꯠꯇ꯭ꯔꯒ, "ꯃꯦꯗꯥꯝ, ꯃꯦꯗꯥꯝꯒꯤ ꯕꯤꯖꯤꯅꯦꯁꯇꯨꯒꯤ ꯃꯥꯔꯀꯦꯇꯤꯡ ꯕꯖꯦꯠꯇꯣ ꯂꯨꯄꯥ 5000 ꯈꯛꯇꯪ ꯄꯨꯊꯣꯔꯛꯑꯣ"꯫ ꯑꯗꯣ ꯃꯤꯉꯣꯟꯗ ꯕꯖꯦꯠ ꯍꯥꯏꯕ ꯃꯇꯝꯗ, ꯋꯤꯗꯥꯎꯠ ꯗꯤ ꯍꯣꯝꯋꯔꯛ, ꯁꯤ ꯍꯥꯏꯕ ꯁꯨꯡꯌꯥ ꯌꯥꯔꯣꯏ꯫ ꯌꯨ ꯀꯥꯟꯠ꯫ ꯀꯃꯥꯏꯅ ꯍꯥꯏꯗꯣꯔꯤꯒꯦ? ꯌꯥꯒꯗ꯭ꯔꯥ ꯌꯥꯔꯣꯏꯗ꯭ꯔꯥ? ꯁꯤ ꯃꯥꯔꯀꯦꯇꯤꯡ ꯕꯖꯦꯠꯁꯦ ꯅꯪ ꯕ꯭ꯂꯥꯏꯟ ꯍꯦꯛꯇ ꯍꯥꯏꯖꯤꯟꯕ ꯌꯥꯔꯣꯏꯕ꯫ ꯃꯥꯒꯤ CPCꯁꯦ ꯈꯪꯉꯣꯕ꯫ AJ ꯍꯥꯏꯔꯤꯕ ꯅꯨꯄꯥꯁꯦ, ꯁꯣꯔꯤ ꯁꯦꯟꯖꯝ ꯍꯥꯏꯔꯤꯕ, ꯄ꯭ꯔꯤꯇꯤ ꯌꯨꯝꯅꯥꯝ, ꯁꯤꯒꯨꯝꯕ ꯀꯤꯋꯥꯔꯗꯁꯦ ꯂꯨꯄꯥ ꯀꯌꯥ ꯄꯤꯒꯦꯁꯦ ꯈꯪꯉꯣꯕ ꯍꯥꯟꯅ꯫ ꯑꯩꯅ ꯂꯨꯄꯥ 10 ꯍꯥꯏꯕ ꯋꯥꯅꯦꯕ꯫ ꯁꯤꯒꯨꯝꯕ ꯂꯨꯄꯥ 10 ꯄꯤꯕ ꯀ꯭ꯂꯤꯛꯇꯣ, ꯑꯗꯨ ꯑꯩ ꯃꯁꯤꯡ ꯀꯌꯥ ꯄꯨꯔꯛꯇꯣꯏꯅꯣ, ꯗꯔꯀꯥꯔ ꯀꯌꯥ ꯂꯩꯅꯤ, ꯄꯣꯠ ꯑꯍꯨꯝ ꯃꯔꯤ ꯌꯣꯟꯕ ꯃꯇꯝꯗ? You have to understand this. Without this, ꯁꯤ ꯕꯖꯦꯠ ꯄꯥꯏꯗ ꯍꯥꯏꯖꯤꯟꯒꯅꯣ ꯀꯣ꯫ ꯍꯥꯟꯅ ꯃꯃꯥꯡꯗ ꯍꯥꯏꯇꯥꯔꯒꯁꯨ ꯕ꯭ꯂꯥꯏꯟꯗ ꯊꯕꯛ ꯇꯧꯒꯅꯨ꯫ ꯅꯪꯗꯤꯅꯦ, ꯑꯦꯀꯨꯔꯦꯁꯤ ꯌꯥꯝ ꯑꯣꯏꯕ ꯑꯃ ꯗꯔꯀꯥꯔ ꯑꯣꯏ ꯃꯥꯔꯀꯦꯇꯤꯡꯗꯗꯤ꯫ ꯔꯣꯂꯦꯛꯁ, ꯃꯨꯟꯅ ꯇꯥꯎꯁꯦ ꯁꯤ ꯇꯥꯏꯃꯤꯡꯁꯦ꯫ ꯁꯤ ꯃꯔꯨ ꯑꯣꯏ꯫ ꯄ꯭ꯔꯤꯌꯥꯡꯀꯥ ꯀꯣ, ꯑꯗꯒꯤ 6 ꯗꯦꯖ ꯀꯥꯡꯕꯨ, ꯁꯤ ꯖꯒꯥꯁꯦ ꯃꯨꯟꯅ ꯇꯥꯎ꯫ ꯍꯌꯦꯡꯋꯥꯏ ꯅꯣꯏꯒꯤ ꯅꯁꯥꯒꯤ ꯕꯤꯖꯤꯅꯦꯁ ꯇꯧꯔꯛꯄ ꯃꯇꯝꯁꯨꯅꯦ, ꯃꯥꯔꯀꯦꯇꯤꯡ ꯕꯖꯦꯠꯁꯦ ꯅꯪꯅ ꯁꯦꯠ ꯇꯧꯒꯅꯣꯕ꯫ ꯅꯪꯗꯤ according to analytics, according to Google Planner, ꯑꯗꯨꯗ ꯄꯤꯔꯤꯕ ꯄꯩꯁꯥꯁꯦ, CPCꯗ ꯂꯨꯄꯥ ꯀꯌꯥ ꯄꯤꯒꯦꯗꯣ, ꯑꯗꯨꯒꯤ ꯃꯇꯨꯡ ꯏꯟꯅ ꯄꯩꯁꯥ ꯄꯨꯊꯣꯛꯑꯣꯕ꯫ At the end of the day, ꯅꯪꯅ ꯇꯥꯔꯒꯦꯠ ꯇꯧꯗꯣꯏꯁꯦ ꯃꯤꯅꯤꯃꯝꯗ 100 ꯚ꯭ꯌꯨꯁꯦ, ꯁꯤꯒꯤꯁꯦ ꯇꯥꯔꯒꯦꯇꯦꯠ ꯀꯁꯇꯃꯔꯗ ꯊꯣꯡꯒꯗꯕ꯫ ꯇꯥꯔꯒꯦꯇꯦꯠ ꯍꯥꯏꯇꯥꯔꯒꯗꯤ ꯅꯪꯅ ꯄꯥꯝꯃꯤꯕ ꯃꯤꯗꯨꯗ ꯆꯞ ꯆꯥꯅ, ꯃꯤ 100 ꯅꯪꯒꯤ ꯄ꯭ꯔꯗꯛꯇꯨꯗ ꯑꯣꯜꯔꯦꯗꯤ ꯏꯟꯇꯔꯦꯁꯇꯦꯠ ꯑꯣꯏꯕ ꯃꯤꯗꯨꯗ ꯃꯦꯁꯦꯖ ꯆꯨꯝꯅ ꯄꯤ ꯇꯥꯔꯒꯗꯤ ꯄꯣꯠ ꯌꯣꯟꯕꯒꯤ ꯆꯥꯟꯁꯁꯦ ꯋꯥꯡꯉꯦꯕ ꯌꯥꯝꯅ꯫ This is what the marketing is all about. Rolex, Priyanka ꯀꯣ, ꯑꯗꯒꯤ ꯃꯅꯨꯡꯗ ꯈꯔ ꯌꯥꯎꯔꯤꯁꯦ ꯀꯣ, ꯁꯤ ꯌꯥꯝꯅ ꯂꯨꯕꯅꯤ꯫ It's not easy. ꯕꯤꯒꯤꯅꯔꯁ ꯀꯩꯅ ꯍꯌꯦꯡꯋꯥꯏ ꯅꯣꯏꯗ ꯕ꯭ꯂꯥꯏꯟꯗ ꯍꯥꯏꯔꯛꯄ ꯃꯇꯝꯗ ꯃꯋꯥ ꯂꯧꯔꯨꯅꯨ꯫ You have to do your homework. ꯁꯤꯗ ꯀꯣ, ꯅꯣꯏ ꯍꯌꯦꯡꯋꯥꯏ ꯑꯩꯈꯣꯏ ꯃꯅꯨꯡꯗ ꯌꯥꯎꯔꯛꯄ ꯃꯇꯝꯗ ꯑꯩ ꯑꯗꯨꯝ ꯇꯥꯛꯀꯦ꯫ ꯎꯕꯔ ꯁꯖꯦꯁ ꯁꯤꯖꯤꯟꯅꯕ ꯍꯩꯌꯨ ꯀꯣ꯫ ꯎꯕꯔ ꯁꯖꯦꯁ ꯅꯠꯇ꯭ꯔꯁꯨ ꯁꯦꯝꯔꯁ ꯁꯤꯖꯤꯟꯅꯕ ꯍꯩꯌꯨ꯫ ꯀꯅꯥꯒꯨꯝꯕ ꯑꯄꯪꯕ ꯈꯔꯅ ꯇꯨꯜ ꯁꯤꯖꯤꯟꯅꯔꯨꯅꯨ꯫ ꯇꯨꯜ ꯁꯤꯖꯤꯟꯅꯔꯤꯗꯣ ꯃꯔꯝ ꯂꯩꯕꯩꯅꯦ꯫ You have to speed up your business. ꯁꯤ ꯕ꯭ꯂꯥꯏꯟꯗ ꯍꯣꯠꯄ ꯌꯥꯔꯣꯏ, ꯑꯝꯇ ꯍꯣꯠꯄ ꯌꯥꯔꯣꯏ꯫ ꯁꯣꯔꯤ ꯁꯦꯟꯖꯝꯗꯨꯕꯨ ꯂꯨꯄꯥ ꯀꯌꯥ ꯄꯤꯒꯦꯅ ꯑꯩꯅ ꯕ꯭ꯂꯥꯏꯟꯗ ꯍꯣꯠ ꯌꯥꯒꯗ꯭ꯔꯣ? ꯄ꯭ꯔꯤꯇꯤ ꯌꯨꯝꯅꯥꯝꯒꯤ ꯀ꯭ꯂꯤꯛꯇꯣ ꯑꯩꯅ ꯂꯨꯄꯥ ꯀꯌꯥꯗ, ꯑꯩꯅ ꯍꯦꯛꯇ ꯕ꯭ꯂꯥꯏꯟꯗ ꯍꯥꯏꯕ ꯌꯥꯔꯣꯏ꯫ ꯒꯨꯒꯜꯅ ꯄꯤꯕ ꯄ꯭ꯔꯥꯏꯁ ꯂꯩꯌꯦꯕ꯫ ꯑꯗꯨ ꯈꯪꯉ ꯃꯇꯨꯡꯗ ꯃꯥꯔꯀꯦꯇꯤꯡ ꯕꯖꯦꯠ ꯍꯥꯏꯒꯗꯕ, ꯃꯥꯔꯀꯦꯇꯤꯡ ꯕꯖꯦꯠ ꯂꯦꯞꯀꯗꯕ꯫ That's the solution. ꯐꯔꯦ ꯀꯣ, ꯑꯗꯨ ꯑꯣꯏꯇꯥꯔꯗꯤ ꯃꯌꯥꯝ ꯁꯦꯠ ꯑꯞ ꯇꯧꯊꯣꯛꯑꯒꯦ꯫ ꯃꯌꯥꯝ ꯌꯦꯡꯉꯣ꯫ ꯍꯧꯖꯤꯛ ꯄ꯭ꯔꯦꯛꯇꯤꯀꯦꯜ ꯑꯃꯨꯛ ꯍꯧꯔꯁꯤꯀꯣ꯫ ꯁꯤꯗ ꯌꯦꯡꯉꯣ꯫ ꯑꯣꯀꯦ, ꯁꯤꯗ ꯌꯦꯡꯉꯣ ꯃꯌꯥꯝ꯫ ꯐꯥꯔꯁꯇ ꯅꯪꯒꯤ ꯖꯤꯃꯦꯜ ꯑꯃꯗꯤ ꯂꯣꯏ ꯄꯥꯏꯔꯝꯃꯅꯤꯅ ꯑꯦꯛꯁꯄꯦꯛ ꯇꯧꯏ꯫ ꯄꯥꯏꯀꯣ? ꯑꯦꯕ꯭ꯔꯤ ꯋꯥꯟ ꯍꯤꯌꯔ, ꯅꯪ ꯖꯤꯃꯦꯜ ꯂꯣꯏ ꯄꯥꯏꯔꯝꯒꯅꯤꯅ ꯑꯩ ꯑꯦꯛꯁꯄꯦꯛ ꯇꯧꯏ꯫ ꯑꯗꯣ ꯁꯤꯗꯩꯁꯤꯗ ꯃꯨꯟꯅ ꯌꯦꯡꯉꯣ, ꯑꯩꯅ ꯁꯤꯗ ꯇꯧꯔꯤꯕ ꯁ꯭ꯇꯦꯞꯁꯦ ꯆꯞ ꯃꯥꯟꯅ ꯇꯧꯔꯛꯇꯣꯏꯅꯦ ꯅꯝꯕꯔ 5ꯇ꯫ ꯐꯥꯔꯁ, ꯉꯁꯥꯏ ꯀꯩ ꯍꯥꯏꯈ꯭ꯔꯦ ꯁꯤꯗ? ꯀꯣ, ꯌꯥꯔꯦ, ꯁꯤ ꯂꯣꯏ ꯇꯦꯟꯁꯤꯜꯂꯁꯤ꯫ ꯁꯤꯗ ꯌꯦꯡꯉꯣ꯫ ꯑꯩ ꯅꯝꯕꯔ 1ꯗ ꯀꯣ, ꯁꯤꯒꯤ ꯋꯦꯕꯁꯥꯏꯠꯁꯤ ꯑꯃ ꯆꯪꯉꯣ, ads.google ꯀꯣ, .com꯫ First ꯁ꯭ꯇꯦꯞꯇ ꯁꯤ ꯇꯧꯒꯗꯕ꯫ This is the first step ꯍꯥꯏꯔꯦꯀꯣ꯫ Second step ꯀꯣ, you have to YouTube ꯀꯣ, ꯁꯤꯃ ꯀꯅꯦꯛ ꯇꯧꯒꯗꯕ꯫ ꯌꯥꯔꯦ꯫ ꯊꯥꯔꯗꯇ, ꯆꯨꯁ ꯀꯦꯝꯄꯦꯟ ꯀꯣ, ꯑꯣꯕꯖꯦꯛꯇꯤꯞ ꯑꯣꯔ ꯆꯨꯁ ꯇꯧꯗ꯭ꯔꯁꯨ ꯌꯥꯏ꯫ ꯆꯨꯁ ꯇꯧ, ꯋꯤꯗꯥꯎꯠ ꯆꯨꯖꯤꯡ ꯍꯥꯏꯔꯁꯦꯕꯀꯣ꯫ ꯋꯤꯗꯥꯎꯠ ꯆꯨꯖꯤꯡ ꯀꯣ, ꯑꯣꯕꯖꯦꯛꯇꯤꯞ꯫ ꯑꯗꯨꯒ ꯁꯤꯗꯩꯁꯤꯗ ꯅꯝꯕꯔ 4ꯗ ꯚꯤꯗꯤꯑꯣꯒꯤꯅꯦ ꯁ꯭ꯇ꯭ꯔꯛꯆꯔ ꯑꯃ ꯅꯪ ꯈꯪꯉꯣꯕꯀꯣ꯫ ꯁꯤꯗꯩꯁꯤꯗ ꯌꯥꯝ ꯂꯩꯀꯣ꯫ ꯑꯩꯅ ꯁꯤꯖꯤꯟꯅꯒꯗꯕ ꯈꯔ ꯍꯣꯠ ꯑꯣꯏꯕ ꯈꯛꯇꯪ ꯍꯥꯏꯒꯦ꯫ ꯅꯤꯄꯥꯟ ꯃꯥꯄꯟꯃꯨꯛ ꯂꯩ ꯀꯣ꯫ ꯁ꯭ꯀꯤꯄꯦꯕꯜ, ꯑꯟꯁ꯭ꯀꯤꯄꯦꯕꯜ, ꯗꯤꯁꯄ꯭ꯂꯦ, ꯕꯦꯅꯔꯁ, ꯑꯗꯒꯤ ꯃꯦꯇꯥꯐ꯭ꯔꯦꯁ ꯑꯅꯧꯕ ꯌꯥꯝ ꯂꯩ꯫ ꯑꯗꯣ ꯃꯔꯨ ꯑꯣꯏꯕ ꯈꯖꯤꯛꯇꯪ ꯈꯪꯉꯨ, ꯂꯣꯏꯅꯃꯛ ꯈꯪꯕꯒꯤ ꯗꯔꯀꯥꯔ ꯑꯣꯏꯗꯦ꯫ ꯅꯪꯒꯤ ꯁꯤꯖꯤꯟꯅꯒꯗꯧꯕ ꯍꯌꯦꯡꯋꯥꯏ ꯌꯨꯇ꯭ꯌꯨꯕ ꯑꯦꯗꯚꯔꯇꯤꯁꯃꯦꯟ ꯇꯧꯔꯛꯄ ꯃꯇꯝꯗ ꯅꯪꯒꯤ ꯕꯤꯖꯤꯅꯦꯁꯇꯨꯒ ꯆꯥꯟꯅꯕ ꯑꯗꯨꯇꯪ ꯈꯪꯉꯣꯕ꯫ ꯁꯤ ꯃꯌꯥꯝꯁꯤ ꯅꯪ ꯂꯣꯏꯅꯃꯛ ꯍꯩꯕꯗ ꯅꯪꯉꯣꯟꯗ ꯀꯥꯟꯅꯔꯣꯏ, ꯀꯩꯝ ꯀꯥꯟꯅꯔꯣꯏ꯫ ꯅꯪꯅ ꯇꯧꯖꯔꯤꯕ ꯅꯪ ꯊꯕꯛꯇꯣ ꯑꯗꯨꯒ ꯆꯥꯟꯅꯕ ꯁ꯭ꯇ꯭ꯔꯛꯆꯔꯗꯣ ꯈꯟꯒꯗꯕ꯫ ꯅꯝꯕꯔ 5, ꯑꯣꯗꯤꯌꯟꯁ ꯀꯣ꯫ ꯑꯗꯨꯒ ꯄ꯭ꯂꯁꯇ ꯀꯣ, ꯉꯁꯥꯏꯒꯤ ꯑꯩꯅ ꯅꯪꯒꯤ ꯑꯐꯥꯎꯕ ꯃꯌꯥꯝꯗꯣ, ꯀꯝꯄꯤꯇꯤꯁꯟ ꯃꯌꯥꯝꯗꯣ ꯁꯤꯗꯩꯁꯤꯗ ꯆꯨꯁ ꯇꯧꯔꯣ꯫ ꯁꯣꯂꯨꯁꯟ ꯑꯃ ꯈꯟꯒꯦꯔꯥ, ꯑꯗꯨ ꯈꯟꯒꯦꯔꯥ, ꯈꯟꯅꯤꯡꯕ ꯈꯜꯂꯣ꯫ ꯑꯗꯨꯒ ꯅꯪꯒꯤ ꯁꯤꯗ ꯕꯤꯂꯤꯡ ꯍꯥꯞꯆꯜꯂꯣ꯫ ꯂꯣꯏꯔꯦ ꯁꯤꯗ꯫ This is ꯈꯇꯝ꯫ ꯀꯣ, ꯑꯩ ꯍꯧꯖꯤꯛ ꯃꯤꯅꯤꯠ 5 ꯐꯥꯕ꯭ꯔꯥ ꯌꯦꯡꯉꯣ ꯑꯩꯅ ꯁꯦꯠ ꯑꯞ ꯇꯧꯔꯛꯄꯗ꯫ ꯑꯣꯀꯦ, ꯑꯗꯨꯒ ꯂꯤꯡꯛꯇꯤ ꯗꯔꯀꯥꯔ ꯇꯥꯏꯀꯣ꯫ ꯑꯩ ꯍꯥꯏꯁꯤꯅꯤ, ꯂꯦꯟꯗꯤꯡ ꯄꯦꯖ ꯗꯔꯀꯥꯔ ꯇꯥꯏ, ꯋꯦꯕꯁꯥꯏꯠ ꯗꯔꯀꯥꯔ ꯇꯥꯏ꯫ ꯌꯨꯇ꯭ꯌꯨꯕ ꯑꯦꯗꯁ ꯐꯖꯅ ꯅꯩꯒꯦ ꯍꯥꯏ ꯇꯥꯔꯒꯗꯤ ꯑꯅꯤ ꯗꯔꯀꯥꯔ ꯇꯥꯏ꯫ ꯌꯥꯔꯦꯀꯣ, ꯁꯤ ꯃꯉꯥꯁꯦ ꯈꯛꯇꯅꯤ ꯅꯪꯅ ꯀꯩꯅꯣ ꯆꯪꯗꯣꯏꯁꯦ꯫ ꯁꯤꯗꯩꯁꯤꯗ ꯑꯃꯒ ꯍꯥꯞꯆꯜꯂꯣꯁꯦ, ꯂꯤꯡꯛꯇꯨꯃꯒ ꯍꯥꯞꯆꯜꯂꯝꯃꯣ꯫ ꯀꯩꯅꯣꯒꯤ ꯋꯦꯕꯁꯥꯏꯠꯀꯤ ꯂꯤꯡꯛ ꯍꯥꯞꯀꯦꯔꯥ, ꯀꯣ, ꯂꯦꯟꯗꯤꯡ ꯄꯦꯖꯀꯤ ꯍꯥꯞꯀꯦꯔꯥ, ꯍꯥꯞꯅꯤꯡꯕ ꯑꯃ ꯍꯥꯞꯆꯜꯂꯣ꯫ ꯌꯥꯔꯦ꯫ ꯑꯗꯨꯗꯤ ꯌꯦꯡꯉꯣ ꯀꯣ, ꯁꯤꯗ ꯇꯧꯊꯔꯛꯑꯒꯦ꯫ ꯃꯨꯟꯅ ꯌꯦꯡꯉꯣ ꯀꯣ, ꯑꯩ ꯌꯥꯝ ꯇꯞꯅꯁꯨ ꯇꯥꯛꯀꯦ꯫ ꯁ꯭ꯇꯦꯞ ꯅꯝꯕꯔ 1ꯗ ꯀꯩꯗꯧꯕ? ꯁꯤꯗ ꯌꯦꯡꯉꯣ꯫ ꯁ꯭ꯇꯦꯞ ꯅꯝꯕꯔ 1, ads.google.com ꯁꯤ ꯆꯪꯉꯣ ꯀꯣ꯫ ꯁꯤ ꯂꯥꯛꯑꯣ꯫ ꯁꯤꯗꯩꯁꯤꯗ ꯆꯪꯉꯣ, ads.google.com ꯀꯣ꯫ ꯊꯣꯛꯂꯛꯑꯅꯤ꯫ ꯑꯩ ꯅꯦꯠꯁꯦ ꯉꯁꯤꯁꯦ ꯈꯤꯇꯪ ꯇꯞꯄꯦ꯫ ꯁꯨꯃꯥꯏꯅ ꯍꯩꯇ꯭ꯔꯒꯁꯨ ꯀꯣ, ꯁꯤꯗ ꯑꯗꯨꯝ ꯅꯤꯡꯁꯤꯡꯉꯣ, ꯒꯨꯒꯜ ꯑꯦꯗꯁ ꯍꯥꯏꯅ ꯍꯦꯛꯇ ꯅꯝꯖꯜꯂꯣ꯫ ꯑꯩ ꯅꯦꯠꯁꯦ ꯉꯁꯤꯁꯦ ꯈꯤꯇꯪ ꯇꯞꯄꯩ ꯇꯥꯏꯞ ꯇꯧꯋꯦ ꯃꯌꯥꯝ꯫ ꯁꯤ ꯂꯩꯔꯦꯅ ꯃꯌꯥꯝ, ads.google.com ꯁꯨꯃꯥꯏꯅ ꯂꯣꯏ ꯎꯔꯅꯤꯀꯣ꯫ ads.google.com ꯍꯥꯏꯕ ꯃꯇꯝꯗ ꯅꯣꯏ ꯁꯤꯒꯤ ꯄꯣꯠꯁꯦ ꯎꯔꯅꯤꯕ꯫ ꯁꯤꯗꯁꯨ ꯑꯗꯨꯝ ꯊꯣꯛꯑꯝꯃꯅꯤ, ꯆꯞ ꯃꯥꯟꯅꯩ ꯀꯣ꯫ ꯁꯤꯃ ꯐꯥꯔꯁ ꯁ꯭ꯇꯦꯞ꯫ ꯑꯍꯥꯟꯕ ꯑꯣꯏꯇꯥꯔꯒꯗꯤ ꯁ꯭ꯇꯥꯔꯠ ꯅꯥꯎ ꯇꯧꯔꯣ ꯀꯣ꯫ ꯑꯗꯨꯒ ꯑꯣꯜꯔꯦꯗꯤ ꯑꯦꯀꯥꯎꯟꯒꯨꯝꯕ ꯁꯥꯏꯟ ꯑꯞ ꯇꯧꯈꯤ ꯇꯥꯔꯕ, ꯑꯗꯨ ꯑꯣꯏꯇꯥꯔꯒꯗꯤ ꯁꯥꯏꯟ ꯏꯟ ꯇꯧꯔꯣ ꯀꯣ꯫ ꯁꯤꯗꯩꯁꯤꯅ ꯑꯅꯧꯕ ꯃꯤꯒꯤꯅ ꯀꯥꯏꯗ ꯅꯝꯅꯤꯕ? ꯁ꯭ꯇꯥꯔꯠ ꯅꯥꯎꯗ꯫ ꯑꯗꯨꯒ ꯁꯨꯡꯇꯧ ꯇꯧꯗ꯭ꯔꯤꯕ ꯃꯤꯒꯤꯅ ꯁꯥꯏꯟ ꯏꯟꯗ ꯀ꯭ꯂꯤꯛ ꯇꯧꯒꯗꯕ꯫ That's it. ꯑꯗꯣ ꯁꯤꯗꯩꯁꯤꯗ ꯒꯨꯒꯜꯒꯤ ꯌꯥꯝ ꯐꯖꯕ ꯑꯃ ꯂꯩ, ꯈ꯭ꯋꯥꯏ ꯃꯈꯥꯗ ꯌꯦꯡꯉꯣ ꯁꯤꯗ꯫ ꯁꯤꯗ ꯌꯦꯡꯉꯣ꯫ ꯀꯩꯒꯨꯝꯕ ꯅꯪꯅ 20,000 ꯀꯣ, ꯁ꯭ꯄꯦꯟ ꯇꯧꯔꯕ, In the next 60 daysꯇ ꯀꯣ, ꯊꯥ 2ꯁꯤꯗ ꯀꯩꯒꯨꯝꯕ ꯅꯪꯅ ꯒꯨꯒꯜ ꯑꯦꯗꯁꯤꯗ ꯂꯨꯄꯥ 20,000 ꯊꯥꯗꯔꯕ ꯀꯣ, ꯁ꯭ꯄꯦꯟ ꯇꯧꯔꯕ, ꯁꯣꯔꯤ, ꯑꯗꯨ ꯅꯪ 20,000 ꯅꯪ ꯀ꯭ꯔꯦꯗꯤꯠ ꯇꯧꯔꯛꯀꯅꯤꯕ꯫ ꯑꯗꯨ 20,000 ꯑꯁꯦ ꯌꯥꯝꯕ ꯃꯥꯟꯕ ꯋꯥꯅꯤꯀꯣ, ꯁꯨꯔ ꯂꯥꯎ ꯂꯣꯏꯍꯟꯕ ꯌꯥꯏ ꯈꯨꯗꯛꯇ꯫ ꯃꯅꯤꯄꯨꯔꯗ ꯂꯩꯔꯤꯕ ꯃꯤ ꯃꯌꯥꯝ ꯂꯣꯏ ꯇꯥꯔꯒꯦꯠ ꯇꯧꯕ ꯌꯥꯏ ꯈꯨꯗꯛꯇ, ꯃꯤꯠꯅ ꯀꯨꯞꯄꯗ꯫ ꯀꯩꯗ ꯇꯥꯔꯒꯦꯠ ꯇꯧꯕ ꯌꯥꯏ? ꯈꯔ ꯈꯔ ꯍꯣꯠ ꯑꯣꯏꯕ ꯆꯦꯅꯦꯜꯈꯩꯗ ꯅꯪ ꯑꯦꯗꯚꯔꯇꯤꯁꯃꯦꯟ ꯇꯧꯊꯣꯛꯈ꯭ꯔ ꯂꯣꯏꯔꯦ꯫ ꯀ꯭ꯂꯤꯛ ꯑꯃꯃꯝꯗ ꯂꯨꯄꯥ 20 ꯄꯤꯒꯦꯔꯥ, 30 ꯄꯤꯒꯦꯔꯥ, ꯃꯤ ꯂꯥꯈ 2 ꯅꯝꯃꯛꯄꯗ ꯑꯗꯨꯝ ꯁꯤ ꯂꯣꯏꯔꯕꯅꯤ꯫ ꯅꯊꯤꯡ꯫ ꯑꯗꯣ ꯌꯨꯇ꯭ꯌꯨꯕꯀ ꯐꯦꯁꯕꯨꯛꯀ ꯈꯦꯠꯅꯕ ꯈꯤꯇꯪ ꯂꯩ꯫ ꯀꯥꯏꯗ ꯂꯩ? ꯀ꯭ꯋꯥꯂꯤꯇꯤꯗ ꯈꯦꯠꯅꯩ꯫ ꯏꯟꯁꯇꯥꯒ꯭ꯔꯥꯝꯒꯁꯨ ꯈꯦꯠꯅꯩꯌꯦꯕ꯫ ꯏꯟꯁꯇꯥꯒ꯭ꯔꯥꯝꯗꯅ ꯅꯍꯥ ꯅꯨꯄꯤ ꯃꯆꯥ ꯀꯣ, ꯅꯨꯄꯤ ꯃꯆꯥꯈꯩ ꯇꯥꯔꯒꯦꯠ ꯇꯧꯒꯦ, ꯄꯥꯈꯪ ꯃꯆꯥꯈꯩ ꯇꯥꯔꯒꯦꯠ ꯇꯧꯒꯦꯗꯤ ꯏꯟꯁꯇꯥꯒ꯭ꯔꯥꯝꯗ ꯇꯥꯔꯒꯦꯠ ꯇꯧꯕꯤꯔꯣ ꯀꯣ꯫ ꯑꯕꯤꯅꯥꯁ, ꯁꯦꯔꯤꯟ ꯀꯣ, ꯃꯤꯊꯤꯜ, ꯑꯦꯝꯇꯤ, ꯃꯆꯥꯅ ꯀꯣꯏꯖꯝ, ꯕꯦꯊꯦꯜ, ꯑꯥꯏꯐꯣꯟ, ꯚꯤꯗꯤꯑꯣ ꯃꯨꯊꯠꯂ ꯌꯥꯎꯕꯁꯤꯁꯨ ꯅꯨꯡꯉꯥꯏꯕꯖꯥꯠꯅꯤꯀꯣ꯫ ꯀ꯭ꯔꯤꯁ, ꯑꯗꯩ ꯏꯟꯗꯤꯔꯥ ꯀꯪꯖꯝ, ꯃꯤꯅꯥꯔꯅꯤ, ꯅꯣꯏ ꯚꯤꯗꯤꯑꯣꯁꯦ ꯑꯩ ꯂꯥꯛꯑꯒ ꯑꯣꯟ ꯇꯧ ꯍꯥꯏꯕ꯭ꯔꯥ, ꯅꯠꯇ꯭ꯔꯒ ꯅꯪ ꯑꯗꯨꯝ ꯇꯧꯒꯦ ꯍꯥꯏꯕ꯭ꯔꯥ, ꯑꯃ ꯍꯥꯏꯅꯔꯁꯤ꯫ ꯅꯣꯏ ꯌꯨꯝꯗꯨꯗ ꯂꯥꯛꯑꯒ ꯑꯩꯁꯨ ꯉꯥꯛꯇꯪ ꯒꯥꯔꯤ ꯇꯣꯡꯉꯒ ꯂꯥꯛꯑꯒꯅꯦ, ꯖꯨꯝꯗꯨꯗ ꯇꯛ ꯂꯥꯎ ꯅꯝꯃꯒ ꯑꯣꯟ ꯇꯧꯕꯤꯌꯨ ꯍꯥꯏꯕ꯭ꯔꯕ? ꯀꯦꯟꯖꯣ, ꯒꯣꯠꯁꯟ, ꯑꯗꯒꯤ ꯑꯕꯤꯂꯥꯁ, ꯁꯦꯔꯤꯟ ꯀꯣ, ꯃꯌꯥꯝ ꯚꯤꯗꯤꯑꯣ ꯑꯣꯟ ꯇꯧꯔꯣ ꯀꯩꯅꯣ꯫ ꯅꯪ ꯌꯥꯎ ꯇꯥꯔ ꯐꯖꯅ ꯌꯥꯎ, ꯇꯝꯖꯈꯣ, ꯐꯖꯅ ꯍꯩꯈꯣ ꯀꯣ꯫ ꯑꯗꯨꯃꯥꯏꯅ ꯂꯥꯛꯑꯣ꯫ ꯀ꯭ꯔꯤꯁ ꯍꯣꯏ ꯃꯥꯟꯗ꯭ꯔꯣ? ꯀꯝꯄ꯭ꯌꯨꯇꯔ ꯃꯥꯡꯗꯒ ꯄꯥꯏ ꯐꯝꯖꯤꯟꯗꯅ ꯚꯤꯗꯤꯑꯣ ꯂꯣꯏ ꯃꯨꯊꯠꯂꯒ꯫ ꯀ꯭ꯔꯤꯁ ꯁꯤꯖꯒ꯭ꯔꯨꯃꯦꯝ꯫ ꯑꯣꯀꯦ, ꯁꯣꯝꯗꯒ ꯌꯦꯡꯕꯤꯔꯛꯄ ꯖꯥꯠ ꯅꯠꯇꯦ꯫ Okay, okay. All right. ꯀꯣ, ꯔꯥꯙꯥꯔꯥꯅꯤ ꯎꯗꯕ ꯀꯨꯏꯔꯦꯍꯦ꯫ Okay, okay. ꯃꯤꯅꯥꯔꯅꯤ ꯅꯍꯥꯟ ꯂꯥꯛꯄꯗ ꯈꯪꯄ꯭ꯔꯦꯛ ꯈꯪꯉꯦ, ꯔꯥꯙꯥ ꯄ꯭ꯌꯥꯔꯤ ꯀꯣ꯫ ꯑꯩ ꯂꯥꯛꯀꯅꯤ ꯍꯣꯔꯦꯟ ꯀꯩꯅꯣꯗ, 60 daysꯇ ꯍꯣꯔꯦꯟ ꯋꯥꯔꯤ ꯁꯥꯟꯅꯁꯤ꯫ Will show you some magic. ꯁꯤ ꯌꯦꯡꯉꯣ꯫ ꯑꯍꯥꯟꯕꯗ ꯁꯤꯒꯤ ꯄꯣꯠꯁꯤꯁꯨ ꯍꯌꯦꯡꯋꯥꯏꯅꯦ, ꯀ꯭ꯂꯥꯏꯟꯒꯨꯝꯕ ꯄꯥꯏꯔꯛꯑ ꯃꯇꯝꯗ, ꯅꯪꯒꯤ ꯕꯤꯖꯤꯅꯦꯁ ꯇꯧꯔꯛꯄ ꯃꯇꯝꯗ ꯁꯤ ꯃꯤꯁ ꯇꯧꯒꯅꯨ, ꯁꯤ ꯑꯣꯐꯔꯅꯤ ꯀꯣ꯫ ꯅꯪꯅ 20,000 ꯁ꯭ꯄꯦꯟ ꯇꯧꯈꯤ ꯇꯥꯔꯗꯤ, you'll get this 20,000, it's enough. ꯁꯤꯗꯩꯁꯤꯗ ꯁꯦꯜꯁ ꯇꯧꯕ ꯉꯝꯗ꯭ꯔꯒꯗꯤ ꯁꯤꯈ꯭ꯔꯣ ꯀꯣ꯫ ꯃꯅꯤꯄꯨꯔꯗ ꯂꯩꯔꯤꯕ ꯃꯤ 310 ꯃꯤꯂꯤꯌꯟ ꯇꯥꯔꯒꯦꯠ ꯇꯧꯔꯛꯄꯗ ꯀꯣ, ꯄ꯭ꯔꯗꯛꯇ ꯅꯪ ꯂꯨꯄꯥ 53,000 ꯌꯣꯟ ꯉꯝꯗ꯭ꯔꯒꯗꯤ ꯀꯩ ꯀꯥꯟꯗꯣꯏꯅꯣ? ꯑꯗꯣ ꯈꯕꯔꯅ ꯌꯥꯔꯣꯏꯀꯣ, ꯇꯤꯚꯤꯅ ꯌꯥꯔꯣꯏ꯫ ꯑꯗꯣ ꯁ꯭ꯇꯥꯔꯠ ꯅꯥꯎ ꯂꯥꯛꯑꯣ ꯀꯣ, ꯌꯦꯡꯉꯁꯤ꯫ ꯑꯩꯒꯤꯁꯦ ꯈꯤꯇꯪ ꯇꯞꯄꯦ ꯃꯌꯥꯝ, ꯑꯁꯤ ꯀꯩꯗꯧꯔꯕꯅꯣ ꯈꯪꯗ꯭ꯔꯦ꯫ ꯑꯗꯨꯕꯨ ꯑꯗꯨꯝ ꯇꯥꯛꯀꯦ, ꯑꯗꯨꯝ ꯌꯦꯡꯉꯨ ꯀꯣ꯫ ꯌꯥꯝ ꯊꯤ ꯇꯞꯄꯦ, ꯌꯥꯗ꯭ꯔꯦ꯫ ꯑꯣꯀꯦ꯫ ꯑꯣꯀꯦ, ꯃꯌꯥꯝ ꯁꯤ ꯌꯦꯡꯉꯨꯀꯣ꯫ ꯑꯍꯥꯟꯕ ꯅꯪꯅ ꯒꯨꯒꯜ ꯑꯦꯗꯁ ꯇꯧꯕ ꯃꯇꯝꯗ ꯁꯤ ꯏꯟꯇꯔꯐꯦꯁꯁꯦ ꯎꯅꯤꯕ ꯀꯣ꯫ This is, ꯍꯧꯖꯤꯛ ꯁꯤꯗ ꯅꯪꯅ ꯎꯔꯤꯕ ꯁꯤꯒꯤ ꯏꯟꯇꯔꯐꯦꯁꯁꯦ, this is beginner's level interface ꯀꯧꯏꯀꯣ꯫ ꯃꯨꯟꯅ ꯌꯦꯡꯉꯣ꯫ ꯍꯧꯖꯤꯛ ꯅꯪꯅ ꯎꯔꯤꯕ ꯍꯌꯦꯡꯋꯥꯏ ꯄ꯭ꯔꯣ ꯍꯥꯏꯕꯒ ꯑꯗꯒꯤ ꯕꯤꯒꯤꯅꯔꯁ ꯂꯦꯚꯦꯜꯒꯤ ꯏꯟꯇꯔꯐꯦꯁꯀ ꯈꯦꯠꯅꯩꯀꯣ꯫ ꯑꯗꯣ ꯁꯤꯗꯤ ꯉꯔꯥꯡ ꯈꯛ ꯇꯥꯛꯑꯒꯁꯨ ꯃꯨꯟꯅ ꯇꯧ ꯀꯣ꯫ ꯑꯩꯈꯣꯏ ꯀ꯭ꯔꯤꯁꯟꯅ ꯇꯥꯛꯑꯁꯨ ꯐꯔꯦ, ꯑꯩꯈꯣꯏ ꯀ꯭ꯔꯤꯁꯟ ꯐꯖꯅ ꯇꯥꯛꯄꯤꯔꯝꯒꯅꯤꯅ ꯑꯦꯛꯁꯄꯦꯛ ꯇꯧꯏ꯫ ꯑꯗꯣ ꯑꯩꯅ ꯑꯃꯨꯛ ꯇꯥꯛꯈꯤꯅꯤ꯫ ꯁꯤꯗ ꯌꯦꯡꯉꯣ, ꯍꯧꯖꯤꯛ ꯅꯪꯅ ꯑꯩꯈꯣꯏꯒꯤ ꯃꯦꯇꯥ ꯑꯦꯗꯁꯇ ꯇꯧꯕ ꯀꯥꯡꯕꯨꯈꯩꯗꯤ ꯈꯪꯉꯝꯒꯅꯤ, ꯕꯨꯁꯇꯤꯡ ꯍꯥꯏꯕ ꯅꯣꯏ ꯊꯦꯡꯅꯔꯝꯃꯅꯤꯗ, ꯊꯦꯡꯅꯩꯀꯣ, ꯕꯨꯁꯇꯤꯡ꯫ ꯕꯨꯁꯇꯤꯡꯁꯤꯗꯗꯤ ꯅꯪ ꯕ꯭ꯔꯦꯟ ꯑꯝꯇ ꯁꯤꯖꯤꯟꯅꯔꯣꯏꯕ, ꯇꯛ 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 ꯇꯧꯔ ꯑꯗꯨꯝ ꯂꯣꯏꯈ꯭ꯔꯅꯤ꯫ ꯌꯥꯝ ꯂꯥꯏ꯫ ꯕꯨꯁꯇꯤꯡꯗ ꯂꯨꯄꯥ 100-200 ꯄꯨꯊꯣꯛꯑꯒ ꯑꯗꯨꯝ ꯑꯦꯗꯚꯔꯇꯤꯁꯃꯦꯟ ꯇꯧꯕ ꯌꯥꯏ꯫ ꯑꯗꯨꯅꯗꯤ ꯂꯥꯛꯆꯔꯣꯏ꯫ ꯍꯧꯔꯛꯄꯩꯗꯤ ꯅꯨꯡꯉꯥꯏꯕꯀꯣ, ꯑꯗ ꯁꯦꯜꯁꯄꯨꯗꯤ ꯑꯗꯨꯝ ꯇꯧꯕ ꯌꯥꯏ, ꯕꯠ ꯗꯦꯇꯥꯗꯣ ꯐꯩꯔꯦꯡ ꯇꯨꯔꯦꯡ ꯂꯥꯛꯀꯅꯤ꯫ ꯑꯗꯣ ꯁꯤꯗꯩꯁꯤꯗ ꯌꯦꯡꯉꯣ, add a business information, create your first campaign ꯑꯅ ꯍꯥꯏꯁꯦ, ꯕ꯭ꯂꯨꯒꯤꯁꯦ꯫ ꯁꯤꯗ ꯃꯣꯏꯒꯤ ꯌꯥꯝ ꯂꯥꯏꯍꯜꯂꯤꯁꯦ ꯌꯦꯡꯉꯣꯕ꯫ ꯒꯨꯒꯜ ꯑꯦꯗꯁꯀꯤꯁꯨ ꯁꯤꯒꯤ ꯄꯣꯠꯁꯦ ꯑꯩꯅ ꯍꯧꯖꯤꯛ ꯅꯣꯏꯗ ꯎꯠꯂꯤꯁꯦ ꯕꯨꯁꯇꯤꯡꯅꯤꯀꯣ꯫ ꯑꯗꯣ ꯑꯩ ꯕꯨꯁꯇꯤꯡꯗꯤ ꯇꯥꯛꯑꯣꯏ, ꯇꯥꯛꯄꯨꯗꯤ ꯇꯥꯛꯀꯦ, ꯑꯗꯣ ꯄ꯭ꯔꯣ ꯂꯦꯚꯦꯜꯗ ꯑꯣꯏꯅ ꯄꯨꯔꯛꯀꯦꯕꯀꯣ꯫ ꯑꯗꯣ ꯁꯤꯗꯩꯁꯤꯗ ꯌꯦꯡꯉꯣ, ꯒꯨꯒꯜ ꯑꯦꯗꯁ ꯑꯃ ꯇꯧꯕ ꯃꯇꯝꯗ ꯀꯩ ꯆꯪꯉꯦ? ꯅꯪꯒꯤ ꯕꯤꯖꯤꯅꯦꯁꯀꯤ ꯃꯃꯤꯡ, ꯑꯗꯒꯤ ꯅꯪꯒꯤ ꯚꯤꯗꯤꯑꯣ ꯈꯟꯒꯦꯔꯥ, ꯅꯪ ꯈꯟꯅꯤꯡꯕ ꯈꯜꯂꯣ, ꯗꯤꯁꯄ꯭ꯂꯦ ꯈꯟꯒꯦꯔꯥ, ꯑꯗꯒꯤ ꯇꯦꯛꯁ ꯈꯟꯒꯦꯔꯥ, जो भी हो, you do it. Calling campaign ꯇꯧꯁꯤꯔꯥ, ꯇ꯭ꯔꯥꯐꯤꯛ ꯗ꯭ꯔꯥꯏꯚ ꯇꯧꯁꯤꯔꯥ, ꯋꯦꯕꯁꯥꯏꯠꯇ ꯂꯦꯟꯗꯤꯡ ꯄꯦꯖꯇ ꯄꯨꯔꯛꯁꯤꯔꯥ, ꯁꯦꯜꯁ ꯇꯧꯁꯤꯔꯥ, ꯁꯂꯨꯟꯒꯤ, ꯑꯗꯒꯤ ꯑꯦꯄ꯭ꯂꯤꯀꯦꯁꯟ ꯃꯌꯥꯝ ꯑꯃ ꯄ꯭ꯔꯣꯃꯣꯠ ꯇꯧꯁꯤꯔꯥ, ꯑꯗꯒꯤ ꯑꯩꯒꯤ ꯗꯨꯀꯥꯟꯁꯤꯗ ꯃꯤ ꯌꯥꯝ ꯂꯥꯛꯍꯟꯁꯤꯔꯥ, ꯌꯨ ꯗꯤꯁꯥꯏꯠ, ꯑꯄꯥꯝꯕ ꯑꯃ ꯈꯜꯂꯨ꯫ ꯑꯍꯨꯝꯁꯨꯕꯗ, ꯁꯦꯠ your budget ꯑꯅ ꯍꯥꯏꯁꯦ꯫ ꯁꯤꯅ ꯉꯁꯥꯏ ꯄꯩꯁꯥꯗꯣ꯫ ꯄꯩꯁꯥꯁꯦ ꯁꯤꯒꯤ ꯃꯅꯨꯡꯗ ꯆꯪꯗ꯭ꯔꯤꯀꯥꯟꯗꯅꯦ, ꯍꯥꯟꯅ ꯅꯪ ꯄꯩꯁꯥꯗꯣ ꯍꯥꯟꯅ ꯃꯥꯏꯟꯗ ꯂꯩꯒꯗꯕ꯫ ꯑꯣꯀꯦ, CPCꯗ ꯑꯗꯨ ꯄꯤꯕ, ꯒꯨꯒꯜ ꯄ꯭ꯂꯦꯅꯔ ꯁꯤꯖꯤꯟꯅꯔꯒ꯫ ꯑꯗꯨꯅ ꯑꯩ ꯅꯣꯡꯃ ꯇꯥꯛꯀꯦ, ꯉꯁꯤ ꯇꯥꯛꯑꯗꯤ ꯂꯣꯏꯔꯔꯣꯏ ꯉꯁꯤꯒꯤ꯫ ꯁꯤ ꯅꯝꯃꯦꯗꯅ, ꯑꯩ ꯕꯤꯖꯤꯅꯦꯁ ꯃꯃꯤꯡ ꯀꯩ ꯀꯧꯔꯦ? ꯑꯛꯁꯨꯔ ꯑꯦꯀꯥꯗꯃꯤ꯫ ꯌꯥꯔꯦꯀꯣ? ꯑꯗꯒꯤ ꯉꯁꯥꯏꯅ ꯋꯦꯕꯁꯥꯏꯠ ꯍꯥꯏꯅ ꯍꯥꯏꯗ꯭ꯔꯥ? What should people to do after click your ad ꯑꯅ ꯍꯥꯏꯁꯦ꯫ ꯉꯁꯥꯏꯅ ꯇꯥꯛꯈꯤꯕꯗꯣ꯫ ꯚꯤꯗꯤꯑꯣꯗ ꯍꯦꯛ ꯀ꯭ꯂꯤꯛ ꯇꯧꯔꯛꯄꯒ ꯃꯣꯏꯁꯦ ꯀꯗꯥꯏ ꯄꯨꯔꯛꯁꯤꯒꯦ ꯍꯥꯏꯗ꯭ꯔꯥ? ꯋꯦꯕꯁꯥꯏꯠꯇ ꯄꯨꯔꯛꯁꯤꯔꯥ? ꯅꯠꯇ꯭ꯔꯒ ꯑꯩꯒꯤ ꯕꯤꯖꯤꯅꯦꯁꯀꯤ ꯄ꯭ꯔꯣꯐꯥꯏꯜ ꯄꯦꯖꯇ ꯑꯩꯈꯣꯏꯒꯤ ꯒꯨꯒꯜ ꯃꯥꯏ ꯕꯤꯖꯤꯅꯦꯁꯅ ꯅꯣꯏꯅ ꯑꯛꯁꯨꯔ ꯅꯝꯕ ꯃꯇꯝꯗ ꯒꯨꯒꯜꯗ ꯊꯣꯛꯂꯛꯏꯗꯣ ꯀꯣ, ꯁꯨꯃꯥꯏꯅ, ꯁꯦ, ꯑꯛꯁꯨꯔ ꯑꯦꯀꯥꯗꯃꯤ ꯍꯥꯏꯁꯦꯀꯣ꯫ ꯒꯨꯒꯜꯗ ꯁꯨꯃꯥꯏꯅ ꯅꯝꯕ ꯃꯇꯝꯗ ꯁꯥꯏꯗ ꯊꯣꯛꯂꯛꯄꯗꯣ, ꯐꯣꯇꯣꯒ ꯁꯨꯃꯥꯏꯅ ꯊꯣꯛꯂꯛꯏꯁꯦ꯫ ꯌꯥꯔꯕ? ꯑꯗꯨꯃꯥꯏꯅ ꯇꯧꯗꯅ, ꯀꯣ, ꯁꯤꯒꯤꯁꯤꯁꯨ ꯀꯣ, ꯁꯤꯒꯤꯁꯤꯁꯨ ꯁꯨꯃꯥꯏꯅ ꯁꯤꯗ ꯇꯧꯕ ꯌꯥꯏꯌꯦꯕꯀꯣ꯫ ꯑꯗꯩ ꯑꯃꯅ ꯀꯩꯅꯣ, ꯀꯣꯜ ꯃꯥꯏ ꯐꯣꯟ ꯅꯝꯕꯔ ꯀꯣ, ꯃꯤꯅ ꯍꯦꯛ ꯑꯦꯗꯚꯔꯇꯤꯁꯃꯦꯟꯗ ꯇꯛ ꯂꯥꯎ ꯅꯝꯕꯒꯅꯦ ꯀꯣꯜ ꯇꯧꯍꯜꯂꯛꯇꯣꯏꯕ꯫ ꯁꯤꯁꯤꯅ ꯁꯨꯡꯍꯩ ꯍꯩꯇꯕ ꯃꯤꯒꯤꯗꯤ ꯁꯤ ꯇꯧ, ꯁꯤ ꯁꯣꯏꯗ꯭ꯔꯕꯅꯤ꯫ ꯑꯩꯗꯤ ꯑꯦꯗꯚꯔꯇꯤꯁꯃꯦꯟ ꯍꯩꯇꯦ ꯀꯣ, ꯍꯌꯦꯡꯋꯥꯏ ꯑꯗꯨꯝ ꯑꯩꯅ ꯍꯧꯖꯤꯛ ꯅꯣꯏꯗ ꯐ꯭ꯔꯤꯗ ꯇꯥꯛꯆꯕ ꯋꯥꯅꯤ꯫ This is very, very valuable. ꯑꯩꯗꯤ ꯁꯨꯡꯍꯩ ꯍꯩꯇ꯭ꯔꯕ, ꯑꯩꯗꯤ ꯋꯦꯕꯁꯥꯏꯠꯁꯨ ꯂꯩꯇ꯭ꯔꯕ, ꯑꯗꯒꯤ ꯁꯨꯃꯥꯏꯅ ꯕꯤꯖꯤꯅꯦꯁꯀꯤ ꯄ꯭ꯔꯣꯐꯥꯏꯜꯁꯨ ꯂꯩꯇ꯭ꯔꯕ, ꯅꯣ ꯄ꯭ꯔꯣꯕ꯭ꯂꯦꯝ꯫ ꯁꯤꯗꯩꯁꯤꯗ ꯅꯪꯒꯤ ꯏꯟꯗꯤꯌꯥꯗꯣ ꯑꯃ ꯈꯟꯖꯜꯂꯣ ꯀꯣ, ꯁꯨꯃꯥꯏꯅ꯫ ꯑꯗꯣ ꯐꯣꯟ ꯅꯝꯕꯔ ꯑꯃ ꯍꯥꯞꯆꯜꯂꯣ, ꯅꯪꯒꯤ ꯐꯣꯟ ꯅꯝꯕꯔꯗꯣ ꯍꯥꯞꯆꯜꯂꯣ ꯀꯣ꯫ ꯑꯩ ꯁꯤꯕꯨꯗꯤ ꯗꯦꯃꯣꯅꯤꯅ ꯁꯨꯃꯥꯏꯅ ꯍꯥꯞꯆꯜꯂꯒꯦ꯫ ꯌꯥꯔꯕ? ꯑꯗꯨꯒ ꯅꯦꯛꯁ ꯇꯧꯔꯣ, ꯂꯣꯏꯔꯦ꯫ ꯁꯤꯗ ꯀꯔꯤꯝꯇ ꯆꯪꯉꯣꯏ꯫ ꯍꯦꯗꯂꯥꯏꯟ ꯈꯔ ꯊꯥꯅꯤ, ꯗꯤꯁꯀ꯭ꯔꯤꯞꯁꯟ ꯈꯔ ꯊꯥꯅꯤ꯫ ꯁꯤꯅꯦ ꯒꯨꯒꯜ ꯑꯦꯗꯁ ꯀꯣꯂꯤꯡ ꯀꯦꯝꯄꯦꯟ ꯍꯥꯏꯁꯦ꯫ ꯈ꯭ꯋꯥꯏꯗꯒꯤ ꯂꯥꯏꯕ ꯍꯥꯏꯇꯥꯔꯒꯗꯤ ꯃꯅꯤꯄꯨꯔꯒꯤ ꯑꯣꯏꯅ ꯁꯤ ꯇꯧ ꯀꯣ꯫ ꯑꯗꯣ, you are here ꯇꯧꯕ ꯌꯥꯔꯣꯏ, ꯑꯃ ꯍꯥꯏꯒꯦ꯫ ꯑꯗꯩ go to my apps download page꯫ ꯀꯅꯥꯒꯨꯝꯕ ꯑꯃꯅ ꯍꯧꯖꯤꯛ ꯃꯥꯒꯤ ꯑꯦꯞꯁꯀꯨꯝꯕ ꯂꯩꯖꯔꯕ ꯀꯣ, ꯑꯗꯨ ꯗꯥꯎꯟꯂꯣꯗ ꯇꯧꯅꯕ, "ꯑꯩꯒꯤ ꯃꯣꯕꯥꯏꯜ ꯑꯦꯞꯁꯦ ꯑꯝꯇ ꯗꯥꯎꯟꯂꯣꯗ ꯇꯧꯕꯤꯌꯨꯅꯦꯍꯦ" ꯀꯥꯏꯅꯀꯣ ꯄ꯭ꯔꯣꯃꯣꯁꯟ ꯇꯧꯕꯗꯣ, ꯑꯗꯨꯅ ꯁꯤꯗ ꯃꯥꯏ ꯃꯣꯕꯥꯏꯜ ꯑꯦꯞꯁꯨ ꯀꯅꯦꯛ ꯇꯧꯒꯗꯕ ꯀꯣ꯫ ꯁꯨꯃꯥꯏꯅ ꯕꯤꯒꯤꯅꯔꯁ ꯂꯦꯚꯦꯜꯗꯗꯤ ꯁꯨꯃꯥꯏꯅ ꯂꯣꯏ ꯂꯩꯌꯦꯕꯀꯣ꯫ ꯑꯗꯣ ꯑꯩ ꯍꯧꯖꯤꯛ ꯑꯩ ꯁꯤ ꯇꯧꯔꯣꯏꯕꯀꯣ꯫ ꯑꯩ ꯇꯧꯗꯤ ꯇꯧꯁꯜꯂꯒꯦ, ꯋꯦꯕꯁꯥꯏꯠꯀꯤꯗ ꯑꯩ ꯇꯧꯅꯤꯕ꯫ ꯀꯩꯒꯤꯅꯣ? I wanted to do long term business. ꯑꯩ ꯒꯨꯒꯜꯒꯅꯦ, ꯑꯥꯛꯁꯨꯔ ꯑꯦꯀꯥꯗꯃꯤꯒ ꯑꯩ ꯂꯣꯡ ꯇꯔꯝ ꯑꯣꯏꯅ ꯃꯔꯤ ꯂꯩꯅꯤꯡꯉꯦꯕ꯫ ꯅꯪꯁꯨ ꯂꯩꯅꯤꯡꯉꯝꯒꯅꯤ꯫ ꯒꯨꯒꯜ ꯑꯁꯦ one of the best companies in the world ꯀꯣ꯫ ꯑꯩꯈꯣꯏꯒꯨꯝꯕꯗꯤ ꯀꯩꯝ ꯅꯠꯇꯦ꯫ ꯒꯨꯒꯜꯒꯤ ꯁꯨꯃꯥꯏꯅ ꯇꯧꯕꯗ ꯂꯣꯏꯔꯦ꯫ I love to partner with big companies in the world ꯀꯣ, ꯃꯅꯤꯄꯨꯔꯒꯤ ꯅꯠꯇꯕ ꯑꯐꯥꯎ ꯑꯐꯥꯎꯕ ꯀꯝꯄꯅꯤꯈꯩꯒ ꯄꯥꯔꯠꯅꯔ ꯑꯣꯏꯇꯥꯔꯒꯗꯤ ꯅꯪꯒꯤ ꯕꯤꯖꯤꯅꯦꯁ, ꯍꯧꯖꯤꯛ ꯅꯪꯅ ꯑꯩꯒꯤ ꯃꯤꯡ ꯀꯣ, ꯆꯦꯠꯖꯤꯄꯤꯇꯤꯗ ꯍꯪꯕ ꯃꯇꯝꯗ ꯀꯃꯥꯏꯅ ꯊꯣꯛꯂꯛꯀꯦ ꯌꯦꯡꯉꯣ꯫ That's a proof. Next ꯑꯃꯨꯛ ꯆꯠꯂꯣ꯫ ꯑꯩꯒꯤ ꯋꯦꯕꯁꯥꯏꯠꯇꯣ ꯆꯦꯛ ꯇꯧꯔꯤꯅꯦꯕ ꯁꯤꯁꯦ꯫ ꯎꯔꯕ? ꯁꯤꯗ ꯌꯦꯡꯉꯣ꯫ ꯉꯁꯥꯏ ꯌꯨꯇ꯭ꯌꯨꯕꯀꯤ ꯆꯦꯅꯦꯜ ꯑꯃ ꯗꯔꯀꯥꯔ ꯂꯩꯅ ꯍꯥꯏꯕ꯭ꯔꯥ? ꯁꯤꯗ ꯌꯨꯇ꯭ꯌꯨꯕꯀꯤ ꯆꯦꯅꯦꯜꯁꯦ ꯑꯩꯒꯤ ꯃꯤꯡꯗ ꯂꯩꯀꯣ, ꯊꯣꯛꯆꯣꯝ ꯁꯨꯔꯃꯪꯒꯣꯜ ꯁꯤꯡ ꯀꯣ꯫ ꯑꯗꯣ ꯁꯤꯒꯤꯁꯦ ꯂꯤꯡꯛ ꯇꯧꯒꯦ ꯍꯥꯏꯕ ꯃꯇꯝꯗ ꯑꯣꯇꯣꯃꯦꯇꯤꯛ ꯊꯣꯛꯂꯛꯄ꯭ꯔꯥ? ꯄ꯭ꯔꯣꯐꯥꯏꯜ ꯊꯣꯛꯂꯛꯄ꯭ꯔꯥ? ꯑꯩꯈꯣꯏꯒꯤ ꯕꯤꯖꯤꯅꯦꯁꯀꯤ ꯐꯣꯟ ꯅꯝꯕꯔ ꯊꯣꯛꯂꯛꯄ꯭ꯔꯥ? ꯀꯩꯒꯤꯅꯣ? ꯑꯩꯒꯤ ꯀꯩꯅꯣ ꯈꯨꯗꯤꯡꯃꯛꯅꯦ, ꯑꯦꯕ꯭ꯔꯤꯊꯤꯡ ꯑꯩꯗꯤ ꯒꯨꯒꯜꯒꯤ ꯏꯟꯗꯦꯛꯁꯇ ꯑꯩ ꯂꯣꯏ ꯆꯜꯍꯜꯂꯦꯕ꯫ ꯍꯌꯦꯡꯋꯥꯏ ꯃꯤꯅ ꯑꯩ ꯁꯔꯆ ꯇꯧꯔꯛꯄ ꯃꯇꯝꯗ ꯈꯨꯗꯛ ꯈꯨꯗꯛꯇ ꯊꯣꯛꯂꯛꯅꯕ꯫ ꯐꯣꯟ ꯅꯝꯕꯔ ꯑꯅꯤ ꯂꯩ, ꯑꯃꯅ ꯕꯤꯖꯤꯅꯦꯁꯀꯤ ꯑꯃ, ꯑꯃꯅ IVRꯒꯤ ꯑꯃ ꯀꯣ꯫ ꯑꯗꯨꯅ ꯑꯣꯇꯣꯃꯦꯠ ꯇꯧꯔꯛꯅꯕ꯫ ꯁꯣ, ꯒꯨꯒꯜ ꯑꯦꯗꯁ ꯇꯧꯒꯦ ꯍꯥꯏ ꯇꯥꯔꯒꯅ ꯌꯨꯇ꯭ꯌꯨꯕꯀꯤ ꯂꯤꯡꯛꯁꯤꯃ ꯂꯤꯡꯛ ꯇꯧꯕꯤꯔꯣ ꯀꯣ꯫ ꯑꯗꯒꯤ ꯄ꯭ꯔꯣꯐꯥꯏꯜꯗ ꯍꯌꯦꯡꯋꯥꯏ ꯑꯩꯈꯣꯏꯅ, ꯅꯣꯏꯅ ꯒꯨꯒꯜꯗꯒ ꯁꯔꯆ ꯇꯧꯕ ꯃꯇꯝꯗ ꯁꯨꯃꯥꯏꯅ ꯁꯝꯇꯥꯏꯝꯁ ꯁꯨꯃꯥꯏꯅ ꯅꯝꯁꯤꯜꯂꯣꯕꯀꯣ, "ꯃꯅꯤꯄꯨꯔ ꯕꯦꯁ ꯀꯝꯄꯅꯤꯁ" ꯀꯣ, "ꯂꯤꯁ ꯏꯟ ꯏꯝꯐꯥꯜ" ꯀꯥꯏ ꯍꯥꯏꯁꯦꯕꯀꯣ꯫ ꯁꯤꯗ ꯃꯌꯥꯝ ꯊꯣꯛꯂꯛꯑꯕ? ꯐꯨꯗ ꯋꯥꯏꯐꯥꯏ, ꯃꯦꯗꯤꯡꯒꯨꯜ, ꯁꯤꯔꯤ ꯁꯥꯏꯔꯥꯝ, 109, ꯑꯗꯨ ꯑꯗꯥ, ꯊꯣꯉꯝꯆꯥ ꯀꯝꯄ꯭ꯌꯨꯇꯔ, ꯂꯣꯏ ꯃꯌꯥꯝ ꯊꯣꯛꯂꯛꯑꯦꯕ꯫ ꯕꯠ ꯀꯣ, I don't like this. ꯑꯩꯅ ꯌꯦꯡꯗꯣꯏꯁꯦ, ꯑꯩ ꯁꯤꯗ ꯑꯝꯇꯪ ꯌꯦꯡꯒꯦꯀꯣ꯫ ꯁꯤꯗ ꯑꯣꯏꯅ ꯇꯧꯔꯁꯤ꯫ ꯀꯣ, ꯁꯨꯃꯥꯏꯅꯗꯤ ꯅꯠꯇꯕ꯫ Manipur best companies list in Imphal in Google listing ꯍꯥꯏꯔꯁꯦꯕꯀꯣ, Google My Business ꯍꯥꯏꯔꯁꯦꯕ꯫ ꯃꯅꯤꯄꯨꯔꯒꯤꯗꯤ ꯎꯄꯥꯏꯁꯦ ꯈꯤꯇꯪ ꯋꯥꯔꯦ꯫ ꯂꯤꯁ ꯑꯣꯐ ꯁꯤ ꯌꯦꯡꯒꯦꯀꯣ, ꯒꯣꯔꯃꯦꯟꯒꯤ꯫ ꯁꯨꯃꯥꯏꯅ ꯊꯣꯛꯑꯣꯏꯗꯧꯅꯤ꯫ ꯃꯅꯤꯄꯨꯔ ꯕꯦꯁ ꯀꯝꯄꯅꯤꯁ ꯍꯥꯏꯔꯁꯦꯕꯀꯣ, ꯀꯝꯄꯅꯤꯁ ꯏꯟ ꯏꯝꯐꯥꯜ ꯂꯤꯁ ꯀꯥꯏꯅ꯫ ꯃꯌꯥꯝ, ꯑꯣꯀꯦ, ꯁꯤꯁꯤꯅꯦ ꯑꯩꯅ ꯄꯥꯝꯃꯤꯁꯦ꯫ ꯀꯣ, ꯁꯤꯗ ꯑꯍꯥꯟꯕꯒꯤꯁꯤꯗꯤ ꯃꯅꯤꯄꯨꯔꯗꯗꯤ ꯀꯅꯥꯝꯇ ꯇꯧꯗ꯭ꯔꯦꯍꯦ ꯒꯨꯒꯜ ꯑꯦꯗꯁꯦ꯫ ꯖꯤꯕ ꯄꯥꯟꯕ ꯑꯝꯇ ꯁꯤꯒꯤ ꯀꯩꯅꯣꯁꯤꯗ ꯑꯝꯇ ꯇꯧꯗ꯭ꯔꯦ꯫ No one in the history, ꯀꯣ, ꯁꯤꯒꯤ ꯀꯤꯋꯥꯔꯗꯇ ꯀꯅꯥꯝꯇ ꯇꯧꯗ꯭ꯔꯦ꯫ ꯀꯩꯒꯤꯅꯣ? ꯑꯩ ꯁ꯭ꯄꯣꯟꯁꯔ ꯑꯝꯇ ꯎꯗꯦꯕ꯫ ꯅꯣ ꯋꯥꯟ꯫ ꯎꯕ꯭ꯔꯥ? ꯁ꯭ꯄꯣꯟꯁꯔ ꯑꯝꯇ ꯎꯗꯦ ꯑꯗꯣ꯫ ꯑꯩꯈꯣꯏ ꯃꯅꯤꯄꯨꯔ ꯁꯤꯅꯤ꯫ ꯀꯅꯥꯝꯇ ꯇꯧꯗꯦ ꯒꯨꯒꯜ ꯑꯦꯗꯁ꯫ ꯀꯌꯥꯝ ꯋꯥꯠꯂꯤꯒꯦ ꯌꯦꯡꯉꯣ꯫ ꯅꯪ ꯍꯧꯖꯤꯛ ꯇꯝꯃꯤꯕ ꯂꯦꯁꯟꯁꯦ ꯌꯥꯝ ꯃꯃꯜ ꯌꯥꯝꯈ꯭ꯔꯖꯥꯠꯅꯤ ꯚꯥꯏ꯫ ꯁꯤ ꯌꯦꯡꯉꯣ꯫ ꯃꯣꯞ IMP service private limited, ꯃꯣꯏ ꯊꯣꯛꯂꯛꯇ꯭ꯔꯥ ꯃꯌꯥꯝ ꯑꯃ? ꯀꯣ, ꯀꯪꯂꯩ ꯀꯟꯁꯇ꯭ꯔꯛꯁꯟ ꯀꯥꯏꯅ ꯑꯩꯈꯣꯏ ꯁꯥꯇ꯭ꯔ ꯈꯔ ꯂꯩ, ꯁꯤꯗ ꯃꯣꯏ ꯇꯧꯕꯅꯤ꯫ ꯑꯗꯒꯤ LD ꯀꯣ, ꯌꯦꯡꯁꯦꯕ ꯁꯨꯝ ꯀꯣ꯫ ꯑꯣꯀꯦ, ꯁꯨꯃꯥꯏꯅ ꯂꯤꯁ ꯃꯌꯥꯝ ꯊꯣꯛꯂꯛꯇ꯭ꯔꯥ? ꯁꯤꯗ ꯑꯩꯅ ꯀꯩꯒꯨꯝꯕ ꯁꯔꯆ ꯇꯧꯕ ꯃꯇꯝꯗ ꯃꯅꯤꯄꯨꯔꯗ ꯈ꯭ꯋꯥꯏꯗꯒꯤ ꯕꯦꯁ ꯀꯝꯄꯅꯤꯁꯦ ꯑꯍꯥꯟꯕꯗ ꯊꯣꯛꯂꯛꯄꯁꯦ, ꯁꯤꯗꯩꯁꯤꯗ ꯑꯩ ꯐꯣꯟ ꯇꯧꯕꯒꯤ, ꯔꯤꯆ ꯑꯥꯎꯠ ꯇꯧꯕꯒꯤ ꯆꯥꯟꯁ ꯑꯃ ꯂꯩꯌꯦꯕ꯫ ꯁꯤꯅꯤ ꯒꯨꯒꯜ ꯃꯥꯏ ꯕꯤꯖꯤꯅꯦꯁꯅ ꯀꯥꯟꯅ ꯂꯣꯀꯦꯜ ꯕꯤꯖꯤꯅꯦꯁ ꯀꯩꯗ ꯁꯤꯗ ꯑꯃꯨꯛ ꯌꯥꯝ ꯀꯣꯏꯗꯣꯔꯦ ꯃꯌꯥꯝ꯫ ꯁꯤꯅ ꯁꯔꯆ ꯏꯟꯖꯤꯟꯗ ꯍꯌꯦꯡꯋꯥꯏ ꯀꯥꯟꯅꯔꯛꯄꯩ꯫ ꯑꯗꯣ ꯁꯤꯒꯤꯁꯨ ꯑꯩ ꯍꯥꯏꯔꯝꯒꯦ꯫ ꯁꯤꯗ ꯃꯣꯏꯅ ꯕꯦꯁ ꯀꯝꯄꯅꯤꯁꯇ ꯇꯥꯕꯅꯦꯕ, ꯄꯥꯔꯇꯤꯀꯨꯂꯔꯂꯤ ꯁꯝꯊꯤꯡ ꯀꯣ, ꯀꯤꯋꯥꯔꯗꯁꯇ ꯑꯣꯏꯅ ꯇꯥꯕꯅ ꯐꯩ꯫ ꯁꯨꯃꯥꯏꯅ ꯕ꯭ꯔꯣꯗꯇ ꯇꯥꯕꯗꯤ ꯀꯥꯟꯗꯦ꯫ ꯑꯣꯀꯦ, ꯑꯗꯨꯅ ꯁꯤꯒꯤꯁꯨ ꯂꯩꯖꯈ꯭ꯔꯦ ꯀꯣ, ꯒꯨꯒꯜ ꯕꯤꯖꯤꯅꯦꯁ ꯄ꯭ꯔꯣꯐꯥꯏꯜ ꯍꯥꯏ, ꯁꯤꯅ ꯐꯣꯟ ꯅꯝꯕꯔ꯫ ꯁꯨꯍꯩ ꯍꯩꯇꯕ ꯃꯤꯒꯤꯗꯤ ꯁꯤ ꯇꯧꯋꯣꯕ ꯀꯣ꯫ ꯋꯦꯕꯁꯥꯏꯠ ꯂꯩꯇꯕ ꯃꯤꯒꯤ go for this link phone number꯫ ꯑꯗꯣ ꯑꯩꯗꯤ ꯍꯧꯖꯤꯛ ꯉꯁꯤꯗꯤ ꯌꯨꯇ꯭ꯌꯨꯕ ꯀ꯭ꯂꯥꯁꯅꯤꯅ ꯑꯩꯗꯤ ꯌꯨꯇ꯭ꯌꯨꯕ ꯑꯣꯏꯅ ꯇꯥꯛꯑꯒꯦ, ꯂꯤꯡꯛ ꯇꯧꯔꯒꯦꯀꯣ ꯑꯩ ꯌꯨꯇ꯭ꯌꯨꯕꯀ꯫ ꯑꯣꯀꯦ, ꯑꯩꯒꯤ ꯊꯣꯛꯂꯛꯑꯦꯀꯣ꯫ ꯁꯤꯗ ꯊꯣꯛꯆꯣꯝ ꯁꯨꯔꯨꯝ ꯑꯩꯈꯣꯏ ꯌꯨꯇ꯭ꯌꯨꯕ ꯆꯦꯅꯦꯜꯗꯣ ꯑꯩ ꯆꯨꯁ ꯇꯧꯁꯜꯂꯒꯦ ꯀꯣ꯫ ꯅꯦꯛꯁ ꯇꯧꯔꯣ ꯀꯣ꯫ ꯑꯗꯩ ꯀꯔꯤꯝ ꯌꯦꯡꯉꯨꯅꯨ, ꯅꯦꯛꯁ, ꯅꯦꯛꯁꯇ ꯇꯧꯁꯜꯂꯨ꯫ ꯃꯤꯠ ꯎꯏꯁꯜꯂ ꯑꯗꯨꯝ ꯇꯧꯔꯁꯨ ꯇꯧꯔꯣ ꯀꯣ, ꯀꯔꯤꯝ ꯂꯨꯗꯦ ꯀꯣ꯫ ꯁꯤꯗ ꯅꯦꯛꯁ ꯑꯗꯨꯝ ꯇꯧꯁꯜꯂꯨ, ꯀꯔꯤꯝ ꯌꯦꯡꯉꯨꯅꯨ, ꯃꯤꯠ ꯎꯏꯁꯜꯂꯣ ꯑꯗꯨꯝ ꯀꯣ꯫ ꯑꯗꯨ ꯂꯤꯡꯛ ꯇꯧꯁꯜꯂꯣ ꯌꯥꯔꯦ꯫ ꯃꯌꯥꯝ ꯂꯨꯕ꯭ꯔꯅꯦ ꯁꯤꯕꯣ? ꯒꯨꯒꯜ ꯑꯦꯗꯁꯀ ꯌꯨꯇ꯭ꯌꯨꯕꯀ ꯍꯧꯖꯤꯛ ꯂꯨꯍꯣꯡꯊꯣꯛꯈ꯭ꯔꯦ꯫ ꯃꯌꯥꯝ ꯒ꯭ꯌꯥꯟ ꯇꯥꯍꯧꯕ꯭ꯔꯣ? ꯑꯩ ꯀꯩꯝ ꯇꯧꯗꯦꯀꯣ, ꯑꯩ ꯅꯦꯛꯁ, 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 ꯅꯦꯛꯁ ꯇꯧꯕ ꯈꯛꯇꯅꯤ꯫ ꯂꯣꯏꯔꯦ꯫ ꯁꯤ ꯂꯣꯏꯔꯕꯅꯤꯅ ꯃꯈꯥꯒꯤ ꯗꯟ ꯑꯁꯤꯗ ꯇꯧꯕꯤꯔꯣ꯫ ꯍꯧꯖꯤꯛ ꯀꯩꯗꯧꯔꯦ? ꯌꯨꯇ꯭ꯌꯨꯕ ꯆꯦꯅꯦꯜ ꯂꯤꯡꯛ ꯍꯥꯏꯈ꯭ꯔꯕ꯫ ꯑꯩ ꯍꯧꯖꯤꯛ ꯑꯦꯗꯚꯔꯇꯤꯁꯃꯦꯟ ꯇꯧꯕ ꯑꯩ ꯔꯦꯗꯤ ꯂꯩꯔꯕꯅꯦ ꯍꯧꯖꯤꯛ꯫ ꯂꯨꯕ꯭ꯔꯥ ꯂꯨꯗꯕ꯭ꯔꯥ ꯁꯤꯁꯦ? ꯑꯁ, ꯃꯦꯗꯥꯝ ꯕꯦꯗꯥ ꯍꯣꯏ ꯍꯀꯥꯝ ꯆꯟꯖꯜꯂꯛꯑꯦ꯫ ꯑꯗꯨꯏ ꯍꯀꯥꯝꯗꯨꯅꯗꯤ ꯌꯥꯔꯣꯏꯗ꯫ ꯍꯀꯥꯝꯒꯤ ꯂꯥꯏꯔꯦꯝꯕꯤꯅ ꯃꯥꯏ ꯉꯥꯏꯖꯔꯝꯖꯅꯤ꯫ ꯐꯃꯨꯡꯗ ꯇꯨꯝꯕ ꯌꯥꯔꯦꯅ꯫ ꯑꯣꯀꯦ꯫ ꯁꯤꯗ ꯌꯦꯡꯉꯣ꯫ ꯀꯩꯒꯨꯝꯕ ꯑꯩ ꯁꯤ ꯂꯤꯡꯛꯁꯦ ꯍꯦꯛ ꯇꯧ ꯂꯣꯏꯕꯒ ꯅꯦꯛꯁꯇ ꯂꯥꯛꯑꯣ꯫ This is what the goal of the campaign. ꯃꯌꯥꯝ ꯅꯦꯠ ꯈꯤꯇꯪ ꯇꯞꯄꯦ, ꯁꯥꯎ ꯌꯥꯗꯦ ꯀꯣ꯫ ꯑꯩ ꯃꯤ ꯃꯔꯤ ꯃꯉꯥꯃꯨꯛ ꯁꯤꯟꯅꯔꯕꯅꯤꯅ ꯑꯗꯨꯅꯅꯦ꯫ ꯁꯤꯗ ꯌꯦꯡꯉꯣ, ꯑꯩꯅ ꯀꯩꯒꯨꯝꯕ ꯀꯦꯝꯄꯦꯟꯒꯤ ꯒꯣꯜꯁꯦ ꯑꯩꯉꯣꯟꯗꯒꯤ ꯗꯥꯏꯔꯦꯛ ꯄꯣꯠ ꯌꯣꯟꯗꯣꯏꯔꯥ? ꯁꯤꯅ ꯁꯦꯜꯁꯅꯤꯀꯣ, ꯄꯔꯆꯦꯁ ꯍꯥꯏꯅ ꯍꯥꯏꯁꯦ꯫ ꯗꯥꯏꯔꯦꯛ ꯁꯦꯜꯁ ꯇꯧꯁꯤꯔꯥ? ꯅꯠꯇ꯭ꯔꯒ ꯂꯤꯗ ꯖꯦꯅꯦꯔꯦꯁꯟ ꯇꯧꯁꯤꯔꯥ? ꯍꯥꯏꯗꯤ ꯀꯁꯇꯃꯔ ꯃꯌꯥꯝꯒꯤ ꯀ꯭ꯋꯥꯔꯤꯁ ꯃꯌꯥꯝꯁꯦ ꯀꯂꯦꯛ ꯇꯧꯁꯟꯁꯤꯔꯥ? ꯑꯩꯉꯣꯟꯗ ꯗꯥꯏꯔꯦꯛ ꯐꯣꯟ ꯇꯧꯍꯜꯂꯛꯁꯤꯔꯥ? ꯑꯩꯉꯣꯟꯗ ꯗꯥꯏꯔꯦꯛ ꯄꯦꯖ ꯚ꯭ꯌꯨ ꯇꯧꯍꯟꯁꯤꯔꯥ? ꯑꯩꯈꯣꯏ ꯋꯦꯕꯁꯥꯏꯠꯀꯨꯝꯕ, ꯑꯗꯒꯤ ꯏ-ꯀꯃꯔꯁꯀꯤ ꯋꯦꯕꯁꯥꯏꯠ ꯑꯣꯏꯒꯦꯔꯥ, ꯁꯣꯄꯤꯐꯥꯏꯒꯤ ꯑꯣꯏꯒꯦꯔꯥ, ꯑꯗꯒꯤ ꯌꯨ ꯅꯦꯝ ꯏꯠ, ꯂꯦꯟꯗꯤꯡ ꯄꯦꯖꯇ ꯑꯣꯏꯒꯦꯔꯥ ꯀꯣ, ꯑꯦꯅꯤ ꯄ꯭ꯔꯗꯛ ꯑꯃ ꯑꯩꯈꯣꯏ ꯀꯃꯥꯏꯅ ꯁꯣꯀꯦꯁ ꯇꯧꯔꯛꯁꯤꯒꯦ? ꯅꯠꯇ꯭ꯔꯒ ꯅꯪ ꯕ꯭ꯂꯣꯒꯁꯇ ꯄꯨꯔꯛꯁꯤꯔꯥ, ꯑꯥꯔꯇꯤꯀꯜꯗ ꯄꯨꯔꯛꯁꯤꯔꯥ? ꯐꯣꯔ ꯑꯦꯛꯖꯥꯝꯄꯜ, ꯅꯪ ꯀꯣꯄꯤ ꯔꯥꯏꯇꯤꯡ ꯑꯦꯛꯁꯄꯔꯠ ꯑꯣꯏꯇꯥꯔꯦ, let's say you write an article, let's say you write a blogs, ꯑꯗꯨꯒꯤ ꯕ꯭ꯂꯣꯒꯁ ꯃꯌꯥꯝꯗꯨꯗ ꯇ꯭ꯔꯥꯐꯤꯛ ꯀꯃꯥꯏꯅ ꯄꯨꯔꯛꯀꯅꯤ ꯀꯣ? ꯑꯩꯒꯤ ꯄ꯭ꯔꯗꯛꯀꯤ ꯄꯦꯖ ꯂꯩꯔꯦ, ꯑꯗꯨ ꯃꯌꯥꯝꯗ ꯑꯩ ꯀꯃꯥꯏꯅ ꯄꯨꯔꯛꯀꯅꯤ? ꯅꯥꯎ ꯕ꯭ꯔꯦꯟ ꯑꯋꯦꯔꯅꯦꯁ꯫ ꯑꯗꯣ ꯑꯩꯒꯤ ꯑꯣꯏꯅꯗꯤ ꯃꯌꯥꯝ ꯀꯣ, ꯁ꯭ꯇꯥꯔꯠ ꯐ꯭ꯔꯣꯝ ꯍꯤꯌꯔ꯫ ꯃꯈꯥꯗꯁꯨ ꯂꯩꯔꯤ ꯌꯥꯝꯅ ꯀꯣ꯫ ꯁꯤꯅ ꯑꯦꯞꯁꯀꯤ ꯗꯥꯎꯟꯂꯣꯗ ꯇꯧꯍꯟꯕ, ꯑꯦꯞꯁꯀꯤ ꯄ꯭ꯔꯃꯣꯁꯟꯒꯨꯝꯕ, ꯑꯗꯒꯤ ꯂꯤꯗꯁꯀꯤ ꯀꯣ, ꯁꯤꯅ lead generation, book an appointment, request quotes ꯀꯣ, ꯁꯤꯅ ꯂꯤꯗ ꯖꯦꯅꯦꯔꯦꯁꯟ ꯉꯥꯛꯇꯅꯤ꯫ ꯃꯈꯥꯗꯅ ꯑꯃꯨꯛ ꯁꯦꯜꯁꯀꯤ, ꯑꯦꯗ ꯇꯨ ꯕꯥꯁꯀꯦꯠ, ꯏ-ꯀꯃꯔꯁꯇ ꯑꯩ ꯀꯔꯝꯕ ꯁꯤꯖꯤꯟꯅꯅꯤ, ꯆꯦꯛꯑꯥꯎꯠ ꯄꯦꯖꯇ, ꯄꯔꯆꯦꯁ ꯁꯕꯁꯀ꯭ꯔꯤꯞꯁꯟ ꯀꯣ, you can use whatever you want. ꯑꯗꯣ I can recommend go for brand awareness. Don't go for sales, don't go for lead generation, don't go for phone call, whatever the case may be. Use brand awareness. ꯌꯥꯔꯦꯀꯣ? ꯇꯛ ꯂꯥꯎꯅ ꯀ꯭ꯂꯤꯛ ꯇꯧꯔꯣ ꯀꯣ, ꯑꯗꯨꯒ ꯁꯨꯃꯥꯏꯅ ꯅꯦꯛꯁꯇ ꯑꯃꯨꯛ ꯈꯟꯈ꯭ꯔꯣ꯫ ꯂꯨꯕ꯭ꯔꯅꯦ ꯁꯤꯕꯣ? ꯁꯨꯅꯤꯜ ꯀꯨꯃꯥꯔ ꯃꯊꯥ ꯁꯥꯒꯠꯂꯛꯑꯕꯣ ꯀꯩꯅꯣ, ꯀꯣꯛꯀ ꯄꯥꯏꯈꯠꯂꯛꯏꯁꯤꯕꯣ? ꯁꯤꯗ ꯌꯦꯡꯉꯣ, ꯁꯖꯦꯁꯇꯦꯠ ꯐꯣꯔ ꯌꯨ ꯍꯥꯏꯁꯦ, reach viewers on YouTube and get conversion ꯑꯅ ꯍꯥꯏꯁꯦ꯫ ꯑꯩꯉꯣꯟꯗ ꯍꯧꯖꯤꯛ ꯑꯦꯅꯤ ꯌꯨꯇ꯭ꯌꯨꯕꯀꯤ ꯚꯤꯗꯤꯑꯣ ꯁꯨꯝ ꯄꯤꯌꯣꯕꯀꯣ, ꯅꯣꯏꯅ ꯍꯧꯖꯤꯛ ꯂꯥꯈ 1 ꯚ꯭ꯌꯨꯁ ꯄꯣꯔꯛꯑꯣ ꯍꯥꯏꯔꯁꯨ, 50,000ꯒꯤ ꯚ꯭ꯌꯨꯁ ꯄꯣꯔꯛꯑꯣ ꯍꯥꯏꯔꯁꯨ, 10,000ꯒꯤ ꯚ꯭ꯌꯨꯁ ꯑꯩꯉꯣꯟꯗ ꯖꯁ 3 ꯗꯦꯖ ꯈꯛꯇꯪ ꯄꯤꯌꯨ, I'll do it. That's the power of YouTube advertisement. ꯃꯌꯥꯝ ꯒ꯭ꯌꯥꯟ ꯇꯥꯕ꯭ꯔꯥ? ꯁꯤꯗ ꯌꯦꯡꯉꯣ, ꯁꯖꯦꯁꯇꯦꯠ ꯐꯣꯔ, ꯃꯣꯏꯅ ꯌꯨꯇ꯭ꯌꯨꯕꯅ ꯑꯩꯉꯣꯟꯗ ꯁꯖꯦꯁ ꯇꯧꯔꯛꯄꯅꯦꯕ꯫ ꯑꯍꯥꯟꯕꯗ ꯚꯤꯗꯤꯑꯣꯁꯦ ꯔꯤꯀꯃꯦꯟ ꯇꯧꯔꯛꯇ꯭ꯔꯥ? ꯑꯩꯅꯁꯨ ꯉꯁꯥꯏ ꯍꯧꯕꯗ ꯍꯥꯏꯗ꯭ꯔꯣ? 2025ꯇ ꯍꯧꯖꯤꯛ ꯀꯔꯤꯗ ꯐꯣꯀꯁ ꯇꯧ ꯍꯥꯏ? Type on the comment, ꯀꯔꯤꯗ ꯐꯣꯀꯁ ꯇꯧ ꯍꯥꯏ? ꯀꯣ, ꯚꯤꯗꯤꯑꯣꯁꯇ ꯀꯣ꯫ ꯑꯗꯨꯅꯁꯨ ꯃꯣꯏꯅꯁꯨ ꯑꯇꯣꯞꯄ ꯀꯩꯝ ꯍꯥꯏꯔꯛꯇꯕꯤꯗ ꯀꯩ ꯍꯥꯏꯔꯛꯏ? ꯔꯤꯀꯃꯦꯟ ꯇꯧꯔꯛꯄ ꯃꯇꯝꯗ ꯔꯤꯆ ꯚ꯭ꯌꯨꯋꯔꯁ ꯍꯥꯏꯁꯦ on YouTube and get conversion ꯀꯣ꯫ ꯑꯗꯨꯒ ꯁꯤꯗꯩꯁꯤꯗ ꯗꯤꯁꯄ꯭ꯂꯦꯅ ꯍꯥꯏꯁꯤꯅ ꯀꯩꯒꯤꯅꯣ? ꯒꯨꯒꯜꯒꯤꯅꯦ, ꯑꯦꯅꯤ ꯑꯦꯄ꯭ꯂꯤꯀꯦꯁꯟ, ꯑꯦꯅꯤ ꯁꯥꯏꯠꯁꯇ ꯍꯌꯦꯡꯋꯥꯏ ꯅꯪꯅ ꯗꯤꯁꯄ꯭ꯂꯦ ꯃꯤꯗꯤꯌꯥ ꯑꯦꯗꯁ ꯑꯅ ꯑꯃ ꯂꯩ ꯀꯣ꯫ ꯑꯗꯣ ꯁꯤꯒꯤꯁꯤꯗꯤ ꯅꯣꯏꯅ ꯍꯌꯦꯡꯋꯥꯏ ꯁꯤꯗꯁꯨ ꯃꯈꯥꯗꯁꯨ ꯃꯌꯥꯝ ꯂꯩꯔꯤꯀꯣ, ꯑꯩ ꯍꯥꯏꯔꯛꯀꯦꯕ꯫ ꯌꯨꯇ꯭ꯌꯨꯕ ꯆꯪꯕ ꯃꯇꯝꯗ ꯁꯥꯏꯠꯇꯒ ꯑꯩꯈꯣꯏꯒꯤ ꯐꯣꯇꯣꯒꯤ ꯇꯥꯏꯞꯇ ꯊꯣꯛ ꯂꯩꯕꯗꯣ, ꯀꯣ, ꯁꯤ ꯈꯪꯗ꯭ꯔꯒꯗꯤ ꯒꯨꯒꯜꯗ ꯆꯪꯉꯣ, ꯀꯣ, ꯗꯤꯁꯄ꯭ꯂꯦ ꯑꯦꯗꯁ ꯀꯃꯥꯏꯅ ꯇꯧꯒꯦꯅ ꯏꯃꯦꯖ ꯌꯦꯡꯉꯣ꯫ ꯁꯔꯆ, ꯀꯅꯥꯒꯨꯝꯕ ꯑꯃꯅ ꯒꯨꯒꯜꯗ ꯁꯔꯆ ꯇꯧꯔꯛꯄ ꯃꯇꯝꯗ ꯅꯪꯒꯤꯁꯦ ꯍꯥꯟꯅ ꯊꯣꯛꯇꯣꯏꯕ꯫ ꯑꯗꯨꯅ ꯀꯩ ꯀꯧꯏ? ꯁ꯭ꯄꯣꯟꯁꯔ ꯑꯦꯗꯁ ꯀꯥꯏ ꯍꯥꯏꯕꯗꯣ꯫ ꯅꯣꯏ ꯁꯨꯃꯥꯏꯅ ꯅꯣꯏ ꯎꯔꯤꯁꯦ꯫ ꯐꯣꯔ ꯑꯦꯛꯖꯥꯝꯄꯜ, ꯀꯩ ꯍꯥꯏꯁꯤꯒꯦ? ꯕꯦꯁ ꯇꯤ-ꯁꯔꯠ ꯀꯥꯏ ꯍꯥꯏꯁꯦꯕꯀꯣ꯫ ꯁꯤꯗ ꯌꯦꯡꯉꯣ꯫ ꯁꯤꯗ ꯁ꯭ꯄꯣꯟꯁꯔꯅ ꯍꯥꯏꯁꯦ ꯎꯔꯕ? ꯁꯤꯁꯦ꯫ This is advertisement ꯀꯣ꯫ ꯁꯤ ꯃꯣꯏ ꯄꯩꯁꯥ ꯑꯗꯣ ꯑꯩ ꯆꯪꯉꯣꯏ ꯀꯣ꯫ ꯑꯦꯕꯥꯎꯠ this ads ꯍꯥꯏꯗ ꯁ꯭ꯄꯣꯟꯁꯔ꯫ ꯁꯤꯗꯩꯁꯤꯗ ꯌꯦꯡꯉꯣ꯫ ꯃꯣꯏꯒꯤ ꯀꯣꯔꯄꯣꯔꯦꯠꯀꯤ ꯇꯤ-ꯁꯔꯠꯀꯤ ꯑꯗꯨꯒꯤ ꯑꯗꯥꯒꯤ ꯀꯣ, advertiser identify Cross Private Limited, why are seeing this ads? ꯁꯤ ꯃꯣꯏꯒꯤ ꯄꯩꯁꯥ ꯇꯤꯡꯉꯒ ꯃꯤꯁꯨ ꯑꯦꯗꯚꯔꯇꯤꯁꯃꯦꯟ ꯇꯧꯔꯛꯏꯅꯦꯕ ꯒꯨꯒꯜꯗ꯫ ꯕꯦꯁ ꯇꯤ-ꯁꯔꯠꯅ ꯍꯥꯏꯁꯦ꯫ ꯂꯣꯀꯦꯜ SEO ꯇꯧ ꯇꯥꯔꯒꯗꯤ ꯀꯣ, ꯃꯤꯟꯇ꯭ꯔ ꯍꯣꯏ ꯇꯣꯞ ꯇꯥꯏꯀꯣ, ꯄꯩꯁꯥ ꯇꯤꯡꯗꯕꯤꯗ꯫ ꯀꯣ, ꯑꯗꯨꯅ ꯑꯩꯈꯣꯏꯁꯨ ꯁꯤꯗ ꯌꯦꯡꯉꯣꯕ, ꯁꯔꯆꯀꯤ ꯑꯣꯏꯁꯤꯔꯥ ꯀꯣ, ꯑꯗꯒꯤ ꯑꯦꯞꯁ, ꯍꯥꯏꯗꯤ ꯗꯥꯎꯟꯂꯣꯗ ꯇꯧꯕꯒꯤ ꯃꯣꯕꯥꯏꯜ ꯑꯦꯞꯁꯀꯨꯝꯕ ꯀꯣ, ꯑꯗꯒꯤ ꯗꯤꯃꯥꯟ ꯖꯦꯅꯦꯔꯦꯁꯟ ꯍꯥꯏꯕꯗ ꯉꯥꯎꯒꯅꯨ, ꯂꯤꯗ ꯖꯦꯅꯦꯔꯦꯁꯟ ꯍꯥꯏꯕꯅꯤꯀꯣ꯫ ꯁꯤꯗ ꯀꯟꯚꯔꯖꯟ, ꯌꯨꯇ꯭ꯌꯨꯕꯇ ꯍꯌꯦꯡꯋꯥꯏ ꯅꯪꯅ ꯂꯤꯗ ꯖꯦꯅꯦꯔꯦꯠ ꯇꯧꯔ ꯁꯦꯜꯁ ꯑꯣꯟꯊꯣꯛꯄꯤꯗꯣ꯫ ꯍꯥꯟꯅ ꯂꯤꯗ ꯖꯦꯅꯦꯔꯦꯠ ꯇꯧꯔꯅꯤ, ꯑꯗꯨꯒ ꯁꯦꯜꯁ ꯇꯧꯔꯛꯀꯗꯕ꯫ ꯁꯤꯗꯩꯁꯤꯗ ꯚꯤꯗꯤꯑꯣ ꯑꯦꯗꯁ ꯑꯗꯨꯝ ꯗꯔꯀꯥꯔ ꯑꯣꯏ꯫ ꯑꯗꯣ ꯍꯧꯖꯤꯛꯀꯤ ꯑꯣꯏꯅꯗꯤꯅꯦ, ꯑꯩ ꯀꯩꯅꯣ ꯈꯟꯖꯜꯂꯒꯦꯀꯣ, I'll choose video. ꯑꯩꯗꯤ ꯚꯤꯗꯤꯑꯣꯗ ꯑꯦꯗꯚꯔꯇꯤꯁꯃꯦꯟ ꯇꯧꯗꯣꯏꯅꯦ꯫ ꯑꯗꯨꯒ ꯁꯤꯗ ꯌꯦꯡꯉꯣ, ꯁꯦꯂꯦꯛ ꯀꯦꯝꯄꯦꯟ ꯁꯕꯇꯥꯏꯞ ꯍꯥꯏꯁꯦ, ꯚꯤꯗꯤꯑꯣꯗꯤ ꯈꯜꯂꯦ, ꯀꯔꯝꯕ ꯚꯤꯗꯤꯑꯣ ꯁ꯭ꯇꯥꯏꯜꯅꯣ ꯅꯪ ꯄꯥꯝꯃꯤꯁꯦ? ꯚ꯭ꯌꯨꯁ ꯌꯥꯝ ꯄꯥꯝꯕ꯭ꯔꯥ? ꯑꯦꯡꯒꯦꯖꯃꯦꯟ ꯌꯥꯝ ꯄꯥꯝꯕ꯭ꯔꯥ? ꯀꯣ, ꯃꯤ ꯃꯌꯥꯝꯗꯒꯤ likely to consider your product or brand ꯍꯥꯏꯁꯦ꯫ You only pay when someone choose to watch your ads. ꯑꯗꯣ ꯁꯤ ꯉꯁꯥꯏꯅ ꯍꯥꯏꯈꯤꯕꯗꯣ, ꯌꯨꯇ꯭ꯌꯨꯕꯅ ꯑꯩꯈꯣꯏꯗꯒꯤ ꯆꯥꯔꯖ ꯇꯧꯗꯣꯏꯁꯨ ꯁꯦꯀꯦꯟ ꯀꯌꯥꯅꯣ ꯉꯁꯥꯏꯒꯤꯗꯣ? 15 ꯇꯨ 30 ꯁꯦꯀꯦꯟ꯫ ꯅꯠꯇ꯭ꯔꯒꯗꯤ ꯅꯪ ꯁꯤꯔꯣꯏꯗ꯭ꯔꯣ? ꯌꯨꯇ꯭ꯌꯨꯕꯀꯤ ꯑꯦꯗꯚꯔꯇꯤꯁꯃꯦꯟ ꯁ꯭ꯀꯤꯞꯇꯨꯗ ꯁꯦꯀꯦꯟ 5 5 ꯊꯤ ꯂꯩꯇꯥꯔꯦ, ꯅꯪ ꯁꯤꯔꯅꯤ꯫ ꯑꯗꯨꯅꯅꯤ ꯃꯤꯅꯤꯃꯝꯗ 15 ꯁꯦꯀꯦꯟꯗꯒꯤꯅ 30 ꯁꯦꯀꯦꯟꯐꯧꯗ ꯐꯨꯜ ꯌꯦꯡꯈꯤ ꯇꯥꯔꯒꯗꯤ ꯅꯉꯣꯟꯗꯒꯤ ꯆꯥꯔꯖ ꯇꯧꯒꯅꯤ, ꯅꯠꯇ꯭ꯔꯒꯗꯤ ꯇꯧꯔꯣꯏ꯫ ꯑꯗꯣ ꯍꯦꯟꯅ ꯈꯪꯅꯤꯡꯉꯒꯗꯤ learn more about the videos view ꯁꯤꯗ ꯌꯦꯡꯉꯣ꯫ ꯑꯗꯒꯤ ꯑꯃꯅ ꯚꯤꯗꯤꯑꯣ ꯔꯤꯆ ꯀꯣ, ꯁꯤꯁꯤꯅ ꯀꯩꯒꯨꯝꯕ ꯅꯪꯁꯦ ꯑꯦꯋꯥꯔꯅꯦꯁ ꯀꯦꯝꯄꯦꯟ ꯌꯥꯝ ꯇꯧꯅꯤꯡꯉꯦꯕ, ꯃꯅꯤꯄꯨꯔꯗ ꯂꯩꯔꯤꯕ ꯃꯤ ꯃꯌꯥꯝꯁꯦ ꯌꯧꯒꯦ ꯍꯥꯏ ꯇꯥꯔꯒꯅ ꯁꯤ ꯇꯧꯈꯥꯏꯔꯣ, ꯚꯤꯗꯤꯑꯣ ꯔꯤꯆ ꯀꯣ꯫ ꯏꯐꯤꯁꯦꯟ ꯑꯣꯏꯅ ꯇꯧꯕ ꯅꯟ ꯁ꯭ꯀꯤꯄꯦꯕꯜ ꯑꯦꯗ ꯁꯤꯗꯅꯤ ꯏ ꯀꯥꯗꯣꯏꯁꯦ ꯃꯤꯅ꯫ ISTVꯗꯒ ꯇꯧꯁꯜꯂꯨꯔꯕꯀꯣ, ꯈꯟꯅꯔꯛꯄ꯭ꯔꯥ ꯈꯪꯄꯣꯠꯇꯦ꯫ ꯐꯥꯒꯤ ꯅꯠꯇꯦ, ꯑꯁꯦꯡꯕꯅꯤ꯫ ꯃꯤ ꯎꯁꯤꯠꯇ꯭ꯔꯤꯔꯥꯅ꯫ ꯄꯥꯎ ꯃꯔꯛꯇ ꯇꯧꯁꯜꯂꯨꯔꯒꯗꯤ ꯇꯣꯛꯑꯦ, ꯇꯣꯛꯑꯦ, ꯂꯣꯏ ꯇꯣꯛꯑꯦ ꯀꯣ꯫ ꯑꯗꯒꯤ ꯃꯨꯛꯕꯥꯡ ꯆꯥꯔꯤꯀꯥꯟꯗꯨꯗ ꯅꯪꯒꯤ ꯑꯦꯗꯚꯔꯇꯤꯁꯃꯦꯟꯗ ꯇꯧꯁꯤꯜꯂꯒ ꯁ꯭ꯀꯤꯞ ꯇꯧꯗ ꯌꯥꯗꯅ ꯑꯗꯨꯝ ꯌꯦꯡꯈ꯭ꯔꯕ, ꯅꯣꯡꯉꯥꯜꯂ ꯀꯝꯄ꯭ꯂꯦꯟ꯫ ꯃꯗꯣ ꯃꯅꯤꯄꯨꯔꯗ ꯆꯦꯛꯁꯤꯜꯂꯨ ꯀꯣ, ꯇꯧꯕ ꯌꯥꯏ ꯑꯗꯨꯗꯤ ꯍꯥꯏꯔꯝꯕꯅꯦꯕ꯫ ꯁ꯭ꯀꯤꯞ ꯇꯧꯕ ꯚꯤꯗꯤꯑꯣꯒ ꯅꯣꯏ ꯊꯦꯡꯅꯔꯝꯃꯅꯤꯗ, ꯚꯤꯗꯤꯑꯣꯗ ꯁ꯭ꯀꯤꯞ ꯇꯧꯕꯁꯦ ꯏ ꯀꯥꯕ꯭ꯔꯥ ꯀꯥꯗꯕ꯭ꯔꯥ? ꯁꯤꯅꯦꯃꯥꯒ ꯑꯁꯇꯤ ꯅꯨꯡꯉꯥꯏꯔꯤꯀꯥꯟꯗ, ꯁꯥꯔꯨꯈ ꯈꯥꯟꯅꯒ ꯂꯞ ꯇꯧꯔꯤꯀꯥꯟꯗꯅꯦ, ꯑꯦꯗꯚꯔꯇꯤꯁꯃꯦꯟꯒ ꯇꯥꯛ ꯂꯥꯛꯄ ꯃꯇꯝꯗ ꯀꯔꯤꯅꯣ? ꯑꯗꯩ ꯁ꯭ꯀꯤꯞ ꯇꯧꯕ ꯌꯥꯔꯗꯤ ꯈꯔ ꯐꯩꯌꯦꯕꯀꯣ꯫ ꯃꯣꯟꯗꯥ ꯑꯃꯗ ꯁꯤꯅꯦꯃꯥ ꯅꯨꯡꯉꯥꯏ, ꯁꯤꯅꯦꯃꯥꯒꯤ ꯃꯨꯠꯀ ꯂꯣꯏ ꯀꯥꯏꯕꯅꯦꯕ ꯑꯦꯗꯚꯔꯇꯤꯁꯃꯦꯟꯁꯦ꯫ ꯊꯥꯏꯅ DD1, DD2ꯗ ꯑꯉꯥꯡ ꯑꯣꯏꯔꯤꯀꯥꯟꯗ ꯌꯦꯡꯉꯛꯄꯗ, ꯑꯦꯗꯚꯔꯇꯤꯁꯃꯦꯟ ꯂꯥꯛꯄꯗ ꯏ ꯀꯥꯗ꯭ꯔꯣ ꯃꯌꯥꯝꯁꯨ? ꯁꯛꯇꯤꯃꯥꯟꯒ ꯌꯦꯡꯀꯥꯟꯗ ꯑꯁ, ꯀꯩꯅꯣ, ꯑꯦꯗꯚꯔꯇꯤꯁꯃꯦꯟ ꯂꯥꯛꯏꯀꯥꯟ ꯑꯝꯇ ꯆꯪꯉꯨꯆꯣꯅꯦ, ꯆꯥꯒꯗꯣ ꯑꯝꯇ ꯄꯨꯊꯣꯔꯛꯎꯅꯦ ꯑꯗꯣ ꯀꯣ꯫ ꯑꯗꯣ ꯌꯥꯔꯒꯗꯤ ꯃꯩꯇꯩ ꯃꯆꯥ ꯉꯥꯛꯇꯅꯤ, ꯇꯧꯕꯤꯒꯅꯨ ꯀꯣ, ꯈꯠꯅꯔꯛꯀꯅꯤ꯫ ꯋꯥꯔꯜ ꯋꯥꯏꯗꯇ ꯇꯧꯕꯅ ꯇꯧꯕꯅꯤ ꯀꯣ, ISTVꯒ ꯂꯣꯏ ꯃꯨꯠ ꯇꯧꯔꯤꯕꯖꯥꯠꯅꯤ ꯅꯣꯏ ꯁꯨꯃꯥꯏꯅ ꯇꯧꯔꯨꯔꯗꯤ꯫ ꯑꯗꯨ ꯑꯩꯅ ꯁꯤꯒꯤꯁꯦ ꯈꯤꯇꯪ ꯀꯣ, ꯒ꯭ꯌꯥꯟ ꯇꯥꯅ ꯇꯧ꯫ ꯅꯩꯕ ꯌꯥꯏꯗꯤ ꯌꯥꯝ ꯊꯤ ꯌꯥꯏ꯫ ꯑꯣꯀꯦ꯫ ꯑꯗꯨꯅ ꯁ꯭ꯀꯤꯞ ꯇꯧꯕ ꯌꯥꯕ ꯍꯥꯏꯕ ꯑꯃꯒ ꯁ꯭ꯀꯤꯞ ꯇꯧꯕ ꯌꯥꯗꯕ ꯍꯥꯏꯕ ꯑꯃꯒ ꯂꯩꯌꯦꯕꯀꯣ꯫ ꯑꯗꯣ ꯅꯪ ꯈꯟꯖꯜꯂꯣ, ꯅꯪꯒꯤ ꯑꯄꯥꯝꯕꯒꯤ ꯃꯑꯣꯡ ꯀꯣ, ꯅꯪꯅ ꯇꯧꯅꯤꯡꯉꯤꯕ ꯁ꯭ꯇꯥꯏꯜꯗ ꯃꯤꯅ ꯍꯦꯛꯇ ꯁꯛ ꯎꯁꯤꯜꯂꯛꯇ꯭ꯔꯗꯤꯀꯣ, ꯇꯧꯁꯜꯂꯣ ꯑꯗꯨꯝ꯫ Okay, next. ꯅꯨꯡꯉꯥꯏꯕꯅꯦ ꯃꯌꯥꯝ ꯀꯣ, ꯐꯖꯅ ꯈꯪꯈ꯭ꯔꯗꯤꯀꯣ, ꯑꯦꯗꯚꯔꯇꯤꯁꯃꯦꯟꯃꯨꯛ ꯅꯨꯡꯉꯥꯏꯕ ꯇꯣꯄꯤꯛ ꯂꯩꯇꯕꯅꯤ꯫ ꯄꯩꯁꯥꯒꯤ ꯋꯥꯅꯤ, but you have to master all the basic. ꯁꯤꯗ ꯌꯦꯡꯉꯣ, ꯑꯩꯅ ꯍꯧꯖꯤꯛ ꯚꯤꯗꯤꯑꯣ ꯔꯟ, ꯑꯩꯅ ꯍꯧꯖꯤꯛ ꯀꯦꯝꯄꯦꯟ ꯇꯧꯗꯣꯏꯁꯦ ꯒꯨꯒꯜ ꯑꯦꯗꯁꯀꯤ ꯀꯔꯤ ꯀꯦꯝꯄꯦꯟꯅꯣ? ꯚꯤꯗꯤꯑꯣꯒꯤ ꯀꯦꯝꯄꯦꯟ꯫ ꯀꯦꯝꯄꯦꯟ ꯃꯃꯤꯡꯁꯦ ꯅꯪ ꯑꯣꯟꯊꯣꯛꯑꯁꯨ ꯌꯥꯏꯀꯣ꯫ ꯁꯤꯗꯩꯁꯤꯗ ꯀꯣ, ꯋꯦꯕꯤꯅꯥꯔ ꯐꯣꯔ ꯃꯥꯏ ꯁ꯭ꯇꯨꯗꯦꯟ ꯍꯥꯏꯔꯁꯦꯕꯀꯣ꯫ 2024 last webinar of AKSUR ꯀꯥꯏ ꯍꯥꯏꯔꯝꯃꯁꯦ꯫ ꯁꯤꯗ ꯑꯃꯨꯛ ꯌꯦꯡꯉꯣ, ꯁ꯭ꯀꯤꯄꯦꯕꯜ, ꯁ꯭ꯀꯤꯞ ꯇꯧꯕ ꯌꯥꯕ ꯇꯧꯍꯜꯂꯨꯀꯣ, ꯁ꯭ꯀꯤꯞꯁꯦ ꯇꯧꯍꯜꯂꯨ꯫ ꯁꯤ ꯈꯣꯠꯂꯝꯗ꯭ꯔꯒ ꯑꯗꯩ ꯃꯤꯒꯤ ꯍꯌꯦꯡꯋꯥꯏ ꯈꯟꯖꯤꯜꯂꯀꯥꯟꯗ ꯈꯤꯇꯪ ꯐꯔꯛ ꯇꯥꯅꯤ꯫ ꯇꯧꯒꯦꯁꯨ ꯇꯧ, 15 ꯁꯦꯀꯦꯟꯒꯨꯝꯕ ꯁ꯭ꯀꯤꯞ ꯇꯧꯗ꯭ꯔꯒꯁꯨ ꯀꯣ, ꯃꯤꯅꯤꯠ 3-4ꯒꯤ ꯊꯝꯖꯤꯜꯂꯨꯔꯒꯗꯤ ISTVꯒꯤ ꯄꯥꯎ ꯌꯦꯡꯕꯗꯤ ꯂꯥꯏꯔ ꯅꯪ ꯌꯦꯡꯉꯅꯤ ꯀꯣ, ꯃꯨꯛꯕꯥꯡ ꯑꯃ ꯌꯦꯡꯉꯔꯣꯏ, ꯅꯪ ꯑꯗꯨꯝ ꯌꯦꯡꯉꯅꯤ꯫ ꯅꯨꯡꯉꯥꯏꯕꯅꯦ ꯁꯤꯒꯤꯁꯤꯁꯨ꯫ ꯁꯣꯔꯤ ꯁꯦꯟꯖꯝꯒꯤ ꯏꯁꯩ ꯇꯥꯕꯗꯤ ꯂꯥꯏꯔꯅ ꯅꯪꯒꯤ ꯏꯁꯩꯅꯤ ꯇꯥꯗꯣꯏꯁꯦ꯫ AJ ꯃꯩꯁꯅꯥꯝꯒꯤ ꯈꯟꯒꯦꯔꯥ, ꯑꯗꯒꯤ ꯀꯔꯤ ꯌꯥꯝ ꯂꯩꯗꯅꯦ, ꯁꯗꯥꯅꯟꯗ, ꯁꯣꯔꯤ ꯁꯦꯟꯖꯝ, ꯇꯞꯇꯥ ꯅꯨꯡꯇꯥ, ꯀꯅꯥ ꯅꯪ ꯈꯟꯅꯤꯡꯕ ꯈꯜꯂꯣ꯫ ꯑꯣꯀꯦ, ꯑꯗꯣ ꯑꯩꯗꯤ ꯁ꯭ꯀꯤꯞ ꯇꯧꯍꯟꯒꯦ ꯀꯣ꯫ ꯑꯗꯨꯒ ꯁꯤꯗ ꯌꯦꯡꯉꯣ, ꯕꯤꯗ ꯁ꯭ꯇ꯭ꯔꯦꯇꯦꯖꯤ ꯇꯥꯔꯒꯦꯠ CPV ꯑꯅ ꯍꯥꯏꯁꯦ, ꯁꯤꯅ ꯀꯣꯁ ꯄꯔ ꯚ꯭ꯌꯨꯗꯨꯅꯤꯀꯣ꯫ ꯃꯌꯥꯝ ꯒ꯭ꯌꯥꯟ ꯇꯥꯕ꯭ꯔꯥ? ꯃꯤꯅ ꯍꯌꯦꯡꯋꯥꯏ, "ꯅꯪꯒꯤ ꯀꯩꯅꯣꯗꯣ CPVꯗꯣ ꯀꯌꯥꯅꯣ?" ꯀꯣꯁ ꯄꯔ ꯚ꯭ꯌꯨ ꯉꯁꯥꯏ ꯇꯥꯛꯈ꯭ꯔꯦꯀꯣ꯫ ꯀꯣꯁ ꯄꯔ ꯚ꯭ꯌꯨ ꯀꯃꯥꯏꯅ ꯀꯥꯜꯀꯨꯂꯦꯠ ꯇꯧꯏ? 15 second to 30 second. That is how we calculate the CPV. ꯑꯗꯣ ꯍꯌꯦꯡ ꯉꯥꯎꯒꯅꯨ ꯃꯤꯅ, "ꯑꯁ, ꯅꯪ ꯀꯣꯁ ꯄꯔ ꯚ꯭ꯌꯨꯗꯣ ꯂꯨꯄꯥ ꯀꯌꯥ ꯄꯤꯅꯣ? ꯚ꯭ꯌꯨꯁ ꯑꯃ ꯌꯦꯡꯕ ꯃꯇꯝꯗ ꯂꯨꯄꯥ ꯀꯌꯥ ꯊꯤꯗꯣꯏꯅꯣ?" ꯑꯩ ꯀꯩꯝ ꯀꯥꯏꯗꯦꯕꯀꯣ꯫ ꯑꯩꯅ ꯁꯦꯜꯁ ꯇꯧꯔꯛꯀꯦ ꯍꯥꯏꯔꯕꯀꯣ, ꯉꯝꯗ ꯉꯝꯃꯛꯇ꯭ꯔꯕ ꯃꯅꯤꯄꯨꯔꯗ ꯈ꯭ꯋꯥꯏꯗꯒꯤ ꯐꯥꯎꯕ ꯆꯦꯅꯦꯜ ꯃꯌꯥꯝ ꯆꯨꯁ ꯇꯧꯈꯠꯂꯛꯑꯅꯤ꯫ ꯑꯗꯨꯒ ꯀꯣꯁ ꯄꯔ ꯚ꯭ꯌꯨꯗ ꯑꯩ ꯄꯤ, ꯂꯩꯕ ꯂꯩꯗꯕꯗꯨꯅ it's fine, but I'll try it. ꯑꯗꯨꯅ ꯑꯩꯅ ꯃꯦꯗꯥꯝ ꯗꯅꯦꯁꯣꯔꯤ ꯕ꯭ꯔꯖꯕꯥꯁꯤ ꯍꯣꯏꯗ ꯑꯩꯅ ꯍꯥꯏꯗꯣ, 50,000 ꯁꯦꯜꯁ ꯇꯧꯈꯥꯏꯁꯦꯅ꯫ ꯑꯗꯒꯤ ꯕꯖꯦꯠ ꯑꯦꯟ ꯗꯦꯠꯁ ꯍꯥꯏꯔꯦ꯫ ꯁꯤꯗꯩꯁꯤꯗꯅꯦ, ꯁꯤꯒꯤ ꯕꯖꯦꯠꯁꯦ ꯌꯨꯇꯨꯕꯅ ꯄꯥꯝꯃꯤꯁꯦ ꯑꯩꯈꯣꯏꯗꯒꯤ ꯃꯤꯅꯤꯃꯝꯗ 350 ꯔꯨꯄꯤꯁ ꯄꯔ ꯗꯦ ꯀꯣ꯫ ꯁꯤ ꯂꯥꯏꯔꯤꯛꯇ ꯌꯥꯎꯔꯣꯏ ꯀꯣ꯫ ꯁꯤ ꯃꯤꯅꯤꯃꯝꯗ ꯂꯨꯄꯥ 350꯫ ꯑꯗꯣ ꯑꯩꯅ ꯇꯧꯕꯗ ꯑꯩꯗꯤ ꯅꯣꯡꯃꯗ ꯂꯨꯄꯥ 500 500ꯗꯤ ꯁ꯭ꯄꯦꯟ ꯇꯧꯋꯦ ꯀꯣ, in the state of Manipur ꯀꯣ꯫ ꯑꯩ ꯍꯧꯖꯤꯛ ꯀ꯭ꯂꯥꯏꯟ ꯑꯃꯒꯤ ꯀꯟꯅ ꯇꯧꯕꯤꯔꯤ꯫ ꯑꯗꯣ ꯃꯣꯏꯒꯤꯁꯦ ꯂꯨꯄꯥ 500 500, ꯑꯗꯨꯁꯨ ꯃꯅꯤꯄꯨꯔꯒꯤ ꯇꯣꯞ ꯀꯝꯄꯅꯤꯁꯅꯤ꯫ ꯁꯤ ꯕꯤꯒꯤꯅꯔꯁ ꯑꯃꯒꯤ ꯕꯖꯦꯠꯅꯤ꯫ If you are pro, start from 1000. ꯚ꯭ꯌꯨꯁ ꯈꯔ ꯌꯥꯝꯅꯕ꯫ ꯑꯗꯣ ꯀꯩꯝ ꯀꯥꯏꯗꯦ, ꯑꯩ ꯂꯨꯄꯥ 350ꯗꯒꯤ ꯍꯧꯔꯁꯦꯕꯀꯣ, ꯌꯨꯇ꯭ꯌꯨꯕꯅ ꯄꯥꯝꯕꯗꯣ꯫ ꯑꯗꯣ ꯁꯤꯗꯩꯁꯤꯗ ꯌꯦꯡꯉꯣ, ꯃꯣꯏꯅ ꯁꯤꯗ 2 ꯋꯤꯛꯁ ꯑꯅ ꯍꯥꯏꯁꯦ, ꯁꯤꯒꯤ ꯃꯍꯨꯠꯇꯅꯦ, you have to change at least 3 weeks. ꯃꯌꯥꯝ ꯒ꯭ꯌꯥꯟ ꯇꯥꯏꯀꯣ? ꯍꯞꯇꯥ 3ꯗꯤ ꯀꯦꯝꯄꯦꯟ ꯇꯧꯒꯗꯕ꯫ ꯍꯞꯇꯥ ꯑꯃꯅ ꯌꯥꯔꯣꯏ, ꯑꯅꯤꯅ ꯌꯥꯔꯣꯏ, ꯁꯤ ꯈꯤꯇꯪ ꯋꯥꯅꯤ ꯀꯣ꯫ ꯑꯗꯨꯒ 9 ꯖꯅꯋꯥꯔꯤ 2005ꯇ ꯑꯩꯒꯤ ꯀꯦꯝꯄꯦꯟꯁꯦ ꯂꯣꯏꯁꯤꯟꯗꯣꯏꯅꯦꯕ, ꯑꯦꯟ ꯗꯦꯠꯁꯦ ꯀꯣ꯫ ꯍꯞꯇꯥ 3 ꯇꯧꯗꯣꯏꯅꯦꯕ꯫ ꯉꯁꯤꯗꯒꯤ ꯍꯧꯔꯒ ꯖꯅꯋꯥꯔꯤꯒꯤ 2025ꯀꯤ ꯗꯦꯠ 9 ꯕꯨꯛꯇ ꯑꯩꯒꯤ ꯀꯩꯅꯣꯁꯦ, ꯀꯦꯝꯄꯦꯟꯁꯦ ꯁꯤꯗ ꯍꯥꯏꯁꯦ, a 300 campaign of total amount is similar to 15.91 daily budget amount that runs for 22 days. ꯁꯤꯃꯨꯛ ꯍꯣꯡꯕꯗꯤ ꯅꯪ ꯁꯨꯛꯊꯦꯡ ꯊꯦꯡꯅꯔꯔꯣꯏ꯫ ꯍꯣꯡꯗ꯭ꯔꯣ? ꯅꯣꯡꯃꯗ ꯂꯨꯄꯥ 15 ꯈꯛ ꯁ꯭ꯄꯦꯟ ꯇꯧꯗꯣꯏꯅꯦ꯫ ꯁꯤ ꯌꯥꯔꯣꯏꯀꯣ, ꯀꯗꯥꯏꯗꯩꯅꯣ? ꯁꯨꯝ ꯏꯔꯤꯕ ꯑꯗꯨꯅꯤ꯫ ꯒꯨꯒꯜꯗ ꯅꯪ ꯅꯣꯡꯃꯗ ꯂꯨꯄꯥ 15 ꯁ꯭ꯄꯦꯟ ꯇꯧꯔ ꯀꯃꯥꯏꯅ ꯅꯨꯃꯤꯠ 20ꯅꯤ ꯅꯪ ꯍꯧꯔꯅꯤ? ꯁꯤꯗꯤ ꯑꯦꯛꯖꯥꯝꯄꯜ ꯄꯤꯕ ꯋꯥꯅꯤ꯫ ꯕꯖꯦꯠꯇꯣ ꯕꯤꯒꯤꯅꯔꯁꯀꯤ ꯌꯥꯝ ꯄꯤꯛꯅ ꯏꯕ ꯋꯥꯅꯦꯕ꯫ ꯁꯤꯗ ꯌꯦꯡꯉꯣ, ꯗꯦꯂꯤ ꯍꯥꯏꯕ ꯑꯃ, ꯀꯦꯝꯄꯦꯟꯒꯤ ꯇꯣꯇꯦꯜ ꯍꯥꯏꯕ ꯑꯃ ꯂꯩꯌꯦꯕꯀꯣ꯫ ꯗꯦꯂꯤꯗ ꯉꯁꯥꯏ ꯑꯩꯅ ꯍꯣꯠꯂꯤꯗꯨꯅ ꯗꯦꯂꯤꯗ ꯍꯣꯠꯄꯅꯦꯕ, 350ꯁꯦ꯫ ꯃꯟꯊꯂꯤꯒꯤ ꯍꯣꯠ ꯇꯥꯔꯒꯗꯤ, you do 350 into, ꯀꯩꯅꯣ ꯇꯧꯔꯣ, 21, 22 ꯗꯦꯖ ꯇꯧꯔꯣ, ꯂꯨꯄꯥ ꯀꯌꯥ ꯇꯥꯔꯦ? 350 ꯏꯟꯇꯨ 21 ꯇꯧꯔꯣ, how much money? 7350꯫ ꯈꯔꯗꯤ ꯇꯥꯡꯉꯦꯀꯣ ꯃꯌꯥꯝ, ꯁꯥꯎ ꯌꯥꯗꯦ, ꯎꯄꯥꯏ ꯂꯩꯇꯦ ꯁꯤꯗꯤ ꯀꯣ꯫ 7350 rupees you need to spend in Google advertisement. ꯌꯥꯝ ꯊꯤ ꯅꯨꯡꯉꯥꯏꯕꯅꯤ ꯀꯣ꯫ ꯁꯨꯃꯥꯏꯅ ꯇꯧꯔꯦ꯫ ꯑꯗꯒꯤ ꯑꯃꯨꯛ YouTube video partners on Google Display Networks ꯑꯅ ꯍꯥꯏꯁꯦ, ꯁꯤꯗꯩꯁꯤꯅ ꯑꯃꯨꯛ ꯀꯩꯗꯧꯔꯛꯀꯅꯤ? ꯒꯨꯒꯜꯒꯤ ꯇꯤꯚꯤ ꯀꯥꯏꯅ ꯅꯣꯏꯅ ꯀꯩꯅꯣꯗꯒ ꯊꯣꯛꯂꯛꯄꯗꯣ, ꯑꯩꯈꯣꯏꯒꯤ ꯑꯦꯟꯗ꯭ꯔꯣꯏꯗ ꯇꯤꯚꯤꯗꯒ ꯒꯨꯒꯜ ꯇꯤꯚꯤꯒ ꯊꯣꯛꯂꯛꯄꯗꯣ ꯈꯪꯉꯤꯗꯅ? ꯑꯗꯨꯗ ꯅꯪ ꯑꯃꯨꯛ ꯊꯣꯛꯈꯥꯏꯔꯛꯇꯣꯏꯅꯦꯕ ꯀꯣ꯫ ꯑꯗꯒꯤ ꯒꯨꯒꯜꯒꯤ ꯄꯥꯔꯠꯅꯔꯁ ꯈꯨꯗꯤꯡꯃꯛꯇꯅꯦ ꯅꯪꯒꯤ ꯑꯦꯗꯚꯔꯇꯤꯁꯃꯦꯟ ꯂꯣꯏ ꯆꯥꯏꯕꯤꯈ꯭ꯔꯅꯤ꯫ ꯀꯅꯥꯒꯤ ꯑꯦꯄ꯭ꯂꯤꯀꯦꯁꯟ ꯑꯗꯨ ꯑꯗꯥ ꯑꯩꯕꯨꯛꯇ ꯈꯪꯗꯕ ꯗꯃꯥ ꯑꯃ ꯁꯤꯗ ꯌꯥꯎꯔ ꯅꯪꯕꯨꯛꯇ ꯈꯪꯉꯔꯣꯏ꯫ ꯒꯨꯒꯜꯁꯦ ꯌꯥꯝ ꯁꯥꯊꯤꯌꯦ, ꯃꯤꯔꯥꯏꯒꯅꯨ꯫ If you miss Google, ꯀꯣ, you can't build your good business or great business. Google ꯌꯥꯝ ꯁꯥꯊꯤ꯫ ꯀꯣ, ꯁꯤꯗ ꯑꯩ ꯈꯟꯖꯜꯂꯦꯅ, ꯑꯩꯗꯤ ꯒꯨꯒꯜꯒꯕꯨ ꯄꯥꯔꯠꯅꯔ ꯑꯣꯏꯔꯝꯃꯕ, ꯑꯗꯨꯗ ꯑꯩꯒꯤ ꯑꯦꯗꯚꯔꯇꯤꯁꯃꯦꯟꯁꯦ ꯆꯥꯏꯗꯣꯏꯅꯤ꯫ ꯑꯗꯨꯅ 60 ꯗꯦꯖ ꯀꯥꯡꯕꯨ, ꯀꯣ, ꯅꯣꯏꯗꯤ ꯋꯦꯕꯁꯥꯏꯠ ꯁꯥꯎ, ꯐꯅꯦꯜ ꯁꯥꯎ, ꯑꯗꯨꯒ ꯒꯨꯒꯜ ꯑꯦꯗꯁꯀ ꯇꯧꯅꯕ ꯍꯣꯠꯅꯧ꯫ ꯑꯗꯨꯒ ꯁꯤꯗ ꯑꯃꯨꯛ ꯌꯦꯡꯉꯣ, ꯂꯣꯀꯦꯁꯟ ꯀꯔꯝꯕ ꯇꯥꯔꯒꯦꯠ ꯇꯧꯗꯣꯏꯅꯣ? ꯍꯧꯖꯤꯛꯄꯨꯗꯤ ꯏꯟꯗꯤꯌꯥ ꯍꯥꯏꯅꯀꯣ, ꯏꯟꯗꯤꯌꯥꯗ ꯑꯣꯏꯒꯦꯔꯥ, ꯑꯦꯅꯤ ꯀꯟꯇ꯭ꯔꯤꯁꯇ ꯑꯣꯏꯒꯦꯔꯥ, ꯅꯪ ꯄ꯭ꯔꯗꯛ ꯌꯣꯟ ꯌꯥꯔꯕꯅꯤ ꯌꯨꯝꯗ ꯏꯐꯝ ꯐꯝꯅ꯫ ꯑꯦꯗꯚꯔꯇꯤꯁꯃꯦꯟ ꯇꯧꯈꯠ, ꯑꯗꯨꯅ ꯑꯩꯅ ꯍꯥꯏꯁꯦ, ꯒ꯭ꯂꯣꯕꯦꯂꯤ ꯁ꯭ꯀꯦꯜ ꯇꯧꯔꯛꯄ ꯃꯇꯝꯗ ꯁꯤꯒꯨꯝꯕ ꯄ꯭ꯂꯦꯠꯐꯣꯝꯗꯣ ꯁꯤꯖꯤꯟꯅꯧ꯫ ꯃꯄꯥꯟ ꯂꯝꯗ ꯌꯣꯟꯒꯦ, ꯃꯅꯤꯄꯨꯔꯗꯤ ꯌꯥꯝ ꯂꯥꯏꯀꯣ꯫ ꯃꯅꯤꯄꯨꯔ ꯈꯟꯒꯦꯗꯤ ꯁꯨꯃꯥꯏꯅ ꯇꯧꯔꯣ, ꯏꯟꯇꯔ ꯂꯣꯀꯦꯁꯟ ꯇꯧꯔꯣ, ꯁꯤꯗ ꯃꯅꯤꯄꯨꯔ ꯍꯥꯏꯅ ꯊꯥꯖꯜꯂꯣ ꯀꯣ꯫ ꯃꯤ ꯀꯌꯥ ꯊꯣꯛꯂꯛꯀꯦ ꯌꯦꯡꯉꯨꯀꯣ ꯁꯥꯏꯠꯇ꯫ ꯃꯅꯤꯄꯨꯔ ꯏꯟꯗꯤꯌꯥ ꯁ꯭ꯇꯦꯠꯁꯦ ꯈꯟꯖꯜꯂꯣꯕ, 310 ꯃꯨꯛ ꯊꯣꯛꯂꯛꯄ꯭ꯔꯥ ꯃꯤꯂꯤꯌꯟ? ꯌꯦꯡꯁꯤꯀꯣ ꯀꯌꯥꯝ ꯊꯣꯛꯂꯛꯀꯦꯅ꯫ 1.1 ꯕꯤꯂꯤꯌꯟ ꯏꯝꯄ꯭ꯔꯦꯁꯟ ꯑꯗꯨꯝ ꯊꯣꯛꯂꯛꯑꯦꯀꯣ꯫ ꯀꯣ, ꯑꯦꯟꯇꯥꯌꯔ ꯃꯅꯤꯄꯨꯔꯅꯤꯀꯣ꯫ ꯁꯤꯗꯩꯁꯤꯗ ꯑꯩꯅ ꯑꯃꯨꯛ ꯍꯥꯞꯆꯤꯟꯕ ꯌꯥꯔꯤꯕꯀꯣ꯫ Let's ꯁꯦ ꯏꯝꯐꯥꯜ ꯏꯁ ꯀꯥꯏꯅꯀꯣ, ꯏꯝꯐꯥꯜ ꯏꯁ, ꯃꯅꯤꯄꯨꯔ ꯀꯣ, ꯊꯧꯕꯥꯜ, ꯑꯗꯒꯤ ꯀꯣ, ꯃꯅꯤꯄꯨꯔ ꯍꯥꯏꯖꯤꯜꯂꯁꯤ꯫ ꯏꯝꯐꯥꯜꯁꯤꯃ ꯈꯟꯖꯤꯜꯂꯒꯦ꯫ ꯑꯗꯣ ꯃꯅꯤꯄꯨꯔ, ꯏꯟꯗꯤꯌꯥ ꯁꯤ ꯄꯨꯂꯞ ꯇꯥꯔꯒꯦꯠ ꯇꯧꯕ ꯃꯇꯝꯗ ꯀꯥꯟꯅꯕꯁꯦ ꯈꯤꯇꯪ ꯃꯥꯡꯖꯅꯤ꯫ ꯀꯩꯒꯤꯅꯣ? ꯍꯧꯖꯤꯛ ꯃꯇꯝꯗꯗꯤ ꯌꯥꯔꯣꯏ꯫ ꯌꯥꯔꯣꯏ ꯍꯥꯏꯕꯗꯤ ꯆꯨꯔꯆꯥꯟꯄꯨꯔꯗ ꯅꯪ ꯀꯩꯝ ꯀꯥꯟꯅꯔꯣꯏ꯫ ꯀꯥꯟꯅꯒꯗ꯭ꯔꯣ? ꯀꯥꯡꯄꯣꯛꯄꯤꯗ ꯀꯥꯟꯅꯒꯗ꯭ꯔꯣ? ꯃꯣꯔꯦꯗ ꯀꯥꯟꯅꯒꯗ꯭ꯔꯣ? ꯑꯗꯨꯏꯗꯨꯅ ꯁ꯭ꯄꯦꯁꯤꯐꯤꯛ ꯑꯣꯏꯅ ꯅꯪꯅ ꯄꯥꯝꯖꯕ ꯏꯝꯐꯥꯜꯒꯤ ꯀꯔꯝꯕ ꯂꯝꯅꯣꯗꯣ, ꯑꯩꯅ ꯍꯧꯖꯤꯛ ꯏꯝꯐꯥꯜ, ꯏꯟꯗꯤꯌꯥ ꯍꯥꯏꯁꯦ ꯁꯨꯃꯥꯏꯅ ꯑꯣꯏꯅ ꯇꯧꯍꯟꯅꯤꯡꯉꯤ꯫ ꯌꯥꯔꯦꯀꯣ? ꯑꯗꯨꯒ ꯂꯦꯡꯒ꯭ꯋꯦꯖꯇ ꯑꯃꯨꯛ ꯈꯜꯂꯣ꯫ ꯑꯩꯈꯣꯏ ꯃꯩꯇꯩꯒꯤ ꯂꯦꯡꯒ꯭ꯋꯦꯖꯁꯤꯗꯤ ꯌꯥꯎꯗꯦꯀꯣ ꯃꯌꯥꯝ꯫ ꯑꯗꯣ ꯅꯪꯅ ꯏꯟꯗꯤꯌꯥ ꯇꯥꯔꯒꯦꯠ ꯇꯧ ꯇꯥꯔꯒꯗꯤ ꯁꯤꯗ ꯅꯪ ꯍꯤꯟꯗꯤ ꯈꯟꯒꯦꯔꯥ, ꯏꯪꯂꯤꯁ ꯈꯟꯒꯦꯔꯥ, ꯀꯣ, ꯅꯪ ꯈꯟꯅꯤꯡꯕ ꯑꯃ ꯈꯜꯂꯣ꯫ ꯑꯗꯣ ꯑꯩ ꯍꯧꯖꯤꯛꯀꯤꯗꯤ ꯑꯩ ꯏꯪꯂꯤꯁ ꯈꯟꯒꯦ ꯀꯣ꯫ ꯏꯪꯂꯤꯁꯀ ꯑꯩ ꯍꯤꯟꯗꯤꯒ ꯈꯟꯒꯦ, ꯃꯅꯤꯄꯨꯔꯗ ꯇꯧꯖ ꯇꯥꯔꯁꯨ꯫ ꯁꯤ ꯀꯃꯟ ꯑꯣꯏꯗꯅ꯫ ꯑꯗꯣ ꯃꯩꯇꯩ ꯃꯌꯦꯛꯇꯤ ꯌꯥꯎꯗꯦ꯫ ꯁꯨꯅꯤꯜ ꯀꯨꯃꯥꯔ ꯍꯥꯏꯗꯈ꯭ꯔꯦ꯫ ꯍꯧꯒꯠꯄꯤꯔꯣ, ꯍꯧꯒꯠꯄꯤꯔꯣ꯫ ꯀꯣ, ꯋꯦꯕꯤꯅꯥꯔꯗ ꯍꯥꯏꯗꯔꯗꯤ ꯐꯔꯛ ꯇꯥꯏꯍꯦ꯫ ꯍꯌꯦꯡꯋꯥꯏ ꯀ꯭ꯂꯥꯁꯀ ꯌꯥꯎꯔꯗꯤ ꯂꯣꯏꯔꯅꯤ꯫ ꯀꯣ, ꯁꯤꯁꯤꯅ ꯍꯤꯟꯗꯤ ꯑꯃꯒ ꯍꯥꯞꯆꯤꯜꯂꯁꯦꯕꯀꯣ, ꯁꯨꯃꯥꯏꯅ꯫ ꯌꯥꯔꯦ ꯀꯣ꯫ ꯑꯗꯒꯤ ꯔꯤꯂꯦꯇꯦꯠ ꯚꯤꯗꯤꯑꯣꯁ, ꯁꯤꯗꯅꯤ ꯅꯨꯡꯉꯥꯏꯗꯣꯏꯁꯦꯀꯣ꯫ To your videos ads to help increase engagement. ꯁꯤꯗꯅꯤ ꯅꯪꯅ ꯍꯥꯞꯅꯤꯡꯕ ꯍꯥꯞꯄꯣ ꯖꯒꯠꯀꯤ꯫ ISTV ꯍꯥꯞꯀꯦꯔꯥ, ꯑꯗꯒꯤ ꯀꯔꯤ ꯍꯥꯞꯀꯦꯒꯦ? ꯀꯅꯥꯏ ꯍꯥꯞꯆꯤꯟꯁꯤꯒꯦ? ꯀꯣ, ꯁꯤꯗꯅꯦ ꯃꯌꯥꯝ ꯀꯨꯝꯍꯩꯁꯦ꯫ ꯀꯅꯥꯏ ꯍꯥꯞꯁꯤꯒꯦ ꯍꯥꯏꯔꯛꯑꯣ꯫ ꯑꯦꯅꯤ ISTVꯗ ꯇꯧꯁꯤꯜꯂꯁꯤꯔꯣ? ꯅꯠꯇ꯭ꯔꯒ SKTV ꯀꯥꯏ ꯌꯥꯝ ꯂꯩꯗꯥꯏꯅꯦ? ꯀꯣ, ꯁꯦ, SK, ꯁꯤ ꯄꯥꯎꯁꯦ ꯍꯧꯖꯤꯛ ꯂꯥꯏꯚ ꯀꯟꯅ ꯆꯠꯂꯤꯗꯅꯀꯣ꯫ ꯇꯧꯗꯤ ꯇꯧꯒꯅꯨ ꯀꯣ, ꯍꯥꯏꯕ ꯋꯥꯅꯤ꯫ ꯁꯤꯒꯤ ꯂꯥꯏꯚꯀꯤ ꯚꯤꯗꯤꯑꯣꯁꯦ ꯁꯨꯝꯕꯁꯤꯅꯤꯀꯣ ꯃꯌꯥꯝ, ꯁ꯭ꯀꯤꯄꯦꯕꯜ ꯑꯦꯗꯁ ꯍꯥꯏꯁꯦ꯫ ꯀꯣ, ꯁꯤ ꯇꯥꯛ ꯂꯥꯎ ꯁ꯭ꯀꯤꯞ ꯇꯧꯈ꯭ꯔꯦ꯫ ꯑꯩꯈꯣꯏꯁꯨ ꯑꯗꯨꯝ ꯇꯧꯏ, ꯅꯪꯁꯨ ꯑꯗꯨꯝ ꯇꯧꯗꯧꯔꯝꯃꯤ ꯅꯪꯒꯤ ꯀꯩꯅꯣꯗ, ꯆꯞ ꯃꯥꯟꯅꯩ꯫ ꯑꯗꯣ ꯁꯤꯒꯤ ꯂꯤꯡꯁꯦ ꯇꯥꯛ ꯂꯥꯎ ꯀꯣꯄꯤ ꯇꯧꯔꯣ, ꯅꯠꯇ꯭ꯔꯁꯨ ꯁꯨꯃꯥꯏꯅ ꯁꯤꯌꯔꯁꯦ ꯆꯪꯉꯣ, ꯁꯤ ꯀꯣꯄꯤ ꯂꯤꯡ ꯇꯥꯛ ꯂꯥꯎ ꯇꯧꯔꯣ ꯀꯣ, ꯑꯗꯨꯒ ꯁꯤ ꯂꯥꯛꯑꯣ, ꯁꯤ ꯍꯥꯞꯆꯜꯂꯣ꯫ ꯊꯣꯛꯂꯛꯑꯅꯤ ꯍꯧꯖꯤꯛ ꯌꯦꯡꯉꯨ꯫ ꯅꯣ ꯚꯤꯗꯤꯑꯣꯁ ꯐꯥꯎꯟ꯫ ꯉꯥꯏꯈꯣ, ꯉꯥꯏꯈꯣ꯫ ꯃꯣꯏꯁꯦ ꯁꯤ ꯄꯨꯟꯗ꯭ꯔꯦ꯫ ꯉꯥꯏꯈꯣꯀꯣ꯫ ꯁꯤ ꯑꯝꯇꯪ ꯌꯦꯡꯒꯦ꯫ ꯀꯣ꯫ ꯀꯣ꯫ ꯂꯥꯏꯚ ꯆꯠꯂꯤꯕꯩꯔꯥ ꯀꯩꯅꯣ? ꯉꯥꯏꯈꯣꯀꯣ꯫ ꯑꯇꯣꯞꯄ ꯚꯤꯗꯤꯑꯣ ꯌꯦꯡꯁꯤ꯫ ꯐꯣꯔ ꯑꯦꯛꯖꯥꯝꯄꯜ, ꯃꯣꯏꯒꯤ ꯁꯤ ꯌꯦꯡꯁꯦꯕꯀꯣ꯫ Copy link. ꯈꯤꯇꯪꯗꯤ ꯇꯞꯄꯦ꯫ ꯀꯣ, ꯑꯩ ꯑꯝꯇꯪ ꯔꯤꯐ꯭ꯔꯦꯁ ꯇꯧꯒꯦꯀꯣ꯫ ꯁꯤ ꯍꯥꯏꯗ ꯍꯥꯏꯖꯤꯜꯂꯨꯕꯁꯦ ꯌꯥꯗꯦꯅꯦ ꯃꯌꯥꯝ ꯀꯣ꯫ ꯂꯥꯏꯅ ꯌꯥꯗ꯭ꯔꯕ ꯀꯩꯅꯣꯝ ꯇꯧꯔꯦ꯫ ꯑꯣꯀꯦ, ꯅꯣ ꯂꯝꯀꯥ ꯅꯨꯡꯀꯥ ꯀꯣ꯫ ꯁꯤꯗ ꯌꯦꯡꯉꯁꯦꯕꯀꯣ꯫ ꯑꯣꯀꯦ, ꯌꯥꯔꯦꯍꯦ꯫ ꯁꯤꯅꯤ ꯃꯌꯥꯝ ꯇꯧꯗꯣꯏꯁꯦ ꯀꯣ꯫ ꯁꯨꯃꯥꯏꯅ ꯁꯤꯗ ꯊꯣꯛꯂꯛꯏꯁꯦ ꯎꯕ꯭ꯔꯥ? ꯗꯦꯁꯛꯇꯣꯞꯇ ꯊꯣꯛꯂꯛꯑꯁꯨ ꯌꯥꯏꯀꯣ꯫ ꯏꯝꯄꯦꯛ TVꯒꯤ ꯁꯤꯒꯤ related videos will appear on here. ꯁꯤꯗ your video ads, ꯃꯣꯏꯒꯤ ꯏꯝꯄꯦꯛ TVꯁꯦ ꯍꯦꯛ ꯊꯣꯛꯂꯛꯄꯒ ꯅꯪꯁꯦ ꯆꯕꯥꯛꯅꯅ ꯊꯣꯛꯂꯛꯇꯣꯏꯅꯦꯕ ꯃꯥꯒꯤ ꯀꯩꯅꯣꯁꯤꯗ, your video ads ꯃꯊꯛꯇ, ꯁ꯭ꯄꯣꯟꯁꯔꯁꯤꯗ꯫ ꯃꯣꯏꯒꯤ ꯑꯦꯅꯤ SK TVꯒꯤ ꯑꯣꯏꯁꯅꯨ, ꯑꯃꯒꯤ ꯑꯣꯏꯁꯅꯨ ꯀꯣ꯫ ꯁꯨꯅꯤꯜ ꯀꯨꯃꯥꯔ ꯇꯨꯝꯃꯕꯣ ꯀꯩꯅꯣ ꯇꯧꯔꯤꯗꯨꯕꯣ? ꯑꯁ, ꯄꯦꯜꯂꯦ ꯑꯁꯦꯡꯕ ꯀꯣ꯫ ꯋꯦꯕꯤꯅꯥꯔꯗ ꯁꯨꯃꯥꯏꯅ ꯇꯨꯝꯃꯛꯑꯒꯗꯤ ꯅꯣꯏ ꯀ꯭ꯂꯥꯁ ꯌꯥꯎꯔꯗꯤ ꯁꯤꯔꯅꯤꯅꯦ꯫ ꯂꯣꯏꯔꯦ, ꯂꯣꯏꯔꯦ, ꯂꯣꯏꯔꯦ ꯀꯣ꯫ ꯑꯗꯒꯤ ꯁꯤ ꯑꯃ ꯂꯩꯔꯦꯅ, ꯆꯦꯅꯦꯜ ꯑꯇꯣꯞꯄꯁꯨ ꯑꯃꯨꯛ ꯍꯥꯞꯆꯜꯂꯣꯕꯀꯣ꯫ I'll go for this. ꯁꯤ ꯂꯥꯏꯚꯁꯦ ꯑꯝꯇꯒ ꯍꯥꯞꯆꯤꯟꯒꯦ ꯀꯣ꯫ ꯁ꯭ꯀꯤꯞ ꯇꯧꯊꯣꯛꯑꯣ ꯀꯣ, ꯁꯤ ꯑꯃ ꯍꯥꯞꯆꯤꯜꯂꯁꯦꯕ꯫ ꯑꯣꯀꯦ, ꯁꯨꯃꯥꯏꯅ ꯍꯥꯞꯆꯤꯜꯂꯁꯦꯕ꯫ ꯃꯌꯥꯝ, ꯂꯥꯏꯚꯁꯦ ꯈꯤꯇꯪ ꯌꯥꯗꯦꯀꯣ, ꯑꯗꯨꯕꯨꯗꯤ ꯀꯣ, ꯂꯥꯏꯚ ꯅꯠꯇꯕ ꯑꯇꯣꯞꯄꯗꯤ ꯌꯥꯔꯦꯗꯅ꯫ ꯏꯂꯤꯠ TVꯒꯤꯁꯨ ꯂꯥꯏꯠꯇ ꯂꯩꯅꯦꯀꯣ꯫ ꯂꯥꯏꯚꯁꯦ ꯑꯝꯇ ꯇ꯭ꯔꯥꯏ ꯇꯧꯒꯦ ꯇꯧꯕꯅꯦ꯫ ꯑꯗꯣ ꯑꯦꯄ꯭ꯔꯨꯞ ꯇꯧꯔꯛꯄ ꯃꯇꯝꯗ ꯍꯥꯟꯅꯒꯤ ꯇꯥꯏꯞꯇ ꯇꯧꯔꯣꯏ, ꯅꯣꯡꯃ ꯅꯤꯅꯤꯗꯤ ꯆꯪꯕꯅꯤꯀꯣ ꯀꯩꯅꯣꯁꯦ, ꯃꯣꯏꯒꯤ ꯌꯨꯇ꯭ꯌꯨꯕ ꯑꯦꯗꯁꯀꯤ ꯑꯦꯄ꯭ꯔꯨꯞ ꯇꯧꯔꯛꯄꯁꯦ꯫ ꯂꯥꯏꯚꯇꯤ ꯌꯥꯗꯦ꯫ ꯃꯌꯥꯝ ꯁꯨꯃꯥꯏꯅ ꯇꯧꯔ ꯇꯧꯔꯒ ꯀꯣ, ꯅꯣꯏꯁꯨ ꯍꯩꯒꯠꯂꯛꯀꯅꯤ꯫ ꯑꯗꯣ ꯇꯞꯅ ꯇꯞꯅ ꯑꯗꯨꯝ ꯇꯝꯃꯨꯗ ꯌꯥꯅꯤ꯫ ꯁꯨꯃꯥꯏꯅ ꯍꯥꯞꯆꯤꯟꯗꯣꯏꯕ꯫ ꯚꯤꯗꯤꯑꯣ ꯃꯉꯥꯃꯨꯛ ꯍꯥꯞꯆꯤꯟꯕ ꯌꯥꯏꯀꯣ ꯁꯤꯒꯤꯁꯦ꯫ AJ ꯔꯥꯖꯀꯤ ꯍꯥꯞꯀꯦꯔꯥ, ꯑꯗꯩ ꯅꯪ ꯍꯥꯞꯅꯤꯡꯕ ꯑꯃ ꯍꯥꯞꯄꯣ ꯀꯣ, ꯁꯨꯃꯥꯏꯅ ꯍꯥꯞꯄꯝꯕ ꯑꯃ꯫ ꯑꯗꯣ ꯑꯩ ꯅꯦꯠꯁꯦ ꯈꯤꯇꯪ ꯇꯞꯄꯦ, ꯑꯗꯨꯅꯅꯦ꯫ ꯑꯝꯇ ꯌꯦꯡꯒꯦꯀꯣ꯫ Fast.com꯫ Internet speed ꯌꯦꯡꯒꯦꯗꯤ fast.comꯗ ꯆꯪꯉꯣ, ꯑꯗꯨꯝ ꯈꯨꯗꯛꯇ ꯎꯔꯅꯤ꯫ ꯑꯩ ꯁ꯭ꯄꯤꯗꯁꯦ ꯉꯁꯤꯁꯦ ꯈꯤꯇꯪ ꯇꯞꯄꯦ, ꯑꯗꯨꯅꯅꯦ꯫ ꯑꯣꯀꯦ, ꯌꯥꯔꯦꯀꯣ ꯃꯌꯥꯝ ꯁꯤꯁꯨ꯫ ꯐꯔꯦ, ꯑꯩ ꯑꯅꯤꯈꯛ ꯂꯧꯔꯒꯦꯕ꯫ ꯃꯅꯤꯄꯨꯔꯒꯤ ꯅ꯭ꯌꯨꯁ ꯆꯦꯅꯦꯜ ꯑꯅꯤꯗꯅꯦꯕ ꯑꯩꯈꯣꯏꯅ ꯇꯧꯈꯥꯏꯗꯣꯏꯁꯦ꯫ ꯁꯤ ꯗꯟ ꯇꯧꯔꯁꯦꯕꯀꯣ꯫ ꯍꯥꯞꯄ ꯃꯌꯥꯝ ꯌꯥꯔꯤꯀꯣ, ꯚꯤꯗꯤꯑꯣ ꯃꯉꯥꯃꯨꯛ ꯍꯥꯞꯄ ꯌꯥꯏ꯫ ꯑꯗꯨ ꯅꯪ ꯍꯥꯞꯆꯔꯣ ꯀꯣ꯫ ꯑꯗꯒꯤ ꯑꯃꯨꯛ ꯑꯦꯗꯤꯁꯅꯦꯜ ꯁꯦꯠꯇꯤꯡꯁ ꯑꯅ ꯑꯃꯨꯛ ꯌꯥꯎꯔꯦ꯫ ꯁꯤꯅ ꯀꯩ ꯀꯩ ꯌꯥꯏ? ꯑꯩꯒꯤ ꯌꯨꯇ꯭ꯌꯨꯕꯀꯤ ꯑꯦꯗꯁꯦ ꯀꯔꯝꯕ ꯀꯔꯝꯕ ꯗꯤꯚꯥꯏꯁꯇ ꯆꯠꯍꯟꯁꯤꯒꯦ? ꯀꯝꯄ꯭ꯌꯨꯇꯔꯗ, ꯃꯣꯕꯥꯏꯜꯗ, ꯇꯦꯕ꯭ꯂꯦꯠꯇ, ꯇꯤꯚꯤ ꯁ꯭ꯀ꯭ꯔꯤꯟꯗ, ꯁꯤ ꯂꯣꯏꯅꯃꯛꯇ ꯌꯥꯍꯜꯂꯝꯒꯗꯕ꯫ ꯁꯤ ꯇꯧꯒꯅꯨꯀꯣ꯫ Set specific target for devices, ꯑꯗꯨꯒꯤ ꯃꯍꯨꯠꯇ show all on all eligible computers, mobile, tablet and TV screen ꯁꯤ ꯈꯟꯖꯜꯂꯝꯃꯨ ꯁꯦꯠꯇꯤꯡꯗ꯫ ꯌꯥꯔꯅꯤ꯫ ꯑꯗꯒꯤ ꯑꯦꯗ ꯑꯦ ꯒ꯭ꯔꯨꯞ ꯅꯦꯝ, ꯁꯤ ꯀꯩꯝ ꯊꯦꯡꯗ꯭ꯔꯁꯨ ꯌꯥꯔꯦ, it's fine. ꯑꯗꯨꯒ ꯑꯣꯗꯤꯌꯟꯁꯀꯤ ꯁꯦꯒꯃꯦꯟ ꯑꯅ ꯁꯤꯗ ꯌꯥꯎꯔꯤꯁꯦ꯫ ꯁꯤꯅ ꯑꯣꯗꯤꯌꯟꯁꯀꯤ ꯉꯁꯥꯏ ꯑꯩꯅ ꯍꯥꯏꯕꯗꯣ, ꯀꯔꯝꯕ ꯑꯣꯗꯤꯌꯟꯁꯅꯣ ꯃꯣꯏꯅ ꯏꯟꯇꯔꯦꯁꯇꯦꯠ ꯂꯩꯔꯤꯁꯦ ꯀꯣ, ꯍꯥꯏꯗꯤ, ꯑꯁ, ꯅꯨꯡꯕꯨ ꯅꯨꯡꯁꯤꯗ꯫ ꯉꯥꯏꯈꯣꯀꯣ ꯃꯌꯥꯝ, 1 second, 1 second, 1 second꯫ ꯑꯩ ꯀꯩꯅꯣꯝ ꯁꯣꯏꯔꯦ꯫ ꯑꯣꯀꯦ, ꯑꯣꯀꯦ, ꯌꯥꯔꯦ, ꯌꯥꯔꯦ꯫ ꯑꯣꯗꯤꯌꯟꯁꯇ ꯌꯦꯡꯉꯣꯕ꯫ Enter, add a name of your audience to save your library, optional. ꯁꯤ ꯃꯃꯤꯡ ꯊꯣꯜꯂꯁꯨ ꯌꯥꯔꯦ꯫ ꯅꯪꯒꯤ ꯑꯣꯗꯤꯌꯟꯁ ꯃꯌꯥꯝꯗꯨꯒꯤ ꯃꯃꯤꯡꯁꯦ ꯅꯪ ꯀꯩ ꯊꯣꯟꯁꯤꯒꯦ ꯍꯥꯏꯗꯣꯏꯅꯦꯕ꯫ ꯐꯣꯔ ꯑꯦꯛꯖꯥꯝꯄꯜ ꯀꯣ, ꯑꯛꯁꯨꯔ ꯌꯨꯇ꯭ꯌꯨꯕ ꯑꯣꯗꯤꯌꯟꯁ ꯀꯥꯏ ꯍꯥꯏꯁꯦꯕꯀꯣ꯫ ꯃꯃꯤꯡꯅꯤꯀꯣ, ꯅꯪ ꯊꯣꯟꯅꯤꯡꯕ ꯑꯃ ꯍꯦꯛꯇ ꯊꯣꯜꯂꯣ꯫ ꯑꯩꯅ ꯌꯥꯝꯅ ꯅꯨꯡꯁꯤꯕ ꯁꯥꯇ꯭ꯔ ꯑꯃꯈꯛ ꯂꯩ ꯀꯣ꯫ ꯔꯦꯀꯣꯔꯗꯅꯤ ꯃꯌꯥꯝ, ꯋꯦꯕꯤꯅꯥꯔꯗ ꯈ꯭ꯋꯥꯏꯗꯩ ꯎꯏꯕꯁꯦ ꯁꯦ꯫ ꯍꯦꯛꯇ ꯎꯏ ꯂꯩꯔꯝꯃꯤꯅꯦ꯫ ꯎꯏꯊꯣꯛ, ꯎꯏꯊꯣꯛ, ꯅꯪꯒꯤ ꯐꯣꯇꯣ ꯑꯃ ꯍꯣꯔꯦꯟ ꯈꯕꯔꯗ ꯍꯥꯞꯄꯛꯑꯒꯦ ꯀꯣ꯫ ꯅꯪ ꯈꯛꯇ ꯅꯠꯇꯦꯗ ꯚꯥꯏ, ꯌꯥꯝ ꯂꯩꯗ ꯑꯩꯈꯣꯏꯁꯨ ꯃꯅꯨꯡꯗ ꯀꯣ, ꯎꯏꯕ ꯁꯥꯇ꯭ꯔ ꯌꯥꯝ ꯂꯩ꯫ ꯑꯩ ꯃꯤꯠꯁꯦ ꯀꯩꯅꯣ ꯈꯪꯗꯦ, ꯍꯦꯛꯇ ꯎꯏꯕꯁꯦ ꯍꯦꯛꯇ ꯎꯏꯌꯦ, ꯀꯃꯥꯏꯅ ꯇꯧꯔꯤꯅꯣ ꯈꯪꯗꯦ꯫ ꯇꯨꯝꯃꯨ, ꯇꯨꯝꯃꯨ, ꯁꯨꯅꯤꯜ ꯀꯨꯃꯥꯔ, ꯇꯨꯝꯃꯨ, ꯍꯣꯔꯦꯟ ꯋꯦꯕꯤꯅꯥꯔ ꯂꯣꯏꯔ ꯍꯧꯗꯣꯔꯛꯑꯒꯦ꯫ ꯇꯨꯝꯃꯨ, ꯇꯨꯝꯃꯨ, ꯇꯨꯝꯃꯨ꯫ ꯑꯗꯩ ꯗꯦꯃꯣꯒ꯭ꯔꯥꯐꯤꯛ ꯀꯣ, ꯗꯦꯃꯣꯒ꯭ꯔꯥꯐꯤꯛꯁꯤꯅ ꯀꯩꯅꯣ? ꯁꯤꯗ ꯑꯩꯅ ꯇꯥꯔꯒꯦꯠ ꯇꯧꯗꯣꯏꯁꯦ ꯅꯨꯄꯤꯔꯥ, ꯅꯨꯄꯥꯔꯥ, ꯑꯗꯒꯤ ꯑꯟꯅꯣꯟꯂꯥ꯫ ꯑꯟꯅꯣꯟꯁꯦ ꯈꯟꯖꯤꯜꯂꯨ ꯀꯣ, ꯃꯅꯤꯄꯨꯔꯗꯗꯤ ꯒ꯭ꯌꯥꯟ ꯃꯦꯟ ꯇꯥꯗꯦ꯫ ꯖꯤꯃꯦꯜꯁꯦ ꯑꯃꯦꯔꯤꯀꯥꯒꯤ ꯐꯣꯔꯦꯅꯔ ꯉꯥꯛꯇꯅꯦ ꯊꯣꯜꯂꯤ ꯃꯌꯥꯝꯁꯦ꯫ ꯀꯣ, ꯌꯥꯝ ꯊꯣꯟꯕꯅꯦ꯫ ꯑꯩꯒꯤꯁꯨ ꯖꯤꯃꯦꯜ ꯃꯔꯤ ꯃꯉꯥ ꯂꯩ, ꯃꯤꯡꯁꯦ ꯐꯖꯕ ꯉꯥꯛꯇꯅꯤ ꯊꯣꯜꯂꯤ ꯃꯌꯥꯝꯁꯦ꯫ ꯑꯗꯨꯅ ꯑꯟꯅꯣꯟꯁꯦ ꯑꯗꯨꯝ ꯈꯟꯖꯜꯂꯨ꯫ ꯆꯍꯤꯁꯦ 18ꯗꯒꯤꯅꯅꯦ ꯀꯩꯝ ꯀꯥꯏꯗꯕ꯭ꯔꯥꯅ ꯈꯜꯂꯦ, 54-5 ꯁ꯭ꯋꯥꯏꯐꯥꯎꯗꯤ꯫ ꯑꯗꯨꯗ ꯃꯅꯤꯄꯨꯔꯗꯗꯤ ꯈꯟꯖꯜꯂꯣ, ꯃꯤ ꯌꯥꯝꯗꯦꯕ ꯀꯣ꯫ ꯑꯗꯨꯅ 18 ꯇꯨ 54 ꯁ꯭ꯋꯥꯏꯐꯥꯎꯗꯤ ꯑꯗꯨꯝ ꯈꯜꯍꯟꯅꯤꯡꯉꯤ ꯌꯨꯇ꯭ꯌꯨꯕꯀꯤ ꯑꯣꯏꯅ꯫ ꯌꯥꯔꯦꯀꯣ? ꯑꯗꯨꯒ ꯏꯟꯇꯔꯦꯁꯇꯦꯠ ꯗꯤꯇꯦꯜ ꯗꯦꯃꯣꯒ꯭ꯔꯥꯐꯤꯛ ꯁꯤꯁꯨ ꯑꯗꯨꯝ ꯆꯪꯉꯣ ꯀꯣ꯫ ꯁꯤꯗꯅꯤ, ꯁꯤꯗ ꯌꯦꯡꯉꯣ꯫ If you are selling any product, for example, ꯅꯪ email marketing services, social media enthusiastic, sales and marketing jobs, business and industrial product, advertising and marketing, for example, as a salon ꯍꯥꯏꯔꯁꯦꯕꯀꯣ꯫ ꯁꯂꯨꯟꯒꯁꯦ ꯗꯃꯥꯝ ꯇꯧꯕ ꯌꯥꯏꯀꯣ꯫ ꯁꯤꯗ ꯊꯣꯛꯂꯛꯑꯅꯤ ꯍꯧꯖꯤꯛ ꯄꯔꯦꯡꯗ꯫ ꯊꯣꯛꯂꯛꯑꯕ? ꯁꯂꯨꯟꯗ ꯏꯟ ꯃꯥꯔꯀꯦꯠ ꯀꯣ, ꯁꯤ ꯈꯟꯖꯟꯕ ꯌꯥꯔꯦ꯫ ꯁꯂꯨꯟꯗ ꯅ꯭ꯌꯨ ꯏꯟ ꯗ ꯃꯥꯔꯀꯦꯠ ꯇꯞ ꯇꯥꯏ ꯌꯥꯔꯦ꯫ ꯑꯗꯒꯤ ꯁꯂꯨꯟ ꯌꯥꯔꯦ, ꯁꯤ ꯈꯤꯇꯪ ꯈꯟꯕꯤꯔꯣ ꯀꯣ꯫ ꯑꯗꯒꯤ ꯑꯃꯨꯛ ꯅꯪꯅ ꯑꯦꯅꯤ ꯄꯥꯝꯖꯕ ꯍꯥꯏꯔꯣ꯫ ꯑꯩꯈꯣꯏ ꯔꯥꯙꯥ ꯄ꯭ꯌꯥꯔꯤ ꯌꯥꯎꯕ꯭ꯔꯥ ꯁꯤꯗ? ꯌꯥꯎꯏꯀꯣ, ꯔꯥꯙꯥ ꯄ꯭ꯌꯥꯔꯤ ꯌꯦꯡꯉꯣ꯫ ꯍꯦꯌꯔ ꯗ꯭ꯔꯦꯁꯔ ꯀꯣ, ꯌꯦꯡꯁꯦꯕꯀꯣ꯫ ꯁꯤ ꯁꯦꯒꯃꯦꯟ ꯇꯧꯔꯒ ꯈꯥꯏꯗꯣꯛꯑꯝꯒꯗꯕ꯫ ꯁꯤꯗꯅꯤ ꯃꯌꯥꯝ ꯀꯩꯅꯣ ꯇꯧꯔꯛꯇꯣꯏꯁꯦ, ꯈꯦꯠꯅꯔꯛꯇꯣꯏꯁꯦ꯫ ꯁꯤꯗ ꯍꯦꯌꯔ ꯗ꯭ꯔꯦꯁꯤꯡꯒꯤ ꯀꯣꯔꯁꯦꯁ, ꯍꯦꯌꯔꯒꯤ ꯁꯂꯨꯟ ꯀꯣ, ꯑꯗꯩ ꯍꯦꯌꯔ ꯁ꯭ꯇꯥꯏꯜ ꯏꯟꯐꯣꯔꯃꯦꯁꯟ, ꯑꯗꯒꯤ ꯂꯣꯀꯦꯜ ꯍꯦꯌꯔ ꯀꯠ ꯀꯣ, ꯁꯤꯒꯨꯝꯕ ꯃꯌꯥꯝ ꯑꯃ ꯅꯪ ꯑꯦꯗ ꯇꯧꯁꯟꯕ ꯌꯥꯏ ꯁꯨꯃꯥꯏꯅ꯫ ꯑꯗꯒꯤ ꯍꯦꯌꯔ ꯐꯦꯁꯟ ꯀꯣ, ꯑꯗꯩ ꯑꯉꯥꯡ ꯃꯆꯥ ꯃꯌꯥꯝꯒꯤ ꯍꯦꯌꯔ ꯀꯠꯁ, ꯑꯗꯒꯤ ꯂꯣꯀꯦꯜꯒꯤ ꯍꯦꯌꯔ ꯀꯠꯁ, ꯑꯗꯒꯤ hair style information, hair salon, lots of things. Interest ꯅꯪ ꯍꯥꯞꯆꯤꯟꯖꯔꯣ, ꯅꯪ ꯕꯤꯖꯤꯅꯦꯁꯇꯨꯒꯤꯅꯦ꯫ ꯑꯩꯒꯤ ꯀꯁꯇꯃꯔꯁꯤꯅ ꯀꯩ ꯀꯩ ꯄꯥꯝꯃꯝꯅꯤ, ꯑꯁ, ꯀꯔꯤ ꯀꯔꯤ ꯀꯃꯥꯏꯅ ꯊꯤꯔꯝꯒꯅꯤ, ꯃꯣꯏꯁꯦ ꯀꯩ ꯀꯩ ꯄꯥꯝꯒꯅꯤ, ꯑꯗꯩ ꯀꯔꯤ ꯑꯣꯐꯔ ꯀꯥꯏꯅ ꯃꯌꯥꯝ ꯊꯤꯔꯝꯃꯣꯏꯗ꯭ꯔꯣ? ꯑꯣꯐꯔ ꯄ꯭ꯔꯥꯏꯁ ꯀꯥꯏꯅꯀꯣ꯫ ꯑꯣꯐꯔꯗꯪ ꯊꯤꯖꯤꯜꯂꯣ꯫ ꯁꯤꯗꯤ ꯄꯤꯔꯛꯇ꯭ꯔꯦ ꯃꯣꯏꯅꯀꯣ꯫ ꯑꯣꯐꯔ ꯅꯠꯇ꯭ꯔꯒ ꯅꯪ ꯊꯤꯖꯔꯣ ꯀꯣ, ꯅꯪꯅ ꯄꯥꯝꯖꯕ꯫ ꯑꯗꯒꯤ ꯏꯝꯐꯥꯜꯗ ꯑꯃꯨꯛ ꯌꯦꯡꯒꯦꯀꯣ꯫ ꯑꯗꯒꯤꯅꯦ, ꯁꯤꯅ ꯁꯦꯒꯃꯦꯟ ꯑꯃ ꯑꯣꯏꯍꯜꯂꯁꯦ꯫ ꯑꯗꯨ ꯅꯪꯅ ꯑꯅꯧꯕ ꯁꯦꯒꯃꯦꯟ ꯑꯃ ꯈꯥꯏꯗꯣꯛꯀꯦꯁꯨ ꯑꯗꯨꯝ ꯌꯥꯔꯦ꯫ ꯃꯤꯁꯦ ꯁꯨꯝ ꯁꯨꯝ ꯄꯤꯛꯊꯔꯛꯏꯁꯦ ꯌꯦꯡꯉꯨ, 290 ꯃꯤꯂꯤꯌꯟ ꯄꯤꯛꯊꯔꯛꯇ꯭ꯔꯥ? ꯑꯗꯒꯤ your data, first party data can help you reach your customer. ꯑꯗꯣ ꯑꯍꯥꯟꯕ ꯃꯇꯝꯗꯗꯤ ꯁꯤꯒꯤꯁꯤꯗ ꯈꯪꯗ꯭ꯔꯒꯁꯨ ꯀꯣ, ꯁꯤꯒꯤ ꯗꯦꯇꯥ ꯃꯌꯥꯝꯁꯦ ꯅꯪ ꯕ꯭ꯔꯥꯎꯁ ꯇꯧꯖꯔꯁꯨ ꯌꯥꯔꯦ ꯀꯣ, ꯑꯩꯒꯤ ꯌꯨꯇ꯭ꯌꯨꯕꯇ ꯑꯦꯡꯒꯦꯖ ꯇꯧꯔꯛꯄ, ꯑꯗꯨꯅꯅꯦ ꯑꯩꯅ ꯀꯣꯟꯇꯦꯟ ꯁꯦꯝꯃꯨ, ꯀꯣꯟꯇꯦꯟ ꯁꯦꯝꯃꯨ, ꯀꯣꯟꯇꯦꯟ ꯁꯦꯝꯃꯨ ꯍꯥꯏꯁꯦ꯫ ꯑꯩꯒꯤ ꯁꯕꯁꯀ꯭ꯔꯥꯏꯕꯔ ꯃꯌꯥꯝꯗꯣ ꯂꯣꯏꯅꯃꯛ ꯇꯧꯕ ꯌꯥꯕ꯭ꯔꯥ? ꯑꯩ ꯌꯨꯇ꯭ꯌꯨꯕꯀꯤ ꯌꯨꯖꯔ ꯂꯤꯁꯁꯦ 85,000ꯅꯦꯕ꯫ ꯃꯌꯥꯝꯅ ꯌꯦꯡꯉꯤꯁꯤꯅ ꯀꯩꯗ ꯌꯦꯡꯉꯦ? ꯁꯕꯁꯀ꯭ꯔꯥꯏꯕꯔꯗ ꯌꯦꯡꯉꯝꯒꯅꯤ ꯀꯣ꯫ ꯑꯗꯨ ꯄꯪꯉꯤ ꯇꯧꯔꯤꯅꯦ, ꯈꯪꯗꯕꯩꯅꯦ꯫ ꯃꯤ 85,000ꯁꯦ ꯑꯩ ꯂꯣꯏꯅꯃꯛ ꯇꯥꯔꯒꯦꯠ ꯇꯧꯕ ꯌꯥꯏꯑꯕ꯫ ꯌꯨꯖꯔ ꯂꯤꯁꯅꯦ꯫ ꯑꯩꯒꯤ ꯌꯨꯇ꯭ꯌꯨꯕꯇ ꯆꯪꯉꯝꯕ ꯃꯤ ꯃꯌꯥꯝ ꯍꯥꯏꯇꯥꯔꯦꯅꯦ, this is what we will target in a very smart way. Ningthoujam ꯑꯔꯨꯟꯒꯤꯁꯨ ꯍꯧꯖꯤꯛ ꯐꯣꯇꯣ ꯑꯃ ꯅꯝꯃꯛꯀꯅꯤ ꯍꯧꯖꯤꯛ ꯀꯣ꯫ ꯅꯤꯡꯊꯧꯖꯝ ꯑꯔꯨꯟꯒꯤꯁꯨ ꯐꯣꯇꯣ ꯑꯃ ꯍꯧꯖꯤꯛ ꯁꯉꯥꯏ ꯑꯦꯛꯁꯄ꯭ꯔꯦꯁꯇ ꯍꯥꯄꯛꯀꯦ꯫ ꯑꯗꯒꯤ ꯌꯨꯇ꯭ꯌꯨꯕꯇ ꯑꯩꯒ ꯋꯥꯔꯤ ꯁꯥꯟꯅꯈꯤꯕ, ꯑꯦꯡꯒꯦꯖ ꯇꯧꯈꯤꯕ, ꯑꯩꯒꯤ ꯌꯨꯇ꯭ꯌꯨꯕꯇ ꯀꯣꯃꯦꯟ ꯄꯤꯔꯛꯈꯤꯕ, ꯂꯥꯏꯛ ꯄꯤꯔꯛꯈꯤꯕ, ꯑꯗꯨ ꯃꯌꯥꯝꯗꯣ ꯑꯩ ꯂꯣꯏ ꯊꯣꯝꯗꯠꯄ ꯌꯥꯏꯑꯕ꯫ ꯑꯅꯤꯁꯨꯕꯗ ꯄꯣꯗꯀꯥꯁꯇ ꯀꯣ, ꯑꯩꯅ ꯄꯣꯗꯀꯥꯁ ꯇꯧꯈꯤꯕ ꯀꯣ, ꯃꯅꯤꯄꯨꯔꯒꯤ ꯑꯗꯨꯝ ꯑꯐꯥꯎ ꯑꯐꯥꯎꯕ ꯈꯔ ꯍꯥꯏꯇꯥꯔꯦ, ꯃꯣꯏ ꯃꯌꯥꯝꯗ ꯌꯦꯡꯈꯤꯕ ꯃꯌꯥꯝꯗꯣ ꯑꯩ ꯂꯣꯏ ꯇꯥꯔꯒꯦꯠ ꯇꯧꯊꯕ ꯌꯥꯏ꯫ ꯅꯨꯡꯉꯥꯏꯇ꯭ꯔꯥ? That's the power of organic and advertisement. Start creating content. ꯁꯕꯁꯀ꯭ꯔꯥꯏꯕꯔꯗ ꯆꯠꯀꯅꯨ ꯀꯣ, ꯚ꯭ꯌꯨꯁꯇ ꯆꯠꯀꯅꯨ, it doesn't matter. ꯅꯣꯏꯅ ꯈꯪꯗꯕꯩꯅꯦ꯫ ꯃꯅꯨꯡꯗ ꯍꯌꯦꯡꯋꯥꯏ ꯑꯦꯅꯥꯂꯤꯇꯤꯛꯁ ꯌꯦꯡꯕ ꯍꯩ ꯇꯥꯔꯒꯗꯤꯅꯦ, ꯁꯕꯁꯀ꯭ꯔꯥꯏꯕꯔ ꯑꯗꯨꯗ ꯗꯔꯀꯥꯔ ꯑꯣꯏꯗꯦ꯫ ꯁꯤꯗ ꯌꯦꯡꯉꯣ, ꯑꯩꯒꯤ ꯌꯨꯇ꯭ꯌꯨꯕꯁꯤꯗ ꯆꯪꯉꯝꯕ ꯃꯤ ꯃꯌꯥꯝꯗ ꯑꯩ ꯂꯦꯝꯅ ꯑꯝꯇ ꯊꯥꯔꯛꯑꯔꯣꯏꯗꯧꯅꯤ꯫ That's what the marketing will plays an important role. ꯌꯥꯔꯦꯀꯣ? ꯑꯗꯒꯤ ꯑꯃꯨꯛ ꯌꯦꯡꯉꯣ, ꯑꯣꯗꯤꯌꯟꯁ ꯑꯦꯛꯁꯄꯥꯟꯁꯟ꯫ ꯀꯩꯒꯨꯝꯕ ꯅꯪꯅ ꯍꯦꯟꯅ ꯇꯧꯅꯤꯡꯉꯕ, ꯁꯤ ꯏꯅꯦꯕꯜ ꯑꯗꯨꯝ ꯇꯧꯁꯟꯕ ꯌꯥꯏ ꯀꯣ꯫ ꯍꯦꯟꯅ ꯃꯤ ꯌꯥꯝꯅ ꯔꯤꯆ ꯇꯧꯅꯤꯡꯉꯦ ꯍꯥꯏꯇꯥꯔꯦ, ꯁꯤ ꯇꯤꯛ ꯈꯣꯠꯂꯝꯃꯣ꯫ This is the keywords. ꯉꯁꯥꯏꯅ ꯍꯥꯏꯕꯗꯣ, ꯀꯤꯋꯥꯔꯗꯁ, ꯀꯤꯋꯥꯔꯗꯁ ꯍꯥꯏꯕꯗꯣ ꯅꯤꯡꯁꯤꯡꯉꯛꯑꯕ? ꯁꯤ ꯂꯩꯔꯦ꯫ ꯁꯤꯗ ꯅꯪ ꯍꯥꯞꯆꯜꯂꯣꯕ꯫ ꯌꯥꯔꯦ? ꯑꯦꯅꯤ ꯀꯤꯋꯥꯔꯗ ꯅꯣꯏ ꯉꯁꯥꯏ ꯍꯥꯏꯅꯈꯤꯕ ꯂꯩꯗꯅ, ꯑꯗꯨ ꯃꯌꯥꯝꯗꯣ ꯁꯤꯗꯩꯁꯤꯗ ꯃꯊꯪ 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 ꯍꯥꯞꯊꯔꯛꯀꯗꯕ ꯀꯣ꯫ ꯑꯗꯩ ꯔꯤꯂꯦꯇꯦꯠ ꯋꯦꯕꯁꯥꯏꯠ, ꯅꯪꯒꯤ ꯀꯝꯄꯤꯇꯤꯇꯔꯁ ꯑꯣꯏꯔꯦꯅ, ꯑꯗꯨꯒꯤ ꯋꯦꯕꯁꯥꯏꯠꯇꯣ ꯍꯥꯞꯄ ꯀꯤꯋꯥꯔꯗ ꯂꯣꯏ ꯂꯧꯊꯣꯛꯄ ꯌꯥꯔꯅꯤ꯫ ꯁꯤꯗꯩꯁꯤꯗ ꯒꯨꯒꯜ ꯄ꯭ꯂꯦꯅꯔ ꯁꯤꯖꯤꯟꯅꯒꯗꯕ꯫ ꯄ꯭ꯔꯗꯛ ꯑꯣꯔ ꯁꯔꯚꯤꯁꯦꯁ ꯍꯥꯏꯁꯦ꯫ ꯑꯗꯒꯤ ꯂꯥꯁꯇ ꯇꯣꯄꯤꯛꯁ ꯀꯣ, ꯑꯦꯗ ꯇꯣꯄꯤꯛꯁ꯫ ꯅꯪꯅ ꯑꯦꯅꯤ ꯄꯥꯝꯕ ꯇꯣꯄꯤꯛ ꯀꯩ ꯃꯇꯥꯡꯗ ꯇꯧꯁꯤꯒꯦ ꯀꯣ, ꯗꯤꯖꯤꯇꯦꯜ ꯃꯥꯔꯀꯦꯇꯤꯡꯗ ꯇꯧꯁꯤꯔꯥ, ꯁꯂꯨꯟꯗ ꯇꯧꯁꯤꯔꯥ, ꯑꯗꯒꯤ ꯑꯦꯒ꯭ꯔꯤꯀꯜꯆꯔꯗ ꯇꯧꯁꯤꯔꯥ, ꯂꯣ ꯑꯣꯐ ꯑꯦꯇ꯭ꯔꯦꯛꯁꯟꯗ ꯇꯧꯁꯤꯔꯥ, ꯑꯗꯒꯤ ꯃꯣꯇꯤꯚꯦꯁꯟꯗ ꯇꯧꯁꯤꯔꯥ, ꯌꯨꯠ ꯃꯌꯥꯝꯒꯤ ꯃꯇꯥꯡꯗ ꯀꯔꯝꯕ ꯇꯣꯄꯤꯛꯇꯅꯣ ꯅꯪꯒꯤ ꯀꯁꯇꯃꯔꯅ ꯈ꯭ꯋꯥꯏꯗꯒꯤ ꯄꯥꯝꯗꯣꯏꯁꯦ? ꯀꯣ, you have to think ꯀꯣ, ꯁꯤꯗꯤ ꯕ꯭ꯂꯥꯏꯟꯗ ꯇꯧꯕ ꯌꯥꯔꯣꯏꯕ ꯈꯔ ꯀꯣ꯫ ꯃꯌꯥꯝ ꯀꯦꯝꯄꯦꯟ ꯁꯦꯠ ꯇꯧꯕꯗꯤ ꯌꯥꯝ ꯂꯥꯏ, ꯕꯠ ꯀꯣꯟꯁꯦꯞꯇꯣ ꯍꯥꯟꯅ ꯒ꯭ꯌꯥꯟ ꯇꯥꯎꯕ, ꯅꯪꯅ ꯇꯧꯗꯣꯏ ꯊꯕꯛꯇꯣ ꯍꯥꯟꯅ ꯈꯪꯉꯣ, ꯑꯗꯨꯒ ꯇꯧꯋꯣ꯫ ꯁꯤꯒꯨꯝꯕꯗꯤ ꯌꯥꯝ ꯂꯥꯏ꯫ ꯍꯩꯇ꯭ꯔꯒꯁꯨ ꯑꯩꯈꯣꯏ ꯇꯥꯛꯄꯤꯒꯦ, ꯂꯥꯛꯑꯣ, ꯖꯦꯀꯤꯝ ꯑꯩ ꯑꯗꯨꯝ ꯊꯥꯗꯣꯔꯛꯀꯦ, ꯑꯗꯨ ꯂꯣꯏ ꯁꯦꯠ ꯑꯞ ꯇꯧꯕꯤꯔꯛꯀꯅꯤ ꯀꯣ꯫ ꯑꯗꯒꯤ ꯄ꯭ꯂꯦꯁꯃꯦꯟ ꯀꯥꯏ ꯀꯥꯏꯗ ꯆꯥꯏꯁꯤꯒꯦ ꯀꯣ, ꯉꯁꯥꯏ ꯑꯩꯅ ꯍꯥꯏꯈ꯭ꯔꯦꯗꯅ, ꯌꯨꯇꯨꯕ ꯆꯦꯅꯦꯜꯁ ꯃꯌꯥꯝꯗ ꯆꯥꯏꯖꯩ, ꯌꯨꯇꯨꯕ ꯚꯤꯗꯤꯑꯣꯁ ꯀꯣ, ꯌꯨꯇꯨꯕ ꯚꯤꯗꯤꯑꯣꯁ ꯑꯃ ꯍꯥꯏꯔꯁꯦꯕ꯫ ꯁꯤꯗꯒꯤ ꯌꯨꯇꯨꯕ ꯚꯤꯗꯤꯑꯣꯁꯇ ꯑꯩ ꯄ꯭ꯂꯦꯁꯃꯦꯟ ꯊꯥꯗꯔꯅꯤꯕ꯫